ꯑꯍꯥꯟꯕꯃꯛꯇꯗ ꯃꯅꯤꯄꯨꯔꯤ ꯋꯥꯔꯤ ꯌꯨꯇꯨꯕ ꯆꯦꯅꯦꯜꯅ ꯃꯌꯥꯝꯕꯨ ꯇꯔꯥꯝꯅ ꯑꯣꯛꯆꯔꯤ꯫ ꯉꯁꯤꯁꯨ ꯑꯅꯧꯕ ꯋꯥꯔꯤ ꯑꯃ ꯃꯌꯥꯝꯗ ꯈꯨꯗꯣꯜ ꯇꯝꯖꯒꯗꯧꯔꯤ꯫ ꯋꯥꯔꯤꯁꯤꯒꯤ ꯃꯃꯤꯡꯅ ꯄꯣꯁ ꯃꯣꯔꯇꯦꯝ꯫ ꯋꯥꯔꯤꯁꯤꯕꯨ ꯈꯨꯠ ꯊꯥꯕꯤꯔꯛꯄ ꯀꯔꯅꯖꯤꯠ ꯂꯥꯏꯇꯣꯖꯝ꯫ ꯋꯥꯔꯤꯁꯤ ꯍꯤꯡꯂꯤꯕ ꯅꯠꯇ꯭ꯔꯒ ꯂꯩꯈꯤꯗ꯭ꯔꯕ ꯀꯅꯥꯒꯨꯝꯕ ꯑꯃꯠꯇꯒ ꯀꯔꯤꯒꯨꯝꯕ ꯍꯤꯔꯝ ꯑꯃꯠꯇꯗ ꯃꯔꯤ ꯂꯩꯅꯖꯗꯦ꯫ ꯋꯥꯔꯤꯁꯤ ꯑꯏꯕꯅ ꯋꯥꯈꯜꯅ ꯁꯥꯒꯠꯆꯗꯨꯅ ꯏꯖꯕ ꯋꯥꯔꯤ ꯑꯃꯈꯛꯅꯤ꯫ ꯍꯧꯖꯤꯛ ꯃꯌꯥꯝ ꯈꯨꯗꯣꯜ ꯇꯝꯖꯔꯤ ꯋꯥꯔꯤ ꯄꯣꯁ ꯃꯣꯔꯇꯦꯝ꯫ ꯁꯤꯇꯤ ꯍꯣꯁꯄꯤꯇꯥꯜꯗꯤ ꯑꯣꯄꯔꯦꯁꯟ ꯊꯤꯌꯦꯇꯔꯅꯤ꯫ ꯌꯥꯝꯅ ꯑꯔꯨꯕ ꯑꯣꯄꯔꯦꯁꯟ ꯑꯃ ꯇꯧꯔꯤ ꯗꯥꯛꯇꯔ ꯌꯣꯍꯦꯟꯕ꯫ ꯈꯨꯗꯛꯇ ꯂꯥꯛꯄ ꯏꯃꯔꯖꯦꯟꯁꯤꯅꯤ꯫ ꯀꯥꯔ ꯑꯃꯒ ꯑꯣꯇꯣ ꯑꯃꯒ ꯊꯦꯡꯖꯤꯟꯅꯕꯗ ꯊꯣꯛꯄ ꯑꯦꯛꯁꯤꯗꯦꯟꯅꯤ꯫ ꯀꯥꯔ ꯑꯗꯨꯕꯨ ꯊꯧꯔꯛꯂꯤꯕ ꯗ꯭ꯔꯥꯏꯚꯔꯗ ꯁꯥꯊꯤꯅ ꯁꯣꯛꯄꯗꯒꯤ ꯑꯣꯄꯔꯦꯁꯟ ꯑꯗꯨ ꯇꯧꯔꯤ꯫ ꯀꯟꯗꯤꯁꯟꯁꯨ ꯈꯔꯁꯨ ꯀ꯭ꯔꯤꯇꯤꯀꯦꯜ ꯑꯣꯏ꯫ ꯑꯗꯨꯕꯨ ꯑꯣꯄꯔꯦꯁꯟꯗꯨ ꯇꯧꯅ ꯇꯧꯅ ꯇꯪꯈꯥꯏ ꯆꯟꯁꯤꯜꯂꯛꯄꯗ ꯄꯦꯁꯦꯟ ꯑꯗꯨ ꯀꯟꯕ ꯉꯝꯗꯅ ꯈꯨꯗꯛ ꯑꯗꯨꯗ ꯂꯩꯈꯤꯗ꯭ꯔꯦ꯫ ꯑꯁꯤꯕ ꯊꯋꯥꯏ ꯌꯥꯎꯗ꯭ꯔꯕ ꯍꯛꯆꯥꯡ ꯑꯗꯨ ꯑꯣꯄꯔꯦꯁꯟ ꯊꯤꯌꯦꯇꯔꯗꯨꯗ ꯌꯥꯇꯥꯗꯨꯅ ꯂꯩ꯫ ꯑꯣꯄꯔꯦꯁꯟ ꯑꯗꯨꯗ ꯗ꯭ꯔꯥꯏꯚꯔꯗꯨ ꯂꯩꯇ꯭ꯔꯦ ꯇꯥꯕꯗ, ꯗ꯭ꯔꯥꯏꯚꯔꯗꯨꯒꯤ ꯏꯃꯨꯡ ꯃꯅꯨꯡ ꯃꯤꯑꯣꯏꯁꯤꯡ ꯃꯍꯥꯛ ꯂꯩꯇ꯭ꯔꯦ ꯇꯥꯕꯗ ꯀꯞꯅ ꯂꯥꯎꯅꯕ ꯍꯧꯔꯛꯏ꯫ ꯑꯣꯄꯔꯦꯁꯟ ꯊꯤꯌꯦꯇꯔꯒꯤ ꯃꯃꯥꯡꯗꯨꯗ ꯀꯞꯅ ꯂꯥꯎꯅꯔꯦ꯫ ꯑꯦꯛꯁꯤꯗꯦꯟꯒ ꯑꯣꯏꯕꯒ ꯄꯨꯂꯤꯁ ꯀꯦꯁꯁꯨ ꯆꯜꯂꯕꯅꯤꯅ ꯍꯧꯖꯤꯛꯇꯤ ꯑꯁꯤꯕ ꯍꯛꯆꯥꯡ ꯑꯗꯨ ꯄꯣꯁ ꯃꯣꯔꯇꯦꯝ ꯇꯧꯗ꯭ꯔꯕꯗꯤ ꯌꯨꯝꯗ ꯄꯨꯊꯕ ꯌꯥꯔꯣꯏ ꯍꯥꯏꯔꯝꯃꯤ꯫ ꯑꯁꯤꯕ ꯍꯛꯆꯥꯡ ꯑꯗꯨ ꯄꯣꯁ ꯃꯣꯔꯇꯦꯝ ꯇꯧꯅꯕ ꯑꯃꯨꯛ ꯗꯥꯛꯇꯔ ꯌꯣꯍꯦꯟꯕꯅ ꯃꯥꯒꯤ ꯇꯤꯝꯁꯤꯡꯗꯨꯗ ꯊꯧꯔꯥꯡ ꯇꯧꯔꯦ꯫ ꯂꯩꯈꯤꯗ꯭ꯔꯕ ꯀꯥꯔꯗꯨꯕꯨ ꯊꯧꯔꯛꯂꯤꯕ ꯏꯃꯨꯡ ꯃꯅꯨꯡꯗꯨꯅ ꯑꯁꯤꯕ ꯍꯛꯆꯥꯡ ꯑꯗꯨ ꯂꯧꯔꯔꯣꯏ, ꯑꯣꯇꯣ ꯗ꯭ꯔꯥꯏꯚꯔ ꯆꯦꯟꯈꯤꯕꯗꯨ ꯐꯥꯒꯗꯕꯅꯤ, ꯃꯗꯨ ꯐꯥꯔꯒ ꯗꯟꯗꯤ ꯄꯤꯗ꯭ꯔꯤꯐꯥꯎ ꯑꯁꯤꯕ ꯍꯛꯆꯥꯡ ꯑꯗꯨ ꯂꯧꯕ ꯉꯝꯂꯣꯏ ꯍꯥꯏꯗꯨꯅ ꯃꯔꯩ ꯃꯔꯥ ꯇꯧꯔꯦ꯫ ꯑꯁꯨꯝꯅ ꯌꯥꯅꯗꯕ ꯀꯣꯡꯒꯥꯏ ꯃꯔꯛꯇ ꯍꯣꯁꯄꯤꯇꯥꯜꯗꯨꯗ ꯆꯔꯥꯡ ꯈꯣꯏꯔꯥꯡꯅꯕ ꯃꯔꯛꯇ ꯑꯁꯤꯕꯗꯨ ꯂꯧꯔꯔꯣꯏ ꯍꯥꯏꯕꯗꯨꯗ ꯑꯃꯨꯛ ꯄꯣꯁ ꯃꯣꯔꯇꯦꯝ ꯇꯧꯕ ꯌꯥꯔꯣꯏ, ꯑꯗꯨꯅ ꯃꯣꯔꯒꯂꯣꯝꯗ ꯄꯨꯁꯤꯟꯕ ꯍꯥꯏꯗꯨꯅ ꯂꯦꯞꯂꯦ꯫ ꯑꯁꯤꯕ ꯍꯛꯆꯥꯡ ꯑꯗꯨ ꯏꯃꯨꯡ ꯃꯅꯨꯡꯅ ꯂꯧꯔꯣꯏ ꯍꯥꯏꯗꯨꯅ ꯑꯣꯊꯣꯔꯤꯇꯤꯁꯤꯡꯒ ꯃꯔꯩ ꯇꯧꯅꯕꯗꯒꯤ ꯍꯧꯖꯤꯛꯇꯤ ꯑꯁꯤꯕ ꯍꯛꯆꯥꯡ ꯑꯗꯨ ꯃꯣꯔꯒꯂꯣꯝꯗ ꯏꯟꯁꯤꯟꯈ꯭ꯔꯦ꯫ ꯆꯥꯎꯈ꯭ꯔꯕ ꯒꯣꯔꯃꯦꯟꯒꯤ ꯍꯣꯁꯄꯤꯇꯥꯜꯅꯤ ꯁꯤꯇꯤ ꯍꯣꯁꯄꯤꯇꯥꯜ꯫ ꯍꯣꯁꯄꯤꯇꯥꯜꯁꯤꯒꯤ ꯃꯣꯔꯆꯔꯤ ꯗꯤꯄꯥꯔꯠꯃꯦꯟꯅ ꯑꯁꯤꯕ ꯍꯛꯆꯥꯡ ꯑꯗꯨ ꯃꯐꯝ ꯆꯥꯅ ꯊꯝꯈ꯭ꯔꯦ꯫ ꯃꯇꯝꯁꯨ ꯆꯥꯎꯔꯥꯛꯅ ꯄꯨꯡ 6 ꯇꯥꯔꯦ꯫ ꯅꯨꯃꯤꯗꯥꯡ ꯋꯥꯏꯔꯝꯒꯤ ꯅꯤꯡꯊꯝꯊꯥꯒ ꯑꯣꯏꯕꯅ ꯅꯨꯃꯤꯠꯁꯦ ꯁꯨꯝ ꯈꯟꯕꯗ ꯄꯪꯊꯦꯡꯗꯤ ꯊꯦꯡꯗꯕꯗꯧꯅ ꯇꯧꯕꯁꯨ ꯃꯥꯜꯂꯦ꯫ ꯃꯝꯁꯤꯟꯈꯤꯕꯒ꯫ ꯑꯗꯨꯕꯨꯗꯤ ꯅꯤꯡꯊꯝꯊꯥ ꯑꯣꯏꯕꯁꯤꯅꯁꯨ ꯇꯧꯔꯤꯅꯤ꯫ ꯗꯥꯛꯇꯔ ꯌꯣꯍꯦꯟꯕ ꯃꯥꯒꯤ ꯗ꯭ꯌꯨꯇꯤ ꯂꯣꯏꯔꯗꯨꯅ ꯃꯌꯨꯝꯂꯣꯝꯗ ꯍꯟꯅꯕ ꯃꯥꯒꯤ ꯀꯥꯔꯗꯨ ꯍꯣꯁꯄꯤꯇꯥꯜꯗꯨꯗꯒꯤ ꯊꯧꯗꯣꯔꯛꯂꯦ꯫ ꯀꯥꯔ ꯑꯗꯨ ꯊꯧꯅ ꯊꯧꯅ ꯋꯥꯈꯜꯗ ꯈꯜꯂꯦ, "ꯉꯁꯥꯏ ꯁꯤꯔꯤꯗꯣ ꯅꯍꯥꯅꯤ꯫ ꯑꯣꯟꯊꯣꯛꯅꯁꯨ ꯅꯨꯡꯉꯥꯏꯈꯤꯗ꯭ꯔꯦ꯫ ꯈꯔ ꯉꯟꯇꯥꯅ ꯄꯨꯈꯠꯂꯝꯃꯕꯁꯨ ꯍꯤꯡꯂꯝꯕꯁꯨ ꯌꯥꯏ꯫ ꯃꯥꯅ ꯉꯁꯥꯏ ꯍꯣꯁꯄꯤꯇꯥꯜꯒꯤ ꯏꯃꯔꯖꯦꯟꯁꯤ ꯋꯥꯔꯗꯇ ꯄꯨꯁꯤꯜꯂꯛꯄ ꯃꯇꯝꯗꯗꯤ ꯃꯥꯒꯤ ꯄꯜꯁ ꯔꯦꯠꯇꯣ ꯈꯔꯗꯤ ꯃꯥꯏꯜ ꯑꯣꯏꯔꯝꯃꯕꯅꯤ꯫ ꯅꯨꯡꯉꯥꯏꯈꯤꯗ꯭ꯔꯦ ꯑꯣꯟꯊꯣꯛꯅꯁꯨ꯫ ꯍꯧꯖꯤꯛꯀꯥꯟ ꯒꯥꯔꯤ ꯊꯧꯕꯁꯤꯡꯁꯦ ꯇꯞꯅ ꯂꯤꯔꯤ ꯈꯣꯏꯔꯤꯅ ꯊꯧꯅꯗ꯭ꯔꯦ ꯇꯧꯔꯤꯁꯦ꯫ ꯑꯗꯨꯅꯁꯨ ꯃꯥꯅ ꯉꯁꯥꯏ ꯍꯥꯏꯔꯞ ꯇꯥꯕꯗ ꯕꯒꯜ ꯂꯧꯈꯠꯄꯗ ꯍꯣꯠꯅꯕꯗ ꯑꯦꯛꯁꯤꯗꯦꯟ ꯑꯗꯨ ꯊꯣꯛꯈꯤꯕꯅꯦ ꯍꯥꯏꯗꯨꯅ ꯍꯥꯏꯐꯦꯠ ꯇꯥꯏ꯫" ꯑꯃꯨꯛꯁꯨ ꯃꯥꯒꯤ ꯃꯃꯤꯠꯇ ꯉꯁꯥꯏ ꯃꯥꯅ ꯀꯟꯕ ꯉꯝꯍꯧꯗ꯭ꯔꯕ ꯀꯥꯔꯗꯨꯕꯨ ꯊꯧꯔꯛꯂꯤꯕ ꯅꯨꯄꯥ ꯑꯗꯣ ꯑꯃꯨꯛ ꯃꯃꯤꯠꯇ ꯎꯕ ꯍꯧꯔꯛꯂꯦ꯫ ꯏ ꯅꯥꯏ ꯇꯥꯔꯕ ꯍꯛꯆꯥꯡ, ꯃꯃꯥꯏ ꯃꯃꯤꯠ ꯀꯥꯏꯔꯕ, ꯃꯃꯤꯠ ꯅꯥꯝꯃ ꯑꯃ ꯃꯥꯒꯤ ꯑꯥꯏꯕꯣꯜꯗꯣ ꯆꯣꯡꯊꯣꯛꯇꯨꯒꯤ ꯊꯔꯥꯛ ꯊꯔꯥꯛ ꯌꯥꯟꯗꯨꯅ ꯂꯩꯕ ꯃꯥꯟꯕ, ꯀꯣꯛꯀꯤ ꯁꯔꯨꯛꯇ ꯑꯅꯝꯕ ꯁꯣꯛꯄꯅ ꯕ꯭ꯔꯦꯟꯗ ꯏ ꯑꯁꯤꯕ ꯆꯪꯗꯨꯅ ꯀꯥ ꯍꯦꯟꯅ ꯍꯦꯟꯖꯤꯟꯈꯤꯗꯨꯅ ꯑꯁꯣꯛꯄꯗꯣ ꯁꯤꯅꯕꯒꯤ ꯃꯆꯥꯛ ꯑꯣꯏꯈꯤꯕꯅꯤ꯫ ꯌꯣꯍꯦꯟꯕ ꯃꯆꯤꯟꯗ ꯑꯃꯨꯛ ꯁꯣꯜꯂꯦ꯫ "ꯑꯣꯟꯊꯣꯛꯅ ꯅꯨꯡꯉꯥꯏꯈꯤꯗ꯭ꯔꯦ꯫ ꯈꯔ ꯉꯟꯅ ꯑꯁꯣꯛꯄꯗꯨ ꯄꯨꯈꯠꯆꯔꯝꯂꯕꯗꯤ ꯈꯔꯁꯨ ꯐꯔꯝꯒꯗꯕꯅꯤ꯫" ꯑꯁꯨꯝꯅ ꯋꯥꯈꯜ ꯅꯨꯡꯉꯥꯏꯇ ꯅꯨꯡꯉꯥꯏꯇ ꯃꯥꯒꯤ ꯒꯥꯔꯤꯗꯨ ꯊꯧꯔꯛꯏ꯫ ꯌꯨꯝꯁꯨ ꯐꯅ ꯌꯥꯝ ꯂꯥꯞꯄꯤ ꯃꯥꯅ ꯍꯟꯒꯗꯕꯗꯣ꯫ ꯅꯝꯕꯣꯜ ꯌꯧꯁꯤꯜꯂꯛꯄꯗ ꯉꯥꯏꯔꯤ꯫ ꯃꯥꯒꯤ ꯃꯌꯨꯝꯅ ꯅꯤꯡꯊꯧꯈꯣꯡꯗꯒꯤꯅꯤ꯫ ꯗꯣꯛꯇꯔꯁꯤꯡꯒꯤ ꯄꯤꯕ ꯀ꯭ꯋꯥꯔꯇꯔꯗ ꯑꯣꯏꯅ ꯂꯩ꯫ ꯂꯝꯁꯨ ꯂꯥꯞꯃꯜꯂꯦ ꯍꯥꯏꯕꯁꯨ ꯌꯥꯗꯦ꯫ ꯅꯍꯥꯒ ꯑꯣꯏꯔꯤ ꯃꯍꯥꯛ꯫ ꯑꯗꯨꯅ ꯀꯅꯥꯕꯨꯁꯨ ꯊꯣꯏꯅ ꯀꯤꯔꯨꯕ ꯈꯟꯖꯤꯜꯂꯨꯕ ꯇꯧꯗꯦ꯫ ꯊꯦꯡꯅ ꯃꯝꯅ ꯅꯥꯏꯠ ꯗ꯭ꯌꯨꯇꯤꯒꯤꯗꯃꯛ ꯍꯣꯁꯄꯤꯇꯥꯜ ꯂꯥꯛꯄ꯫ ꯀꯔꯤꯒꯨꯝꯕꯗ ꯑꯌꯨꯛ ꯅꯨꯡꯊꯤꯜꯗ ꯃꯥꯒꯤ ꯁꯤꯐ ꯂꯣꯏꯕꯒ ꯅꯨꯃꯤꯗꯥꯡ ꯋꯥꯏꯔꯝ ꯅꯠꯇ꯭ꯔꯒ ꯅꯨꯃꯤꯗꯥꯡꯗ ꯍꯟꯕꯒꯤ ꯃꯁꯥꯗ ꯍꯩꯅꯕꯤ ꯂꯩꯔꯦ꯫ ꯂꯣꯏꯅ ꯑꯦꯗꯖꯁ ꯍꯩ꯫ ꯊꯦꯡꯕ ꯃꯝꯕꯁꯦ ꯃꯉꯣꯟꯗ ꯑꯗꯨꯝ ꯉꯝꯅ ꯉꯝꯅꯕ ꯃꯌꯨꯝ ꯌꯧꯅꯕ ꯊꯧꯏ꯫ ꯏꯪꯊꯝꯊꯥꯒ ꯑꯣꯏꯔꯦ꯫ ꯅꯨꯃꯤꯗꯥꯡ ꯋꯥꯏꯔꯝꯗꯨ ꯂꯩꯆꯤꯟꯁꯨ ꯀꯨꯡꯅ ꯊꯥꯏ꯫ ꯃꯥꯒꯤ ꯒꯥꯔꯤꯗꯨ ꯅꯣꯔꯃꯦꯜ ꯁ꯭ꯄꯤꯗ ꯑꯃꯗ ꯊꯧꯔꯤ꯫ ꯒꯥꯔꯤ ꯑꯗꯨ ꯂꯦꯞꯇꯅ ꯊꯧꯕꯅ ꯆꯥꯎꯔꯥꯛꯅ ꯅꯨꯃꯤꯗꯥꯡꯒꯤ ꯄꯨꯡ 9 ꯍꯥꯏꯔꯦ꯫ ꯀꯩꯅꯧ ꯈꯔ ꯂꯥꯟꯊꯔꯛꯄ ꯃꯇꯝ ꯑꯗꯥꯏꯗꯗꯤ ꯂꯩꯆꯤꯜꯁꯨ ꯀꯨꯡꯅ ꯊꯥꯕꯅꯤꯅ ꯒꯥꯔꯤ ꯑꯗꯨ ꯇꯞꯅꯁꯨ ꯊꯧꯔꯛꯄꯅꯤ꯫ ꯒꯥꯔꯤꯗꯨꯒꯤ ꯃꯅꯨꯡꯗ ꯏꯁꯩ ꯑꯃꯁꯨ ꯇꯞꯅ ꯇꯞꯅ ꯊꯥꯔꯤ꯫ ꯏꯁꯩꯗꯨ ꯇꯥꯅ ꯇꯥꯅ ꯒꯥꯔꯤꯗꯨ ꯊꯧꯕꯅ ꯃꯉꯣꯟꯗ ꯁ꯭ꯇ꯭ꯔꯦꯁ ꯂꯩꯕ ꯈꯔꯁꯨ ꯐꯍꯜꯂꯤ꯫ ꯑꯁꯨꯝꯅ ꯂꯦꯞꯄ ꯂꯩꯇꯅ ꯊꯧꯔꯛꯄ ꯈꯪꯍꯧꯗꯅ ꯃꯥꯒꯤ ꯃꯃꯥꯡꯒꯤ ꯃꯤꯡꯁꯦꯜꯗꯨꯗ ꯍꯦꯛ ꯌꯦꯡꯁꯤꯜꯂꯨꯕ ꯃꯇꯥꯡꯅꯤ, ꯃꯥꯒꯤ ꯃꯅꯤꯡꯒꯤ ꯀꯥꯔꯒꯤ ꯁꯤꯠꯇꯨꯗ ꯃꯃꯥꯏ ꯃꯃꯤꯠ ꯀꯥꯔꯨꯝ ꯀꯥꯔꯨꯝ ꯇꯧꯕ ꯑꯃ ꯐꯝꯃꯒ ꯂꯩꯕꯗꯧꯅ ꯇꯧꯏ꯫ ꯃꯁꯥꯗꯨ ꯁ꯭ꯋꯥꯏ ꯂꯥꯎꯏ꯫ ꯃꯗꯨ ꯎꯔꯤꯕꯗꯣ ꯃꯃꯥꯡꯒꯤ ꯃꯤꯔꯔꯗꯨꯗꯅꯤ꯫ ꯃꯥꯅ ꯍꯧꯖꯤꯛꯇ ꯎꯈꯤꯕ ꯑꯀꯤꯕ ꯐꯪꯂꯕ ꯁꯛꯇꯝ꯫ ꯇꯨꯡ ꯍꯟꯅ ꯑꯃꯨꯛ ꯌꯦꯡꯊꯣꯛꯂꯨꯔꯒꯅ ꯀꯅꯥꯁꯨ ꯑꯃꯨꯛ ꯃꯥꯒꯤ ꯃꯅꯤꯡꯒꯤ ꯀꯥꯔ ꯁꯤꯠꯇꯨꯗ ꯐꯝꯂꯒ ꯂꯩꯕꯁꯨ ꯎꯗꯦ꯫ ꯌꯣꯍꯦꯟꯕ, "ꯀꯔꯤꯅꯣꯅꯦ ꯑꯩꯅ ꯍꯧꯖꯤꯛꯇ ꯎꯈꯤꯕꯗꯣ? ꯑꯣꯏꯔꯝꯕ ꯌꯥꯏ ꯋꯥꯈꯜꯅ ꯄꯨꯁꯤꯜꯂꯛꯄ ꯁꯛꯇꯝ ꯑꯃ꯫" ꯑꯁꯤ ꯍꯥꯏꯔꯗꯅ ꯑꯃꯨꯛ ꯒꯥꯔꯤ ꯊꯧꯐꯝ ꯊꯣꯛꯄꯗꯣ ꯑꯃꯨꯛ ꯊꯧꯏ꯫ ꯃꯁꯥꯗ ꯌꯥꯝ ꯍꯩꯅꯗꯕ, ꯀꯝꯐꯣꯔꯇꯦꯕꯜ ꯑꯃ ꯏꯑꯣꯏ ꯑꯣꯏꯗꯕ ꯑꯃ ꯃꯁꯥꯗꯨꯗ ꯐꯥꯎꯕ ꯍꯧꯔꯛꯑꯦ꯫ ꯑꯗꯨꯕꯨ ꯒꯥꯔꯤꯗꯨꯗꯤ ꯊꯧꯕ ꯇꯣꯛꯄ ꯌꯥꯗꯕꯅꯤꯅ ꯑꯗꯨꯃꯛ ꯂꯦꯞꯇꯅ ꯊꯧꯏ꯫ ꯒꯥꯔꯤꯗꯨ ꯊꯧꯅ ꯊꯧꯅ ꯃꯥꯒꯤ ꯈꯨꯗꯥꯡ ꯘꯔꯤꯗꯨꯗ ꯄꯨꯡ ꯀꯌꯥ ꯇꯥꯔꯒꯦ ꯍꯥꯏꯗꯨꯅ ꯑꯃꯨꯛꯁꯨ ꯌꯦꯡꯉꯤ꯫ ꯒꯥꯔꯤꯗꯨ ꯂꯝꯍꯥꯡꯒ ꯑꯣꯏꯔꯛꯄꯗꯨꯗꯗꯤ ꯂꯩꯆꯤꯜ ꯊꯥꯕꯅ ꯊꯧꯕꯗ ꯑꯋꯥꯕ ꯑꯃ ꯑꯣꯏ꯫ ꯌꯥꯝ ꯐꯣꯒꯤ ꯃꯤꯁꯇꯤ ꯑꯣꯏꯕ ꯋꯦꯗꯔꯁꯤꯗ ꯌꯥꯝ ꯋꯥꯅ ꯃꯌꯨꯝ ꯌꯧꯅꯕ, ꯃꯌꯨꯝꯕꯨ ꯌꯧꯔꯕꯗꯤ ꯍꯥꯏꯗꯨꯅ ꯊꯧꯔꯤ꯫ ꯑꯃꯨꯛ ꯑꯃꯨꯛ ꯃꯅꯤꯡꯗꯨꯗ ꯀꯅꯥ ꯀꯅꯥ ꯂꯩꯒꯦ ꯍꯥꯏꯗꯨꯅ ꯑꯃꯨꯛꯁꯨ ꯂꯤꯄꯦꯠ ꯂꯤꯄꯦꯠ ꯃꯥꯒꯤ ꯃꯃꯥꯡꯒꯤ ꯃꯤꯔꯔꯗꯨꯗ ꯌꯦꯡꯉꯤ꯫ ꯑꯗꯨꯒ ꯏꯁꯩꯒꯤ ꯇꯥꯟꯊꯥꯗ ꯒꯥꯔꯤꯗꯨ ꯊꯧꯏ꯫ ꯒꯥꯔꯤꯗꯨ ꯁꯨꯝ ꯊꯧꯔꯝꯕꯗꯒꯤ ꯂꯝꯍꯥꯡ ꯈꯔ ꯑꯣꯏꯔꯛꯄ ꯕꯤꯁꯦꯟꯄꯨꯔ ꯔꯣꯝꯗ ꯅꯥꯁꯤꯛ ꯍꯧꯕ ꯃꯈꯣꯡ ꯄꯔꯦꯡ ꯑꯗꯨꯋꯥꯏ ꯃꯄꯥꯗꯨ ꯌꯧꯁꯤꯜꯂꯛꯄꯗ ꯒꯥꯔꯤꯗꯨ ꯊꯧꯔꯝꯕꯗꯒꯤ ꯆꯞ ꯂꯦꯞꯈ꯭ꯔꯦ꯫ ꯁ꯭ꯇꯥꯔꯠꯇꯨꯁꯨ ꯍꯧꯈꯤꯗ꯭ꯔꯦ꯫ ꯄꯨꯡꯃꯨꯠ ꯃꯨꯠꯈ꯭ꯔꯦ꯫ ꯏꯪꯈ꯭ꯔꯕ ꯅꯨꯡꯁꯤꯠ ꯃꯔꯛꯇꯨꯗ ꯑꯗꯨꯝꯅ ꯒꯥꯔꯤ ꯊꯧꯔꯝꯕꯗꯒꯤ ꯂꯦꯞꯈꯤꯕꯗꯨꯗꯒꯤ ꯌꯨꯍꯦꯟꯕ ꯃꯁꯥꯗꯨ ꯁ꯭ꯋꯥꯏ ꯂꯥꯎꯏ꯫ "ꯑꯁ, ꯇꯥꯟꯖꯥꯁꯤꯗ ꯑꯩꯅ ꯌꯨꯝ ꯈꯖꯤꯛ ꯊꯨꯅ ꯌꯧꯅꯤꯡꯂꯀꯥꯟꯁꯤꯗ ꯀꯗꯥꯏꯗꯒꯤ ꯐꯔꯛꯅꯣ ꯒꯥꯔꯤꯁꯤꯅ ꯑꯃꯨꯛ ꯌꯥꯁꯤꯜꯂꯛꯇ꯭ꯔꯤꯁꯤꯅ? ꯑꯣꯟꯊꯣꯛꯏꯗ ꯑꯩꯒꯤ ꯗꯥꯎꯁꯤꯗꯤ!" ꯇꯨꯃꯤꯟꯅ ꯁꯨꯝ ꯐꯝꯃꯒ ꯂꯩꯕꯗꯤ ꯌꯥꯗꯕꯅꯤꯅ ꯃꯍꯥꯛ ꯀꯥꯔꯗꯒꯤ ꯀꯨꯝꯊꯔꯛꯂꯦ꯫ ꯃꯄꯥꯜꯗꯨꯗꯗꯤ ꯅꯤꯡꯊꯝꯊꯥꯒꯤ ꯎꯟ ꯄꯨꯕ ꯅꯨꯡꯁꯤꯠꯀ ꯑꯣꯏꯔꯦ꯫ ꯂꯝꯍꯥꯡꯗꯨꯗ ꯃꯅꯤꯡ ꯇꯝꯅ ꯂꯩꯖꯕꯤ ꯊꯥꯗꯨꯅ ꯁꯤꯠꯂꯦ꯫ ꯀꯔꯤꯒꯨꯝꯕꯅ ꯅꯥꯁꯤꯛ ꯃꯇꯣꯟꯗꯨꯗ ꯁꯤꯠꯆꯤꯜꯂꯛꯄ ꯅꯨꯡꯁꯤꯠꯅ ꯑꯀꯪꯕ ꯎꯅꯥꯗ ꯑꯀꯟꯕ ꯁꯥꯐꯨ ꯄꯤꯕꯗ ꯁꯤꯠꯄ ꯅꯨꯡꯁꯤꯠ, ꯅꯨꯡꯁꯤꯠꯁꯤꯡꯁꯤꯅ ꯃꯔꯣꯟ ꯑꯃ ꯅꯨꯃꯤꯗꯥꯡꯗꯨꯗ ꯇꯣꯞ ꯇꯣꯞꯄ ꯁꯛꯂꯣꯟ ꯑꯃ ꯂꯥꯡꯉꯤ꯫ ꯂꯩꯆꯤꯜ ꯀꯨꯡꯅ ꯊꯥꯕ ꯃꯔꯛ ꯑꯗꯨꯗ ꯀꯨꯝꯊꯔꯛꯄꯒ ꯇꯌꯥꯔ ꯃꯈꯣꯡ ꯃꯔꯤꯗꯣ ꯅꯨꯡꯁꯤꯠ ꯄꯦꯠꯄ꯭ꯔꯥ ꯇꯌꯥꯔ ꯄꯝꯆꯔ ꯑꯣꯏꯕ꯭ꯔꯥ ꯍꯥꯏꯗꯨꯅ ꯆꯦꯛ ꯇꯧꯏ꯫ ꯑꯗꯨꯁꯨ ꯊꯣꯏꯗꯣꯛꯄ ꯀꯔꯤꯝꯇ ꯇꯧꯗꯦ꯫ ꯃꯃꯥꯡꯒꯤ ꯕꯣꯗꯤ ꯏꯟꯖꯤꯟꯗꯣ ꯍꯥꯡꯗꯣꯛꯇꯨꯅ ꯌꯦꯡꯉꯤ꯫ ꯃꯗꯨꯗꯁꯨ ꯑꯁꯣꯏꯕ ꯂꯩꯕ ꯊꯣꯏꯅ ꯎꯗꯦ꯫ ꯑꯗꯨꯗꯤ ꯒꯥꯔꯤꯁꯦ ꯀꯗꯥꯏꯗ ꯌꯥꯗ꯭ꯔꯤꯅꯣ, ꯕꯦꯔꯥ ꯇꯧꯔꯤꯅꯣ ꯈꯟꯕꯗ ꯉꯥꯏꯍꯥꯛꯇꯤ ꯀꯣꯛꯇꯤ ꯁꯥꯏ꯫ ꯌꯣꯍꯦꯟꯕꯅ, "ꯑꯁ, ꯑꯩꯗꯤꯕ ꯉꯁꯤꯁꯤꯕꯨ, ꯑꯩꯁꯤꯕꯨ ꯀꯩꯗꯧꯔꯒꯦ? ꯇꯧꯔꯨ ꯇꯧꯔꯨ ꯊꯕꯛꯇ ꯑꯃꯠꯇ ꯃꯥꯏ ꯄꯥꯛꯇꯕꯒꯨꯝ, ꯃꯍꯩ ꯌꯥꯟꯗꯕꯒꯨꯝ꯫ ꯀꯩꯅꯣꯅꯦ ꯉꯁꯤꯒꯤ ꯅꯨꯃꯤꯠꯁꯤꯕꯣ? ꯒꯥꯔꯤꯅꯦꯅ ꯀꯩꯁꯨ ꯊꯣꯏꯗꯣꯛꯅ ꯑꯁꯣꯏꯕꯁꯨ ꯎꯗꯦ꯫ ꯀꯨꯏꯗ꯭ꯔꯤꯕꯅꯤ ꯑꯩꯅ ꯉꯔꯥꯡ ꯅꯍꯥꯟꯗꯅꯦ ꯁꯥꯔꯚꯤꯁꯤꯡ ꯇꯧꯔꯤꯗꯣ꯫ ꯑꯗꯨꯒ ꯀꯔꯤꯗ ꯌꯥꯗ꯭ꯔꯤꯅꯣ? ꯑꯩ ꯍꯥꯏꯕ ꯉꯝꯗ꯭ꯔꯦ꯫ ꯍꯧꯖꯤꯛꯄꯨ ꯑꯩꯕꯨ ꯐꯤꯕꯝꯁꯤꯗ ꯒꯥꯔꯤꯁꯤꯒ ꯀꯩꯗꯧꯗꯣꯏꯅꯣ? ꯌꯨꯝ ꯌꯧꯒꯗꯕꯁꯨ ꯂꯝꯕꯤꯕꯨꯗꯤ ꯌꯥꯝꯁꯤꯜꯂꯛꯇ꯭ꯔꯕꯅꯤ ꯇꯧꯔꯤꯁꯦ꯫ ꯈꯪꯗ꯭ꯔꯦꯗ ꯑꯩꯒꯤ ꯗꯥꯎꯁꯦ꯫ ꯗꯥꯎꯅ ꯌꯥꯗ꯭ꯔꯗꯤ ꯀꯩꯗꯧꯅꯤ? ꯑꯩꯕꯨ ꯀꯩꯗꯧꯁꯤꯒꯦ ꯍꯧꯖꯤꯛꯄꯣ? ꯃꯅꯤꯄꯨꯔꯁꯤꯗꯗꯤ ꯑꯔꯥꯛꯄ ꯒꯥꯔꯤ ꯑꯃꯗꯒꯤ ꯂꯤꯞ ꯂꯧꯕꯒꯤ ꯆꯠꯅꯕꯤꯁꯨ ꯂꯩꯇꯦ꯫ ꯅꯨꯃꯤꯗꯥꯡ ꯑꯣꯏꯔꯦ, ꯀꯅꯥꯅꯁꯨ ꯃꯇꯦꯡ ꯄꯥꯡꯅꯤꯡꯂꯣꯏ꯫ ꯃꯇꯝꯅ ꯐꯠꯇ꯭ꯔꯤꯔꯥ, ꯃꯤꯅ ꯐꯠꯇ꯭ꯔꯤꯔꯥ ꯈꯪꯗ꯭ꯔꯕ ꯉꯁꯤꯒꯤ ꯂꯝꯗꯝꯁꯤꯗ ꯀꯔꯝꯕ ꯃꯤꯇꯣꯞ ꯑꯃꯅ ꯍꯔꯥꯎ ꯍꯔꯥꯎ ꯃꯇꯦꯡ ꯅꯤꯔꯨꯕꯗ ꯃꯇꯦꯡ ꯄꯥꯡꯕꯤꯔꯒꯅꯤ? ꯑꯣꯏꯔꯣꯏꯗꯧꯕ ꯋꯥꯅꯤ꯫ ꯃꯗꯨꯃ ꯆꯠꯅꯕ ꯌꯥꯔꯔꯣꯏ꯫ ꯑꯗꯨꯗꯤ ꯑꯩ ꯀꯩꯗꯧꯅꯤ? ꯂꯝꯕꯤ ꯃꯇꯥꯏ ꯑꯣꯏꯔꯞꯅ ꯀꯥꯔꯁꯤ ꯂꯝꯍꯥꯡꯁꯤꯗ ꯑꯩꯕꯨ ꯑꯗꯨꯃꯛ ꯈꯥꯝꯃꯒ ꯊꯝꯂꯁꯤꯔꯥ? ꯑꯁꯨꯝꯅ ꯌꯣꯍꯦꯟꯕ ꯃꯥꯒꯤ ꯄꯤꯛꯂꯕ ꯃꯀꯣꯛ ꯃꯅꯨꯡꯗ ꯋꯥꯈꯜ ꯆꯥꯝꯃ ꯆꯥꯝꯃꯅꯤ ꯃꯁꯥ ꯃꯔꯦꯡ ꯂꯧꯊꯣꯛꯇꯨꯅ ꯖꯥꯠ ꯖꯥꯠ ꯈꯜꯂꯤꯕ꯫ ꯑꯣꯏꯕ ꯌꯥꯕ, ꯑꯣꯏꯕ ꯌꯥꯗꯕ ꯃꯔꯝꯁꯤꯡ ꯇꯣꯉꯥꯟ ꯇꯣꯉꯥꯟꯅ꯫ ꯑꯃꯨꯛꯁꯨ ꯈꯜꯂꯤ, ꯏꯀꯥꯏꯕ ꯄꯨꯝꯕ ꯊꯥꯗꯣꯛꯇꯨꯅ ꯑꯔꯥꯛꯄ ꯒꯥꯔꯤ ꯑꯃꯗ ꯇꯣꯡꯗꯨꯅ ꯃꯌꯨꯝ ꯐꯥꯎ ꯊꯤꯜꯍꯜꯂꯝꯃꯁꯤꯔꯥ? ꯃꯥꯒꯤ ꯀꯥꯔꯁꯤꯅ ꯍꯌꯦꯡ ꯅꯣꯡꯉꯥꯜꯂꯒ ꯋꯥꯛꯁꯣꯞꯀꯤ ꯑꯉꯥꯡꯁꯤꯡ ꯑꯃ ꯍꯧꯔꯒ ꯄꯨꯗꯨꯅ ꯂꯥꯛꯂꯒ ꯃꯥꯒꯤ ꯀꯥꯔꯁꯦ ꯁꯦꯝꯖꯤꯟꯕꯅ ꯑꯃ, ꯅꯠꯇ꯭ꯔꯒ ꯀꯥꯔꯁꯤꯒꯤ ꯃꯅꯨꯡꯗ ꯑꯍꯤꯡ ꯌꯥꯔꯦꯛꯄ ꯑꯃ꯫ ꯊꯦꯡꯅ ꯊꯦꯡꯖꯤꯜꯂꯛꯂꯕ ꯃꯇꯝꯁꯤꯗ ꯃꯤꯁꯨ ꯀꯌꯥ ꯆꯠꯅꯗ꯭ꯔꯕ ꯂꯝꯕꯤꯁꯤꯗ ꯂꯝꯍꯥꯡ ꯇꯨꯃꯥꯡ ꯀꯌꯥ ꯐꯥꯎꯗꯨꯅ ꯃꯌꯨꯝ ꯌꯧꯅꯕ ꯈꯣꯡꯅ ꯃꯗꯨꯝ ꯑꯃꯝꯕꯁꯤꯗ ꯆꯠꯂꯗ꯭ꯔꯥ? ꯂꯩꯆꯤꯜ ꯊꯥꯕꯒ ꯎꯟ ꯄꯨꯕ ꯅꯨꯡꯁꯤꯠꯅꯒ ꯁꯤꯠꯄꯒ ꯑꯁꯨꯛ ꯐꯠꯇ꯭ꯔꯕ ꯋꯦꯗꯔꯁꯤꯗ ꯃꯍꯥꯛ ꯈꯣꯡꯅ ꯑꯃꯨꯛ ꯃꯇꯧ ꯀꯔꯝꯅ ꯃꯌꯨꯝ ꯌꯧꯅꯕ ꯆꯠꯀꯅꯤ? ꯈꯜꯂꯨꯕꯗ ꯑꯋꯥꯕ ꯑꯃꯅꯤ꯫ ꯑꯗꯨꯅ ꯃꯍꯥꯛ ꯑꯣꯏꯔꯔꯣꯏ ꯈꯪꯕꯗꯒꯤ ꯈꯣꯡꯅ ꯆꯠꯄꯒꯤ ꯋꯥꯐꯝꯗꯨꯗꯤ ꯃꯁꯥꯅ ꯃꯗꯨꯝ ꯀꯛꯆꯔꯦ꯫ ꯒꯥꯔꯤ ꯂꯥꯛꯄ꯭ꯔꯥ ꯍꯥꯏꯗꯨꯅ ꯑꯇꯣꯞꯄꯒꯤ꯫ ꯐꯅ ꯀꯨꯏꯅ ꯃꯍꯥꯛ ꯑꯃꯝꯕꯁꯤꯗ ꯂꯦꯞꯄꯒ ꯌꯦꯡꯉꯤ, ꯃꯌꯨꯝ ꯌꯧꯕ ꯑꯃꯠꯇ ꯌꯥꯎꯔꯕꯗꯤ ꯍꯥꯏꯗꯅ꯫ ꯑꯗꯨꯕꯨ ꯃꯗꯨꯁꯨ ꯑꯃꯠꯇ ꯂꯥꯛꯄ ꯎꯗ꯭ꯔꯦ꯫ ꯃꯇꯝꯁꯨ ꯆꯥꯎꯔꯥꯛꯅ ꯄꯨꯡ 10 ꯈꯔ ꯑꯃꯨꯛ ꯍꯦꯜꯂꯛꯑꯦ꯫ ꯌꯥꯝꯅ ꯄꯪꯊꯦꯡ ꯊꯦꯡꯕꯁꯨ ꯅꯠꯇꯦ ꯇꯧꯔꯤꯕ ꯃꯇꯝꯁꯦ꯫ ꯑꯗꯨꯕꯨ ꯉꯁꯤꯗꯤ ꯅꯍꯥꯟꯒꯩ ꯃꯇꯧꯒ ꯃꯥꯟꯅꯈꯤꯗ꯭ꯔꯦ꯫ ꯂꯝꯕꯤ ꯄꯨꯝꯕ ꯄꯨꯡꯇꯥꯛ ꯇꯥꯛꯈ꯭ꯔꯦ꯫ ꯀꯔꯤꯝꯇ ꯑꯏꯪꯕ ꯃꯔꯛ ꯑꯗꯨꯗ ꯂꯦꯞꯄꯒ ꯃꯇꯦꯡ ꯂꯧꯕ ꯌꯥꯕ ꯒꯥꯔꯤ ꯑꯃꯠꯇ ꯐꯥꯎ ꯍꯦꯛ ꯂꯥꯛꯄ ꯎꯗꯕꯗꯒꯤ ꯃꯥꯒꯤ ꯅꯤꯡꯕꯗꯨ ꯀꯥꯏꯔꯦ꯫ ꯁꯨꯝ ꯏꯪꯒ ꯏꯪꯁꯤꯜꯂꯛꯄꯗꯒꯤ ꯃꯄꯥꯟꯗ ꯂꯦꯞꯄꯒ ꯃꯥ ꯃꯅꯤꯡꯒꯤ ꯊꯣꯡꯗꯣ ꯍꯥꯡꯗꯣꯛꯂꯒ ꯆꯪꯂꯛꯂꯦ꯫ ꯑꯗꯨꯒ ꯒꯥꯔꯤꯗꯨ ꯂꯣꯛ ꯇꯧꯁꯤꯜꯂꯦ ꯃꯁꯥ ꯃꯊꯟꯇ꯫ ꯃꯄꯥꯟꯗꯗꯤ ꯏꯪꯕꯅ ꯃꯁꯥ ꯄꯨꯝꯕꯗꯨ ꯇꯔ ꯇꯔ ꯆꯤꯡꯁꯤꯟꯕꯗꯧꯅ ꯇꯧꯏ꯫ ꯑꯣꯏꯔꯔꯣꯏ, ꯀꯥꯟꯅꯔꯔꯣꯏ ꯍꯥꯏꯕꯒꯤ ꯃꯃꯤ ꯎꯔꯛꯂꯕꯗ ꯉꯁꯤꯒꯤ ꯑꯍꯤꯡꯁꯦ ꯂꯃꯥꯡ ꯃꯔꯛꯁꯤꯗ ꯀꯥꯔꯁꯤꯗ ꯃꯄꯥꯜ ꯇꯥꯡꯗꯨꯅ ꯑꯍꯤꯡ ꯌꯥꯔꯛꯂꯒꯦ ꯈꯜꯂꯝꯃꯤ꯫ ꯆꯥꯛ ꯂꯥꯝꯕꯁꯨ ꯑꯃꯔꯣꯝꯗ ꯃꯁꯥꯗ ꯀꯌꯥ ꯐꯥꯎꯔꯝꯗꯦ꯫ ꯑꯗꯨꯅ ꯑꯗꯨꯃꯛ ꯒꯥꯔꯤ ꯃꯅꯨꯡꯗꯨꯗ ꯂꯨꯝꯅ ꯇꯨꯝꯂꯒꯦ ꯈꯜꯂꯦ꯫ ꯏꯪꯒ ꯏꯪꯁꯤꯜꯂꯛꯄꯒ, ꯊꯦꯡꯅ ꯊꯦꯡꯖꯤꯜꯂꯛꯄꯒ, ꯄꯦꯁꯦꯟ ꯃꯌꯥꯝꯒꯤ ꯍꯣꯠꯅꯕꯗ ꯃꯁꯥꯗꯣ ꯇꯞꯇꯥꯏꯅ ꯋꯥꯔꯗꯨꯅ ꯃꯅꯤꯡꯒꯤ ꯁꯤꯠꯇꯨꯗ ꯃꯣꯟꯃꯛ ꯌꯥꯎꯗ꯭ꯔꯁꯨ ꯃꯁꯥꯗꯣ ꯇꯨꯝꯅꯤꯡꯕꯅ ꯑꯗꯨꯃꯛ ꯅꯤꯡꯉꯥꯏꯗꯅ ꯇꯨꯝꯊꯈ꯭ꯔꯦ꯫ ꯑꯁꯨꯝꯅ ꯂꯃꯥꯡ ꯑꯗꯨꯗ ꯃꯗꯣꯝ ꯀꯥꯔꯗꯨꯒꯤ ꯃꯅꯨꯡꯗ ꯇꯨꯝꯂꯤ꯫ ꯃꯥꯒꯤ ꯒꯥꯔꯤꯗꯨꯅ ꯈꯥꯝꯂꯤꯕ ꯅꯥꯁꯤꯛ ꯄꯔꯦꯡ ꯍꯧꯕ ꯃꯈꯣꯡ ꯑꯗꯨ ꯑꯃꯔꯣꯝꯗ ꯂꯥꯏꯐꯝ ꯇꯤꯟꯐꯝ ꯀꯟꯕ ꯃꯐꯝꯅꯤ꯫ ꯑꯗꯨꯒꯨꯝꯕ ꯃꯐꯝ ꯑꯗꯨꯗ ꯃꯍꯥꯛꯇꯤ ꯂꯥꯏ ꯇꯤꯟꯒꯤ ꯃꯔꯝꯗ ꯀꯔꯤꯁꯨ ꯈꯟꯊꯕ ꯇꯧꯗꯅ ꯇꯨꯝꯃꯤ꯫ ꯌꯥꯝ ꯅꯨꯡꯉꯥꯏꯅ ꯇꯨꯝꯊꯔꯛꯄꯒ ꯃꯍꯥꯛ ꯃꯪ ꯑꯃ ꯃꯗꯣꯝ ꯋꯥꯈꯜꯅ ꯂꯥꯝꯁꯤꯟꯕ ꯇꯧꯔꯨꯗꯅ ꯃꯪꯉꯛꯏ꯫ ꯃꯍꯥꯛ ꯊꯣꯏꯅ ꯀꯔꯤꯁꯨ ꯈꯜꯂꯨꯕꯗꯤ ꯇꯧꯕꯗꯤ ꯅꯠꯇꯦ꯫ ꯃꯪꯂꯥꯟꯗꯨꯗ ꯃꯍꯥꯛ ꯃꯥꯒ ꯇꯤꯟꯅꯕ ꯃꯃꯥꯟꯅꯕ ꯖꯣꯟꯒꯤ ꯂꯨꯍꯣꯡꯕ ꯆꯔꯆ ꯑꯃꯗ ꯆꯠꯂꯝꯃꯤ꯫ ꯈꯪꯍꯧꯗꯅ ꯆꯔꯆꯇꯨꯗ ꯂꯨꯍꯣꯡꯕꯒꯤ ꯋꯦꯗꯤꯡ ꯚꯧꯁ ꯃꯇꯩ ꯃꯅꯥꯎ ꯑꯣꯏꯒꯗꯧꯔꯤꯕ ꯑꯅꯤꯗꯨ ꯄ꯭ꯔꯤꯁꯇꯨꯒꯤ ꯃꯃꯥꯡꯗ ꯋꯥꯁꯛ ꯁꯛꯂꯤꯉꯩ ꯆꯔꯆꯇꯨ ꯈꯪꯍꯧꯗꯅ ꯃꯩꯅ ꯒ꯭ꯔꯣꯡ ꯒ꯭ꯔꯣꯡ ꯆꯥꯛꯂꯛꯂꯦ꯫ ꯑꯗꯨꯝꯅ ꯃꯩꯅ ꯆꯥꯛꯂꯛꯄꯗ ꯃꯀꯥ ꯐꯅ ꯆꯔꯆꯇꯨꯒꯤ ꯃꯅꯨꯡꯗ ꯂꯨꯍꯣꯡꯕꯒꯤ ꯊꯧꯔꯝ ꯌꯥꯎꯕ ꯂꯥꯛꯂꯤꯕ ꯃꯤꯌꯥꯝꯁꯤꯡ ꯑꯗꯨ ꯀꯥꯏ ꯀꯥꯏꯗꯨꯅ ꯆꯦꯜꯂꯦ꯫ ꯆꯥꯎꯈ꯭ꯔꯕ ꯆꯔꯆꯇꯨ ꯃꯤꯠꯅ ꯀꯨꯞꯄꯗ ꯆꯤꯡꯂꯥꯏꯒꯤ ꯃꯌꯥꯗꯒꯤ ꯀꯥꯝꯂꯛꯄ ꯈꯥꯝꯕꯤ ꯃꯩꯕꯨꯜ ꯑꯆꯧꯕ ꯂꯤꯁꯤꯡꯒꯤ ꯃꯁꯛꯀ ꯄꯥꯡꯈꯛ ꯑꯣꯏꯈ꯭ꯔꯦ꯫ ꯃꯤ ꯃꯌꯥꯝꯗꯨ ꯈꯥ ꯂꯥꯏ ꯈꯪꯗꯅ ꯆꯦꯜꯂꯤ꯫ ꯀꯩꯅꯥ ꯑꯣꯏꯒꯗꯧꯔꯤꯕꯗꯨ ꯃꯥꯒꯤ ꯁꯦꯠꯂꯤꯕ ꯋꯦꯗꯤꯡ ꯒꯥꯎꯟꯗꯨꯗ ꯃꯩꯅ ꯋꯥꯏꯔꯛꯄꯗꯒꯤ ꯃꯁꯥ ꯄꯨꯝꯕꯗꯨ ꯃꯩꯅ ꯋꯥꯏ ꯋꯥꯏꯗꯨꯅ ꯆꯥꯛꯄ ꯍꯧꯔꯛꯂꯦ꯫ ꯃꯩꯅ ꯆꯥꯛꯄꯗꯒꯤ ꯀꯣꯏꯂꯥꯎ ꯂꯥꯎꯏ ꯀꯩꯅꯥ ꯑꯣꯏꯒꯗꯕꯤꯗꯣ꯫ ꯃꯥꯒꯤ ꯕꯣꯔ ꯑꯣꯏꯒꯗꯕ ꯅꯨꯄꯥꯗꯨꯅ ꯃꯥꯒꯤ ꯃꯤꯠꯃꯥꯡꯗ ꯅꯨꯄꯤꯗꯨꯅ ꯃꯩꯅ ꯆꯥꯛꯄꯗꯨ ꯎꯔꯨꯕꯗ ꯃꯥꯕꯨ ꯀꯟꯕꯤꯕꯒꯤ ꯃꯍꯨꯠ ꯅꯨꯄꯤꯗꯨ ꯍꯨꯟꯗꯣꯛꯂꯝꯃꯒ ꯃꯁꯥꯒꯤ ꯌꯥꯏꯕꯤ ꯊꯋꯥꯏ ꯀꯟꯖꯅꯕ ꯑꯆꯥꯛꯄ ꯃꯩꯔꯤ ꯂꯛꯇꯨꯗ ꯊꯋꯥꯏ ꯍꯤꯡꯅꯕ ꯆꯦꯜꯂꯦ꯫ ꯀꯩꯅꯥ ꯑꯣꯏꯒꯗꯕꯤꯗꯨꯅ ꯇꯦꯡꯊꯥ ꯅꯥꯎ ꯑꯣꯏꯅ ꯀꯞꯂꯦ꯫ ꯀꯟꯅ ꯂꯥꯎꯔꯦ꯫ ꯃꯩ ꯆꯥꯛꯄꯗꯨꯅ ꯍꯦꯜꯂꯛꯂꯕꯗ, "ꯀꯅꯥ ꯀꯅꯥ ꯂꯩꯒꯦ? ꯉꯁꯤ ꯑꯩꯒꯤ ꯂꯨꯍꯣꯡꯕ ꯅꯨꯃꯤꯠꯅꯦ꯫ ꯑꯩꯕꯨ ꯑꯃꯨꯛꯇ ꯀꯟꯕꯤꯌꯨ꯫ ꯑꯩ ꯕ꯭ꯔꯥꯏꯠꯅꯦ꯫ ꯑꯩꯕꯨ ꯑꯃꯨꯛꯇ ꯄꯨꯛꯆꯦꯜ ꯆꯥꯎꯕ ꯀꯅꯥꯅꯣ ꯀꯟꯕꯤꯌꯨ꯫" ꯅꯨꯄꯤꯗꯨ ꯂꯥꯎꯔꯦ꯫ ꯃꯁꯥ ꯄꯨꯝꯕꯅ ꯃꯩꯗꯨꯅ ꯋꯥꯏ ꯋꯥꯏꯗꯨꯅ ꯆꯥꯛꯂꯛꯂꯦ꯫ ꯀꯅꯥꯁꯨ ꯑꯃꯒ ꯑꯃꯒ ꯍꯟꯅ ꯌꯦꯡꯅꯗꯦ꯫ ꯃꯁꯥ ꯃꯁꯥꯒꯤ ꯊꯋꯥꯏ ꯍꯤꯡꯅꯕꯒꯤ ꯆꯦꯟꯅꯕꯗ ꯀꯅꯥꯁꯨ ꯑꯃꯒꯤ ꯃꯇꯦꯡ ꯑꯃꯅ ꯄꯥꯡꯅꯕ ꯉꯝꯗꯦ꯫ ꯀꯩꯅꯥ ꯑꯣꯏꯒꯗꯕꯤꯗꯣ ꯀꯟꯅ ꯀꯟꯅ ꯂꯥꯎꯕꯗꯨ ꯌꯣꯍꯦꯟꯕ ꯇꯥꯔꯝꯃꯤ꯫ ꯀꯩꯅꯥ ꯑꯣꯏꯒꯗꯕꯤꯗꯣ ꯀꯟꯒꯦ ꯍꯥꯏꯗꯨꯅ ꯌꯣꯍꯦꯟꯕ ꯃꯥꯅ ꯂꯥꯎꯕꯗꯨ ꯇꯥꯔꯗꯨꯅ ꯆꯦꯟꯁꯤꯜꯂꯛꯄꯗꯨꯗꯅꯤ ꯎꯅ ꯁꯥꯕ ꯆꯔꯆꯇꯨꯒꯤ ꯐꯩꯔꯦꯟ ꯑꯃꯗꯤ ꯌꯨꯝꯕꯤ ꯃꯩꯅ ꯆꯥꯛꯄꯗꯨ ꯇꯥꯔꯛꯇꯨꯅ ꯀꯩꯅꯥ ꯑꯣꯏꯒꯗꯕꯤꯗꯣ ꯑꯃꯗꯤ ꯃꯥꯒꯤ ꯃꯔꯛꯇ ꯊꯥꯖꯤꯜꯂꯛꯂꯦ꯫ ꯃꯩꯅꯒ ꯒ꯭ꯔꯣꯡ ꯒ꯭ꯔꯣꯡ ꯆꯥꯛꯄꯅꯦ꯫ ꯑꯇꯦꯛ ꯑꯀꯥꯏ ꯃꯔꯛ ꯑꯗꯨꯗ ꯃꯩꯅ ꯃꯀꯥ ꯐꯣꯡꯅ ꯆꯥꯛꯂꯛꯂꯦ꯫ ꯅꯨꯄꯤꯗꯨꯕꯨ ꯀꯟꯕ ꯑꯔꯥꯏꯕ ꯊꯕꯛꯇꯤ ꯑꯣꯏꯔꯣꯏꯗꯧꯔꯤ꯫ ꯃꯩꯗꯨꯅ ꯃꯈꯣꯏ ꯑꯅꯤꯒꯤ ꯃꯔꯛꯇ ꯁꯝꯕꯜ ꯍꯥꯏꯕꯗꯨ ꯑꯣꯏꯔꯦ꯫ ꯃꯥꯒꯤ ꯃꯤꯠꯃꯥꯡꯗ ꯀꯩꯅꯥ ꯑꯣꯏꯒꯗꯕꯤꯗꯣ ꯃꯩꯅ ꯆꯥꯛꯇꯨꯅ ꯑꯗꯨꯃꯛ ꯃꯐꯝ ꯑꯗꯨꯗ ꯊꯋꯥꯏ ꯊꯥꯈ꯭ꯔꯦ꯫ ꯀꯩꯅꯥꯗꯨꯗ ꯅꯠꯇꯦ, ꯍꯧꯖꯤꯛꯇꯤ ꯆꯔꯆꯇꯨꯒꯤ ꯃꯅꯨꯡꯗ ꯂꯨꯍꯣꯡꯕ ꯌꯥꯎꯕ ꯂꯥꯛꯂꯤꯕ ꯃꯔꯥꯜ ꯂꯩꯖꯗ꯭ꯔꯕ ꯅꯨꯄꯥ ꯅꯨꯄꯤ ꯀꯌꯥꯁꯨ ꯃꯩꯅ ꯆꯥꯛꯇꯨꯅ ꯇꯝꯊꯤꯕ ꯊꯧꯗꯣꯛ ꯑꯗꯨꯗ ꯂꯩꯈꯤꯗ꯭ꯔꯦ꯫ ꯈꯪꯍꯧꯗꯅ ꯃꯩ ꯆꯥꯛꯄ ꯃꯔꯛ ꯑꯗꯨꯗ ꯈꯨꯠꯇ ꯃꯩꯕꯨꯜ ꯑꯃ ꯄꯥꯏ ꯂꯥꯏꯅꯤꯡꯕꯤ ꯅꯨꯟ ꯑꯃ ꯃꯥꯒꯤ ꯐꯤꯖꯣꯜꯗ ꯌꯣꯍꯦꯟꯕꯒꯤ ꯃꯥꯡꯗ ꯂꯦꯞꯂꯦ꯫ ꯂꯥꯏꯅꯤꯡꯕꯤ ꯅꯨꯟꯗꯨꯅ ꯃꯌꯥꯝꯅ ꯑꯋꯥ ꯑꯅꯥ ꯇꯥꯕ ꯎꯔꯒ ꯃꯊꯟꯇ ꯑꯀꯤꯕ ꯈꯣꯟꯖꯦꯜꯗ ꯍꯤꯛ ꯍꯤꯛ ꯂꯥꯎꯅ ꯅꯣꯛꯏ꯫ ꯃꯥ ꯃꯉꯥꯏꯔꯦ ꯍꯥꯏꯕꯒꯤ ꯃꯇꯥꯒꯨꯝ ꯆꯔꯆꯇꯨꯒꯤ ꯃꯅꯨꯡꯗ ꯆꯔꯆꯇꯣ ꯃꯥꯅ ꯇꯨꯝꯅꯕ ꯃꯩ ꯊꯥꯔꯅꯤ ꯍꯥꯏꯗꯨꯅ ꯀ꯭ꯂꯦꯝ ꯇꯧꯕꯒꯤ ꯃꯑꯣꯡ ꯑꯃꯁꯨ ꯇꯧꯔꯤ꯫ ꯃꯁꯥꯗ ꯃꯤꯀꯤ ꯂꯥꯏꯀꯤꯗꯕ ꯃꯥꯟꯕ ꯅꯥꯄꯜ ꯑꯃꯁꯨ ꯌꯥꯎꯏ꯫ ꯃꯆꯤꯟꯗ ꯂꯥꯎꯅ ꯍꯥꯏꯔꯦ, "ꯗ ꯂꯥꯁ ꯁꯨꯄꯔ!" ꯑꯗꯨꯒ ꯑꯃꯨꯛꯁꯨ ꯃꯊꯟꯇ ꯍꯧꯅ ꯅꯣꯛꯏ꯫ ꯑꯗꯨꯒ ꯅꯨꯟꯗꯨꯅ ꯃꯈꯨꯠꯇ ꯄꯥꯏꯔꯤꯕ ꯃꯩꯕꯨꯜꯗꯨꯅ ꯌꯣꯍꯦꯟꯕ ꯇꯝꯅ ꯃꯥꯁꯨ ꯃꯩꯅ ꯆꯥꯛꯇꯨꯅ ꯁꯤꯔꯣ ꯍꯥꯏꯕꯒꯤ ꯃꯇꯥꯒꯨꯝ ꯂꯪꯉꯛꯏ꯫ ꯌꯣꯍꯦꯟꯕ ꯇꯨꯝꯂꯝꯕꯗꯒꯤ ꯃꯤꯀꯞ ꯈꯪꯊꯣꯛ ꯊꯣꯛꯑꯦ꯫ ꯃꯁꯥ ꯄꯨꯝꯕ ꯍꯨꯃꯥꯡꯅ ꯄꯨꯝꯆꯣꯠ ꯆꯣꯠꯂꯦ꯫ ꯃꯁꯥꯗꯨ ꯅꯤꯛꯄꯅꯁꯨ ꯑꯃꯨꯛꯇꯕ ꯂꯣꯏ꯫ ꯑꯃꯨꯛꯇ ꯑꯁꯤꯒꯨꯝꯕ ꯊꯧꯗꯣꯛꯈꯛ ꯊꯦꯡꯅꯗ꯭ꯔꯤ꯫ ꯉꯥꯏꯍꯥꯛꯇꯤ ꯃꯍꯥꯛ ꯎꯪꯂꯒ ꯂꯩ꯫ ꯇꯞꯅ ꯇꯞꯅ ꯋꯥꯈꯜ ꯇꯥꯔꯛꯄꯗꯒꯤ ꯈꯪꯂꯦ, ꯃꯥꯅ ꯍꯧꯖꯤꯛ ꯎꯈꯤꯕ ꯊꯧꯗꯣꯛꯁꯤꯡꯗꯣ ꯃꯪꯂꯥꯟꯅꯤ꯫ ꯑꯗꯨꯁꯨ ꯐꯠꯇꯕ ꯃꯪ, ꯃꯀꯨ ꯃꯪ꯫ ꯃꯁꯥ ꯃꯗꯣꯝ ꯀꯟꯇ꯭ꯔꯣꯜ ꯇꯧꯅꯕ ꯍꯣꯠꯅꯖꯩ꯫ ꯂꯝꯍꯥꯡ ꯇꯨꯃꯥꯡꯗ ꯑꯍꯤꯡ ꯌꯥꯏꯔꯛꯄꯁꯤꯅ ꯑꯁꯤꯒꯨꯝꯕ ꯃꯪ ꯃꯪꯕꯒꯤ ꯃꯔꯝ ꯑꯆꯧꯕ ꯑꯃ ꯁꯣꯏꯗꯅ ꯑꯣꯏꯔꯛꯀꯅꯤ ꯍꯥꯏꯕꯒꯤ ꯋꯥꯈꯜꯗ ꯈꯜꯂꯝꯃꯤ꯫ ꯌꯨꯍꯦꯟꯕ ꯆꯔꯥꯡ ꯈꯣꯏꯔꯥꯡꯅꯕ ꯈꯔꯗꯤ ꯃꯁꯥꯅ ꯃꯗꯣꯝ ꯀꯟꯇ꯭ꯔꯣꯜ ꯇꯧꯕꯗꯒꯤ ꯐꯔꯦ꯫ ꯑꯗꯨꯕꯨ ꯃꯁꯥ ꯃꯊꯟꯇ ꯅꯤꯡꯖꯤꯡ ꯃꯥꯡꯖꯤꯡ ꯐꯥꯎꯕꯗꯤ ꯍꯜꯂꯝꯗꯦ꯫ ꯍꯦꯟꯅ ꯑꯗꯨꯝ ꯈꯣꯏꯔꯥꯡ ꯈꯣꯏꯁꯥꯎꯅꯔꯦ꯫ ꯃꯆꯤꯟꯗ ꯑꯃꯨꯛ ꯃꯨꯔꯨꯝ ꯃꯨꯔꯨꯝ ꯁꯣꯜꯂꯦ꯫ ꯃꯩꯅ ꯇꯨꯝꯅ ꯆꯥꯛꯂꯕ ꯆꯔꯆ, ꯂꯨꯍꯣꯡꯕꯒꯤ ꯀꯩꯅꯥ, ꯊꯧꯔꯝ ꯃꯐꯝ, ꯑꯗꯨꯒ ꯑꯃꯨꯛꯁꯨ ꯑꯀꯤꯕ ꯐꯪꯂꯕ ꯂꯥꯏꯅꯤꯡꯕꯤ, ꯐꯤꯃꯨ ꯁꯦꯠꯄꯤ, ꯂꯝꯕꯣꯏꯕꯤ, ꯅꯨꯟ꯫ ꯈꯪꯗ꯭ꯔꯦ, ꯃꯪꯅꯦꯅ ꯖꯨꯠ ꯋꯥꯏꯔꯣꯝ ꯆꯥꯗꯕ ꯃꯪ ꯃꯪꯕꯁꯦ ꯑꯩ ꯏꯁꯥꯒꯤ ꯑꯣꯏꯅꯗꯤ ꯌꯥꯝ ꯇꯜꯂꯦ꯫ ꯌꯥꯔꯦꯛꯂꯤꯕꯁꯤꯅ ꯂꯝꯍꯥꯡꯒ ꯑꯣꯏꯔꯦ꯫ ꯃꯪꯂꯤꯕ ꯃꯪꯒ ꯅꯥꯇꯩꯅ ꯆꯥꯗ꯭ꯔꯦ꯫ ꯄꯨꯡꯁꯤꯕꯨ ꯀꯌꯥ ꯇꯥꯔꯖꯥꯠꯅꯣ? ꯑꯁꯤ ꯍꯥꯏꯔꯗꯅ ꯑꯃꯨꯛ ꯈꯨꯗꯥꯡ ꯘꯔꯤꯗꯨꯗ ꯑꯃꯨꯛ ꯌꯦꯡꯉꯤ꯫ ꯆꯥꯎꯔꯥꯛꯅ 12:30 ꯈꯔ ꯍꯦꯜꯂꯝꯃꯦ꯫ ꯑꯃꯨꯛ ꯃꯗꯣꯝ ꯋꯥꯈꯜꯗ ꯈꯜꯂꯤ꯫ ꯃꯥꯒꯤ ꯅꯤꯡꯊꯧꯈꯣꯡꯗ ꯂꯩꯕ ꯌꯨꯝꯗꯨꯗꯁꯨ ꯀꯅꯥꯝꯇ ꯂꯩꯕ ꯅꯠꯇꯦ꯫ ꯃꯃꯥ ꯃꯄꯥ ꯑꯅꯤꯃꯛ ꯉꯟꯇꯥꯅ ꯀꯥꯏꯅꯈ꯭ꯔꯦ꯫ ꯃꯅꯥꯎꯄꯥ ꯑꯃꯈꯛ ꯂꯩꯕꯗꯨꯁꯨ ꯑꯥꯎꯠꯁꯥꯏꯗꯇ ꯏꯟꯖꯤꯅꯤꯌꯥꯔꯤꯡ ꯇꯝꯂꯦ꯫ ꯑꯗꯨꯅ ꯌꯨꯝꯗꯨꯗ ꯃꯍꯥꯛ ꯁꯨꯃꯥꯏꯅ ꯂꯝꯕꯤ ꯂꯝꯖꯥꯎꯗ ꯑꯍꯤꯡ ꯌꯥꯔꯦꯛꯂꯅꯤ ꯍꯥꯏꯕꯒꯤ ꯄꯥꯎ ꯇꯝꯗꯨꯅ ꯅꯨꯡꯁꯥ ꯊꯤꯕ ꯀꯣꯛꯅꯕ ꯍꯥꯏꯗꯨꯅ ꯇꯝꯒꯗꯕꯁꯨ ꯀꯅꯥ ꯂꯩꯇꯦ ꯌꯨꯝꯗꯨꯗ꯫ ꯃꯗꯣꯝ ꯇꯔꯛ ꯂꯩꯕꯅꯦ ꯆꯥꯎꯈ꯭ꯔꯕ ꯃꯃꯥ ꯃꯄꯥꯅ ꯊꯝꯕꯤꯔꯝꯕ ꯌꯨꯝ ꯏꯈꯣꯜꯗꯨꯗ꯫ ꯄꯨꯟꯁꯤ ꯍꯥꯏꯕꯁꯤꯅ ꯃꯤꯑꯣꯏꯕ ꯑꯃꯕꯨ ꯀꯌꯥꯗ ꯂꯥꯏꯅ ꯇꯣꯏꯅ ꯊꯣꯛꯄ ꯊꯧꯗꯣꯛ ꯃꯈꯜꯁꯤꯡꯅ ꯑꯃꯨꯛ ꯀꯞꯍꯟ, ꯑꯃꯨꯛ ꯍꯦꯛ ꯅꯣꯛꯍꯟ꯫ ꯂꯥꯏꯔꯤꯛ ꯐꯅ ꯍꯧꯔꯛꯄꯅꯦ ꯄꯤꯛꯂꯤꯉꯩꯗꯒꯤ ꯌꯨꯍꯦꯟꯕ꯫ ꯃꯄꯥꯒ ꯃꯃꯥꯒꯅ ꯑꯆꯧꯕ ꯑꯁꯥ ꯀꯌꯥ ꯃꯉꯣꯟꯗ ꯊꯝꯂꯛꯈꯤ꯫ ꯃꯄꯥꯅ ꯃꯃꯥꯅ ꯃꯉꯣꯟꯗ ꯊꯝꯂꯤꯕ ꯑꯁꯥꯗꯨꯗꯤ ꯃꯍꯥꯛ ꯀꯩꯗꯧꯅꯨꯡꯗ ꯃꯥꯡꯍꯟꯈꯤꯗꯦ꯫ MBBS ꯇꯝꯕ ꯂꯣꯏꯔꯗꯨꯅ ꯒꯣꯔꯃꯦꯟ ꯁꯦꯂꯦꯛꯁꯟ ꯐꯪꯕ ꯆꯍꯤ ꯑꯗꯨꯃꯛꯇꯗ ꯃꯥꯕꯨ ꯍꯦꯛ ꯄꯣꯛꯄ ꯃꯃꯥꯒ ꯃꯄꯥꯒ ꯂꯝꯕꯤꯒꯤ ꯇꯝꯊꯤꯔꯕ ꯑꯦꯛꯁꯤꯗꯦꯟ ꯑꯃꯗ ꯄꯨꯟꯅ ꯂꯩꯈꯤꯗ꯭ꯔꯦ꯫ ꯊꯧꯗꯣꯛ ꯑꯁꯤꯒꯤ ꯃꯇꯨꯡ ꯃꯍꯥꯛ ꯃꯊꯟꯇꯅ ꯌꯨꯝꯗ ꯄꯨꯍꯧꯏ꯫ ꯄꯤꯛꯂꯤꯕ ꯃꯅꯥꯎꯄꯥ ꯑꯇꯣꯝꯕ ꯁꯅꯥꯈꯣꯝꯕꯁꯨ ꯃꯥꯅ ꯌꯦꯡꯁꯤꯟꯕ ꯇꯥꯈꯤ꯫ ꯃꯄꯥ ꯃꯃꯥꯅ ꯇꯧꯒꯗꯕ ꯗꯥꯏꯇ ꯄꯨꯝꯅꯃꯛ ꯃꯍꯥꯛꯅ ꯃꯥꯌꯣꯡ ꯌꯥꯈꯤ꯫ ꯑꯗꯨꯅ ꯃꯍꯥꯛ ꯑꯃꯔꯣꯝꯗ ꯅꯧꯅ ꯄꯨꯟꯁꯤꯒꯤ ꯑꯋꯥ ꯅꯨꯡꯉꯥꯏ ꯀꯌꯥ ꯃꯥꯌꯣꯛ ꯌꯥꯗꯨꯅ ꯂꯥꯛꯂꯕ ꯄꯨꯟꯁꯤ ꯑꯃꯅꯤ꯫ ꯇꯝꯂꯨꯔꯤꯕ ꯃꯍꯩ, ꯄꯨꯔꯤꯕ ꯄ꯭ꯔꯣꯐꯦꯁꯟ, ꯑꯃꯝ ꯑꯊꯦꯡꯕꯗ ꯌꯥꯝ ꯇꯣꯏꯅ ꯅꯠꯇ꯭ꯔꯒꯁꯨ ꯃꯍꯥꯛ ꯃꯔꯛ ꯃꯔꯛꯇ ꯊꯦꯡꯅ ꯍꯜꯂꯛꯄꯁꯦ ꯑꯅꯧꯕ ꯋꯥꯐꯝ ꯅꯠꯇꯦ ꯃꯥꯒꯤ ꯑꯣꯏꯅꯗꯤ꯫ ꯑꯗꯨꯅ ꯃꯍꯥꯛ ꯊꯣꯏꯅ ꯑꯀꯤ ꯑꯈꯪ ꯃꯁꯥꯗ ꯐꯥꯎꯔꯨꯗꯦ꯫ ꯃꯔꯝꯗꯤ ꯃꯁꯤ ꯃꯥꯒꯤ ꯍꯩꯅꯕꯤ ꯑꯣꯏꯔꯦ꯫ ꯄꯨꯡꯁꯨ ꯌꯥꯝ ꯀꯟꯅ ꯍꯧꯖꯤꯟꯕ ꯑꯣꯏꯔꯝꯗ꯭ꯔꯦ, ꯃꯔꯝꯗꯤ ꯅꯤꯡꯊꯝꯊꯥꯒꯤ ꯃꯇꯝ ꯑꯣꯏꯕꯅꯤ꯫ ꯑꯍꯤꯡꯁꯨ ꯑꯁꯨꯛꯀꯤ ꯃꯇꯤꯛ ꯁꯥꯡꯉꯤ꯫ ꯑꯗꯨꯅ ꯑꯍꯤꯡꯁꯤꯅ ꯁꯥꯡꯕꯅꯤ ꯃꯍꯥꯛ ꯃꯁꯥꯗ ꯑꯇꯟꯕ ꯑꯃ ꯐꯥꯎꯏ꯫ ꯅꯣꯡꯉꯥꯟꯕ ꯉꯥꯏꯒꯗꯕꯁꯦ꯫ ꯑꯃꯔꯣꯝꯗ ꯍꯌꯦꯡ ꯃꯥꯒꯤ ꯗ꯭ꯌꯨꯇꯤ ꯂꯩꯇꯦ, ꯁꯨꯇꯤ ꯂꯩ꯫ ꯇꯍꯥ ꯇꯍꯥ ꯂꯣꯏꯁꯤꯜꯂꯒ ꯑꯃꯨꯛ ꯊꯕꯛ ꯆꯠꯄ꯫ ꯂꯣꯏꯁꯤꯟꯕꯒꯤ ꯃꯁꯥꯗ ꯆꯔꯥꯡ ꯈꯣꯏꯔꯥꯡꯅꯕꯕꯨꯗꯤ ꯂꯩꯇꯦ꯫ ꯑꯃꯨꯛꯁꯨ ꯋꯥꯈꯜꯗꯣ ꯌꯥꯡꯊꯣꯛꯑꯦ꯫ ꯀꯩꯗꯧꯋꯦꯒꯦ? ꯊꯕꯛ ꯀꯥꯗꯣꯏꯁꯨ ꯅꯠꯇꯕꯁꯤꯕꯨ ꯏꯔꯥꯏ ꯂꯥꯏꯅ꯫ ꯑꯍꯤꯡꯁꯨ ꯍꯧꯕꯇ ꯉꯥꯏꯔꯤ꯫ ꯑꯗꯨꯅ ꯇꯨꯝꯕꯅ ꯐꯩ ꯈꯜꯂꯗꯨꯅ ꯃꯍꯥꯛ ꯑꯃꯨꯛ ꯃꯅꯤꯡꯗꯨꯗ ꯇꯨꯝꯗꯨꯒꯤ ꯍꯣꯠꯅꯔꯤ꯫ ꯌꯥꯝ ꯏꯪꯕ ꯋꯦꯗꯔ ꯑꯣꯏꯕꯅ ꯃꯁꯥꯗꯨ ꯃꯇꯤꯛ ꯆꯥꯕ ꯐꯤꯔꯣꯜ ꯑꯔꯨꯝꯕꯕꯨꯗꯤ ꯁꯦꯠꯄꯅꯤꯅ, ꯒꯥꯔꯤꯗꯨꯗ ꯁꯥꯒꯠꯅꯕꯁꯨ ꯌꯥꯎꯕꯅꯤꯅ, ꯂꯨꯝꯕꯨ ꯂꯨꯝꯕꯨ ꯒꯥꯔꯤ ꯃꯅꯨꯡꯗꯨꯗ ꯑꯃꯨꯛ ꯃꯥꯒꯤ ꯃꯤꯠꯁꯅꯥ ꯑꯅꯤꯗꯣ ꯇꯞꯅ ꯇꯞꯅ ꯂꯣꯊꯕ ꯍꯧꯔꯛꯂꯦ꯫ ꯃꯃꯤꯠ ꯑꯅꯤꯗꯨ ꯎꯏꯁꯤꯟꯗꯨꯅ ꯅꯤꯡꯉꯥꯏꯇꯅ ꯇꯨꯝꯕ ꯍꯧꯔꯛꯂꯦ꯫ ꯍꯟꯗꯛꯃꯨꯛꯇꯤ ꯅꯨꯡꯉꯥꯏꯅ ꯇꯨꯝꯕ ꯍꯧꯔꯛꯄꯗꯨꯗꯅꯤ ꯃꯥꯒꯤ ꯀꯥꯔꯗꯨꯒꯤ ꯃꯅꯤꯡꯂꯣꯝꯗꯒꯤ ꯀꯅꯥꯅꯣꯝꯅ ꯏꯜꯂꯛꯄꯗꯧꯅ ꯇꯧꯔꯛꯑꯦ꯫ ꯑꯃꯨꯛꯁꯨ ꯒꯥꯔꯤꯗꯣ ꯊꯣꯛ ꯊꯣꯛ ꯅꯣꯝꯂꯛꯄꯗꯧꯅꯁꯨ ꯇꯧꯏ꯫ ꯒꯥꯔꯤꯗꯨ ꯃꯅꯤꯡꯂꯣꯝꯗꯒꯤ ꯈꯖꯤꯛ ꯈꯖꯤꯛꯇꯒꯤ ꯑꯀꯟꯕ ꯁꯥꯐꯨ ꯑꯃꯗ ꯏꯜꯂꯛꯄꯗ ꯈꯪꯄ꯭ꯔꯦꯛ ꯈꯪꯉꯤ ꯌꯨꯍꯦꯟꯕ ꯍꯟꯗꯛꯃꯨꯛꯇꯤ꯫ "ꯀꯅꯥꯅꯣꯅꯦ?" ꯑꯁꯤ ꯍꯥꯏꯔꯒ ꯈꯪꯂꯥꯎ ꯂꯥꯎꯏ꯫ "ꯀꯅꯥꯅꯣ ꯑꯉꯥꯡ ꯃꯆꯥꯗꯧꯅ ꯑꯍꯤꯡꯁꯤꯗ ꯃꯤꯒꯤ ꯀꯥꯔ ꯃꯅꯤꯡ ꯏꯜꯂꯛꯏꯁꯤꯕꯣ?" ꯑꯁꯨꯝꯅ ꯍꯥꯏꯕꯗꯒꯤ ꯀꯥꯔꯗꯣ ꯑꯃꯨꯛ ꯏꯟꯕ ꯇꯣꯛꯈ꯭ꯔꯦ꯫ ꯃꯣꯡ ꯍꯥꯗ ꯇꯨꯃꯤꯟ ꯀꯥꯔꯗꯨ ꯍꯥꯟꯅꯒꯤ ꯐꯤꯕꯝꯗ ꯃꯆꯤ ꯂꯦꯡꯗꯅ ꯂꯩꯈ꯭ꯔꯦ꯫ ꯀꯥꯔꯗꯨ ꯑꯗꯨꯝꯅ ꯇꯨꯃꯤꯟ ꯂꯩꯈꯤꯕꯗꯒꯤ ꯃꯥꯁꯨ ꯑꯁꯥꯎꯕ ꯈꯔꯗꯤ ꯅꯦꯝꯊꯩ꯫ ꯉꯥꯏꯍꯥꯛꯇꯤ ꯃꯥꯁꯨ ꯃꯁꯥꯗꯨ ꯁꯥꯎꯅꯤꯡꯂꯨꯔꯕꯅꯤ꯫ ꯀꯅꯥꯅꯣ ꯀꯥꯔ ꯅꯣꯝꯂꯛꯏꯗꯣ? ꯈꯪꯗꯗꯤ ꯈꯪꯂꯒꯦ ꯍꯥꯏꯕꯒꯤ ꯃꯇꯥꯒꯨꯝ ꯂꯣꯜꯂꯤꯕ ꯊꯣꯡ ꯑꯗꯨ ꯍꯥꯡꯗꯣꯛꯂꯒ ꯃꯄꯥꯟꯗ ꯊꯣꯛꯂꯛꯑꯦ꯫ ꯑꯗꯨꯒ ꯀꯅꯥ ꯂꯩ ꯍꯥꯏꯗꯨꯅ ꯀꯥꯔꯗꯨꯒꯤ ꯑꯀꯣꯏꯕ ꯑꯃꯗꯤ ꯃꯅꯤꯡ ꯃꯌꯥ ꯆꯠꯇꯨꯅ ꯀꯣꯌꯦꯡ ꯍꯦꯛ ꯌꯦꯡꯉꯤ꯫ ꯀꯅꯥꯁꯨ ꯂꯩꯕ ꯎꯗꯦ꯫ ꯀꯣꯌꯦꯡ ꯌꯦꯡꯕꯗ ꯂꯩꯔꯗꯤ ꯁꯣꯏꯗꯅ ꯎꯒꯅꯤ ꯃꯍꯥꯛꯁꯨ ꯃꯤꯁꯛꯇꯣ꯫ ꯃꯥꯒꯤ ꯀꯥꯔꯗꯨ ꯅꯣꯝꯃ ꯅꯣꯝꯃꯒ ꯁꯥꯟꯅꯔꯝꯕꯗꯣ ꯃꯁꯥꯗꯨ ꯃꯦꯟ ꯍꯦꯛ ꯇꯥꯖꯗꯦ꯫ ꯑꯃꯨꯛꯁꯨ ꯀꯅꯥꯝꯇ ꯂꯩꯕ ꯎꯗ꯭ꯔꯕꯗ ꯑꯃꯨꯛꯁꯨ ꯈꯜꯂꯦ, ꯑꯗꯨꯗꯤ ꯑꯁꯨꯛ ꯊꯦꯡꯂꯕ ꯃꯇꯝꯁꯤꯗ ꯀꯅꯥꯅꯣ ꯃꯥꯒꯤ ꯀꯥꯔ ꯃꯅꯤꯡꯗ ꯏꯜꯂꯛꯏꯕꯁꯦ? ꯈꯜꯂꯨꯕꯗ ꯈꯖꯤꯛꯇꯤ ꯈꯧꯇꯞ ꯆꯥꯏ꯫ ꯉꯁꯤꯒꯤ ꯊꯧꯗꯣꯛꯁꯤꯅ ꯑꯍꯥꯟꯕꯅꯤ꯫ ꯑꯗꯨꯕꯨ ꯑꯃꯨꯛꯁꯨ ꯋꯥꯈꯜꯗꯨ ꯈꯔ ꯅꯨꯡꯉꯥꯏꯅꯕ ꯃꯗꯣꯝ ꯃꯪ ꯑꯣꯏꯔꯝꯅꯤ ꯍꯥꯏꯗꯅ ꯑꯃꯨꯛꯁꯨ ꯈꯟꯗꯣꯛꯑꯦ꯫ ꯑꯀꯣꯏꯕꯗꯨꯗ ꯌꯦꯡꯂꯦ꯫ ꯂꯩꯆꯤꯟꯅ ꯀꯨꯡꯅ ꯊꯥꯕꯒ ꯀꯅꯥꯁꯨ ꯂꯩꯕ ꯎꯗꯦ꯫ ꯅꯥꯁꯤꯛ ꯃꯈꯣꯡ ꯑꯗꯣꯝꯗ ꯃꯣꯕꯥꯏꯜꯒꯤ ꯐ꯭ꯂꯥꯁ ꯂꯥꯏꯠꯇꯨ ꯑꯃꯨꯛ ꯊꯥꯜꯂꯒ ꯀꯅꯥ ꯂꯩꯒꯦ ꯍꯥꯏꯗꯨꯅ ꯀꯣꯏꯌꯦꯡ ꯌꯦꯡꯉꯤ꯫ ꯑꯁꯨꯝꯅ ꯌꯦꯡꯕꯗ ꯀꯅꯥꯁꯨ ꯂꯩꯕ ꯎꯗꯕꯅꯤꯅ ꯃꯍꯥꯛ ꯃꯄꯥꯜꯗꯨꯗ ꯏꯪꯒ ꯏꯪꯉꯦ, ꯁꯨꯝ ꯂꯦꯞꯄꯒ ꯂꯩꯕꯗꯨ ꯏꯪꯁꯤꯜꯂꯛꯂꯕꯅꯤꯅ ꯃꯍꯥꯛ ꯑꯃꯨꯛ ꯃꯅꯤꯡꯒꯤ ꯀꯥꯔꯒꯤ ꯊꯣꯡꯗꯣ ꯍꯥꯡꯗꯣꯛꯂꯒ ꯇꯨꯝꯕ ꯆꯪꯂꯛꯂꯦ꯫ ꯇꯨꯝꯅꯕ ꯊꯧꯔꯥꯡ ꯇꯧꯕꯗ ꯍꯟꯗꯛꯃꯨꯛꯇꯤ ꯃꯁꯥꯗꯨ ꯇꯨꯝꯊꯧ ꯍꯥꯏꯕ ꯌꯥꯗ꯭ꯔꯦ꯫ ꯃꯃꯤꯠ ꯑꯅꯤꯗꯨꯁꯨ ꯎꯏꯁꯤꯜꯂꯨ ꯍꯥꯏꯕ ꯌꯥꯗ꯭ꯔꯦ꯫ ꯑꯍꯤꯡꯗꯨꯗ ꯃꯃꯤꯠ ꯁꯤꯡꯗꯨꯅ ꯂꯩꯔꯤ꯫ ꯃꯣꯕꯥꯏꯜꯗꯨꯗ ꯑꯃꯨꯛ ꯌꯦꯡꯉꯤ꯫ ꯒꯥꯔꯤ ꯁꯤ ꯍꯥꯏꯕ ꯀꯥꯎꯊꯣꯛꯑꯦ꯫ ꯄꯨꯡ ꯀꯌꯥꯃꯨꯛ ꯇꯥꯔꯒꯦ ꯍꯥꯏꯗꯨꯅ ꯆꯥꯎꯔꯥꯛꯅ ꯄꯨꯡ 1ꯒ ꯃꯤꯅꯤꯠ 15 ꯆꯠꯂꯝꯃꯦ꯫ ꯄꯨꯡ ꯌꯦꯡꯉꯤꯁꯤ ꯑꯇꯩ ꯀꯔꯤꯝꯇꯒꯤ ꯅꯠꯇꯦ, ꯅꯣꯡꯉꯥꯟꯕ ꯉꯥꯏꯕꯗ ꯋꯥꯕꯒꯤꯅꯤ꯫ ꯍꯟꯗꯛꯇꯤ ꯃꯍꯥꯛ ꯇꯨꯝꯅꯤꯡꯕ ꯐꯥꯎꯗ꯭ꯔꯦ꯫ ꯇꯨꯝꯕ ꯊꯦꯝꯅꯕ ꯍꯣꯠꯅꯩ꯫ ꯇꯨꯝꯊꯧ ꯍꯥꯏꯕ ꯁꯨꯛꯌꯥ ꯌꯥꯗ꯭ꯔꯦ꯫ ꯑꯁꯨꯝꯅ ꯇꯧꯔꯤꯉꯩ ꯂꯝꯕꯤ ꯂꯝꯖꯥꯎꯗꯨꯗ ꯃꯤ ꯑꯁꯤꯕ ꯊꯥꯡꯊꯣꯛꯄ ꯃꯥꯟꯕꯒꯤ ꯃꯑꯣꯡ ꯃꯇꯧ ꯂꯥꯡꯕ ꯇꯥꯔꯦ ꯃꯅꯥꯗꯨꯗ꯫ ꯀꯅꯥꯒꯨꯝꯕꯅ ꯍꯤꯡꯅ ꯍꯤꯡꯅ ꯀꯞꯄ, "ꯏꯃꯥꯒꯤ ꯏꯕꯨꯡꯉꯣ, ꯏꯃꯥꯕꯨ ꯀꯔꯤ ꯑꯣꯏꯔꯁꯤꯒꯦ?" ꯄꯨꯡ ꯌꯩꯗꯨꯅ ꯂꯝꯕꯤ ꯂꯝꯖꯥꯎꯗꯨꯗ ꯑꯁꯤꯕ ꯄꯨꯊꯣꯔꯛꯄ ꯄꯣꯠꯂꯣꯏꯗꯧꯒꯤ ꯃꯥꯟꯕ, ꯏꯁꯩ ꯁꯛꯄꯅ ꯏꯁꯩ ꯁꯛꯄ, ꯑꯁꯤ ꯑꯅꯥ ꯊꯣꯛꯂꯝꯗꯥꯏꯒꯤ, ꯄꯨꯊꯣꯛꯂꯝꯗꯥꯏꯒꯤ ꯅꯨꯄꯤ ꯑꯉꯥꯡꯒꯤ ꯃꯤꯀꯞ ꯃꯤꯔꯥꯎꯈꯣꯟ ꯂꯦꯞꯇꯅ ꯃꯥꯒꯤ ꯃꯅꯥꯗꯨꯗ ꯇꯥꯔꯛꯏ꯫ ꯃꯈꯣꯜꯁꯤꯡ ꯑꯗꯨꯅ ꯌꯨꯍꯦꯟꯕ ꯇꯨꯃꯤꯟ ꯒꯥꯔꯤꯗꯨꯒꯤ ꯃꯅꯨꯡꯗ ꯐꯝꯗꯨꯅ ꯂꯩꯕ ꯍꯩꯅꯔꯛꯇ꯭ꯔꯦ꯫ ꯌꯨꯍꯦꯟꯕ ꯃꯆꯤꯟꯗ ꯇꯞꯅ ꯁꯣꯜꯂꯦ꯫ ꯁꯣꯏꯗꯅ ꯑꯅꯛꯄꯁꯤꯗ ꯇꯥꯕ ꯈꯨꯟꯁꯤꯒꯤ ꯈꯨꯟꯖꯥꯁꯤꯡꯁꯦ ꯑꯍꯤꯡꯁꯤꯗ ꯂꯩꯇꯕ ꯌꯥꯎꯔ ꯃꯥꯜꯂꯦ꯫ ꯑꯗꯨꯅ ꯑꯊꯦꯡꯕ ꯑꯍꯤꯡꯁꯤꯗ ꯄꯣꯠꯂꯣꯏꯗꯨꯒꯤ ꯄꯨꯊꯣꯔꯛꯄ ꯁꯣꯏꯗꯅ ꯑꯣꯏꯒꯅꯤ ꯈꯜꯂꯤ꯫ ꯍꯧꯖꯤꯛꯄꯨ ꯅꯤꯡꯊꯝꯊꯥꯒꯤ ꯏꯪꯈ꯭ꯔꯕ ꯃꯤꯆꯤꯛ ꯃꯤꯔꯥꯎꯈꯣꯜ ꯇꯥꯗ꯭ꯔꯕ ꯑꯍꯤꯡꯒꯤ ꯃꯇꯝꯁꯤꯗ ꯄꯣꯠꯂꯣꯏꯗꯨꯁꯤꯕꯨ ꯁꯣꯏꯗꯅ ꯏꯪꯕ ꯇꯥꯔꯦ꯫ ꯀꯣꯛ ꯅꯣꯡꯉꯥꯟꯕ ꯉꯥꯏꯔꯒ ꯄꯣꯠꯂꯣꯏꯕ ꯌꯥꯕꯁꯤꯗꯕꯨ ꯃꯤ ꯈꯨꯗꯤꯡꯃꯛ ꯑꯆꯪꯕ ꯑꯍꯤꯡꯕ ꯁꯪꯁꯀꯥꯔ ꯌꯥꯎꯅꯗꯣꯏꯁꯤꯕꯨ ꯑꯋꯥꯕ ꯃꯥꯌꯣꯛ ꯌꯥꯔꯅꯤ꯫ ꯑꯗꯨꯅ ꯑꯃꯨꯛꯁꯨ ꯈꯜꯂꯨꯔꯒꯗꯤ ꯅꯨꯡꯉꯥꯏꯇꯦ꯫ ꯑꯁꯤꯕ ꯍꯥꯏꯕ ꯂꯥꯏꯁꯤꯗꯤ ꯑꯌꯨꯛ, ꯅꯨꯡꯊꯤꯜ, ꯅꯨꯃꯤꯗꯥꯡ, ꯑꯍꯤꯡ ꯍꯥꯏꯗꯅ ꯈꯥꯏꯗꯅꯗꯤ ꯂꯩꯇꯦ꯫ ꯃꯥꯅ ꯄꯨꯅꯤꯡꯕ, ꯂꯧꯅꯤꯡꯕ ꯃꯇꯝꯗ ꯍꯦꯛꯇꯃꯛ ꯃꯤꯗꯣ ꯄꯨꯗꯨꯅ ꯆꯠꯂꯦ꯫ ꯀꯩꯅꯣ ꯈꯪꯗꯦ, ꯍꯥꯏꯐꯝ ꯈꯪꯗꯦ꯫ ꯀꯅꯥꯅꯕꯨ ꯑꯁꯤ ꯂꯥꯏꯕꯨ ꯊꯤꯡꯂꯨꯕ ꯉꯝꯒꯅꯤ? ꯑꯍꯤꯡꯅꯤ ꯍꯥꯏꯗꯅ ꯊꯋꯥꯏ ꯄꯨꯈꯤꯅꯨ, ꯀꯔꯝꯅ ꯈꯥꯝꯂꯨꯅꯤ? ꯃꯥꯕꯨ ꯊꯤꯡꯕ ꯉꯝꯕ ꯀꯅꯥꯁꯨ ꯃꯇꯤꯛ ꯃꯌꯥꯏ ꯂꯩꯇꯦ꯫ ꯑꯁꯨꯝꯅ ꯀꯞꯂ ꯂꯥꯎꯅꯕꯒꯤ ꯃꯈꯣꯜ ꯃꯔꯛꯇꯨꯗ ꯃꯍꯥꯛꯁꯨ ꯀꯔꯤꯁꯨ ꯊꯣꯛꯅꯗꯕ, ꯃꯁꯛ ꯃꯁꯥ ꯈꯪꯗꯕ ꯁꯤꯔꯤꯕ ꯃꯤꯗꯨꯒꯤ ꯑꯃꯗꯤ ꯏꯃꯨꯡ ꯃꯅꯨꯡꯒꯤ ꯃꯤꯑꯣꯏꯁꯤꯡꯒꯤ ꯃꯔꯝꯗ ꯈꯜꯂꯨꯕꯗ ꯅꯨꯡꯉꯥꯏꯖꯔꯝꯗꯦ꯫ ꯑꯍꯤꯡꯒ ꯑꯣꯏꯔꯦ, ꯅꯤꯡꯊꯝꯊꯥꯒ ꯑꯣꯏꯔꯦ꯫ ꯑꯍꯤꯡꯁꯤꯗ ꯀꯅꯥꯁꯨ ꯍꯔꯥꯎ ꯍꯔꯥꯎ, ꯏꯪꯒ ꯏꯪꯕꯁꯤꯗ ꯄꯣꯠꯂꯣꯏꯕ ꯌꯥꯎꯕ ꯃꯪꯗ ꯆꯠꯅꯤꯡꯂꯣꯏ꯫ ꯅꯠꯇ꯭ꯔꯒꯅ ꯑꯍꯤꯡꯁꯤꯗ ꯄꯣꯠꯂꯣꯏꯗ꯭ꯔꯃꯛꯁꯨ ꯍꯌꯦꯡ ꯅꯣꯡꯉꯥꯜꯂꯒ ꯑꯗꯨꯃꯛ ꯄꯣꯠꯂꯣꯏꯕ ꯌꯥꯕꯗꯨꯕꯨ꯫ ꯈꯪꯗ꯭ꯔꯦꯗ, ꯃꯤ ꯃꯤꯒꯤ ꯑꯄꯥꯝꯕꯁꯦ꯫ ꯑꯁꯨꯝꯅ ꯃꯍꯥꯛ ꯁꯤꯔꯤꯕ ꯏꯃꯨꯡꯗꯨꯒꯤ ꯃꯔꯝꯗ ꯋꯥꯈꯜ ꯃꯣꯟ ꯃꯣꯟ ꯈꯜꯂꯤ꯫ ꯀꯥꯔ ꯃꯅꯨꯡꯗ ꯇꯨꯃꯤꯟ ꯑꯁꯤꯕ ꯄꯨꯊꯣꯔꯛꯄꯒꯤ ꯄꯨꯡ ꯏꯁꯩ ꯃꯈꯣꯜꯗꯣ ꯃꯍꯥꯛ ꯇꯥꯗꯨꯅ ꯂꯩ꯫ ꯃꯈꯣꯜ ꯑꯗꯨ ꯌꯥꯝ ꯂꯥꯞꯂꯤꯉꯩꯗꯒꯤ ꯑꯣꯏꯅ ꯇꯥꯕꯗꯧꯅꯁꯨ ꯇꯧꯏ꯫ ꯑꯁꯤꯕꯗꯤ ꯃꯥꯅ ꯂꯩꯔꯤꯕ ꯃꯄꯥꯗꯨ ꯂꯥꯜꯂꯒꯗꯤ ꯁꯨꯡꯄꯨ ꯄꯨꯔꯛꯇ꯭ꯔꯦ꯫ ꯁꯨꯞꯅꯇꯒꯤ ꯃꯈꯣꯜꯇꯅꯤ ꯇꯥꯔꯤꯕ꯫ ꯀꯞꯅ ꯂꯥꯎꯅꯕꯒꯤ, ꯄꯨꯡ ꯃꯥꯡꯒꯪ ꯊꯤꯟꯕꯒꯤ ꯃꯈꯣꯜ ꯅꯠꯇꯅ ꯑꯇꯩ ꯀꯔꯤꯁꯨ ꯊꯣꯏꯗꯣꯛꯄ ꯇꯥꯗꯦ꯫ ꯌꯣꯍꯦꯟꯕ ꯃꯅꯥ ꯊꯥꯡꯒꯠꯇꯨꯅ ꯇꯥꯔꯦ꯫ ꯑꯗꯨꯝꯅ ꯄꯨꯡ ꯊꯤꯟꯕ, ꯀꯞꯅ ꯂꯥꯎꯅꯕꯒꯤ ꯃꯈꯣꯜꯅ ꯇꯞꯅ ꯇꯞꯅ ꯃꯥꯏꯀꯩ ꯈꯨꯗꯤꯡꯃꯛ ꯁꯟꯗꯣꯛꯄ ꯍꯧꯔꯛꯄꯗ, ꯑꯃꯨꯛ ꯑꯊꯥꯞꯄꯗ ꯍꯨꯏ ꯃꯌꯥꯝ ꯍꯧꯅꯗꯨꯅ ꯀꯞꯄꯒꯤ ꯃꯈꯣꯜ ꯇꯥꯕ ꯍꯧꯔꯛꯑꯦ꯫ ꯃꯈꯣꯜꯁꯤꯡꯁꯤꯅ ꯀꯨꯝꯒ ꯂꯥꯏꯒ ꯄꯥꯕꯒ ꯆꯞ ꯃꯥꯟꯅꯈ꯭ꯔꯦ꯫ ꯃꯁꯥꯗ ꯃꯈꯣꯜꯁꯤꯡ ꯑꯗꯨ ꯇꯥꯔꯨꯕꯗ ꯏꯍꯩ ꯍꯩꯅꯗꯕꯒꯨꯝꯕ ꯑꯃ ꯐꯥꯎꯕ ꯍꯧꯔꯛꯂꯦ꯫ ꯂꯩꯆꯤꯟꯒ ꯊꯥꯕꯒ ꯃꯝꯒ ꯃꯝꯂꯦ꯫ ꯀꯔꯤꯒꯨꯝꯕ ꯑꯃꯝꯕꯗꯨꯗ ꯑꯁꯤꯕꯗꯨ ꯄꯨꯗꯨꯅ ꯂꯥꯛꯄꯗ ꯃꯤꯁꯤꯡꯗꯨꯁꯨ ꯁꯣꯏꯗꯅ ꯑꯃꯝꯕꯁꯤꯗ ꯅꯥꯇꯩ ꯆꯥꯔꯔꯣꯏ꯫ ꯑꯗꯨꯅ ꯃꯥꯒꯤ ꯒꯥꯔꯤꯒꯤ ꯃꯃꯥꯡꯗ ꯂꯥꯏꯠ ꯑꯅꯤꯗꯣ ꯃꯅꯤꯡ ꯁꯤꯠꯇꯒꯤ ꯃꯈꯨꯠ ꯂꯥꯝꯃꯒ ꯊꯥꯜꯂꯦ꯫ ꯂꯥꯏꯠꯇꯨ ꯊꯥꯟꯕꯗꯒꯤꯗꯤ ꯑꯃꯝꯕꯗꯨ ꯈꯔ ꯃꯈꯩꯗꯤ ꯐꯩ꯫ ꯂꯩꯆꯤꯟ ꯊꯥꯡꯂꯕꯁꯨ ꯍꯥꯏꯐꯦꯠ ꯀꯅꯥ ꯂꯥꯛꯏ, ꯀꯅꯥ ꯂꯥꯛꯇꯦ ꯍꯥꯏꯕꯗꯨ ꯌꯦꯡꯕꯗ ꯏꯔꯥꯏ ꯂꯥꯏꯅ ꯈꯪꯏ꯫ ꯃꯩꯉꯥꯜ ꯑꯗꯨꯅ ꯐꯅ ꯁꯥꯡꯅ ꯀꯥꯞꯊꯣꯛꯄꯒ ꯆꯠꯂꯦ꯫ ꯃꯩꯉꯥꯜꯗꯨꯅ ꯑꯃꯝꯕꯗꯣ 10% ꯃꯨꯛꯇꯤ ꯀꯣꯛꯍꯜꯂꯦ ꯍꯥꯏꯕ ꯌꯥꯏ꯫ ꯑꯁꯨꯝꯅ ꯂꯥꯏꯠꯇꯨ ꯊꯥꯜꯂꯒ ꯒꯥꯔꯤꯗꯨꯒꯤ ꯃꯅꯨꯡꯗ ꯇꯨꯃꯤꯟ ꯐꯝꯂꯒ ꯂꯩ ꯌꯨꯍꯦꯟꯕ꯫ ꯍꯨꯏ ꯀꯞꯄ, ꯄꯨꯡ ꯊꯤꯟꯕꯒꯤ, ꯀꯣꯔꯇꯥꯟ ꯌꯩꯕꯒꯤ ꯃꯈꯣꯜꯁꯨ ꯂꯦꯞꯂꯝꯗꯦ꯫ ꯐꯅ ꯀꯨꯏꯅ ꯃꯈꯣꯜꯗꯨ ꯑꯗꯨꯃꯛ ꯇꯥꯏ꯫ ꯑꯗꯨꯕꯨ ꯑꯃꯝꯕꯗꯨꯗꯗꯤ ꯑꯁꯤꯕ ꯍꯛꯆꯥꯡꯗꯨ ꯄꯣꯠꯂꯣꯏꯕꯒꯤꯗꯤ ꯄꯨꯊꯣꯔꯛꯇꯦ꯫ ꯑꯁꯨꯝꯅ ꯇꯧꯔꯛꯄꯁꯤꯗ ꯃꯉꯣꯟꯗ ꯌꯥꯝꯅ ꯆꯃꯝꯅꯕ ꯑꯃꯗꯤ ꯐꯥꯎꯔꯤ꯫ ꯃꯈꯣꯜꯇꯃꯛ ꯇꯥꯏ, ꯑꯁꯤꯕ ꯄꯨꯊꯣꯔꯛꯄꯗꯤ ꯎꯗꯦ꯫ ꯃꯈꯣꯏꯒꯤꯁꯤꯕꯨ ꯀꯔꯝ ꯇꯧꯔꯤꯅꯣ? ꯑꯔꯥꯞꯄꯗꯒꯤ ꯃꯈꯣꯜꯇꯃꯛ ꯑꯣꯏꯖꯥꯠꯂꯥ? ꯑꯗꯨꯕꯨ ꯃꯈꯣꯜ ꯈꯨꯇꯥꯁꯤꯒ ꯍꯥꯏꯔꯗꯤ ꯂꯝꯕꯤꯁꯤꯒꯤ ꯃꯄꯥ ꯐꯥꯎꯗꯨꯅ ꯂꯥꯛꯐꯝ ꯊꯣꯛꯏ꯫ ꯑꯁꯤ ꯈꯜꯂꯗꯨꯅ ꯐꯅ ꯀꯨꯏꯅ ꯒꯥꯔꯤꯒꯤ ꯃꯃꯥꯡ ꯂꯥꯏꯠꯇꯨ ꯊꯥꯟꯗꯣꯛꯇꯨꯅ ꯊꯝꯃꯤ꯫ ꯑꯗꯨꯕꯨ ꯑꯁꯤꯕꯗꯨ ꯂꯝꯕꯤꯗꯨꯗ ꯄꯨꯔꯛꯄꯒꯤ ꯃꯃꯤ ꯑꯃ ꯎꯔꯛꯇ꯭ꯔꯕꯗꯨꯗ ꯃꯥꯒꯤ ꯒꯥꯔꯤꯒꯤ ꯕꯦꯇ꯭ꯔꯤꯗꯣ ꯁꯣꯏꯗꯅ ꯂꯣꯏꯕ ꯇꯥꯔꯦ ꯈꯟꯗꯨꯅ ꯂꯥꯏꯠꯇꯨ ꯃꯨꯊꯠꯈ꯭ꯔꯦ꯫ ꯂꯥꯏꯠꯇꯨ ꯃꯨꯊꯠꯄꯗꯒꯤ ꯑꯃꯨꯛ ꯑꯀꯣꯏꯕꯗꯨꯗ ꯍꯥꯟꯅꯒꯤ ꯃꯍꯧꯁꯥꯒꯤ ꯐꯤꯕꯝꯗꯨꯗ ꯍꯟꯖꯤꯟꯈ꯭ꯔꯦ꯫ ꯄꯨꯝꯃꯝ ꯃꯝꯍꯧꯔꯦ ꯑꯀꯣꯏꯕꯗ ꯑꯃꯨꯛ꯫ ꯃꯍꯥꯛꯁꯨ ꯑꯃꯨꯛ ꯇꯨꯝꯅꯤꯡꯕ ꯐꯥꯎꯔꯛꯑꯦ꯫ ꯐꯅ ꯀꯨꯏꯅ ꯇꯨꯝꯕ ꯌꯥꯔꯝꯗ꯭ꯔꯕꯗꯣ ꯈꯖꯤꯛ ꯈꯖꯤꯛꯇꯒꯤ ꯑꯃꯨꯛ ꯇꯨꯝꯕ ꯊꯦꯝꯅꯕ ꯑꯃꯨꯛ ꯍꯣꯠꯅꯔꯛꯄꯗ ꯃꯃꯤꯠ ꯑꯅꯤꯗꯣ ꯎꯏꯁꯤꯟꯒꯦ ꯎꯏꯁꯤꯟꯒꯦ ꯇꯧꯕꯒꯅꯤ ꯃꯥꯒꯤ ꯃꯤꯡꯁꯦꯜ ꯃꯃꯥꯡꯗꯨꯗ ꯎꯔꯛꯑꯦ꯫ ꯂꯥꯃꯩ ꯊꯥꯟꯕꯤꯗꯧꯅ ꯇꯧꯕ ꯃꯩꯕꯨꯜ ꯄꯔꯦꯡ ꯄꯔꯦꯡ ꯄꯥꯏꯕ ꯎꯔꯝꯃꯤ ꯂꯝꯕꯤꯗꯨꯗ꯫ ꯐꯅꯁꯨ ꯀꯨꯡꯅ ꯂꯩꯆꯤꯟꯕꯨꯗꯤ ꯊꯥꯔꯤ, ꯑꯗꯨ ꯑꯣꯏꯔꯁꯨ ꯃꯔꯛ ꯑꯗꯨꯗ ꯂꯤꯄꯦꯠ ꯂꯤꯄꯦꯠ ꯃꯩꯕꯨꯜꯁꯤꯡ ꯑꯗꯨ ꯀꯣꯏꯄꯥꯏ ꯄꯥꯏꯗꯨꯅ ꯁꯥꯟꯅꯕꯗꯧꯅ ꯇꯧꯏ꯫ ꯌꯣꯍꯦꯟꯕꯁꯨ ꯃꯃꯤꯠꯇꯣ ꯐꯥꯛꯂꯤ ꯐꯥꯛꯂꯤ ꯃꯄꯥꯟꯗ ꯑꯏꯪꯕ ꯁꯥꯐꯨ ꯀꯟꯕ ꯅꯨꯡꯁꯤꯠ ꯁꯤꯠꯄꯗꯧꯅ ꯇꯧꯕꯁꯨ ꯌꯥꯎꯔꯛꯏ꯫ ꯅꯥꯁꯤꯛ ꯃꯇꯣꯜꯁꯤꯡꯗꯨꯗ ꯑꯏꯪꯕ ꯅꯨꯡꯁꯤꯠꯅ ꯁꯥꯐꯨ ꯀꯟꯅ ꯁꯤꯠꯆꯜꯂꯛꯄꯅ ꯃꯈꯣꯜ ꯑꯃꯁꯨ ꯋꯨ ꯋꯨ ꯂꯥꯎꯕꯗꯧꯅ ꯇꯧꯕ ꯑꯃꯁꯨ ꯇꯥꯔꯤ꯫ ꯑꯁꯨꯝꯅ ꯅꯨꯡꯁꯤꯠꯇꯨꯅ ꯁꯥꯐꯨ ꯀꯟꯅ ꯁꯤꯠꯆꯔꯕꯁꯨ ꯃꯩꯕꯨꯜꯁꯤꯡꯗꯨꯗꯤ ꯃꯨꯠꯄ ꯀꯧꯕ ꯂꯩꯇꯦ꯫ ꯍꯦꯟꯅ ꯑꯗꯨꯝ ꯃꯩꯕꯨꯜꯗꯣ ꯆꯥꯎꯅ ꯆꯥꯎꯅ ꯆꯥꯛꯈꯠꯂꯛꯑꯦ꯫ ꯃꯀꯥ ꯐꯅ ꯃꯩꯕꯨꯜꯁꯤꯡ ꯑꯗꯨ ꯑꯃꯗꯒꯤ ꯑꯅꯤ, ꯑꯍꯨꯝ, ꯇꯞꯅ ꯇꯞꯅ ꯃꯁꯥ ꯂꯣꯡꯊꯣꯔꯛꯄꯒꯨꯝ ꯁꯟꯇꯣꯔꯛꯄꯒꯨꯝꯁꯨ ꯇꯧꯏ꯫ ꯀꯔꯤꯅꯣ ꯍꯥꯏꯐꯝ ꯈꯪꯗꯕ ꯑꯃꯗꯤ ꯑꯗꯨꯝ ꯏꯔꯣꯏꯅꯗꯨꯅ ꯆꯠꯂꯤ꯫ ꯃꯗꯨ ꯎꯕꯗ ꯇꯨꯝꯅꯤꯡꯂꯝꯕꯅ ꯉꯥꯎꯔꯕ ꯃꯃꯤꯠ ꯑꯅꯤꯗꯣ ꯈꯪꯁꯤꯡ ꯁꯤꯡꯕꯗꯧꯅꯁꯨ ꯇꯧꯏ꯫ ꯀꯨꯐꯦꯠ ꯀꯥꯐꯦꯠ ꯌꯦꯡꯂꯝꯕꯗꯒꯤ ꯐꯨꯛ ꯍꯧꯒꯠꯂꯒ ꯒꯥꯔꯤꯒꯤ ꯃꯤꯡꯁꯦꯜꯗꯨ ꯇꯝꯅ ꯆꯪꯁꯤꯟꯈ꯭ꯔꯒ ꯃꯃꯤꯠ ꯑꯅꯤꯗꯣ ꯂꯥꯎꯊꯣꯛꯇꯨꯅ ꯀꯨꯞꯇꯅ ꯌꯦꯡꯂꯤ꯫ ꯃꯩꯕꯨꯜꯁꯤꯡꯅ ꯂꯤꯄꯠ ꯂꯤꯄꯠ ꯄꯥꯏꯔꯒ ꯂꯩꯕꯗꯨ ꯎꯔꯦ꯫ ꯃꯗꯨ ꯎꯕꯗ ꯈꯪꯍꯥꯏ ꯈꯪꯖꯤꯟꯗ ꯍꯥꯏꯔꯦ, "ꯁꯤꯗꯤ ꯂꯥꯃꯩ ꯊꯥꯟꯕꯤ ꯅꯠꯇ꯭ꯔꯥ? That means ꯃꯔꯁ ꯒ꯭ꯌꯥꯁ, ꯍꯥꯏꯕꯗꯤ ꯄꯠꯊ ꯄꯨꯝꯊꯔꯕ ꯃꯅꯥ ꯃꯁꯤꯡ, ꯁꯥ ꯉꯥꯒꯤ ꯍꯛꯆꯥꯡꯁꯤꯡꯁꯤꯅ ꯃꯇꯝ ꯀꯌꯥꯗꯒꯤ ꯗꯤꯀꯝꯄꯣꯁ ꯇꯧꯔꯛꯄꯅ ꯁ꯭ꯋꯥꯝꯄꯤ ꯑꯣꯏꯕ ꯑꯦꯔꯤꯌꯥꯗ ꯄꯨꯝꯊꯔꯛꯄꯗꯒꯤ ꯃꯗꯨꯗ ꯑꯣꯏꯔꯛꯄ ꯁꯨꯡꯉꯛꯄ ꯃꯔꯁ ꯒ꯭ꯌꯥꯁ ꯍꯥꯏꯕꯗꯣ ꯃꯁꯤ ꯑꯣꯏꯒꯅꯤ꯫ ꯄꯥꯇꯤ ꯈꯣꯝꯊꯤꯗꯒꯤ ꯊꯣꯔꯛꯄ ꯒ꯭ꯌꯥꯁ ꯃꯈꯜꯁꯤꯕꯨ ꯑꯩꯈꯣꯏꯒꯤ ꯏꯄꯥ ꯏꯄꯨꯁꯤꯡꯅꯗꯤ ꯂꯥꯃꯩ ꯊꯥꯟꯕꯤ ꯍꯥꯏꯔꯒ ꯈꯪꯅꯩ꯫" ꯑꯁꯨꯝꯅ ꯂꯥꯃꯩꯊꯥꯟꯕꯤꯅ ꯀꯣꯏꯄꯥꯏ ꯄꯥꯏꯗꯨꯅ ꯂꯩꯔꯤ꯫ ꯂꯩꯔꯝꯕꯗꯒꯤ ꯑꯃꯝꯕꯗꯨꯗ ꯑꯉꯥꯟꯕꯒꯤ ꯃꯉꯥꯜ ꯈꯖꯤꯛ ꯈꯖꯤꯛꯁꯨ ꯐꯥꯎꯔꯝꯃꯤ꯫ ꯑꯁꯨꯝꯅ ꯃꯥꯒꯤ ꯃꯃꯤꯠꯇ ꯃꯩꯕꯨꯜ ꯄꯥꯏꯕ ꯎꯔꯤꯉꯩ ꯃꯔꯛꯇꯨꯗ ꯃꯩꯈꯣꯏ ꯆꯐꯨ ꯄꯥꯏꯕ ꯅꯤꯄꯥ ꯑꯃ ꯃꯥꯡꯗ ꯂꯥꯛꯂꯤꯕꯗꯨ ꯎꯔꯛꯏ꯫ ꯅꯨꯄꯥꯗꯨꯒꯤ ꯃꯇꯨꯡꯗꯅ ꯄꯨꯡ ꯊꯤꯟꯕ ꯀꯣꯔꯇꯥꯟ ꯅꯤꯕ ꯅꯨꯄꯥꯁꯤꯡ꯫ ꯅꯨꯄꯥꯁꯤꯡꯗꯨꯒꯤ ꯃꯥꯏꯊꯣꯡꯗꯣ ꯃꯌꯦꯛ ꯁꯦꯡꯐꯥꯠꯇꯅ ꯂꯩꯆꯤꯟ ꯅꯣꯡꯐꯥꯏ ꯃꯔꯛꯇꯨꯗ ꯂꯥꯛꯄ ꯎꯏ꯫ ꯃꯗꯨ ꯎꯕꯗ ꯃꯥ ꯍꯦꯟꯅ ꯊꯋꯥꯏ ꯇꯥꯅ ꯃꯤꯡꯁꯦꯜꯗꯨꯗ ꯌꯦꯡꯏ꯫ ꯃꯤꯡꯁꯦꯜꯗ ꯏꯁꯤꯡ ꯃꯅꯤꯜ ꯀꯥꯔꯤꯕꯗꯨ ꯍꯥꯏꯐꯦꯠ ꯃꯥꯅ ꯎꯔꯤꯕꯗꯣ ꯃꯌꯦꯛ ꯁꯦꯡꯅ ꯎꯅꯕ ꯍꯥꯏꯗꯅ ꯇꯩꯊꯣꯛꯂꯝꯃꯤ꯫ ꯃꯥꯅ ꯎꯔꯤꯕ ꯑꯀꯤꯕ ꯁꯛꯇꯝ ꯑꯗꯨ ꯎꯕꯗ ꯃꯍꯥꯛꯇꯤ ꯃꯤꯍꯨꯜ ꯊꯧꯗꯥ ꯁꯨꯈꯤꯗ꯭ꯔꯦ꯫ ꯃꯃꯥꯏ ꯁꯤꯠ ꯅꯥꯟꯕ ꯅꯨꯄꯤꯗꯨꯅ ꯃꯆꯤꯟꯕꯥꯟ ꯃꯊꯛ ꯃꯈꯥ ꯑꯅꯤꯈꯛ ꯂꯦꯡ ꯂꯦꯡ ꯆꯠꯂꯒ ꯂꯝꯕꯤ ꯂꯝꯖꯥꯎ ꯑꯗꯨꯗ ꯀꯞ ꯀꯞꯇꯨꯅ ꯆꯠꯄꯗꯨꯗꯤ ꯂꯣꯏꯔꯦ, ꯃꯤꯍꯨꯜ ꯃꯐꯝ ꯁꯨꯈꯤꯗ꯭ꯔꯦ꯫ ꯁꯥꯏꯟꯁꯀꯤ ꯁꯥꯇ꯭ꯔꯅꯤ, ꯃꯦꯗꯤꯀꯦꯜ ꯁ꯭ꯇꯨꯗꯦꯟ ꯑꯃ ꯑꯣꯏꯔꯨꯕꯅ ꯑꯁꯤꯕ ꯍꯛꯆꯥꯡ ꯀꯌꯥ ꯗꯤꯁꯁꯦꯛꯁꯟ ꯇꯧꯗꯨꯅ ꯂꯥꯛꯈ꯭ꯔꯕꯅꯤ꯫ ꯑꯗꯨꯒ ꯀꯔꯤꯒꯤ ꯉꯁꯤꯅ ꯃꯁꯥꯃꯛ ꯗꯣꯛꯇꯔꯒꯤ ꯄ꯭ꯔꯣꯐꯦꯁꯟꯁꯤꯗ ꯆꯪꯁꯤꯜꯂꯕꯁꯨ ꯀꯔꯤꯒꯤꯗꯃꯛ ꯑꯁꯨꯛ ꯌꯥꯝꯅ ꯁꯨꯄꯔꯁꯇꯤꯇꯤꯌꯁ ꯑꯣꯏꯔꯛꯂꯤꯕ? ꯃꯍꯥꯛꯀꯤ ꯋꯥꯈꯜꯅꯔ? ꯃꯍꯥꯛꯅ ꯃꯃꯤꯠꯇ ꯎꯔꯤꯕꯁꯤꯡꯁꯦ ꯍꯥꯏꯕꯒꯤ ꯋꯥꯈꯜꯗ ꯈꯜꯂꯛꯑꯦ꯫ ꯀꯔꯤꯒꯤꯁꯨ ꯈꯜꯂꯣꯏꯗꯣꯔꯤ? ꯉꯁꯤ ꯊꯦꯡꯅꯔꯤꯕ ꯊꯧꯗꯣꯛꯁꯤꯒꯨꯝ ꯑꯃꯨꯛꯇ ꯃꯃꯥꯡꯗ ꯃꯍꯥꯛ ꯈꯛ ꯊꯦꯡꯅꯗ꯭ꯔꯤ꯫ ꯑꯀꯤꯕ ꯍꯥꯏꯕꯗꯨꯒ ꯂꯣꯏꯅꯅ ꯃꯁꯥꯗ ꯈꯪꯅꯤꯡꯕ, ꯂꯥꯡꯇꯛꯅꯕ, ꯀ꯭ꯌꯨꯔꯤꯌꯣꯁꯤꯇꯤ ꯑꯃ ꯃꯁꯥꯗ ꯐꯥꯎꯏ꯫ ꯑꯃꯔꯣꯝꯗ ꯃꯥꯅ ꯎꯔꯤꯁꯦ ꯄꯦꯔꯥꯅꯣꯔꯃꯦꯜ ꯑꯦꯛꯇꯤꯚꯤꯇꯤꯔꯥ ꯍꯥꯏꯕꯒꯤ ꯋꯥꯈꯜꯗ ꯇꯠꯇꯅ ꯈꯟꯕ ꯁꯧꯔꯛꯏ꯫ ꯀꯔꯤꯅꯣ, ꯀꯅꯥꯅꯣ ꯃꯁꯛꯁꯨ ꯈꯪꯗꯕ, ꯑꯀꯤꯕ ꯐꯤꯕꯝ, ꯀꯥꯏꯔꯕ ꯁꯔꯨꯛ, ꯐꯤꯉꯧ ꯁꯦꯠꯄꯤ ꯅꯨꯄꯥ ꯅꯨꯄꯤ ꯄꯔꯦꯡ ꯄꯔꯦꯡ, ꯑꯗꯨꯁꯨ ꯃꯥꯡ ꯊꯥꯗꯨꯅ ꯂꯦꯞꯇꯨꯅ ꯆꯠꯂꯤ꯫ ꯑꯁꯨꯝꯅ ꯃꯥꯒꯤ ꯃꯤꯠꯃꯥꯡꯗ ꯄ꯭ꯔꯣꯁꯦꯁꯟ ꯆꯠꯄꯒꯨꯝ ꯄꯔꯦꯡ ꯁꯥꯅ ꯂꯦꯞꯇꯨꯅ ꯆꯠꯄꯗꯣ ꯃꯃꯤꯠꯇꯣ ꯀꯨꯞꯇꯕ ꯃꯈꯩ ꯌꯦꯡꯗꯨꯅ ꯂꯩ꯫ ꯑꯁꯨꯝꯅ ꯌꯦꯡꯗꯨꯅ ꯂꯩꯔꯤꯉꯩ ꯑꯃꯨꯛ ꯀꯗꯣꯝꯗꯒꯤꯅꯣ ꯈꯪꯍꯧꯗꯦ, ꯁꯔꯨ ꯄꯣꯂꯥꯡ ꯃꯔꯤ, ꯍ꯭ꯌꯨꯃꯦꯟ ꯁ꯭ꯀꯦꯂꯦꯇꯟ ꯃꯔꯤꯅ ꯃꯔꯦꯡꯕꯥꯟꯗ ꯀꯨ ꯑꯃ ꯊꯥꯡꯒꯠꯇꯨꯅ ꯂꯦꯡꯖꯨꯝꯗ ꯃꯌꯥꯝ ꯆꯠꯂꯤꯕꯗꯨꯒꯤ ꯇꯨꯡ ꯏꯔꯣꯏ ꯂꯣꯏꯕꯗ ꯏꯟꯅꯗꯨꯅ ꯂꯥꯛꯂꯤꯕꯗꯣ ꯃꯍꯥꯛ ꯃꯃꯤꯠꯃꯛꯅ ꯎꯔꯦ꯫ ꯃꯗꯨ ꯎꯕꯗ ꯌꯨꯍꯦꯟꯕ ꯑꯃꯨꯛꯀ ꯍꯦꯟꯅ ꯂꯋꯥꯏ ꯂꯨꯇꯣꯟ ꯁꯥꯠꯂꯦ꯫ ꯃꯍꯥꯛꯅ ꯎꯔꯤꯕꯁꯦ ꯀꯔꯤꯅꯣ ꯈꯜꯂꯨꯕꯗ, ꯑꯍꯤꯡꯁꯤꯗ ꯃꯥꯅ ꯎꯔꯤꯕꯁꯤꯡꯁꯦ ꯋꯥꯈꯜꯅꯔ? ꯁꯣꯏꯗꯅ ꯋꯥꯈꯜꯅ ꯑꯣꯏꯒꯅꯤ꯫ ꯃꯁꯤꯡ ꯃꯔꯥꯡ ꯑꯣꯏꯅ ꯎꯔꯤꯕꯁꯤꯡꯁꯤ ꯃꯥꯒꯤ ꯕ꯭ꯔꯦꯟꯅ ꯂꯥꯝꯁꯤꯟꯗꯨꯅ ꯈꯜꯂꯨꯕꯗ ꯁ꯭ꯇ꯭ꯔꯦꯁꯀ ꯂꯩꯕꯒ ꯍꯦꯂꯨꯁꯤꯅꯦꯁꯟ ꯇꯧꯔꯤꯅꯤ ꯍꯥꯏꯅ ꯈꯜꯂꯝꯃꯤ꯫ ꯎꯔꯤꯕꯁꯤꯡꯁꯦ ꯑꯁꯦꯡꯕ ꯑꯝꯇ ꯅꯠꯇꯦ꯫ ꯊꯧꯗꯣꯛꯁꯤꯡꯁꯦ ꯃꯤꯅꯝꯕ ꯉꯥꯛꯇꯅꯤ꯫ ꯅꯠꯇ꯭ꯔꯗꯤ ꯀꯩꯗꯧꯅꯨꯡꯗ ꯎꯔꯝꯂꯣꯏ ꯑꯁꯤꯒꯨꯝꯕ ꯁꯛꯇꯝꯁꯦ꯫ ꯃꯆꯤꯟꯗ ꯃꯨꯔꯨꯝ ꯃꯨꯔꯨꯝ ꯁꯣꯜꯂꯤ꯫ ꯑꯩꯒꯤ ꯋꯥꯈꯜꯅꯅꯤ꯫ ꯉꯁꯤ ꯑꯣꯄꯔꯦꯁꯟ ꯊꯤꯌꯦꯇꯔꯗ ꯁꯤꯈꯤꯕ ꯊꯋꯥꯏ ꯀꯟꯕ ꯉꯝꯗ꯭ꯔꯕꯗ ꯅꯍꯥ ꯑꯗꯨꯒꯤ ꯈꯜꯂꯨꯕꯗ ꯇꯧꯔꯤꯅꯤ꯫ ꯑꯁꯨꯝꯅ ꯃꯥꯒꯤ ꯋꯥꯈꯜꯗ ꯈꯜꯂꯤ꯫ ꯁꯔꯨ ꯄꯣꯂꯥꯡ ꯃꯔꯤꯗꯨꯅ ꯀꯨꯗꯨ ꯄꯨꯗꯨꯅ ꯃꯥꯒꯤ ꯃꯃꯥꯡꯗ ꯇꯨꯕꯠ ꯂꯥꯟꯅ ꯂꯥꯛꯂꯝꯃꯤ꯫ ꯀꯨꯗꯣ ꯃꯥꯒꯤ ꯀꯥꯔꯗꯨꯒꯤ ꯃꯄꯥ ꯂꯥꯟꯅ ꯂꯥꯛꯄꯗꯨꯗꯗꯤ ꯃꯥꯒꯤ ꯃꯃꯥꯡꯒꯤ ꯂꯥꯏꯠꯇꯨ ꯐ꯭ꯂꯤꯀꯔꯤꯡ ꯇꯧꯔꯛꯏ, ꯍꯥꯏꯕꯗꯤ ꯀꯨꯐꯦꯠ ꯀꯥꯐꯦꯠ ꯉꯥꯜꯂꯤ꯫ ꯀꯨꯗꯨꯒꯤ ꯃꯅꯨꯡꯗꯒꯤ ꯅꯨꯄꯤ ꯑꯃ ꯐꯨꯛ ꯂꯥꯎꯅ ꯍꯧꯒꯠꯂꯛꯏ꯫ ꯑꯗꯨꯒ ꯑꯌꯥꯛꯄ ꯈꯣꯟꯖꯦꯜ ꯑꯃꯒ ꯂꯣꯏꯅꯅ ꯈꯪꯂꯥꯎ ꯂꯥꯎꯔꯛꯏ, ꯌꯨꯍꯦꯟꯕꯕꯨ ꯌꯦꯡꯂꯒ꯫ ꯅꯨꯄꯤ ꯑꯗꯨꯅ ꯑꯀꯤꯕ ꯁꯛꯂꯣꯟ ꯁꯛꯐꯝ ꯀꯥꯏꯅ ꯌꯦꯡꯂꯒ ꯈꯪꯂꯥꯎ ꯂꯥꯎꯔꯛꯄꯗꯨꯗꯒꯤ ꯈꯪꯄ꯭ꯔꯦꯛ ꯈꯪꯉꯦ꯫ ꯃꯥꯗꯤ ꯃꯃꯤꯠ ꯃꯅꯥ ꯏꯇꯛ ꯇꯛꯀꯠꯅꯅꯤ ꯃꯥꯅ ꯌꯦꯡꯂꯤꯕꯗꯨ꯫ ꯀꯨ ꯃꯅꯨꯡꯗꯒꯤ ꯅꯨꯄꯤ ꯑꯗꯨꯅ ꯃꯉꯣꯟꯗ ꯌꯦꯡꯂꯒ ꯈꯪꯂꯥꯎ ꯂꯥꯎꯔꯛꯀꯅꯤ ꯍꯥꯏꯕꯗꯤ ꯃꯥꯒꯤ ꯋꯥꯈꯜꯗꯗꯤ ꯈꯜꯂꯝꯗꯦ꯫ ꯅꯨꯄꯤꯗꯨꯅ ꯁ꯭ꯔꯦꯡ ꯁ꯭ꯔꯦꯡ ꯂꯥꯎꯕ ꯈꯣꯟꯖꯦꯜ ꯑꯃꯗ ꯈꯪꯂꯥꯎ ꯂꯥꯎꯔꯝꯂꯒ ꯀꯨ ꯃꯅꯨꯡꯗꯨꯗꯒꯤ ꯐꯨꯛ ꯂꯥꯎꯅ ꯍꯧꯒꯠꯂꯒ ꯅꯥꯁꯤꯛ ꯃꯁꯥ ꯑꯃꯗ ꯐꯠ ꯂꯥꯎꯅ ꯆꯣꯡꯈꯠꯈꯤ꯫ ꯅꯥꯁꯤꯛ ꯃꯁꯥ ꯑꯃꯗ ꯆꯣꯡꯈꯠꯈ꯭ꯔꯒ ꯍꯦꯛ ꯂꯦꯞꯄꯒ ꯅꯨꯄꯤꯗꯨꯅ ꯂꯦꯞꯂꯤꯕ ꯅꯥꯁꯤꯛ ꯃꯁꯥꯗꯣ ꯄꯦꯗ꯭ꯔꯦꯛ ꯍꯥꯏꯕ ꯃꯈꯣꯜ ꯑꯃꯒ ꯂꯣꯏꯅꯅ ꯎ ꯃꯁꯥ ꯅꯥꯁꯤꯛ ꯃꯁꯥꯗꯨ ꯇꯦꯛꯂꯒ ꯃꯥꯒꯤ ꯒꯥꯔꯤꯒꯤ ꯃꯤꯡꯁꯦꯜ ꯃꯃꯥꯡꯗꯨꯗ ꯅꯥꯁꯤꯛ ꯃꯁꯥ ꯑꯃ ꯕꯣꯝ ꯂꯥꯎꯅ ꯇꯥꯔꯛꯏ꯫ ꯑꯗꯨꯝ ꯅꯥꯁꯤꯛ ꯃꯁꯥꯗꯣ ꯇꯦꯛꯇꯨꯅ ꯃꯥꯒꯤ ꯒꯥꯔꯤ ꯃꯤꯡꯁꯦꯜ ꯃꯃꯥꯡꯗ ꯄꯣꯞ ꯂꯥꯎꯅ ꯇꯥꯔꯛꯄꯗꯨꯗꯗꯤ ꯈꯪꯄ꯭ꯔꯦꯛ ꯈꯪꯉꯦ ꯌꯨꯍꯦꯟꯕ꯫ ꯑꯗꯨꯝꯅ ꯍꯦꯛ ꯇꯥꯕꯒ ꯊꯪꯅꯕ ꯃꯤꯀꯨꯞꯇ ꯅꯥꯁꯤꯛꯁꯤꯡꯗꯣ ꯀꯅꯥꯅꯣꯝꯅ ꯃꯈꯨꯠꯇ ꯁꯤꯡꯖꯪ ꯄꯥꯏ ꯎ ꯃꯁꯥꯁꯤꯡꯗꯣ ꯊꯥꯗꯣꯛꯄꯗꯧꯅ ꯎ ꯃꯁꯥꯁꯤꯡꯗꯣ ꯌꯥꯟꯊꯠꯂꯦ꯫ ꯎ ꯃꯁꯥ ꯊꯥꯗꯣꯛꯂꯤꯕ꯭ꯔꯥ, ꯅꯠꯇ꯭ꯔꯒꯅ ꯑꯍꯤꯡꯗꯨꯒꯤ ꯊꯧꯗꯣꯛꯇꯣ ꯇꯝꯅꯔꯤꯔꯥ ꯈꯟꯕꯗ ꯑꯋꯥꯕ ꯑꯃꯅꯤ꯫ ꯑꯁꯨꯛ ꯂꯨꯖꯗꯕ ꯑꯀꯤꯕꯅ ꯊꯜꯂꯕ ꯉꯁꯤꯒꯤ ꯊꯧꯗꯣꯛꯁꯤꯅ ꯃꯥꯒꯤ ꯄꯨꯟꯁꯤꯒꯤ ꯑꯍꯥꯟꯕ ꯊꯦꯡꯅꯕ ꯑꯀꯤꯕ ꯊꯧꯗꯣꯛꯅꯤ꯫ ꯃꯥꯒꯤ ꯃꯤꯠꯇ ꯑꯁꯤꯕ ꯄꯨꯕ ꯃꯃꯥꯡ ꯂꯥꯟꯅ ꯆꯠꯈꯤꯕ ꯁꯛꯐꯝ ꯀꯥꯏꯔꯕꯁꯤꯡꯗꯣ ꯑꯗꯨꯗꯤ ꯑꯃꯨꯛ ꯍꯟꯅ ꯃꯥꯒꯤ ꯃꯃꯤꯠꯇꯨꯗ ꯎꯈꯤꯗ꯭ꯔꯦ꯫ ꯁꯨꯞꯅꯇꯒꯤ ꯃꯈꯣꯜ ꯈꯛꯇꯃꯛ ꯇꯥꯔꯦ꯫ ꯑꯁꯨꯝꯅ ꯁꯨꯝ ꯄꯨꯡ ꯃꯥꯡꯒꯪ ꯌꯩꯕꯒꯤ ꯀꯞꯄ ꯂꯥꯎꯕꯒꯤ ꯃꯈꯣꯜꯁꯨ ꯑꯁꯨꯝ ꯑꯁꯨꯝ ꯇꯥꯝꯈꯤ꯫ ꯃꯁꯥꯗꯨ ꯀꯥꯔ ꯃꯅꯨꯡꯗ ꯐꯨꯝꯕꯪꯅꯩ꯫ ꯎ ꯌꯥꯟꯕꯒꯤ ꯃꯈꯣꯜꯗꯨꯅ ꯃꯁꯥꯗꯨ ꯇꯥꯍꯩꯕ ꯉꯝꯗ꯭ꯔꯦ꯫ ꯃꯅꯥꯀꯣꯡ ꯃꯦꯜꯂꯒ ꯈꯥꯡꯉꯤ꯫ ꯑꯃꯨꯛꯁꯨ ꯃꯪ ꯑꯣꯏꯔꯝꯂꯗꯤ ꯀꯌꯥꯗ ꯂꯥꯏꯕꯛ ꯐꯒꯅꯤ ꯈꯜꯂꯤ꯫ ꯑꯁꯨꯝꯅ ꯃꯍꯥꯛ ꯅꯤꯡꯗꯣꯜ ꯄꯣꯝꯗꯨꯅ ꯋꯥꯈꯜ ꯅꯨꯡꯉꯥꯏꯇꯅ ꯂꯩ꯫ ꯑꯀꯤꯕ ꯃꯔꯛ ꯑꯗꯨꯗ ꯃꯍꯥꯛ ꯑꯗꯨꯃꯛ ꯇꯨꯝꯊꯈꯤꯕꯅꯤ꯫ ꯅꯣꯡꯉꯥꯟꯕ ꯈꯪꯍꯧꯗ꯭ꯔꯦ꯫ ꯂꯝꯕꯤꯒꯤ ꯃꯇꯥꯏꯗꯨꯗ ꯃꯥꯗꯤ ꯅꯤꯡꯉꯥꯏꯗꯅ ꯇꯨꯝꯂꯤꯉꯩꯗ ꯅꯣꯡꯉꯥꯜꯂꯦ ꯍꯥꯏꯕꯗꯨ ꯒꯥꯔꯤ ꯃꯈꯣꯜ ꯇꯥꯕꯗꯤ ꯈꯪꯂꯛꯂꯦ꯫ ꯃꯃꯤꯠ ꯄꯥꯡꯊꯣꯔꯛꯄꯗꯗꯤ ꯃꯤ ꯆꯠꯅꯔꯝꯂꯦ ꯂꯝꯕꯤꯗꯨꯗ꯫ ꯌꯨꯍꯦꯟꯕꯅ, "ꯅꯣꯡꯉꯥꯜꯂꯝꯃꯤꯗꯅ ꯇꯧꯔꯤꯁꯤꯗꯤ꯫ ꯑꯩꯗꯤ ꯀꯔꯝ ꯀꯥꯟꯗ ꯇꯨꯝꯊꯈꯤꯕꯅꯣꯁꯨ ꯈꯪꯍꯧꯗ꯭ꯔꯦ ꯇꯧꯔꯤꯁꯦ꯫" ꯑꯁꯤ ꯍꯥꯏꯔꯒ ꯃꯃꯤꯠꯇꯣ ꯐꯥꯛꯂꯤ ꯐꯥꯛꯂꯤ ꯇꯨꯝꯁꯤꯠ ꯏꯐꯥ ꯐꯥꯗꯕꯒꯤ ꯀꯥꯔ ꯃꯅꯨꯡꯗꯨꯗ ꯌꯦꯡꯉꯤ꯫ ꯉꯔꯥꯡ ꯑꯍꯤꯡ ꯎꯈꯤꯕ ꯅꯥꯁꯤꯛ ꯃꯁꯥꯗꯨ ꯒꯥꯔꯤ ꯃꯃꯥꯡꯗꯨꯗ ꯂꯩꯕ ꯎꯔꯝꯗ꯭ꯔꯦ꯫ ꯃꯗꯨꯅ ꯍꯦꯟꯅ ꯃꯉꯣꯟꯗ ꯑꯉꯛꯄ ꯑꯃꯒ ꯂꯣꯏꯅꯅ ꯋꯥꯍꯪ ꯑꯃ ꯃꯗꯣꯝ ꯍꯪꯖꯔꯛꯏ꯫ "ꯉꯔꯥꯡ ꯇꯦꯛꯇꯨꯅ ꯇꯥꯔꯛꯄ ꯅꯥꯁꯤꯛ ꯃꯁꯥꯗꯨ ꯀꯗꯥꯏ ꯆꯠꯈ꯭ꯔꯕꯗꯨꯗꯤ?" ꯑꯁꯤ ꯈꯜꯂꯗꯅ ꯒꯥꯔꯤ ꯃꯅꯨꯡꯗꯨꯗꯒꯤ ꯐꯝꯂꯝꯕꯗꯒꯤ ꯃꯥ ꯃꯄꯥꯟꯗ ꯊꯣꯛꯂꯛꯏ꯫ ꯑꯗꯨꯒ ꯑꯀꯣꯏꯕꯗꯨꯗ ꯀꯣꯏꯌꯦꯡ ꯌꯦꯡꯉꯤ꯫ ꯉꯔꯥꯡ ꯑꯍꯤꯡ ꯇꯦꯛꯇꯨꯅ ꯇꯥꯔꯛꯈꯤꯕ ꯅꯥꯁꯤꯛ ꯃꯁꯥꯗꯨ ꯀꯗꯥꯏꯗ ꯆꯠꯈ꯭ꯔꯒꯦ ꯍꯥꯏꯗꯨꯅ꯫ ꯑꯗꯨꯕꯨ ꯅꯥꯁꯤꯛ ꯃꯁꯥꯗꯨꯗꯤ ꯑꯗꯨꯝ ꯎꯈꯤꯗ꯭ꯔꯦ꯫ ꯉꯔꯥꯡ ꯑꯍꯤꯡ ꯎ ꯌꯥꯟꯕꯒꯤ ꯃꯑꯣꯡ ꯇꯧꯈꯤꯕ ꯎ ꯃꯁꯥ ꯊꯥꯗꯣꯛꯄ ꯃꯥꯟꯕꯗꯨꯁꯨ ꯀꯔꯤꯝꯇ ꯎ ꯃꯁꯥ ꯑꯃꯇ ꯂꯩꯃꯥꯏꯗ ꯇꯥꯕ ꯎꯔꯝꯗꯦ꯫ ꯑꯗꯨꯅꯗꯤ ꯃꯍꯥꯛ ꯃꯊꯟꯇ ꯃꯆꯤꯟꯗ ꯁꯣꯟꯖꯩ꯫ ꯃꯥꯅ ꯎꯔꯤꯕꯁꯤꯡꯁꯦ ꯄꯦꯔꯥꯅꯣꯔꯃꯦꯜ ꯑꯦꯛꯇꯤꯚꯤꯇꯤꯅꯤ, ꯑꯍꯤꯡꯒꯤ ꯊꯧꯗꯣꯛꯁꯤꯡ ꯑꯗꯣ꯫ ꯑꯁꯨꯝꯅ ꯉꯥꯏꯍꯥꯛ ꯑꯀꯣꯏꯕꯗꯨꯗ ꯀꯣꯏꯌꯦꯡ ꯌꯦꯡꯂꯝꯃꯒ ꯃꯃꯥꯟꯅꯕ ꯔꯥꯖꯇ ꯀꯣꯜ ꯇꯧꯏ꯫ ꯔꯥꯖ, ꯂꯩꯀꯥꯏꯒꯤ ꯃꯃꯥꯟꯅꯕꯅꯦ, ꯃꯥꯒꯤ ꯒꯥꯔꯤ ꯌꯥꯗ꯭ꯔꯦ ꯍꯥꯏꯗꯨꯅ ꯍꯥꯏꯔꯝꯃꯤ꯫ "ꯍꯜꯂꯣ, ꯏꯇꯥꯎ, ꯑꯩꯒꯤ ꯒꯥꯔꯤꯗꯨ ꯌꯥꯗ꯭ꯔꯦ, ꯅꯪ ꯑꯝꯇ ꯂꯥꯛꯑꯣ꯫" ꯑꯗꯨꯝꯅ ꯍꯦꯛ ꯍꯥꯏꯕꯒ ꯃꯥꯒꯤ ꯒꯥꯔꯤ ꯃꯄꯥꯜꯗ ꯂꯦꯞꯂꯒ ꯔꯥꯖ ꯂꯥꯛꯄ ꯉꯥꯏꯗꯨꯅ ꯂꯩ꯫ ꯔꯥꯖꯁꯨ ꯃꯥꯒꯤ ꯐꯣꯔꯆꯨꯅꯔꯗꯨ ꯊꯧꯗꯣꯛꯇꯨꯅ ꯂꯥꯛꯑꯦ꯫ ꯔꯥꯖ ꯒꯥꯔꯤꯗꯨꯅ ꯃꯥꯒꯤ ꯒꯥꯔꯤꯗꯨ ꯆꯤꯡꯗꯨꯅ ꯋꯥꯛꯁꯣꯞ ꯑꯃꯗ ꯄꯨꯔꯛꯑꯦ꯫ ꯋꯥꯛꯁꯣꯞꯀꯤ ꯃꯦꯀꯥꯅꯤꯛ ꯑꯗꯨꯅ ꯒꯥꯔꯤꯗꯨ ꯀꯔꯤꯗ ꯌꯥꯗ꯭ꯔꯤꯕꯅꯣ ꯍꯥꯏꯗꯨꯅ ꯆꯦꯛ ꯇꯧꯔꯝꯃꯤ꯫ ꯔꯥꯖ ꯑꯃꯗꯤ ꯌꯨꯍꯦꯟꯕꯁꯨ ꯌꯨꯝꯂꯣꯝꯗ ꯂꯥꯛꯏ, ꯒꯥꯔꯤꯗꯨ ꯍꯣꯔꯦꯟ ꯀꯣꯟꯅ ꯂꯧꯔꯒꯦ ꯍꯥꯏꯗꯨꯅ꯫ ꯔꯥꯖꯅ ꯌꯨꯍꯦꯟꯕꯕꯨ ꯃꯌꯨꯝ ꯐꯥꯎ ꯗ꯭ꯔꯣꯞ ꯇꯧꯕꯤꯔꯝꯃꯤ꯫ ꯌꯨꯍꯦꯟꯕ ꯃꯌꯨꯝ ꯌꯧꯕꯒ ꯃꯁꯥꯗꯨ ꯁꯦꯡꯗꯣꯛꯏ, ꯏꯔꯨꯖꯔꯦ꯫ ꯉꯁꯤꯗꯤ ꯃꯍꯥꯛ ꯗ꯭ꯌꯨꯇꯤ ꯆꯠꯂꯣꯏ, ꯑꯣꯞ ꯂꯩ꯫ ꯑꯗꯨꯅ ꯃꯍꯥꯛ ꯌꯨꯝꯗ ꯂꯦꯡꯗꯅ ꯂꯩꯒꯅꯤ꯫ ꯏꯔꯨꯖ ꯂꯣꯏꯔ ꯃꯇꯨꯡꯗꯗꯤ ꯃꯁꯥꯗꯨ ꯈꯔ ꯅꯦꯅꯥ ꯇꯥꯕꯗꯧꯅ ꯇꯧꯏ꯫ ꯑꯗꯨꯕꯨ ꯑꯃꯨꯛꯁꯨ ꯉꯔꯥꯡ ꯃꯥꯅ ꯊꯦꯡꯅꯈꯤꯕ ꯑꯍꯤꯡꯒꯤ ꯊꯧꯗꯣꯛꯁꯤꯡꯗꯣ ꯅꯤꯡꯁꯤꯡꯂꯦ꯫ ꯃꯊꯟꯇ ꯆꯥꯛꯈꯨꯝꯗ ꯆꯥꯛ ꯊꯣꯡꯂꯒ ꯆꯥꯔꯦ꯫ ꯏꯔꯨ ꯃꯥꯏꯊꯖꯕ ꯍꯦꯛ ꯂꯣꯏꯕꯒ ꯆꯥꯛ ꯇꯣꯛꯂꯕ ꯃꯇꯨꯡ ꯍ꯭ꯌꯨꯃꯦꯟ ꯁꯥꯏꯀꯣꯂꯣꯖꯤ ꯀꯧꯕ ꯂꯥꯏꯔꯤꯛ ꯑꯃ ꯂꯥꯏꯔꯤꯛ ꯄꯔꯦꯡ ꯁꯥꯅ ꯊꯝꯂꯤꯕ ꯔꯦꯛꯇꯨꯗꯒꯤ ꯂꯧꯊꯣꯛꯂꯒ ꯃꯥꯒꯤ ꯁ꯭ꯇꯗꯤ ꯔꯨꯝꯗ ꯄꯨꯔꯝꯃꯦ꯫ ꯂꯥꯏꯔꯤꯛ ꯄꯥꯔꯤꯗꯨ ꯉꯔꯥꯡ ꯃꯥꯅ ꯊꯦꯡꯅꯈꯤꯕ ꯊꯧꯗꯣꯛꯇꯨ ꯃꯥꯒꯤ ꯋꯥꯈꯜꯅꯔ, ꯋꯥꯈꯜꯅ ꯁꯣꯏꯗꯅ ꯑꯣꯏꯒꯅꯤ ꯍꯥꯏꯗꯅ ꯃꯗꯨꯕꯨ ꯀꯟꯐꯥꯔꯝ ꯇꯥꯅꯤꯡꯃꯟꯈꯤꯗꯅ ꯍ꯭ꯌꯨꯃꯦꯟ ꯁꯥꯏꯀꯣꯂꯣꯖꯤ ꯍꯥꯏꯕ ꯂꯥꯏꯔꯤꯛꯁꯤ ꯄꯥꯔꯨꯕꯅꯤ꯫ ꯃꯇꯝꯁꯨ ꯁꯨꯝ ꯁꯨꯝ ꯍꯧꯖꯤꯟꯈꯤ꯫ ꯆꯥꯎꯔꯥꯛꯅ ꯅꯨꯡꯊꯤꯜꯒꯤ ꯄꯨꯡ 3 ꯇꯥꯔꯦ꯫ ꯅꯨꯡꯊꯤꯜ ꯄꯨꯡ 3 ꯇꯥꯔꯛꯄ ꯑꯗꯥꯏꯗꯅꯤ ꯃꯁꯥꯗꯨ ꯌꯥꯝ ꯇꯨꯝꯅꯤꯡꯕ ꯐꯥꯎꯔꯝꯃꯤ꯫ ꯃꯍꯥꯛ ꯂꯥꯏꯔꯤꯛ ꯄꯥꯔꯝꯕꯗꯒꯤ ꯇꯨꯝꯊꯈꯤꯕ ꯈꯪꯍꯧꯗ꯭ꯔꯦ꯫ ꯂꯨꯁꯤꯗ ꯗ꯭ꯔꯤꯝ ꯃꯪ ꯑꯃ ꯃꯪꯉꯤ꯫ ꯅꯨꯡꯊꯤꯜ ꯉꯥꯏꯍꯥꯛ ꯇꯨꯝꯕꯗꯨꯗ ꯃꯪ ꯑꯗꯨꯗ ꯃꯍꯥꯛ ꯉꯔꯥꯡꯒꯤ ꯃꯥꯅ ꯒꯥꯔꯤ ꯌꯥꯗꯕ ꯃꯐꯝꯗꯣ, ꯅꯥꯁꯤꯛ ꯍꯧꯕ ꯄꯔꯦꯡꯗꯨꯗ ꯃꯊꯟꯇ ꯅꯨꯃꯤꯗꯥꯡ ꯋꯥꯏꯔꯝ ꯃꯈꯣꯡꯅ ꯆꯠꯂꯦ ꯍꯥꯏꯗꯨꯅ ꯇꯧꯔꯝꯃꯦ꯫ ꯅꯥꯁꯤꯛ ꯃꯈꯣꯡ ꯑꯗꯨꯗ ꯃꯊꯟꯇ ꯆꯠꯂꯤ꯫ ꯂꯝꯕꯤꯗꯨ ꯏꯍꯥꯡ ꯍꯥꯡꯉꯤ꯫ ꯄꯨꯝꯆꯤꯛ ꯍꯦꯛ ꯆꯤꯛꯏ꯫ ꯂꯝꯕꯤꯁꯤꯗ ꯑꯇꯩ ꯀꯅꯥꯁꯨ ꯆꯠꯄ ꯎꯗꯦ꯫ ꯃꯍꯥꯛ ꯃꯊꯟꯇ ꯆꯠꯄ ꯑꯣꯏꯅ ꯇꯧꯏ꯫ ꯑꯁꯨꯝꯅ ꯆꯠꯂꯤꯉꯩ ꯅꯥꯁꯤꯛ ꯃꯁꯥ ꯑꯗꯨꯗꯒꯤ ꯅꯨꯄꯤ ꯃꯁꯥ ꯃꯅꯝ ꯐꯕꯤ ꯑꯃ ꯐꯠ ꯂꯥꯎꯅ ꯎꯊꯛꯇꯒꯤ ꯆꯣꯡꯊꯔꯛꯑꯦ꯫ ꯃꯈꯨꯠꯇ ꯆꯤꯡꯖꯪ ꯑꯃ ꯄꯥꯏ꯫ ꯑꯗꯨꯒ ꯌꯨꯍꯦꯟꯕꯒꯤ ꯉꯛꯁꯝ ꯃꯄꯥ ꯆꯞ ꯆꯥꯅ ꯆꯤꯡꯖꯪ ꯃꯌꯥꯗꯨꯅ ꯌꯥꯟꯊꯔꯛꯑꯦ꯫ ꯆꯤꯡꯖꯪ ꯃꯌꯥꯗꯨꯅ ꯃꯥꯒꯤ ꯉꯛꯁꯝ ꯃꯄꯥ ꯑꯗꯨꯗ ꯌꯥꯜꯂꯛꯄꯗ ꯃꯥꯒꯤ ꯃꯀꯣꯛꯀ ꯃꯁꯥꯒ ꯇꯣꯈꯥꯏ ꯇꯣꯈꯥꯏ ꯇꯥꯟꯅꯈ꯭ꯔꯦ꯫ ꯈꯨꯗꯛ ꯑꯗꯨꯗ ꯅꯨꯄꯤꯗꯨꯒꯤ ꯃꯈꯨꯠꯇ ꯌꯥꯏꯕꯤ ꯊꯋꯥꯏ ꯊꯥꯈ꯭ꯔꯦ꯫ ꯈꯨꯗꯛꯇ ꯃꯍꯥꯛ ꯇꯨꯝꯂꯝꯕꯗꯒꯤ ꯃꯤꯀꯞ ꯊꯣꯛꯂꯛꯑꯦ꯫ ꯃꯁꯥ ꯄꯨꯝꯕ ꯍꯨꯃꯥꯡ ꯀꯥꯡꯉꯤ꯫ ꯉꯛꯁꯝ ꯃꯔꯤꯗꯨ ꯄꯥꯏꯔꯒ ꯃꯈꯨꯠꯅ ꯅꯥꯜꯂꯦ꯫ ꯃꯁꯥꯒꯤ ꯉꯛꯁꯝꯗꯨ ꯌꯥꯎꯔꯤꯕ꯭ꯔꯥ ꯍꯥꯏꯗꯨꯅ ꯃꯁꯥꯅ ꯃꯁꯥꯕꯨ ꯊꯥꯖꯔꯝꯗꯦ꯫ ꯃꯍꯥꯛꯅ ꯍꯧꯖꯤꯛꯇ ꯃꯃꯤꯠꯇ ꯎꯈꯤꯕ ꯅꯨꯄꯤꯗꯨꯒꯤ ꯃꯑꯣꯡ ꯃꯇꯧꯗꯨ ꯀꯌꯥꯗꯤ ꯑꯁꯨꯛꯀꯤ ꯃꯇꯤꯛ ꯑꯁꯦꯡꯕ ꯃꯥꯟꯈ꯭ꯔꯦ꯫ ꯌꯨꯍꯦꯟꯕ ꯐꯤꯜꯇꯔꯗꯒꯤ ꯏꯁꯤꯡ ꯒ꯭ꯂꯥꯁ ꯑꯃ ꯌꯥꯔꯒ ꯊꯛꯏ꯫ ꯑꯗꯨ ꯍꯦꯛ ꯂꯣꯏꯕꯒ ꯃꯃꯥꯏꯗꯨ ꯕꯦꯁꯤꯟꯗꯨꯗ ꯇꯥꯊꯣꯛꯏ꯫ ꯂꯥꯏꯔꯤꯛꯁꯦ ꯄꯥꯔꯨꯔꯒ ꯃꯉꯣꯟꯗ ꯍꯦꯟꯅ ꯑꯗꯨꯝ ꯄꯥꯎꯈꯨꯝ ꯐꯪꯗ꯭ꯔꯕ ꯋꯥꯍꯪ ꯑꯃꯒ ꯆꯞ ꯃꯥꯟꯅꯕ ꯑꯣꯏꯍꯜꯂꯦ꯫ ꯑꯃꯨꯛꯁꯨ ꯈꯜꯂꯦ, ꯀꯔꯤ ꯅꯨꯡꯒꯤ ꯂꯥꯏꯔꯤꯛꯁꯤ ꯄꯥꯔꯨꯔꯤꯕ? ꯃꯇꯝꯁꯨ ꯍꯧꯖꯤꯟꯈꯤꯕꯅ ꯅꯨꯃꯤꯗꯥꯡ ꯋꯥꯏꯔꯝꯒꯤ ꯃꯇꯝ ꯑꯣꯏꯔꯛꯂꯦ꯫ ꯒꯥꯔꯤ ꯋꯥꯛꯁꯣꯞꯇꯒꯤ ꯀꯣꯜ ꯇꯧꯔꯛꯏ꯫ ꯃꯥꯒꯤ ꯀꯥꯔꯗꯨ ꯂꯧꯕ ꯂꯥꯛꯄ ꯌꯥꯔꯅꯤ ꯍꯥꯏꯗꯨꯅ꯫ ꯇꯟꯗꯦ ꯃꯥꯟꯗꯦ ꯃꯍꯥꯛ ꯋꯥꯈꯜ ꯏꯅꯨꯡ ꯅꯨꯡꯉꯥꯏꯇꯅ ꯋꯥꯛꯁꯣꯞꯇꯒꯤ ꯒꯥꯔꯤ ꯂꯧꯕ ꯆꯠꯂꯦ꯫ ꯒꯥꯔꯤꯗꯨ ꯎꯁꯤꯟ ꯅꯥꯁꯤꯟ ꯁ꯭ꯇꯥꯔꯠ ꯍꯧꯈꯤꯗꯕꯗꯣ ꯌꯥꯔꯝꯂꯦ꯫ ꯀꯗꯥꯏꯗꯒꯤꯅꯣ ꯄ꯭ꯂꯛ ꯑꯃꯈꯛ ꯅꯥꯟꯊꯣꯛꯂꯝꯕ ꯈꯛꯀꯤꯅꯤ ꯒꯥꯔꯤꯗꯨꯅ ꯇꯧꯔꯝꯕ ꯅꯤꯡꯉꯥꯏ ꯆꯀ꯭ꯔꯤꯗꯨ꯫ ꯒꯥꯔꯤꯗꯨ ꯊꯧꯔꯒ ꯅꯤꯡꯊꯧꯈꯣꯡ ꯕꯖꯥꯔꯗꯒꯤ ꯏꯟꯁꯥꯡ ꯅꯥꯄꯤ ꯈꯔ ꯂꯩꯔꯨꯔꯒ ꯑꯃꯨꯛ ꯌꯨꯝ ꯇꯝꯅ ꯍꯜꯂꯛꯂꯦ꯫ ꯃꯁꯥꯁꯦ ꯉꯁꯤꯁꯨ ꯆꯔꯥꯡ ꯈꯣꯏꯔꯥꯡꯅꯔꯦ꯫ ꯉꯔꯥꯡꯒꯤ ꯑꯍꯤꯡꯒꯤ ꯃꯅꯤꯜꯗꯣ ꯏꯍꯟ ꯍꯟꯗꯕꯗꯧꯅ ꯏꯀꯣꯛ ꯀꯣꯛꯇꯕꯒꯨꯝꯅ ꯇꯧꯏ꯫ ꯃꯁꯥꯗꯨ ꯕ꯭ꯂꯔ ꯑꯃ ꯏꯆꯠ ꯆꯠꯂꯦ꯫ ꯃꯌꯨꯝ ꯍꯦꯛ ꯌꯧꯕꯒ ꯀꯤꯆꯟꯗ ꯆꯪꯂꯒ ꯆꯥꯛ ꯊꯣꯡꯗꯣꯛꯑꯦ꯫ ꯑꯗꯨꯒ ꯆꯥꯛꯇꯣ ꯇꯣꯛꯂꯕ ꯃꯇꯨꯡ ꯇꯤꯚꯤꯗꯨ ꯉꯥꯏꯍꯥꯛ ꯑꯣꯟ ꯇꯧꯏ꯫ ꯋꯥꯈꯜꯗꯨ ꯉꯥꯏꯍꯥꯛ ꯔꯤꯂꯦꯛꯁ ꯑꯣꯏꯅꯕ ꯇꯤꯚꯤꯗꯨ ꯌꯦꯡꯂꯦ꯫ ꯀꯣꯆꯇꯨꯗ ꯃꯊꯟꯇꯅꯤ ꯐꯝꯂꯤꯕ꯫ ꯈꯨꯠꯇ ꯇꯤꯚꯤ ꯔꯤꯃꯣꯠꯇꯨ ꯄꯥꯏ꯫ ꯃꯥꯅ ꯄꯥꯝꯕ ꯆꯦꯅꯦꯜ ꯈꯜꯂꯒ ꯌꯦꯡꯉꯤ꯫ ꯑꯁꯨꯝꯅ ꯌꯦꯡꯂꯤꯉꯩ ꯀꯗꯣꯝꯗꯒꯤꯅꯣ ꯈꯪꯍꯧꯗꯦ, HBO ꯆꯦꯅꯦꯜꯗꯨ ꯃꯦꯠꯂꯨꯔꯦ꯫ ꯆꯦꯅꯦꯜꯗꯨꯗ ꯗ ꯀꯟꯖꯨꯔꯤꯡ ꯍꯥꯏꯕ ꯃꯨꯚꯤꯗꯨ ꯂꯥꯛꯑꯝꯃꯦ꯫ ꯉꯔꯥꯡ ꯅꯨꯃꯤꯗꯥꯡꯒꯤ ꯑꯍꯤꯡ ꯊꯣꯛꯈꯤꯕ ꯊꯧꯗꯣꯛꯇꯨꯒꯤ ꯃꯅꯤꯜ ꯐꯥꯎ ꯂꯣꯏꯗ꯭ꯔꯤ꯫ ꯑꯗꯨꯒ ꯍꯧꯖꯤꯛꯅ ꯑꯃꯨꯛ ꯍꯣꯔꯔ ꯃꯨꯚꯤ ꯑꯃ꯫ ꯐꯤꯂꯝ ꯑꯗꯨ ꯌꯦꯡꯅꯤꯡꯕꯒꯤ ꯊꯣꯏꯅ ꯃꯉꯣꯟꯗ ꯏꯊꯤꯜ ꯐꯥꯎꯔꯨꯗꯦ꯫ ꯃꯗꯨꯒꯤ ꯃꯍꯨꯠ ꯃꯍꯥꯛ ꯇꯤꯚꯤ ꯔꯤꯃꯣꯠꯇꯨ ꯄꯥꯏ, ꯑꯇꯣꯞꯄ ꯆꯦꯅꯦꯜ ꯑꯃ ꯁꯤꯜꯂꯦ꯫ ꯇꯤꯚꯤꯗꯨ ꯉꯥꯏꯍꯥꯛ ꯇꯟꯗꯦ ꯃꯥꯟꯗꯦ ꯌꯦꯡꯂꯝꯃꯒ ꯃꯨꯊꯠꯂꯦ꯫ ꯍꯌꯦꯡꯗꯤ ꯉꯟꯇꯥ ꯑꯃꯨꯛ ꯃꯣꯔꯅꯤꯡ ꯗ꯭ꯌꯨꯇꯤ ꯂꯩ, ꯑꯗꯨꯅ ꯊꯕꯛ ꯆꯠꯀꯗꯕꯅꯤ꯫ ꯉꯔꯥꯡ ꯑꯍꯤꯡꯒꯤ ꯇꯨꯝꯁꯤꯠ ꯐꯥꯈꯤꯗꯕꯗꯨꯒ ꯉꯟꯇꯥꯅ ꯇꯨꯝꯂꯒꯦ ꯈꯜꯂꯦ꯫ ꯃꯇꯝꯗꯨ ꯅꯨꯃꯤꯗꯥꯡꯒꯤ ꯄꯨꯡ 9 ꯆꯞ ꯆꯥꯅ ꯇꯥꯔꯦ꯫ ꯃꯍꯥꯛ ꯃꯥꯒꯤ ꯀꯥꯗ ꯇꯨꯝꯕ ꯆꯪꯂꯛꯏ꯫ ꯀꯥꯗꯨꯒꯤ ꯇꯣꯉꯥꯟꯅ ꯇꯨꯝꯕ ꯅꯨꯡꯉꯥꯏꯅꯕ ꯗꯤꯝ ꯂꯥꯏꯠ ꯍꯥꯞꯄꯦ꯫ ꯗꯤꯝ ꯂꯥꯏꯠꯇꯨ ꯍꯦꯛ ꯑꯣꯟ ꯇꯧꯕꯒ ꯁꯣꯐ ꯑꯣꯏꯕ ꯃꯉꯥꯜ ꯑꯃ ꯀꯥꯗꯨꯗ ꯇꯞꯅ ꯁꯟꯗꯣꯔꯛꯏ꯫ ꯃꯣꯟꯈꯥꯡꯅꯈꯤꯕꯒ ꯋꯥꯔꯗꯨꯅ ꯌꯨꯍꯦꯟꯕ ꯇꯨꯝꯊꯕ ꯍꯧꯔꯛꯏ꯫ ꯆꯥꯎꯔꯥꯛꯅ ꯄꯨꯡ 11:30 ꯈꯔ ꯍꯦꯜꯂꯛꯄ, 12 ꯇꯥꯔꯝꯗꯥꯏꯗꯨꯗꯅꯤ ꯃꯥꯒꯤ ꯀꯥꯒꯤ ꯊꯣꯡꯅꯥꯎ ꯒ꯭ꯂꯥꯁ ꯄꯥꯟꯕꯗꯨꯒꯤ ꯃꯄꯥꯗ ꯃꯤ ꯑꯃ ꯂꯦꯞꯄꯒ ꯂꯩꯕꯒꯤ ꯃꯑꯣꯡꯗ ꯃꯃꯤ ꯇꯥꯕ ꯍꯧꯔꯛꯏ꯫ ꯃꯃꯤ ꯑꯗꯨꯅ ꯐꯅ ꯀꯨꯏꯅ ꯊꯣꯡꯅꯥꯎ ꯃꯄꯥ ꯑꯗꯨꯗ ꯂꯦꯞꯇꯨꯅ ꯂꯩꯔꯝꯂꯒ ꯑꯃꯨꯛ ꯍꯦꯛꯇ ꯐꯨꯠ ꯂꯥꯎꯅ ꯃꯥꯡꯈꯤ꯫ ꯅꯤꯡꯉꯥꯏꯗꯅ ꯇꯨꯝꯂꯤꯉꯩ ꯌꯨꯍꯦꯟꯕꯅ ꯃꯈꯣꯏꯒꯤ ꯗꯣꯂꯥꯟꯒꯤ ꯁ꯭ꯇꯤꯌꯥꯔꯗꯨꯗ ꯃꯤ ꯆꯠꯄ ꯃꯥꯟꯕꯒꯤ ꯃꯑꯣꯡꯗ ꯁ꯭ꯇꯤꯌꯥꯔꯗꯨꯗ ꯀ꯭ꯔꯣꯛ-ꯀ꯭ꯔꯥꯛ ꯀ꯭ꯔꯣꯛ-ꯀ꯭ꯔꯥꯛ ꯂꯥꯎꯕ ꯃꯈꯣꯜ ꯇꯥꯔꯛꯏ꯫ ꯑꯍꯤꯡꯒ ꯑꯣꯏꯔꯦ, ꯃꯈꯣꯜꯗꯨ ꯑꯁꯨꯛꯀꯤ ꯃꯇꯤꯛ ꯍꯧꯏ꯫ ꯑꯃꯨꯛꯁꯨ ꯆꯦꯟꯈꯠ ꯆꯦꯟꯗ ꯇꯧꯕꯗꯧꯅꯁꯨ ꯇꯧꯔꯛꯏ꯫ ꯑꯃꯨꯛꯁꯨ ꯍꯦꯛ ꯑꯉꯥꯡ ꯃꯌꯥꯝ ꯍꯧꯅꯗꯨꯅ ꯀ꯭ꯂꯥꯁꯔꯨꯝꯗ ꯂꯥꯡꯕ ꯃꯥꯟꯕꯒꯤ ꯃꯈꯣꯜ꯫ ꯑꯃꯨꯛꯁꯨ ꯃꯤ ꯈꯔꯅ ꯄꯨꯟꯁꯤꯜꯂꯒ ꯃꯥꯒꯤ ꯀꯥꯒꯤ ꯍꯦꯛ ꯊꯣꯡ ꯃꯄꯥꯗ ꯋꯥꯔꯤ ꯁꯥꯟꯅꯔꯒ ꯂꯩꯕ ꯃꯥꯟꯕꯗꯧꯅꯁꯨ ꯇꯧꯏ꯫ ꯑꯁꯨꯝꯅ ꯃꯈꯣꯜ ꯃꯌꯥꯝꯗꯨꯅ ꯃꯔꯝ ꯑꯣꯏ ꯅꯤꯡꯉꯥꯏꯗꯅ ꯇꯨꯝꯕ ꯍꯧꯔꯨꯔꯕ ꯌꯨꯍꯦꯟꯕꯗꯨ ꯃꯤꯀꯞ ꯊꯣꯛꯂꯛꯏ꯫ ꯌꯨꯍꯦꯟꯕꯅ, "ꯀꯗꯥꯏꯗꯒꯤꯅꯣ ꯑꯩꯅ ꯇꯥꯔꯤꯕ ꯃꯈꯣꯜꯁꯤꯕꯣ? ꯑꯗꯨꯁꯨ ꯑꯁꯨꯛ ꯊꯦꯡꯂꯕ ꯃꯇꯝꯁꯤꯗ ꯏꯁꯥꯃꯛꯀꯤ ꯌꯨꯝꯁꯤꯗ ꯃꯄꯥꯜꯗꯒ ꯃꯤ ꯂꯩꯕ ꯖꯥꯠꯂꯥ? ꯑꯩꯒꯤ ꯀꯥꯁꯤꯒꯤ ꯀꯔꯤꯅꯣ ꯈꯪꯗ꯭ꯔꯦꯗ, ꯑꯩꯒꯤ ꯋꯥꯈꯜꯅꯔ? ꯈꯪꯗ꯭ꯔꯦ ꯀꯔꯤ ꯇꯧꯔꯤꯅꯣ ꯍꯥꯏꯕ ꯑꯩ ꯏꯁꯥꯁꯦ꯫ ꯄꯪꯇꯥꯗ ꯇꯥꯁꯤꯟꯕ ꯑꯣꯏꯔꯤꯅꯤ꯫ ꯍꯟꯗꯛꯁꯦ ꯑꯩꯒꯤ ꯊꯕꯛꯇꯁꯨ ꯈꯔ ꯁ꯭ꯇ꯭ꯔꯦꯁ ꯂꯧꯏ, ꯑꯗꯨꯅ ꯄꯪꯇꯥꯗ ꯇꯥꯁꯤꯟꯕ ꯍꯥꯏꯗꯣ ꯇꯧꯕ ꯑꯣꯏꯔꯝꯅꯤ꯫ ꯁꯣꯏꯗꯅ ꯂꯥꯁꯇ ꯑꯩꯁꯦ ꯃꯦꯟꯇꯦꯜ ꯄ꯭ꯔꯣꯕ꯭ꯂꯦꯝ ꯂꯩꯔꯛꯇꯧ ꯃꯥꯜꯂꯦ, ꯅꯠꯇ꯭ꯔꯒꯅ ꯍꯦꯜꯊ ꯔꯤꯂꯦꯇꯦꯗ ꯏꯁꯨ ꯑꯣꯏꯔꯛꯄ ꯌꯥꯏ, ꯑꯣꯔ ꯏꯟꯁꯣꯝꯅꯤꯌꯥ꯫ ꯑꯗꯨꯕꯨ how could I suffer insomnia? ꯇꯨꯝꯕ ꯆꯥꯕ ꯆꯥꯡ ꯅꯥꯏꯗꯕꯁꯤꯗ ꯑꯩꯅ ꯏꯟꯁꯣꯝꯅꯤꯌꯥ ꯅꯥꯔꯛꯅꯕꯒꯤ ꯃꯆꯥꯛ ꯑꯣꯏꯔꯗ꯭ꯔꯥ? ꯑꯩꯁꯤꯕꯨ ꯀꯩꯗꯧꯔꯕꯖꯥꯠꯅꯣ? I don't use any kind of drug. Drug ꯁꯤꯖꯤꯟꯅꯗꯕ ꯑꯩꯅ ꯑꯗꯨꯛꯀꯤ ꯃꯇꯤꯛ ꯀꯔꯤꯒꯤꯗꯃꯛ ꯍꯦꯂꯨꯁꯤꯅꯦꯠ ꯇꯧꯔꯤ? ꯁꯣꯏꯗꯅ ꯑꯩ ꯍꯟꯗꯛ ꯀꯥ ꯍꯦꯟꯅ ꯊꯕꯛꯇ ꯁ꯭ꯇ꯭ꯔꯦꯁ ꯂꯧꯁꯤꯟꯕꯗꯒꯤ ꯏꯟꯁꯣꯝꯅꯤꯌꯥ ꯅꯥꯕ ꯁꯣꯏ ꯑꯣꯏꯔꯝꯅꯤ꯫" ꯑꯁꯨꯝꯅ ꯃꯁꯥꯗꯨ ꯑꯍꯤꯡꯗ ꯋꯥꯈꯜ ꯃꯌꯥꯝ ꯈꯟꯖꯤꯟꯗꯨꯅ ꯁ꯭ꯇ꯭ꯔꯦꯁ ꯍꯥꯏꯕꯗꯨ ꯃꯍꯥꯛ ꯑꯣꯏꯔꯦ꯫ ꯀꯔꯤꯒꯤꯗꯃꯛ ꯈꯜꯂꯤꯕ ꯋꯥꯈꯜꯅꯣ ꯍꯥꯏꯕꯁꯨ ꯃꯥ ꯈꯪꯗꯦ꯫ ꯃꯍꯥꯛꯀꯤ ꯊꯣꯡꯖꯤꯜ ꯃꯄꯥꯟꯗ ꯇꯥꯔꯝꯕ ꯃꯈꯣꯜ ꯑꯗꯨ ꯑꯃꯨꯛ ꯇꯥꯈꯤꯗ꯭ꯔꯦ꯫ ꯄꯨꯝꯆꯤꯛ ꯆꯤꯛꯈ꯭ꯔꯦ꯫ ꯄꯨꯝꯆꯤꯛ ꯍꯦꯛ ꯆꯤꯛꯈꯤꯕꯒ ꯃꯍꯥꯛ ꯇꯨꯝꯊꯔꯦ꯫ ꯑꯁꯨꯝꯅ ꯆꯔꯥꯡ ꯈꯣꯏꯔꯥꯡꯅꯕ ꯃꯔꯛꯇ ꯑꯍꯤꯡ ꯑꯗꯨ ꯍꯧꯈ꯭ꯔꯦ꯫ ꯑꯍꯤꯡ ꯑꯗꯨꯅ ꯍꯦꯛ ꯂꯣꯏꯈꯤꯕꯒ ꯃꯍꯥꯛ ꯅꯣꯡꯉꯥꯟꯕꯒꯤ ꯃꯥꯒꯤ ꯇꯧꯒꯗꯕ ꯃꯊꯧꯗꯨ ꯂꯣꯏꯁꯤꯜꯂꯝꯃꯒ ꯁꯤꯇꯤ ꯍꯣꯁꯄꯤꯇꯥꯜ ꯌꯧꯅꯕ ꯃꯥꯒꯤ ꯀꯥꯔꯗꯨ ꯒꯦꯔꯦꯖꯇꯒꯤ ꯊꯧꯗꯣꯔꯛꯑꯦ꯫ ꯀꯥꯔꯗꯨ ꯊꯧꯗꯣꯔꯛꯄꯒ ꯕꯤꯁꯦꯝꯄꯨꯔꯗꯒꯤ ꯈꯔ ꯂꯥꯟꯊꯔꯛꯄ ꯀꯩꯅꯧ ꯊꯣꯡꯈꯥ ꯌꯧꯗ꯭ꯔꯤꯉꯩ ꯃꯔꯛꯀꯤ ꯅꯥꯁꯤꯛ ꯍꯧꯕ ꯃꯄꯥꯗꯨ ꯌꯧꯔꯛꯄꯗ ꯑꯉꯥꯟꯕ ꯃꯔꯛꯇꯨꯗ ꯅꯥꯁꯤꯛ ꯃꯈꯣꯡꯁꯤꯡ ꯑꯗꯣ ꯀꯣꯏꯌꯦꯡ ꯌꯦꯡꯉꯦ꯫ ꯅꯨꯃꯤꯠꯀꯤ ꯃꯉꯥꯜꯁꯤꯗ ꯑꯍꯤꯡ ꯑꯃꯗ ꯊꯦꯡꯅꯈꯤꯕ ꯑꯀꯤꯕ ꯊꯧꯗꯣꯛꯁꯤꯡ ꯑꯗꯣ ꯃꯍꯥꯛ ꯇꯠꯇꯅ ꯅꯤꯡꯁꯤꯡꯅꯕ ꯍꯣꯠꯅꯩ꯫ ꯍꯦꯟꯅ ꯍꯦꯟꯅ ꯃꯁꯥꯗ ꯆꯤꯡꯅꯕꯗꯤ ꯐꯥꯎꯏ꯫ ꯀꯔꯤ ꯂꯩꯒꯦ? ꯀꯣꯏꯌꯦꯡ ꯌꯦꯡꯉꯤ꯫ ꯑꯌꯨꯛꯀꯤ ꯑꯉꯥꯟꯕ ꯃꯉꯥꯜ ꯃꯔꯛ ꯑꯗꯨꯗꯗꯤ ꯇꯨꯃꯤꯟ ꯇꯨꯃꯤꯟ ꯇꯨꯝꯄꯥꯛ ꯇꯨꯄꯥꯏ ꯅꯥꯁꯤꯛꯁꯤꯡꯗꯣ ꯄꯔꯦꯡ ꯄꯔꯦꯡ ꯂꯦꯞꯇꯨꯅ ꯂꯩꯕꯗꯧꯅ ꯇꯧꯏ꯫ ꯎꯄꯥꯜꯁꯤꯡ ꯑꯗꯨ ꯃꯥꯒꯤ ꯃꯥꯒꯤ ꯍꯧꯐꯝ ꯊꯣꯛꯄ ꯑꯗꯨꯝ ꯇꯨꯃꯤꯟꯅ ꯍꯧꯔꯤ꯫ ꯑꯗꯨꯗꯤ ꯅꯍꯥꯟ ꯃꯥꯅ ꯎꯈꯤꯕ ꯁꯛꯂꯣꯟ ꯑꯗꯨꯅ ꯀꯔꯤ ꯀꯔꯝꯕ ꯃꯈꯜꯒꯤ ꯁꯛꯂꯣꯟ? ꯅꯥꯁꯤꯛ ꯄꯔꯦꯡ ꯑꯗꯨ ꯊꯧꯅ ꯊꯧꯅ ꯃꯄꯥꯗꯣ ꯂꯥꯟꯊꯣꯛꯂꯒ ꯒꯥꯔꯤꯗꯣ ꯊꯧꯈꯤꯕ ꯈꯪꯍꯧꯗ꯭ꯔꯦ꯫ ꯒꯥꯔꯤꯗꯨꯅ ꯑꯗꯨꯝꯅ ꯑꯗꯨꯝ ꯃꯥꯒꯤ ꯔꯤꯌꯔ ꯚ꯭ꯌꯨ ꯃꯤꯔꯔꯗꯨꯗ ꯇꯨꯡꯗ ꯕꯤꯗꯥꯏ ꯈꯨꯠꯁꯥ ꯍꯥꯏꯕꯒꯨꯝ ꯇꯨꯃꯤꯟꯅ ꯂꯩꯍꯧꯕ ꯑꯃꯨꯛꯁꯨ ꯃꯥꯜꯂꯦ ꯅꯥꯁꯤꯛ ꯃꯈꯣꯡ ꯑꯗꯨ꯫ ꯑꯗꯨꯝꯅ ꯂꯦꯞꯇꯅ ꯒꯥꯔꯤꯗꯨ ꯊꯧꯔꯛꯄꯅ ꯃꯍꯥꯛ ꯍꯣꯁꯄꯤꯇꯥꯜ ꯌꯧꯕꯁꯨ ꯈꯪꯍꯧꯗ꯭ꯔꯦ꯫ ꯑꯣꯐꯤꯁ ꯍꯦꯛ ꯌꯧꯕꯒ ꯃꯥꯒꯤ ꯗ꯭ꯌꯨꯇꯤ ꯇꯧꯅꯕ ꯂꯥꯛꯅꯩ꯫ ꯅꯍꯥꯟ ꯑꯦꯛꯁꯤꯗꯦꯟꯗ ꯁꯥꯎꯅꯈꯤꯕ ꯀꯌꯥꯗꯨ ꯏꯪꯊꯅꯔꯝꯂꯦ꯫ ꯄꯥꯈꯪ ꯃꯆꯥꯗꯨꯕꯨ ꯁꯤꯕꯗ ꯆꯦꯟꯅꯕ ꯗ꯭ꯔꯥꯏꯚꯔꯗꯨꯁꯨ ꯐꯥꯔꯦ꯫ ꯑꯗꯨꯅ ꯍꯧꯖꯤꯛꯇꯤ ꯄꯨꯂꯤꯁꯀ ꯏꯃꯨꯡ ꯃꯅꯨꯡꯒꯤ ꯃꯤꯑꯣꯏꯁꯤꯡꯒ ꯌꯥꯅꯔꯕꯅꯤꯅ ꯑꯁꯤꯕ ꯍꯛꯆꯥꯡ ꯑꯗꯨ ꯂꯧꯖꯔꯒꯦ ꯍꯥꯏꯗꯅ ꯍꯥꯏꯔꯦ꯫ ꯑꯗꯨꯅ ꯑꯁꯤꯕ ꯍꯛꯆꯥꯡ ꯑꯗꯨ ꯈꯨꯠꯁꯤꯟꯅꯗ꯭ꯔꯤꯉꯩ ꯆꯥꯎꯔꯥꯛꯄ ꯃꯥꯒꯤ ꯇꯧꯒꯗꯕ ꯄꯣꯁꯃꯣꯔꯇꯦꯝꯗꯨꯒꯤꯗꯃꯛ ꯁꯦꯝ ꯁꯥꯔꯝꯃꯤ꯫ ꯄꯣꯁꯃꯣꯔꯇꯦꯝ ꯑꯗꯨ ꯄꯥꯡꯊꯣꯛꯀꯗꯕ ꯍꯛꯆꯥꯡ ꯑꯗꯨ ꯃꯣꯔꯒꯇꯒꯤ ꯂꯧꯊꯣꯛꯂꯨꯔꯒ ꯄꯣꯁꯃꯣꯔꯇꯦꯝ ꯔꯨꯝꯗ ꯄꯨꯁꯤꯜꯂꯛꯏ꯫ ꯗꯥꯛꯇꯔ ꯔꯥꯃꯦ, ꯗꯥꯛꯇꯔ ꯁꯤꯂꯥ, ꯗꯥꯛꯇꯔ ꯌꯣꯍꯦꯟꯕ ꯃꯈꯣꯏ ꯑꯍꯨꯝ ꯆꯪꯗꯨꯅ ꯑꯣꯇꯣꯞꯁꯤ ꯍꯥꯏꯕꯗꯤ ꯄꯣꯁꯃꯣꯔꯇꯦꯝꯗꯨ ꯇꯧꯒꯗꯕꯒꯤ ꯁꯦꯝ ꯁꯥꯔꯤ꯫ ꯑꯁꯤꯕ ꯍꯛꯆꯥꯡ ꯑꯗꯨ ꯐꯣꯔꯃꯦꯂꯤꯟ ꯆꯥꯏꯔꯒ ꯀꯣꯜ ꯁ꯭ꯇꯣꯔꯦꯖꯇ ꯊꯝꯕꯅꯤꯅ ꯊꯣꯏꯗꯣꯛꯅ ꯄꯠꯊ ꯄꯨꯝꯊꯕꯗꯤ ꯇꯧꯔꯝꯗ꯭ꯔꯦ꯫ ꯍꯛꯆꯥꯡꯗꯨ ꯗꯤꯁꯦꯛꯁꯟ ꯇꯧꯅꯕ ꯇꯦꯕꯜꯗꯨꯗ ꯊꯝꯂꯦ꯫ ꯍꯛꯆꯥꯡꯗꯨꯒꯤ ꯋꯦꯠ ꯑꯃꯗꯤ ꯍꯥꯏꯠꯀꯤ ꯃꯦꯖꯔꯃꯦꯟ ꯂꯧꯏ꯫ ꯃꯗꯨꯒꯤ ꯃꯇꯨꯡ ꯃꯈꯣꯏ ꯑꯍꯨꯝ ꯆꯪꯗꯨꯅ ꯕ꯭ꯔꯦꯟ, ꯆꯦꯁ, ꯑꯦꯕꯗꯣꯃꯦꯟ ꯑꯍꯨꯝꯗꯣ ꯁ꯭ꯀꯦꯜꯄꯦꯜ ꯄꯥꯏꯔꯒ ꯂꯦꯟꯕ ꯍꯧꯔꯛꯏ꯫ ꯄꯥꯈꯪ ꯃꯆꯥꯗꯨꯒꯤ ꯀꯣꯛꯀꯤ ꯁꯔꯨꯛ ꯀ꯭ꯔꯦꯅꯤꯌꯦꯜ ꯑꯦꯔꯤꯌꯥꯗꯨꯗ ꯚꯥꯏꯕ꯭ꯔꯦꯇꯤꯡ ꯖꯧ ꯑꯃ ꯄꯥꯏꯔꯒ ꯗꯥꯛꯇꯔ ꯌꯣꯍꯦꯟꯕꯅ ꯂꯦꯟꯊꯕ ꯍꯧꯔꯛꯏ꯫ ꯑꯗꯨꯝꯅ ꯂꯦꯟꯕꯒ ꯃꯥꯒꯤ ꯅꯦꯀꯦꯠ ꯑꯥꯏꯗꯨꯅ ꯕ꯭ꯔꯦꯟꯒꯤ ꯀꯔꯝꯕ ꯑꯦꯔꯤꯌꯥꯗ ꯁꯣꯛꯀꯦ ꯍꯥꯏꯗꯅ ꯕ꯭ꯔꯦꯟꯒꯤ ꯁꯔꯨꯛꯇꯣ ꯂꯧꯊꯣꯛꯇꯨꯅ ꯌꯦꯡꯉꯤ꯫ ꯄꯥꯈꯪ ꯃꯆꯥꯗꯨꯒꯤ ꯁꯦꯔꯦꯕ꯭ꯔꯝꯒꯤ ꯁꯔꯨꯛꯇ ꯕ꯭ꯂꯗ ꯀ꯭ꯂꯣꯠ ꯆꯪꯕꯗꯨ ꯎꯔꯝꯃꯦ꯫ ꯍꯥꯏꯕꯗꯤ ꯏ ꯑꯁꯤꯕ ꯆꯪꯈꯤꯕꯁꯤꯅ ꯄꯥꯈꯪ ꯃꯆꯥꯗꯨꯒꯤ ꯁꯤꯕꯒꯤ ꯃꯔꯝ ꯑꯣꯏꯔꯗ꯭ꯔꯥ ꯈꯜꯂꯛꯏ꯫ ꯌꯥꯝꯅ ꯀꯨꯞꯅ ꯃꯤꯅꯠꯂꯤ ꯑꯣꯕꯖꯥꯔꯕ ꯇꯧꯕ ꯃꯇꯝꯗ ꯃꯥꯗꯤ ꯕ꯭ꯔꯦꯟꯒꯤ ꯑꯦꯔꯤꯌꯥ ꯑꯌꯥꯝꯕꯗꯣ ꯗꯦꯃꯦꯖ ꯑꯣꯏꯔꯝꯃꯦ꯫ ꯄꯥꯈꯪ ꯃꯆꯥꯗꯨꯒꯤ ꯁ꯭ꯀꯜꯗ ꯀꯩꯒꯨꯝꯕ ꯑꯃꯅ ꯌꯩꯁꯤꯟꯈꯤꯕꯒꯤ ꯃꯃꯤ ꯑꯃꯗꯤ ꯁ꯭ꯄꯥꯏꯅꯦꯜ ꯀꯣꯔꯗ ꯑꯦꯔꯤꯌꯥꯗꯨꯗ ꯏꯟꯖꯨꯔꯤ ꯂꯩꯕ ꯊꯦꯡꯅꯔꯦ꯫ ꯃꯁꯤꯅ ꯇꯥꯛꯄꯗꯤ ꯄꯥꯈꯪ ꯃꯆꯥ ꯑꯁꯤꯒꯤ ꯁꯤꯕꯒꯤ ꯃꯔꯝ ꯑꯁꯤ ꯕ꯭ꯔꯦꯟ ꯃꯅꯨꯡꯒꯤ ꯏꯟꯇꯔꯅꯦꯜ ꯏꯟꯖꯨꯔꯤꯁꯤꯡꯅ ꯃꯔꯝ ꯑꯣꯏꯔꯒꯅꯤ ꯍꯥꯏꯕ ꯈꯪꯂꯛꯂꯦ꯫ ꯕ꯭ꯔꯦꯟꯁꯤꯒꯤ ꯃꯇꯥꯡꯗ ꯑꯀꯨꯞꯄ ꯏꯟꯐꯣꯔꯃꯦꯁꯟ ꯐꯪꯂꯕ ꯃꯇꯨꯡ ꯍꯥꯔꯠ, ꯆꯦꯁ, ꯑꯦꯕꯗꯣꯃꯦꯟ ꯑꯍꯨꯝꯁꯤꯗ ꯐꯣꯀꯁ ꯇꯧꯏ꯫ ꯑꯗꯨꯕꯨ ꯊꯣꯏꯗꯣꯛꯅ ꯍꯥꯏꯔꯤꯕ ꯑꯦꯔꯤꯌꯥꯁꯤꯗꯗꯤ ꯁ꯭ꯀꯥꯔꯒꯨꯝꯕ ꯁꯣꯛꯈꯤꯕꯒꯤ, ꯈꯦꯠꯈꯤꯕꯒꯤ ꯃꯁꯥꯗ ꯑꯗꯨꯒꯨꯝꯕ ꯊꯣꯏꯗꯣꯛꯅ ꯂꯩꯇꯦ꯫ ꯃꯥꯒꯤ digestive system, excretory system, reproductive system ꯂꯣꯏꯅꯃꯛ ꯅꯣꯔꯃꯦꯜ꯫ ꯑꯗꯨꯅ ꯑꯦꯛꯁꯤꯗꯦꯟꯁꯤꯗ ꯀꯣꯁ ꯑꯣꯐ ꯗꯦꯊꯁꯤꯗꯤ due to internal injuries in brain ꯍꯥꯏꯅ ꯃꯦꯗꯤꯀꯦꯜ ꯔꯤꯄꯣꯔꯠꯇꯨꯗ ꯃꯌꯦꯛ ꯁꯦꯡꯅ ꯏꯔꯤ꯫ ꯄꯣꯁ ꯃꯣꯔꯇꯦꯝ ꯑꯗꯨ ꯂꯣꯏꯔꯛꯀꯗꯧꯔꯦ꯫ ꯑꯁꯤꯕ ꯍꯛꯆꯥꯡꯗꯨꯒꯤ ꯂꯦꯟꯈꯤꯕ ꯁꯔꯨꯛꯇꯣ ꯑꯃꯨꯛ ꯌꯦꯇꯨꯝ ꯇꯧꯗꯨꯅ ꯁ꯭ꯇꯤꯆ ꯇꯧꯏ꯫ ꯄꯣꯁ ꯃꯣꯔꯇꯦꯝ ꯂꯣꯏꯗꯨꯅ ꯇꯧꯒꯗꯕ ꯐꯣꯔꯃꯦꯂꯤꯇꯤꯁꯤꯡ ꯂꯣꯏꯅ ꯂꯣꯏꯔꯕ ꯃꯇꯨꯡ ꯑꯁꯤꯕ ꯍꯛꯆꯥꯡ ꯑꯗꯨ ꯏꯃꯨꯡ ꯃꯅꯨꯡꯒꯤ ꯃꯤꯑꯣꯏꯁꯤꯡꯗ ꯑꯃꯨꯛ ꯁꯤꯟꯅꯈ꯭ꯔꯦ꯫ ꯄꯣꯁ ꯃꯣꯔꯇꯦꯝꯁꯦ ꯂꯣꯏꯈꯤꯕꯗ ꯌꯨꯍꯦꯟꯕ ꯋꯥꯏ ꯁꯪꯉꯤ꯫ ꯑꯗꯨꯕꯨ ꯁꯤꯔꯤꯕ ꯍꯛꯆꯥꯡ ꯑꯃꯅ ꯃꯤꯔꯦꯜ ꯁꯪꯗ ꯀꯨꯏꯅ ꯂꯦꯟꯕꯁꯦ ꯃꯍꯥꯛ ꯅꯨꯡꯉꯥꯏꯖꯗꯦ꯫ ꯑꯗꯨꯅ ꯃꯍꯥꯛ ꯁꯤꯔꯤꯕ ꯄꯥꯈꯪ ꯃꯆꯥꯗꯨꯒꯤ ꯈꯜꯂꯨꯕꯗ ꯑꯃꯨꯛꯃꯨꯛꯁꯨ ꯅꯨꯡꯉꯥꯏꯇꯦ꯫ ꯈꯪꯗ꯭ꯔꯦ, ꯃꯁꯥꯃꯛꯁꯨ ꯗꯣꯛꯇꯔ ꯑꯣꯏꯖꯔꯁꯨ ꯃꯥꯒꯤꯁꯨ ꯁꯣꯐ ꯀꯣꯔꯅꯔ ꯂꯩ꯫ ꯑꯁꯤꯕ ꯍꯛꯆꯥꯡ ꯑꯃꯕꯨ ꯍꯦꯛꯇ ꯂꯦꯟꯅꯤꯡꯗꯨꯅ ꯂꯦꯟꯕ ꯅꯠꯇꯦ꯫ ꯁꯤꯔꯤꯕ ꯃꯔꯝꯗꯨ ꯀꯔꯤꯒꯤꯅꯣ ꯍꯥꯏꯕꯗꯨ ꯈꯪꯗꯣꯛꯅꯕ ꯍꯣꯠꯅꯕꯗ ꯑꯣꯇꯣꯞꯁꯤ, ꯍꯥꯏꯕꯗꯤ ꯄꯣꯁ ꯃꯣꯔꯇꯦꯝꯒꯤ ꯄ꯭ꯔꯣꯁꯤꯗꯨꯔꯁꯦ ꯇꯧꯈꯤꯕꯅꯤ꯫ ꯄꯣꯁ ꯃꯣꯔꯇꯦꯝ ꯂꯣꯏꯔꯕ ꯃꯇꯨꯡ ꯍꯣꯁꯄꯤꯇꯥꯜꯒꯤ ꯀꯦꯟꯇꯤꯟꯗ ꯃꯈꯣꯏ ꯑꯍꯨꯝꯗꯣ ꯀꯣꯐꯤ ꯊꯛꯂꯦ꯫ ꯆꯥꯎꯔꯥꯛꯅ ꯅꯨꯡꯊꯤꯜꯒꯤ ꯄꯨꯡ 3:30ꯅꯤ꯫ ꯗꯥꯛꯇꯔ ꯁꯤꯂꯥꯅ, "ꯗꯥꯛꯇꯔ ꯌꯨꯍꯦꯟꯕ, ꯅꯪꯁꯦ ꯅꯍꯥꯟꯈꯩꯒ ꯏꯃꯥꯟ ꯃꯥꯟꯅꯗꯕ ꯑꯃ ꯇꯧꯕꯗꯧꯅ ꯇꯧꯏ꯫ ꯌꯥꯝ ꯆꯣꯛꯊꯕ ꯃꯥꯟꯕ, ꯌꯥꯝꯅ ꯗꯜ ꯂꯦꯊꯥꯔꯖꯤꯛ ꯑꯣꯏꯕ ꯃꯥꯟꯕ, ꯅꯁꯥꯗ ꯌꯥꯎꯕꯗꯧꯅ ꯇꯧꯏ꯫ ꯉꯁꯥꯏꯗꯒꯤꯅꯤ ꯑꯩꯅ ꯌꯦꯡꯉꯤꯁꯦ꯫ ꯅꯪ ꯅꯁꯥ ꯉꯝꯗꯕ꯭ꯔꯥ?" ꯗꯥꯛꯇꯔ ꯔꯥꯃꯦꯁꯁꯨ ꯌꯥꯎꯁꯤꯜꯂꯦ꯫ "ꯍꯥꯏꯒꯨꯝꯅ ꯗꯣꯛꯇꯔ, ꯅꯪꯁꯦ ꯉꯁꯤꯒꯤ ꯅꯪꯒꯤ ꯑꯦꯇꯤꯆꯨꯠꯁꯦ ꯌꯥꯝ ꯆꯦꯟꯖ ꯇꯧꯋꯦ꯫ Do you have any sort of problem? If, then share with us. We are here to listen to you. ꯑꯩꯈꯣꯏ ꯑꯇꯣꯞꯄ ꯀꯅꯥꯁꯨ ꯅꯠꯇꯦ꯫ ꯅꯪꯒꯤ ꯅꯨꯡꯉꯥꯏꯇꯕꯗꯣ ꯑꯩꯈꯣꯏꯗ ꯍꯥꯏꯌꯨ, ꯁꯤꯌꯥꯔ ꯇꯧ꯫" ꯌꯣꯍꯦꯟꯕ ꯃꯁꯥꯗꯨ ꯆꯔꯛ ꯆꯍꯤꯡ ꯅꯥꯏ꯫ ꯍꯣꯏ, ꯉꯁꯤ ꯃꯥꯒꯤ ꯐ꯭ꯔꯦꯟ ꯁꯔꯀꯜꯁꯤꯡꯅ ꯍꯥꯏꯔꯤꯕꯁꯤꯡꯁꯦ ꯑꯆꯨꯝꯕꯅꯤ꯫ ꯅꯍꯥꯟꯒꯩ ꯏꯃꯥꯟ ꯃꯥꯟꯅꯗꯦ ꯃꯥ꯫ ꯃꯥꯏꯊꯣꯡꯗꯨ ꯃꯛꯁꯤꯜꯂꯦ꯫ ꯇꯧꯔꯤꯕ ꯊꯕꯛꯇ ꯈꯣꯏꯖꯪꯗꯕ ꯃꯥꯟꯕ ꯑꯃ ꯌꯥꯎꯏ꯫ ꯑꯗꯨꯕꯨ ꯃꯃꯥꯟꯅꯕꯗꯧꯅ ꯂꯣꯏꯅꯔꯤꯕꯁꯤꯅ ꯇꯠꯇꯅ ꯍꯪꯂꯛꯂꯕꯗ ꯃꯍꯥꯛ ꯃꯉꯣꯟꯗ ꯐꯥꯎꯔꯤꯕ ꯅꯨꯡꯉꯥꯏꯇꯕꯗꯣ ꯁꯤꯌꯥꯔ ꯇꯧꯊꯣꯛꯀꯦ ꯈꯜꯂꯤ꯫ ꯃꯔꯝꯗꯣ ꯃꯈꯣꯏꯗ ꯁꯤꯌꯥꯔ ꯇꯧꯊꯣꯛꯂꯒ ꯈꯔ ꯌꯥꯡꯖꯅꯕ ꯍꯥꯏꯗꯅ ꯌꯣꯍꯦꯟꯕꯅ, "I know it sound bit crazy" ꯍꯥꯏꯔꯒ ꯃꯍꯥꯛꯅ ꯗ꯭ꯌꯨꯇꯤ ꯍꯜꯂꯛꯄꯗꯒꯤꯅ ꯅꯍꯥꯟ ꯒꯥꯔꯤ ꯌꯥꯗꯕ ꯅꯥꯁꯤꯛ ꯃꯈꯣꯡꯒꯤ ꯊꯧꯗꯣꯛꯇꯣ ꯂꯣꯏꯅ ꯂꯤꯔꯝꯃꯦ꯫ ꯋꯥꯔꯤꯗꯨ ꯃꯈꯣꯏ ꯑꯅꯤꯗꯤ ꯌꯥꯝ ꯁꯦꯔꯤꯌꯁ ꯑꯣꯏꯅꯕꯨꯗꯤ ꯇꯥꯏ ꯍꯥꯏꯕꯕꯨ ꯀꯥ ꯍꯦꯟꯅ ꯊꯥꯖꯕ ꯑꯣꯏꯔꯝꯗꯦ ꯃꯥꯅ ꯂꯤꯔꯤꯕ ꯋꯥꯔꯤꯁꯤꯡꯗꯣ꯫ ꯃꯍꯧꯁꯥ ꯌꯣꯍꯦꯟꯕꯗꯤ ꯍꯣꯔꯔ ꯃꯨꯚꯤꯁ ꯃꯌꯥꯝ ꯌꯦꯡꯕꯅꯤꯅ ꯑꯗꯨꯒꯤ ꯑꯣꯏꯔꯝꯅꯤ ꯈꯜꯂꯤ꯫ ꯑꯃꯔꯣꯝꯗ ꯅꯨꯃꯤꯠ ꯆꯨꯞꯄ ꯁ꯭ꯇ꯭ꯔꯦꯁ ꯂꯩꯕꯅꯤꯅ ꯑꯗꯨꯒꯤꯁꯨ ꯑꯣꯏꯔꯝꯕ ꯌꯥꯏ꯫ ꯑꯃꯔꯣꯝꯗ ꯇꯨꯝꯕ ꯆꯥꯕ ꯆꯥꯡ ꯅꯥꯏꯗꯕꯁꯤꯅ ꯕ꯭ꯔꯦꯟꯒꯤ ꯑꯦꯛꯇꯤꯚꯤꯇꯤꯗ ꯍꯦꯝꯄꯔ ꯇꯧꯔꯛꯄ, ꯑꯗꯨꯗꯒꯤ ꯑꯀꯥꯏꯕ ꯑꯣꯏꯔꯛꯄ ꯃꯥꯒꯤ ꯁ꯭ꯂꯤꯞ ꯁꯥꯏꯀꯜ, ꯃꯁꯤꯅ ꯑꯃꯨꯛ ꯏꯟꯁꯣꯝꯅꯤꯌꯥ ꯅꯥꯔꯛꯅꯕꯒꯤ ꯁꯤꯝꯇꯣꯝꯁ ꯎꯠꯄ ꯍꯧꯔꯛꯄ ꯑꯣꯏꯅ ꯋꯥꯔꯤ ꯇꯥꯔꯤꯕ ꯑꯅꯤꯗꯨꯅ ꯈꯜꯂꯦ꯫ ꯅꯥꯁꯤꯛ ꯃꯁꯥ ꯇꯦꯛꯂꯩꯒ ꯍꯥꯏꯗꯨꯗꯗꯤ ꯋꯥꯈꯜꯗ ꯃꯥꯒꯤ ꯋꯥꯔꯤꯁꯦ ꯁꯦꯝꯖꯤꯟ ꯁꯥꯖꯤꯜꯂꯒ ꯂꯤꯔꯤꯕꯣꯏ ꯀꯅꯤꯡꯉꯤ꯫ ꯋꯥꯔꯤꯁꯤꯡꯁꯤ ꯇꯥꯔꯕ ꯃꯇꯨꯡꯗ ꯃꯃꯥꯟꯅꯕ ꯑꯅꯤꯗꯨꯅ ꯃꯉꯣꯟꯗ ꯑꯦꯗꯚꯥꯏꯁ ꯄꯤ, "ꯇꯨꯝꯕ ꯌꯥꯗ꯭ꯔꯒꯗꯤ you should take some kinds of drugs, ꯇꯨꯝꯕꯕꯨ ꯁ꯭ꯇꯤꯃꯨꯂꯦꯠ ꯇꯧꯕ ꯉꯝꯕ ꯗ꯭ꯔꯒꯁ ꯃꯈꯜꯁꯤꯡ꯫" ꯗꯥꯛꯇꯔ ꯌꯣꯍꯦꯟꯕꯁꯨ ꯃꯃꯥꯟꯅꯕ ꯑꯅꯤꯒꯤ ꯋꯥꯗꯣ ꯇꯥꯔꯕ ꯃꯇꯨꯡꯗ ꯍꯣꯏ ꯍꯥꯏꯗꯅ ꯑꯗꯨꯃꯛ ꯌꯥꯏ, ꯃꯉꯛ ꯅꯣꯝꯃꯦ꯫ ꯍꯥꯏꯅ ꯍꯥꯏꯅ ꯅꯨꯃꯤꯠꯇꯨꯒꯤ ꯅꯨꯡꯊꯤꯜꯗꯣ ꯍꯧꯈꯤꯔꯝꯃꯤ꯫ ꯗꯥꯛꯇꯔ ꯌꯣꯍꯦꯟꯕ ꯃꯥꯒꯤ ꯗ꯭ꯌꯨꯇꯤ ꯂꯣꯏꯕꯒ ꯅꯨꯃꯤꯗꯥꯡ ꯋꯥꯏꯔꯝꯗꯨꯗ ꯃꯥꯒꯤ ꯒꯥꯔꯤꯗꯨ ꯃꯌꯨꯝ ꯌꯧꯅꯕ ꯊꯧꯔꯛꯂꯦ꯫ ꯅꯨꯃꯤꯠꯁꯤꯗ ꯗꯥꯛꯇꯔ ꯁꯤꯂꯥ, ꯔꯥꯃꯦ ꯃꯈꯣꯏ ꯑꯍꯨꯝ ꯄꯨꯟꯅ ꯃꯣꯔꯅꯤꯡ ꯁꯤꯐ ꯇꯥꯃꯤꯟꯅꯕꯅꯤ꯫ ꯗꯥꯛꯇꯔ ꯁꯤꯂꯥꯒ ꯔꯥꯃꯦꯒꯗꯤ ꯀꯣꯄꯜꯅꯤ꯫ ꯑꯗꯨꯅ ꯗ꯭ꯌꯨꯇꯤ ꯂꯣꯏꯔꯕ ꯃꯇꯨꯡꯗ ꯄꯨꯟꯅ ꯍꯟꯃꯤꯟꯅꯩ꯫ ꯃꯈꯣꯏ ꯑꯅꯤꯅ ꯃꯌꯥꯏ ꯂꯝꯕꯤ ꯍꯤꯌꯥꯡꯂꯝ ꯍꯥꯏꯕꯗꯨꯗꯒꯤꯅꯤ꯫ ꯑꯅꯤꯗꯨ ꯅꯨꯡꯇꯤꯒꯤ ꯃꯌꯨꯝꯗꯒꯤ ꯑꯞ ꯗꯥꯎꯟꯅꯤ ꯆꯠꯂꯤꯕꯗꯨ꯫ ꯃꯈꯣꯏ ꯑꯅꯤꯁꯨ ꯇꯨꯡꯒ ꯃꯥꯡꯒꯗꯅꯤ ꯄꯨꯟꯅ ꯌꯣꯍꯦꯟꯕꯒ ꯒꯥꯔꯤ ꯊꯧꯗꯣꯛꯃꯤꯟꯅꯔꯛꯄ꯫ ꯑꯗꯨꯕꯨ ꯍꯥꯏꯅꯕ ꯑꯃꯗꯤ ꯂꯩ, ꯉꯁꯤꯗꯤ ꯌꯣꯍꯦꯟꯕ ꯍꯣꯏꯗ ꯗꯤꯟꯅꯔ ꯄꯥꯔꯇꯤ ꯇꯧꯕ꯫ ꯌꯣꯍꯦꯟꯕ ꯍꯣꯏꯗ ꯆꯠꯂꯒ ꯆꯥꯛ ꯆꯥꯔꯕ ꯃꯇꯨꯡ ꯑꯅꯤꯗꯣ ꯃꯌꯨꯝꯗ ꯑꯃꯨꯛ ꯀꯥꯞꯊꯈꯤꯕ ꯑꯁꯤꯅꯤ꯫ ꯆꯥꯎꯔꯥꯛꯅ ꯄꯨꯡ 4:30 ꯇꯥꯔꯦ ꯍꯣꯁꯄꯤꯇꯥꯜꯗꯒꯤ ꯊꯣꯛꯂꯛꯄ꯫ ꯑꯗꯨꯕꯨ ꯅꯨꯃꯤꯗꯥꯡ ꯋꯥꯏꯔꯝꯒꯤ ꯃꯇꯝꯒ ꯑꯣꯏꯔꯦ꯫ ꯅꯤꯡꯊꯝꯊꯥꯒꯤ ꯅꯨꯃꯤꯠꯀ ꯑꯣꯏꯁꯤꯜꯂꯦ꯫ ꯃꯝꯁꯤꯟꯕꯅ ꯍꯦꯛꯇꯃꯛ ꯍꯥꯜꯂꯦ꯫ ꯇꯨꯡꯒ ꯃꯥꯡꯒꯗ ꯀꯥꯔꯗꯨ ꯇꯤꯗꯤꯝ ꯂꯥꯏꯟꯗ ꯊꯧꯗꯔꯦ꯫ ꯒꯥꯔꯤꯗꯨ ꯊꯧꯗꯕꯗ ꯉꯥꯏꯔꯦ꯫ ꯖꯔ ꯖꯔ ꯃꯝꯁꯤꯟꯕꯅ ꯍꯥꯜꯂꯦ꯫ ꯄꯨꯡꯕꯨꯗꯤ 6 ꯇꯥꯔꯦ꯫ ꯃꯈꯣꯏꯅ ꯅꯤꯡꯊꯧꯈꯣꯡ ꯌꯧꯔꯛꯄꯗ ꯈꯨꯜꯂꯧ ꯄꯥꯜꯍꯧꯗꯅꯕꯨꯗꯤ ꯌꯧꯔꯦ꯫ ꯁꯣꯏꯗ ꯉꯥꯝꯗꯕꯤꯗ ꯍꯦꯛ ꯌꯧꯕꯒ ꯃꯈꯣꯏ ꯑꯍꯨꯝꯗꯣ ꯄꯨꯟꯅ ꯆꯥꯛ ꯊꯣꯡꯅꯕꯒꯤ ꯔꯦꯗꯤ ꯇꯧꯋꯦ꯫ ꯁꯤꯂꯥꯅ ꯏꯟꯖꯥꯡ ꯁꯦꯝꯃꯤ꯫ ꯉꯥ ꯊꯣꯡꯕ, ꯏꯔꯣꯟꯕ, ꯆꯝꯐꯨꯠꯀꯤ ꯃꯊꯦꯜ ꯑꯣꯏꯅ ꯁꯤꯜ ꯂꯥꯡꯉꯤ꯫ ꯌꯣꯍꯦꯟꯕꯅ ꯆꯥꯛ ꯊꯣꯡꯒꯠꯂꯛꯑꯦ꯫ ꯑꯃꯅ ꯑꯃ ꯑꯗꯨꯝ ꯇꯧꯁꯤꯜꯂꯛꯄꯗ ꯆꯥꯛ ꯏꯟꯁꯥꯡ ꯊꯣꯡꯕꯗꯣ ꯂꯣꯏꯁꯤꯟꯈꯤꯕ ꯈꯪꯍꯧꯗ꯭ꯔꯦ꯫ ꯆꯥꯛ ꯂꯣꯏꯔꯕ ꯃꯇꯨꯡ ꯃꯈꯣꯏ ꯑꯍꯨꯝꯗꯣ ꯄꯨꯟꯅ ꯆꯥꯃꯤꯟꯅꯔꯦ꯫ ꯌꯣꯍꯦꯟꯕꯁꯨ ꯃꯗꯣꯝ ꯇꯔꯛ ꯇꯔꯛ ꯂꯩꯕꯅ ꯋꯥꯈꯜ ꯅꯨꯡꯉꯥꯏꯇꯕ, ꯍꯦꯟꯅ ꯁ꯭ꯇ꯭ꯔꯦꯁ ꯂꯩꯕꯗꯨ ꯈꯔ ꯐꯅꯕ ꯍꯥꯏꯗꯅ ꯃꯈꯣꯏ ꯑꯅꯤꯗꯨ ꯌꯣꯍꯦꯟꯕꯒꯤꯗ ꯗꯤꯟꯅꯔ ꯇꯧꯕ ꯂꯥꯛꯄꯅꯦ꯫ ꯑꯃꯨꯛꯁꯨ ꯀꯣꯝꯄꯅꯤ ꯄꯤꯕ ꯂꯥꯛꯄꯅꯦ꯫ ꯅꯨꯃꯤꯗꯥꯡꯒꯤ ꯄꯨꯡ 9 ꯇꯥꯔꯦ꯫ ꯃꯈꯣꯏꯅ ꯆꯥꯛ ꯇꯣꯛꯄ ꯋꯥꯔꯤ ꯁꯥꯟꯅꯕꯒꯗ ꯃꯇꯩ ꯃꯅꯥꯎ ꯑꯅꯤꯗꯣ ꯄꯨꯡ 9ꯁꯨ ꯇꯥꯁꯤꯜꯂꯛꯂꯕꯅꯤꯅ ꯌꯨꯝꯗ ꯍꯟꯅꯕ ꯇꯧꯔꯦ꯫ ꯆꯠꯂꯒꯦ ꯍꯥꯏꯗꯨꯅ ꯍꯥꯏꯔꯝꯂꯒ ꯃꯈꯣꯏ ꯑꯅꯤꯗꯣ ꯀꯥꯔꯗꯨ ꯊꯧꯗꯣꯔꯛꯂꯦ꯫ ꯅꯤꯡꯊꯝꯊꯥꯒ ꯑꯣꯏꯔꯦ꯫ ꯄꯨꯡ 9 ꯍꯥꯏꯁꯦ ꯌꯥꯝꯅ ꯊꯦꯡꯂꯕ ꯃꯇꯝ ꯑꯃ ꯍꯥꯏꯕꯗꯣ ꯑꯗꯨꯝ ꯑꯣꯏꯔꯦ꯫ ꯅꯨꯃꯤꯠꯇꯣ ꯌꯥꯝꯅꯁꯨ ꯏꯪꯕ, ꯂꯩꯆꯤꯟꯁꯨ ꯅꯍꯥꯟꯈꯩ ꯊꯥꯕ ꯆꯥꯡꯗꯒꯤ ꯌꯥꯝ ꯀꯨꯡꯅ ꯊꯥꯕ ꯅꯨꯃꯤꯠ ꯑꯃ ꯑꯣꯏꯔꯝꯃꯦ꯫ ꯃꯇꯝꯁꯨ ꯄꯨꯡ 9 ꯇꯥꯔꯁꯨ ꯂꯝꯕꯤ ꯂꯝꯖꯥꯎꯗꯨꯗ ꯃꯤ ꯀꯌꯥ ꯆꯠꯄ ꯎꯔꯝꯗꯦ꯫ ꯑꯗꯨꯕꯨ ꯑꯅꯤꯗꯣ ꯅꯨꯃꯤꯗꯥꯡꯒꯤ ꯄꯨꯡ 9 ꯇꯥꯔꯁꯨ ꯊꯣꯏꯅ ꯑꯀꯤꯕ ꯐꯥꯎꯗꯦ꯫ ꯕꯥꯏ ꯄ꯭ꯔꯣꯐꯦꯁꯟ ꯃꯈꯣꯏ ꯗꯣꯛꯇꯔꯅꯤ, ꯑꯗꯨꯅ ꯁꯦꯀ꯭ꯌꯨꯔꯤꯇꯤ ꯊ꯭ꯔꯦꯠ ꯂꯩꯇꯦ꯫ ꯃꯅꯤꯄꯨꯔꯒꯤ ꯂꯣ ꯑꯦꯟ ꯑꯣꯔꯗꯔ ꯐꯤꯕꯝ ꯌꯥꯝ ꯐꯔꯦ꯫ ꯂꯣ ꯏꯟꯐꯣꯔꯁꯃꯦꯟ ꯑꯦꯖꯦꯟꯁꯤ, ꯄꯨꯂꯤꯁ, ꯁꯦꯀ꯭ꯌꯨꯔꯤꯇꯤ ꯄꯥꯔꯁꯣꯅꯦꯜꯁꯤꯡ ꯑꯃꯠꯇ ꯃꯌꯦꯡ ꯇꯥꯗꯅ ꯂꯩꯔꯦ꯫ ꯅꯤꯡꯊꯤꯅ ꯉꯥꯛ ꯁꯦꯜꯂꯦ꯫ ꯑꯗꯨꯒꯤꯁꯨ ꯃꯊꯛꯇ ꯃꯈꯣꯏꯅ ꯊꯧꯔꯤꯕ ꯐꯣꯔ ꯋꯤꯂꯔ ꯃꯇꯝꯒꯤ ꯂꯦꯇꯦꯁ ꯀꯥꯔ ꯃꯣꯗꯦꯜꯒ ꯑꯣꯏꯔꯦ꯫ ꯂꯝꯁꯥꯡ ꯆꯠꯄꯒꯤ ꯊꯣꯏꯅ ꯑꯀꯤꯕ ꯐꯥꯎꯗꯦ꯫ ꯁꯨꯝ ꯂꯦꯞꯇꯅ ꯒꯥꯔꯤꯗꯨ ꯊꯧꯗꯨꯅ ꯃꯇꯩ ꯃꯅꯥꯎ ꯑꯅꯤꯗꯣ ꯅꯣꯛ ꯅꯣꯛꯇꯨꯅ ꯋꯥꯔꯤ ꯁꯥꯟꯅꯔꯒ ꯊꯧꯔꯤ꯫ ꯃꯃꯥꯡꯗꯨꯗ ꯄꯨꯟꯅ ꯇꯣꯡꯃꯤꯟꯅꯔꯒ ꯑꯁꯨꯝꯅ ꯅꯤꯡꯊꯧꯈꯣꯡꯗꯒꯤ ꯈꯔ ꯂꯥꯟꯊꯔꯛꯄ ꯍꯥꯏꯅꯕꯤ ꯅꯥꯁꯤꯛ ꯍꯧꯕ ꯃꯄꯥꯗꯨ ꯌꯧꯔꯛꯄꯗ ꯋꯦꯗꯔꯁꯨ ꯀꯥ ꯍꯦꯟꯅ ꯐꯣꯒꯤ ꯑꯣꯏꯔꯝꯃꯦ꯫ ꯂꯩꯆꯤꯜ ꯀꯨꯡꯅ ꯊꯥꯗꯨꯅ ꯂꯥꯏꯠ ꯃꯉꯥꯜꯗꯨꯅ ꯊꯥꯜꯂꯕꯁꯨ ꯀꯔꯤꯁꯨ ꯀꯅꯥꯁꯨ ꯎꯕ ꯅꯠꯇꯦ꯫ ꯑꯃꯔꯣꯝꯗ ꯑꯅꯤꯁꯦ ꯁꯥꯏꯟꯁꯀꯤ ꯁꯥꯇ꯭ꯔ ꯑꯣꯏꯅ ꯍꯧꯔꯛꯄꯅ ꯂꯥꯏ ꯇꯤꯟ ꯀꯌꯥ ꯊꯥꯖꯒꯟꯗꯦ꯫ ꯑꯗꯨꯅ ꯊꯣꯏꯅ ꯑꯀꯤꯕ ꯐꯥꯎꯗꯦ꯫ ꯑꯀꯤꯕ ꯍꯥꯏꯕꯁꯦ ꯄꯦꯅꯥꯔꯨꯠ ꯃꯈꯜ ꯑꯃꯅꯤ꯫ ꯋꯥꯈꯜꯗꯒꯤ ꯊꯣꯛꯄ ꯍꯥꯏꯗꯅ ꯂꯩ꯫ ꯑꯗꯨꯅ ꯋꯥꯈꯜ ꯍꯥꯏꯕꯁꯦ ꯌꯥꯝ ꯏꯝꯄꯣꯔꯇꯦꯟ ꯑꯣꯏ꯫ ꯑꯃꯔꯣꯝꯗ ꯑꯀꯤꯕ, ꯇꯝꯅꯕ, ꯂꯥꯏ ꯇꯤꯟ, ꯚꯨꯠ ꯄ꯭ꯔꯦꯠ ꯈꯨꯗꯤꯡꯃꯛꯁꯦ ꯑꯟꯋꯥꯟꯇꯦꯗ ꯊꯥꯎꯠꯁ ꯉꯥꯛꯇꯅꯤ꯫ ꯃꯤꯑꯣꯏꯕꯒꯤ ꯅꯦꯒꯦꯇꯤꯚ ꯏꯅꯔꯖꯤ ꯁꯨꯡꯕꯒꯤ ꯃꯆꯥꯛꯅꯤ꯫ ꯑꯗꯨꯅ ꯊꯣꯏꯅ ꯀꯥ ꯍꯦꯟꯖꯤꯟꯅ ꯋꯥꯈꯜ ꯈꯟꯖꯤꯟꯕꯅ ꯑꯃꯥꯡꯕ ꯄꯨꯔꯛꯑꯦ ꯍꯥꯏꯗꯨꯅ ꯂꯩ꯫ ꯐꯅ ꯂꯩꯆꯤꯟ ꯊꯥꯔꯁꯨ ꯏꯪꯊꯝꯊꯥ ꯑꯣꯏꯕꯒꯤꯅꯤ, ꯂꯃꯥꯡ ꯇꯨꯃꯥꯡ ꯑꯣꯏꯕꯒꯤ ꯁꯨꯞꯅꯇꯒꯤ ꯃꯥꯒꯤ ꯃꯁꯛꯅꯤ ꯍꯥꯏꯗꯨꯅ ꯂꯩ꯫ ꯀꯨꯡꯅ ꯊꯥꯕ ꯂꯩꯆꯤꯟ ꯃꯔꯛ ꯑꯗꯨꯗ ꯃꯇꯩ ꯃꯅꯥꯎ ꯑꯅꯤꯗꯣ ꯒꯥꯔꯤ ꯊꯧꯔꯤ꯫ ꯑꯁꯨꯝꯅ ꯋꯦꯗꯔꯗꯨꯗ ꯒꯥꯔꯤ ꯊꯧꯗꯨꯅ ꯂꯥꯛꯄꯗ ꯈꯪꯍꯧꯗꯅ ꯃꯈꯣꯏꯒꯤ ꯀꯥꯔ ꯃꯃꯥꯡꯗꯨꯗ ꯅꯨꯄꯤ ꯑꯃ ꯐꯣꯞ ꯂꯥꯎꯅ ꯊꯣꯝꯂꯨꯔꯦ꯫ ꯅꯨꯄꯤꯗꯨꯅ "ꯏꯃꯥ" ꯍꯥꯏꯗꯅ ꯑꯃꯨꯛꯇꯪ ꯍꯧꯅ ꯂꯥꯎꯔꯝꯂꯒ ꯑꯗꯨꯝ ꯂꯦꯛꯊꯈ꯭ꯔꯦ꯫ ꯑꯅꯤꯗꯨ ꯈꯪꯄ꯭ꯔꯦꯛ ꯈꯪꯉꯦ꯫ ꯃꯁꯥ ꯄꯨꯝꯕ ꯁ꯭ꯋꯥꯏ ꯂꯥꯎꯏ꯫ ꯃꯈꯣꯏꯅ ꯊꯧꯔꯛꯂꯤꯕ ꯒꯥꯔꯤꯗꯨꯅ ꯅꯨꯄꯤ ꯑꯃ ꯅꯨꯃꯤꯗꯥꯡꯗꯨꯗ ꯊꯣꯝꯂꯦ꯫ ꯅꯨꯄꯤꯗꯨ ꯍꯦꯛ ꯊꯣꯝꯕꯒ ꯃꯈꯣꯏ ꯑꯅꯤ ꯒ꯭ꯌꯥꯟ ꯉꯥꯎꯏ꯫ ꯁꯤꯔꯤꯕ꯭ꯔꯥ, ꯆꯪꯂꯤꯕ꯭ꯔꯥ ꯍꯥꯏꯕꯁꯨ ꯈꯪꯗꯦ꯫ ꯁꯣꯔꯣꯛ ꯃꯌꯥꯏꯗꯨꯗ ꯀꯝꯗꯧꯅ ꯅꯨꯄꯤꯗꯨꯅ ꯂꯝꯕꯤ ꯃꯌꯥꯏꯗꯨꯗ ꯆꯞ ꯆꯥꯅ ꯆꯠꯂꯤꯕꯅꯣ ꯈꯟꯕꯗꯁꯨ ꯑꯋꯥꯕ ꯑꯃꯅꯤ꯫ ꯁꯤꯂꯥꯅ, "ꯇꯥꯃꯣ, ꯒꯥꯔꯤꯁꯦ ꯑꯝꯇ ꯈꯥꯝꯃꯣ ꯃꯇꯥꯏꯗ꯫" ꯏꯊꯛ ꯊꯛꯀꯠꯂꯦ꯫ ꯔꯥꯃꯦꯗꯨ ꯏꯪꯈ꯭ꯔꯕ ꯅꯤꯡꯊꯝꯊꯥ ꯑꯗꯨꯗ ꯍꯨꯃꯥꯡ ꯀꯥꯡꯉꯤ꯫ ꯔꯥꯃꯦꯅ ꯈꯨꯝꯃꯛꯑꯦ, "ꯍꯧꯖꯤꯛꯀꯤꯗꯣ ꯑꯩꯅ ꯊꯣꯡꯒꯦ ꯌꯥꯎꯅ ꯊꯣꯝꯕ ꯅꯠꯇꯦ, ꯁꯣꯏꯕꯗꯒꯤ ꯊꯣꯝꯕ ꯑꯣꯏꯒꯅꯤ꯫ ꯑꯩꯁꯨ ꯀꯝꯗꯧꯅ ꯊꯣꯝꯈꯤꯕꯅꯣ ꯍꯥꯏꯕꯗꯣ ꯋꯥꯈꯜꯗ ꯇꯥꯍꯧꯗ꯭ꯔꯦ꯫ How could I be so careless?" ꯁꯤꯂꯥꯅ ꯍꯥꯏꯔꯦ, "ꯄꯥꯈꯠꯈꯤꯅꯨ ꯇꯥꯃꯣ, ꯀꯩꯁꯨ ꯇꯧꯔꯣꯏꯁꯦ꯫ ꯅꯨꯄꯤꯁꯦ ꯁꯤꯔꯝꯂꯗꯤ ꯀꯝꯗꯧꯗꯣꯏꯅꯣ? ꯄꯨꯂꯤꯁ ꯀꯦꯁ ꯂꯥꯛꯑꯅꯤ꯫ ꯑꯩꯒꯤ ꯀꯦꯔꯤꯌꯔ ꯂꯝꯈꯥꯡꯗ ꯃꯥꯡꯂꯅꯤ꯫" ꯁꯤꯂꯥꯅ ꯈꯨꯝꯃꯦ, "ꯇ꯭ꯔꯁ ꯃꯤ, ꯀꯩꯁꯨ ꯇꯧꯔꯣꯏꯁꯦ ꯇꯥꯃꯣ꯫ ꯌꯥꯝꯅ ꯍꯥꯏꯄꯔ ꯁꯦꯟꯁꯤꯇꯤꯚ ꯑꯣꯏꯒꯅꯨ꯫" ꯍꯥꯏꯖꯕꯇꯅꯤ ꯃꯆꯤꯟꯗ ꯁꯤꯂꯥꯁꯨ ꯃꯇꯥꯡꯗꯨꯗ ꯌꯥꯝ ꯍꯥꯏꯄꯔ ꯑꯣꯏꯔꯨꯔꯒ ꯁꯣꯏꯗꯅ ꯄꯥꯈꯠꯄ ꯊꯛꯀꯠꯄ ꯃꯔꯛ ꯑꯗꯨꯗ ꯍꯦꯟꯅ ꯄꯥꯈꯠꯄ ꯊꯛꯀꯠꯄ ꯑꯣꯏꯒꯅꯤ꯫ ꯑꯗꯨꯅ ꯁꯤꯆꯨꯋꯦꯁꯟꯁꯨ ꯀꯟꯇ꯭ꯔꯣꯜ ꯇꯧꯅꯕ ꯇꯉꯥꯏ ꯐꯗꯅ ꯃꯄꯨꯔꯣꯏꯕꯒꯤ ꯄꯨꯛꯅꯤꯡꯗꯣ ꯐꯥꯊꯅꯕ ꯑꯗꯨ ꯋꯥꯐꯝꯁꯦ ꯍꯥꯏꯕꯅꯤ꯫ ꯃꯍꯥꯛꯁꯨ ꯑꯀꯤꯕ, ꯄꯥꯈꯠꯄ, ꯊꯛꯀꯠꯄ ꯑꯍꯨꯝꯅ ꯂꯥꯡꯒꯣꯏꯁꯤ ꯆꯜꯂꯤꯕꯅꯤ꯫ ꯒꯥꯔꯤꯗꯨ ꯊꯧꯗꯨꯅ ꯆꯠꯂꯦ, ꯃꯤ ꯂꯩꯇꯕꯒꯤ ꯇꯥꯟꯖꯥ ꯂꯧꯔꯒ꯫ ꯑꯗꯨꯒ ꯀꯔꯤꯒꯨꯝꯕ ꯄꯨꯂꯤꯁꯅ ꯀꯦꯁ ꯑꯃ ꯍꯤꯠ ꯑꯦꯟ ꯔꯟꯅꯤ ꯍꯥꯏꯗꯅ ꯂꯧꯈꯠꯂꯛꯂꯕꯗꯤ ꯀꯝꯗꯧꯗꯣꯏꯅꯣ ꯈꯜꯂꯨꯕꯗ ꯄꯨꯛꯅꯤꯡꯗꯣ ꯇꯞꯊꯔꯕ ꯃꯇꯨꯡ ꯃꯥꯒꯤ ꯅꯨꯄꯤ ꯁꯤꯂꯥꯅ ꯍꯥꯏꯕꯒꯤ ꯃꯇꯨꯡ ꯏꯟꯅ ꯋꯥꯈꯜꯗꯨ ꯉꯥꯏꯍꯥꯛ ꯆꯅꯤꯡ ꯇꯥꯔꯕ ꯃꯇꯨꯡꯗ ꯈꯥꯝꯂꯦ ꯃꯇꯥꯏꯗ ꯀꯥꯔ ꯑꯗꯨ꯫ ꯑꯗꯨꯒ ꯃꯇꯩ ꯃꯅꯥꯎ ꯑꯅꯤꯗꯣ ꯒꯥꯔꯤꯗꯒꯤ ꯀꯨꯝꯊꯔꯛꯑꯦ꯫ ꯃꯣꯕꯥꯏꯜꯒꯤ ꯐ꯭ꯂꯥꯁꯇꯨ ꯊꯥꯜꯂꯒ ꯌꯥꯝ ꯀꯤꯅ ꯃꯁꯥꯗ ꯄꯥꯈꯠꯄ ꯊꯀꯠꯄ ꯑꯃꯒ ꯂꯣꯏꯅꯅ ꯂꯝꯕꯤ ꯃꯌꯥꯏꯗꯨꯗ ꯃꯈꯣꯏꯒꯤ ꯒꯥꯔꯤꯅ ꯊꯣꯝꯂꯝꯕ ꯃꯤꯗꯨ ꯁꯤꯕ꯭ꯔꯥ ꯆꯪꯕ꯭ꯔꯥ ꯈꯪꯗꯣꯛꯅꯕ ꯍꯧꯖꯤꯛ ꯉꯥꯏꯍꯥꯛꯀꯤ ꯃꯃꯥꯡꯗ ꯊꯣꯝꯈꯤꯕ ꯈꯨꯊꯣꯝꯗꯨꯒ ꯍꯥꯏꯔꯨꯔꯗꯤ ꯍꯦꯟꯅ ꯃꯁꯥꯗ ꯑꯀꯤꯕ ꯐꯥꯎꯏ꯫ ꯁꯣꯏꯗꯅ ꯁꯤꯔꯝꯂꯅꯤ ꯍꯥꯏꯕꯒꯤ 100% ꯊꯥꯖꯕ ꯂꯩꯔꯝꯃꯤ꯫ ꯅꯨꯄꯤꯗꯨ ꯍꯤꯡꯕ ꯆꯪꯕ ꯑꯅꯤꯒꯤ ꯃꯔꯥꯏꯕꯛꯇꯨꯗ ꯑꯍꯤꯡꯕꯅ ꯅꯨꯄꯤꯗꯨꯒꯤ ꯃꯤꯆꯪ ꯆꯪꯂꯝꯃꯗꯤ ꯅꯨꯡꯉꯥꯏꯅꯤ ꯍꯥꯏꯗꯅ ꯈꯜꯂꯤ꯫ ꯑꯋꯥꯕ ꯀꯣꯛꯀꯗꯕ ꯃꯥꯜꯂꯤ꯫ ꯑꯦꯛꯁꯤꯗꯦꯟ ꯍꯥꯏꯕꯁꯤꯗꯤ ꯑꯦꯛꯁꯤꯗꯦꯟꯅꯤ꯫ ꯃꯈꯣꯏꯅ ꯇꯧꯒꯦ ꯌꯥꯎꯅ ꯇꯧꯈꯤꯕꯗꯤ ꯅꯠꯇꯦ꯫ ꯑꯗꯨꯕꯨ ꯅꯣꯌꯤꯡꯂꯤ ꯑꯣꯔ ꯑꯟꯅꯣꯌꯤꯡꯂꯤ, ꯈꯪꯅ ꯈꯪꯅ ꯅꯠꯇ꯭ꯔꯒ ꯈꯪꯗꯅ ꯇꯧꯕ ꯊꯕꯛ ꯑꯣꯏꯔꯁꯨ ꯃꯁꯤ ꯑꯦꯛꯁꯤꯗꯦꯟꯅꯤ, ꯑꯦꯛꯁꯤꯗꯦꯟ ꯍꯥꯏꯗꯨꯅꯤ꯫ ꯑꯗꯨꯅ ꯈꯜꯂꯨꯕꯗ ꯍꯦꯟꯅ ꯋꯥꯗꯕ ꯉꯝꯗꯦ꯫ ꯑꯃꯔꯣꯝꯗ ꯃꯇꯩ ꯃꯅꯥꯎ ꯑꯅꯤꯒꯤ ꯄꯥꯈꯠꯄ ꯊꯀꯠꯄꯁꯤꯅ ꯑꯊꯨ ꯑꯀꯥꯏꯗꯤ ꯁꯨꯛꯅꯪ ꯅꯪꯂꯣꯏ꯫ ꯀꯔꯤꯒꯨꯝꯕ ꯑꯁꯣꯛꯄꯗꯨꯅ ꯐꯤꯕꯝ ꯂꯨꯔꯝꯂꯕ, ꯍꯣꯁꯄꯤꯇꯥꯜꯗ ꯄꯨꯈꯠꯇꯕ ꯌꯥꯗꯕ ꯃꯇꯥꯡ ꯑꯣꯏꯔꯒꯅ ꯑꯅꯤꯁꯤꯒꯤ ꯊꯦꯡꯒꯨ ꯁꯥꯖꯠꯁꯤꯅ ꯑꯁꯣꯛꯄꯗꯨ ꯂꯦꯛꯂꯥ ꯂꯦꯛꯂꯥ ꯇꯧꯔꯤꯉꯩ ꯁꯣꯏꯗꯅ ꯁꯤꯕꯅ ꯍꯥꯟꯒꯅꯤ꯫ ꯑꯗꯨꯅ ꯑꯅꯤꯗꯣ ꯌꯥꯝ ꯃꯤꯄꯥꯏ ꯆꯥꯎꯕ ꯍꯥꯏꯕꯗꯨ ꯑꯣꯏꯔꯦ꯫ ꯃꯈꯣꯏꯅ ꯇꯧꯔꯤꯁꯦ ꯀꯅꯥꯁꯨ ꯎꯍꯧꯕꯗꯤ ꯅꯠꯇꯦ꯫ ꯃꯗꯨꯒꯤ ꯈꯜꯂꯨꯔꯒꯗꯤ ꯑꯃꯨꯛꯁꯨ ꯋꯥꯈꯜꯗꯨ ꯈꯔ ꯑꯃꯨꯛ ꯍꯦꯛ ꯁꯥꯐꯩ꯫ ꯉꯜꯂꯤꯉꯩ ꯃꯇꯝꯗ ꯑꯣꯏꯔꯝꯂꯗꯤ ꯃꯣꯕ ꯃꯌꯥꯝ ꯆꯪꯁꯤꯜꯂꯛꯇꯨꯅ ꯃꯈꯣꯏ ꯑꯅꯤ ꯑꯋꯥꯐꯝꯗ ꯁꯣꯏꯗꯅ ꯇꯥꯔꯝꯒꯅꯤ꯫ ꯑꯁꯨꯝꯅ ꯋꯥꯈꯜꯒꯤ ꯏꯔꯩ ꯃꯔꯛꯇ ꯃꯈꯣꯏ ꯑꯅꯤꯅ ꯒꯥꯔꯤꯅ ꯅꯨꯄꯤꯗꯨꯕꯨ ꯊꯣꯝꯂꯝꯕ ꯃꯄꯥꯗꯨ ꯇꯝꯅ ꯆꯪꯁꯤꯜꯂꯒ ꯀꯣꯏꯂꯥꯁ ꯃꯊꯛꯇ ꯅꯨꯄꯤꯗꯨ ꯌꯥꯇꯥꯔꯒ ꯂꯩꯕ꯭ꯔꯥ ꯍꯥꯏꯗꯨꯅ ꯃꯣꯕꯥꯏꯜꯒꯤ ꯐ꯭ꯂꯥꯁꯇꯣ ꯀꯥꯞꯄꯤ꯫ ꯑꯗꯨꯕꯨ ꯅꯨꯄꯤꯗꯨꯗꯤ ꯂꯩꯕ ꯎꯗꯦ꯫ ꯑꯅꯤꯗꯨ ꯑꯃꯨꯛ ꯀꯣꯏꯌꯦꯡ ꯌꯦꯡꯉꯤ꯫ ꯐ꯭ꯂꯥꯁ ꯂꯥꯏꯠꯇꯨ ꯊꯥꯟꯗꯨꯅ ꯑꯁꯣꯛꯄꯗꯨ ꯂꯝꯕꯤꯗ ꯇꯥꯗꯨꯅ ꯂꯩꯕ꯭ꯔꯥ ꯍꯥꯏꯗꯨꯅ ꯀꯣꯏꯌꯦꯡ ꯌꯦꯡꯉꯤ꯫ ꯑꯗꯨꯕꯨ ꯅꯨꯄꯤꯗꯨꯗꯤ ꯂꯩꯕ ꯊꯦꯡꯅꯗ꯭ꯔꯦ꯫ ꯑꯅꯤꯗꯣ ꯃꯤꯍꯨꯟ ꯊꯥꯍꯨꯟ ꯆꯪꯈꯠꯂꯝꯕꯗꯤ ꯈꯔꯗꯤ ꯐꯩ ꯍꯥꯏꯕꯕꯨ ꯅꯨꯄꯤꯗꯨꯗꯤ ꯀꯗꯥꯏ ꯆꯠꯈ꯭ꯔꯦ ꯈꯟꯕꯗ ꯑꯋꯥꯕ ꯍꯥꯏꯕꯗꯨ ꯑꯣꯏꯔꯦ꯫ ꯍꯦꯟꯅ ꯍꯦꯟꯅ ꯆꯃꯝꯅꯩ꯫ ꯁꯤꯂꯥꯅ ꯍꯥꯏꯔꯦ, "ꯒꯥꯔꯤꯅ ꯊꯣꯝꯈꯤꯕ ꯅꯨꯄꯤꯗꯨꯗꯤ ꯀꯗꯥꯏ ꯆꯠꯈ꯭ꯔꯕ ꯇꯥꯃꯣ?" "ꯑꯗꯨꯅꯦ ꯑꯩꯁꯨ ꯀꯣꯛ ꯉꯥꯎꯔꯤꯁꯦ꯫" ꯁꯤꯂꯥꯅ ꯑꯃꯨꯛ, "ꯇꯥꯃꯣ, ꯏꯕꯥꯅꯤꯒꯤ ꯃꯥꯡꯗꯅꯦ ꯅꯨꯄꯤꯗꯨꯅ ꯆꯦꯟꯁꯤꯜꯂꯛꯈꯤꯕꯗꯣ, ꯑꯗꯨꯒ ꯂꯦꯛꯊꯈꯤꯕꯗꯣ ꯂꯩꯐꯝ ꯊꯣꯛꯄꯅꯦ꯫ How could it be possible? ꯔꯥꯃꯦ, somewhere ꯂꯩꯔꯝꯕ ꯌꯥꯏ꯫ ꯁꯤꯂꯥꯅ, ꯌꯥꯝ ꯀꯟꯅ ꯁ꯭ꯄꯤꯗꯁꯨ ꯊꯧꯕ ꯅꯠꯇꯦ, ꯆꯥꯡ ꯑꯃꯗ ꯊꯧꯕꯅꯤ꯫ ꯑꯗꯨꯗꯤ ꯑꯩꯒꯤ ꯁ꯭ꯄꯤꯗꯇꯨꯗ ꯃꯍꯥꯛ ꯊꯣꯝꯂꯒ ꯂꯩꯆꯤꯜ ꯀꯨꯡꯅ ꯊꯥꯕꯅꯤꯅ ꯑꯁꯣꯡꯕ ꯂꯝꯕꯤꯒꯤ ꯅꯥꯛ ꯌꯦꯠꯇꯒ ꯄꯥꯏꯁꯤꯟꯈꯤꯕ ꯖꯥꯠꯂꯥ? ꯑꯅꯤꯗꯨ ꯑꯁꯣꯛꯄ ꯅꯨꯄꯤꯗꯨ ꯊꯤꯕ ꯐꯪꯗ꯭ꯔꯕꯗ ꯀꯣꯛ ꯁꯥꯏ꯫ ꯌꯣꯍꯦꯟꯕꯗ ꯀꯣꯜ ꯇꯧꯁꯤꯔ ꯇꯧꯕꯁꯨ ꯅꯦꯠꯋꯥꯛ ꯑꯃꯠꯇ ꯀꯥꯈꯤꯗ꯭ꯔꯦ꯫ ꯐꯣꯟ ꯇꯧꯕꯗ ꯐꯣꯟꯗꯨꯁꯨ ꯁꯨꯡꯆꯠ ꯆꯠꯈꯤꯗ꯭ꯔꯦ꯫ ꯑꯅꯤꯗꯨ ꯋꯥꯈꯜꯗ ꯄꯦꯔꯥꯂꯥꯏꯁ ꯑꯣꯏꯔꯦ꯫ ꯑꯆꯤꯛꯄ ꯀꯅꯥꯝꯇ ꯂꯩꯇꯕꯒꯤ ꯈꯨꯗꯣꯡꯆꯥꯕ ꯂꯧꯔꯒ ꯅꯨꯃꯤꯗꯥꯡ ꯑꯊꯦꯡꯕꯁꯤꯗ ꯍꯛꯆꯥꯡ ꯑꯗꯨ ꯐꯪꯗ꯭ꯔꯕꯅꯤꯅ ꯍꯧꯖꯤꯛꯇꯤ ꯆꯦꯜꯍꯧꯕꯅ ꯐꯔꯦ ꯍꯥꯏꯕꯒꯤ ꯋꯥꯈꯜ ꯑꯃ ꯈꯟꯕ ꯍꯧꯔꯛꯂꯦ꯫ ꯁꯁꯀꯥꯝ ꯍꯥꯏꯒꯗ꯭ꯔꯥ, ꯁꯁꯀ꯭ꯔꯦꯇꯤꯛ ꯍꯥꯏꯒꯗ꯭ꯔꯥ, ꯑꯅꯤꯗꯨ ꯋꯥꯈꯜꯗꯨꯗ ꯖꯥꯠ ꯖꯥꯠ ꯈꯜꯂꯦ꯫ ꯂꯥꯁꯇꯗꯤ ꯑꯅꯤꯗꯣ ꯗꯤꯁꯤꯖꯟ ꯑꯃ ꯂꯧꯔꯦ꯫ ꯃꯐꯝ ꯑꯁꯤ ꯊꯥꯗꯣꯛꯇꯨꯅ ꯊꯨꯅ ꯌꯥꯡꯅ ꯆꯠꯍꯧꯕꯅ ꯃꯈꯣꯏ ꯑꯅꯤꯒꯤ ꯌꯥꯏꯐꯕ ꯐꯪꯒꯅꯤ ꯈꯜꯂꯤ꯫ ꯑꯅꯤꯗꯨ ꯑꯀꯣꯏꯕꯗꯨꯗ ꯉꯥꯏꯍꯥꯛ ꯌꯦꯡꯂꯝꯃꯒ ꯒꯥꯔꯤꯗꯨ ꯂꯣꯛ ꯍꯥꯡꯗꯣꯛꯂꯒ ꯃꯐꯝ ꯑꯗꯨ ꯊꯥꯗꯣꯛꯂꯒ ꯃꯌꯨꯝꯗ ꯆꯠꯀꯦ ꯊꯧꯔꯥꯡ ꯇꯧꯏ꯫ ꯑꯗꯨꯕꯨ ꯒꯥꯔꯤꯗꯨꯗꯤ ꯁ꯭ꯇꯥꯔꯠ ꯍꯧ ꯍꯥꯏꯕ ꯌꯥꯈꯤꯗ꯭ꯔꯦ꯫ ꯑꯆꯤꯛꯄ ꯃꯔꯛ ꯑꯗꯨꯗ ꯑꯅꯤꯗꯨꯒꯤ ꯈꯣꯟꯖꯦꯜꯇꯅꯤ꯫ "ꯀꯩꯗꯧꯔꯒꯦ? ꯒꯥꯔꯤꯁꯤꯅ ꯑꯃꯨꯛ ꯃꯇꯥꯡ ꯆꯥꯅ ꯌꯥꯔꯛꯇ꯭ꯔꯤꯁꯤꯅ?" ꯈꯜꯂꯨꯕꯗ ꯍꯦꯟꯅ ꯍꯥꯏꯄꯔ ꯑꯣꯏꯈ꯭ꯔꯦ ꯔꯥꯃꯦꯗꯤ꯫ ꯔꯥꯃꯦ ꯅꯤꯛꯄꯗ ꯂꯣꯏꯔꯦ꯫ ꯁꯤꯂꯥꯅ ꯃꯄꯨꯔꯣꯏꯕꯕꯨ ꯐꯥꯊꯅꯕ ꯇꯧꯔꯦ꯫ ꯑꯗꯨꯕꯨ ꯔꯥꯃꯦꯒꯤ ꯃꯁꯥꯗ ꯂꯣꯏꯅꯔꯤꯕ ꯂꯥꯡꯇꯛꯅꯕꯗꯨꯗꯤ ꯍꯥꯏꯕꯗ ꯀꯥꯟꯅꯗꯦ꯫ ꯄꯥꯈꯠꯄ, ꯊꯀꯠꯄꯅ ꯃꯁꯥꯗ ꯂꯣꯏꯅꯔꯤꯕ ꯃꯈꯩ ꯆꯥꯅꯤꯡ ꯇꯥꯅ ꯁꯣꯔ ꯍꯣꯟꯕ ꯉꯝꯗꯦ꯫ ꯍꯥꯏꯒꯨꯝꯗꯅ ꯑꯃꯝꯕ ꯃꯔꯛ ꯑꯗꯨꯗ ꯅꯥꯁꯤꯛ ꯃꯁꯥꯁꯤꯡꯗꯣ ꯁꯤꯡꯖꯪ ꯑꯃ ꯄꯥꯏꯔꯒ ꯌꯥꯟꯕ ꯍꯧꯕꯒꯤ ꯃꯑꯣꯡꯗ ꯇꯧꯔꯛꯑꯦ꯫ ꯎ ꯃꯁꯥ ꯊꯥꯕꯗꯧꯅ ꯂꯦꯞꯄ ꯂꯩꯇꯅꯅꯦ ꯇꯧꯔꯛꯂꯤꯕꯗꯣ꯫ ꯃꯈꯣꯜ ꯇꯃꯛ ꯇꯥꯏ꯫ ꯀꯔꯤꯅꯣ ꯇꯧꯔꯤꯕꯗꯣ ꯍꯥꯏꯗꯨꯅ ꯑꯃꯝꯕꯗꯨꯗ ꯑꯃꯨꯛ ꯀꯣꯏꯌꯦꯡ ꯌꯦꯡꯉꯤ꯫ ꯅꯥꯁꯤꯛ ꯃꯁꯥ ꯑꯃꯗꯒꯤ ꯅꯥꯁꯤꯛ ꯃꯁꯥ ꯑꯃꯗ ꯀꯔꯤꯅꯣ ꯈꯪꯗꯕ ꯃꯤꯑꯣꯏ ꯁꯥ ꯑꯣꯏ ꯇꯧꯕ ꯑꯃꯅ ꯆꯣꯡ ꯆꯣꯡꯂꯒ ꯅꯥꯁꯤꯛ ꯃꯇꯣꯟꯗ ꯆꯠꯄꯗꯨ ꯎꯔꯦ꯫ ꯃꯈꯣꯏ ꯑꯅꯤꯒꯤ ꯃꯤꯠꯃꯥꯡꯗ ꯇꯧꯔꯤꯕ ꯊꯧꯗꯣꯛꯁꯤꯡ ꯑꯗꯨ ꯎꯔꯝꯃꯦ꯫ ꯁꯤꯂꯥꯅ, "ꯀꯩꯅꯣ ꯁꯤꯗꯤ ꯇꯥꯃꯣ? ꯃꯤꯔ ꯁꯥꯔ ꯃꯁꯤꯕꯣ? ꯁꯨꯄꯔꯅꯦꯆꯔꯦꯜ ꯑꯣꯏꯗꯣꯏꯔꯥ? ꯔꯥꯃꯦꯟꯅ ꯈꯨꯝꯃꯦ, "ꯈꯪꯗ꯭ꯔꯦ꯫ ꯃꯐꯝꯁꯤꯗ ꯀꯨꯏꯅ ꯂꯩꯊꯕꯁꯤꯅ ꯑꯩꯈꯣꯏ ꯈꯨꯗꯣꯡꯊꯤꯕ ꯅꯪꯕ ꯌꯥꯏ꯫ ꯒꯥꯔꯤꯁꯤꯗ ꯁ꯭ꯇꯥꯔꯠ ꯇꯧꯔꯗꯤ ꯐꯒꯗꯕꯅꯤ꯫ ꯃꯐꯝꯁꯦ ꯌꯨꯍꯦꯟꯕꯅ ꯍꯥꯏꯕꯗꯣ ꯆꯨꯝꯒꯗꯕ ꯃꯥꯜꯂꯦ꯫ ꯍꯟꯇꯦꯠ ꯑꯣꯏꯕ ꯑꯦꯔꯤꯌꯥ ꯁꯣꯏꯗꯅ ꯑꯣꯏꯒꯅꯤ ꯈꯜꯂꯦ꯫ ꯂꯝꯍꯥꯡ ꯇꯨꯃꯥꯡꯒ ꯑꯣꯏꯔꯦ꯫ ꯈꯪꯗ꯭ꯔꯦ, ꯒꯥꯔꯤꯁꯤꯅ ꯀꯝꯗꯧꯕ ꯑꯃꯨꯛ? ꯌꯥꯗ꯭ꯔꯗꯤ ꯐꯤꯕꯝꯁꯤꯗ ꯑꯩꯈꯣꯏ ꯀꯔꯝꯅ ꯌꯨꯝ ꯌꯧꯒꯅꯤ? ꯈꯨꯗꯣꯡꯊꯤꯕ ꯍꯥꯏꯕꯁꯦ ꯀꯅꯥꯁꯨ ꯄꯥꯝꯗꯦ꯫ ꯑꯗꯨꯕꯨ ꯀꯩꯗꯧꯔꯨꯅꯤ, ꯄꯥꯝꯗꯦ ꯍꯥꯏꯗꯨꯅ? ꯁꯤꯔꯕ ꯄꯨꯟꯁꯤꯒꯤ ꯇꯥꯟꯐꯝꯒ ꯆꯞ ꯃꯥꯟꯅꯔꯛꯂꯦ ꯍꯧꯖꯤꯛꯇꯤ꯫ ꯑꯋꯣꯏ ꯇꯥꯅ ꯑꯀꯤꯕꯅ ꯄꯤꯛ ꯊꯜꯂꯕ ꯃꯇꯝ ꯇꯥꯟꯖꯥ ꯍꯥꯏꯕꯗꯨ ꯑꯣꯏꯔꯦ꯫ ꯊꯪꯅꯕ ꯃꯤꯀꯨꯞꯇ ꯀꯔꯤ ꯑꯣꯏꯒꯅꯤ, ꯀꯔꯝꯕ ꯊꯧꯗꯣꯛ ꯊꯣꯛꯀꯅꯤ ꯈꯟꯕꯗ ꯑꯋꯥꯕ ꯑꯃꯅꯤ꯫ ꯑꯋꯥꯕꯒꯤ ꯑꯋꯥꯕ ꯉꯥꯛꯇ ꯍꯥꯏꯗꯨꯅꯤ ꯇꯥꯟꯖꯥ ꯑꯗꯨꯗ꯫ ꯑꯁꯨꯝꯅ ꯃꯇꯩ ꯃꯅꯥꯎ ꯑꯅꯤꯗꯣ ꯑꯀꯣꯏꯕꯗꯨꯗ ꯉꯥꯏꯍꯥꯛ ꯌꯦꯡꯂꯝꯃꯒ ꯃꯁꯥꯒꯤ ꯑꯀꯤꯕ ꯄꯨꯝꯕ ꯐꯥꯊꯔꯕ ꯃꯇꯨꯡꯗ ꯒꯥꯔꯤꯗꯨ ꯁ꯭ꯇꯥꯔꯠ ꯍꯧꯅꯕ ꯀꯟꯅ ꯍꯣꯠꯅꯔꯤ꯫ ꯑꯁꯨꯝꯅ ꯒꯥꯔꯤꯗꯨ ꯁ꯭ꯇꯥꯔꯠ ꯍꯧꯅꯕ ꯍꯣꯠꯅꯔꯤꯉꯩ ꯃꯤ ꯑꯁꯤꯕ ꯄꯨꯊꯣꯔꯛꯄ ꯃꯥꯟꯕꯒꯤ ꯃꯈꯣꯜꯁꯤꯡ, ꯀꯞꯂ ꯂꯥꯎꯅꯕꯒꯤ ꯃꯈꯣꯜ ꯇꯥꯔꯛꯏ꯫ ꯄꯨꯡ ꯃꯥꯡꯒꯟ ꯌꯩꯕꯒꯤ ꯃꯈꯣꯜꯗꯨꯅ ꯑꯃꯨꯛ ꯑꯊꯦꯡꯕꯗꯨꯗ ꯇꯥꯟꯊꯥ ꯅꯥꯏꯔꯛꯂꯦ꯫ ꯑꯁꯨꯝꯅ ꯍꯦꯛ ꯇꯧꯔꯛꯄ ꯒꯥꯔꯤ ꯃꯅꯨꯡꯗꯨꯗ ꯃꯇꯩ ꯃꯅꯥꯎ ꯑꯅꯤꯗꯨꯗꯤ ꯃꯤꯍꯨꯜ ꯇꯥꯎꯟ ꯆꯪꯈꯠꯈ꯭ꯔꯦ꯫ ꯀꯔꯤꯅꯣ ꯇꯧꯔꯤꯗꯨ ꯈꯜꯂꯨꯕꯗ ꯑꯃꯨꯛꯁꯨ ꯍꯦꯛ ꯂꯩꯆꯤꯟ ꯊꯥꯕ ꯃꯔꯛ ꯑꯗꯨꯗ ꯃꯤ ꯆꯠꯄꯒꯤ ꯂꯝꯕꯤꯗꯨꯗ ꯁꯃꯤꯟ ꯀꯌꯥ ꯑꯃꯨꯛ ꯇꯞꯅ ꯇꯞꯅ ꯃꯊꯤ ꯄꯣꯡꯕ ꯍꯧꯔꯛꯂꯦ꯫ ꯀꯩꯅꯣ ꯇꯧꯔꯤꯕꯁꯤꯡꯁꯦ? ꯃꯐꯝ ꯃꯔꯥꯡ ꯑꯃ ꯏꯈꯪ ꯈꯪꯗꯦ꯫ ꯍꯦꯟꯅ ꯍꯦꯟꯅ ꯃꯤꯄꯥꯏꯕ ꯐꯥꯎꯏ꯫ ꯀꯞꯅ ꯂꯥꯎꯅꯕꯒꯤ, ꯇꯦꯡꯊꯥ ꯅꯥꯎꯕꯒꯤ ꯃꯈꯣꯜꯇꯅ ꯃꯥꯏꯀꯩ ꯃꯔꯤꯃꯛꯇ ꯁꯟꯗꯣꯛꯂꯤ꯫ ꯍꯥꯏꯁꯨ ꯍꯥꯏꯕꯅꯤ, ꯇꯧꯔꯤꯕ ꯊꯧꯗꯣꯛꯁꯤꯡ ꯑꯗꯣ ꯈꯔꯁꯨ ꯍꯦꯟꯃꯟꯈ꯭ꯔꯦ꯫ ꯃꯥꯏꯀꯩ ꯈꯨꯗꯤꯡꯗ ꯑꯀꯤꯕꯅ ꯂꯥꯡꯒꯣꯏ ꯆꯟꯁꯤꯜꯂꯛꯄꯗꯧꯅꯁꯨ ꯇꯧꯏ꯫ ꯂꯝꯍꯥꯡꯗꯨꯗ ꯁꯤꯠꯂꯤꯕ ꯎꯟ ꯄꯨꯕ ꯑꯏꯪꯕ ꯅꯨꯡꯁꯤꯠꯇꯨꯁꯨ ꯍꯦꯟꯅ ꯍꯦꯟꯅ ꯈꯣꯡꯖꯦꯜ ꯌꯥꯡꯅ ꯁꯤꯠꯆꯜꯂꯛꯄꯗꯧꯅꯁꯨ ꯇꯧꯔꯤ꯫ ꯃꯅꯤꯡ ꯇꯝꯂꯤꯕ ꯑꯏꯪꯕ ꯅꯨꯡꯁꯤꯠ ꯑꯗꯨꯅ ꯍꯧꯖꯤꯛꯇꯤ ꯍꯦꯟꯅ ꯅꯥꯁꯤꯛꯁꯤꯡꯗꯨꯗ ꯍꯦꯟꯅ ꯃꯤꯑꯣꯏꯕꯕꯨ ꯀꯤꯍꯟ ꯈꯪꯍꯟꯅꯕ ꯏꯊꯤꯜ ꯄꯤꯔꯤ꯫ ꯀꯅꯥꯅ ꯇꯧꯔꯤꯕ? ꯑꯀꯤ ꯑꯈꯪꯇꯅ ꯂꯝꯕꯤ ꯂꯝꯖꯥꯎꯁꯤꯗ ꯄꯤꯛ ꯊꯜꯍꯜꯂꯤꯕ꯫ ꯑꯅꯤꯗꯨ ꯒꯥꯔꯤ ꯃꯅꯨꯡꯗꯨꯗ ꯍꯨꯃꯥꯡ ꯀꯥꯡꯉꯤ꯫ ꯋꯥ ꯉꯥꯡꯕꯒ ꯊꯣꯛꯇꯦ꯫ ꯑꯁꯨꯝꯅ ꯇꯧꯔꯤꯉꯩ ꯌꯥꯝ ꯅꯛꯅ ꯃꯈꯣꯏꯒꯤ ꯀꯥꯔ ꯃꯅꯤꯡꯗꯨꯗ ꯅꯨꯄꯤ ꯑꯃꯅ ꯑꯃꯨꯛ ꯌꯥꯝ ꯅꯤꯡꯉꯝꯗꯕ ꯃꯑꯣꯡꯗ ꯃꯥꯒꯤ ꯄꯨꯟꯁꯤꯒꯤ ꯄꯦꯟꯗꯕ ꯅꯤꯡꯉꯝꯗꯕ ꯄꯨꯝꯅꯃꯛ ꯐꯣꯡꯗꯣꯛꯇꯨꯅ ꯀꯞꯄ ꯃꯥꯟꯕ ꯑꯃ ꯇꯥꯔꯦ, ꯌꯥꯝ ꯅꯛꯅ꯫ ꯑꯅꯤꯗꯨ ꯀꯥꯔ ꯃꯅꯤꯡꯗꯨꯗ ꯐꯠ ꯂꯥꯎꯅ ꯌꯦꯡꯊꯣꯛꯑꯦ꯫ ꯑꯗꯨꯕꯨ ꯃꯄꯥꯜꯗ ꯂꯩꯆꯤꯜ ꯀꯨꯡꯅ ꯊꯥꯕꯅ ꯀꯅꯥꯅꯣ ꯂꯩꯔꯤꯗꯣ ꯍꯥꯏꯗꯅ ꯃꯌꯦꯛ ꯁꯦꯡꯅ ꯎꯕꯗꯤ ꯐꯪꯂꯝꯗꯦ꯫ ꯑꯅꯤꯗꯨ ꯌꯥꯝ ꯅꯛꯅ ꯃꯈꯣꯏꯒꯤ ꯍꯦꯛ ꯀꯥꯔ ꯃꯅꯤꯡꯗꯨꯗ ꯀꯞꯄ ꯂꯥꯎꯕ ꯇꯦꯡꯊꯥꯅ ꯑꯣꯏꯅ ꯀꯞꯂꯛꯄꯗꯨꯗꯗꯤ ꯂꯩꯕ ꯌꯥꯗ꯭ꯔꯦ꯫ ꯅꯨꯄꯤꯗꯨꯅ ꯀꯞꯉꯥꯡꯗ ꯍꯥꯏꯔꯛꯏ, "ꯀꯅꯥ ꯀꯅꯥ ꯂꯩꯒꯦ? ꯑꯩꯕꯨ ꯑꯃꯨꯛꯇ ꯀꯟꯕꯤꯌꯨ꯫ ꯂꯥꯏꯕꯛ ꯊꯤꯕꯤ ꯑꯩꯕꯨ ꯑꯃꯨꯛꯇ ꯀꯟꯕꯤꯌꯨ꯫" ꯑꯁꯤ ꯍꯥꯏꯔꯒ ꯅꯨꯄꯤ ꯑꯗꯨ ꯇꯦꯡꯊꯥꯅ ꯑꯣꯏꯅ ꯀꯞꯂꯦ꯫ ꯑꯅꯤꯗꯨ ꯒꯥꯔꯤ ꯃꯅꯨꯡꯗꯨꯗ ꯅꯥꯁꯣꯜ ꯄꯤꯛꯅ ꯋꯥꯔꯤ ꯁꯥꯟꯅꯔꯤ꯫ ꯁꯤꯂꯥꯅ, "ꯀꯅꯥꯅꯣꯅꯦ ꯃꯇꯦꯡ ꯄꯥꯡꯕꯤꯌꯨ ꯍꯥꯏꯗꯅ ꯍꯟꯖꯤꯟ ꯍꯟꯖꯤꯟ ꯍꯥꯏꯔꯤꯁꯦ? ꯀꯅꯥ ꯑꯣꯏꯔꯕꯖꯥꯠꯅꯣ?" ꯔꯥꯃꯤꯅ ꯈꯨꯝꯃꯦ, "ꯈꯪꯗꯦ ꯑꯩꯁꯨ꯫ ꯀꯅꯥ ꯑꯣꯏꯔꯖꯥꯠꯅꯣ? ꯍꯥꯏꯐꯝ ꯑꯃ ꯏꯈꯪ ꯈꯪꯗꯦ꯫" ꯁꯤꯂꯥꯅ, "ꯑꯩꯈꯣꯏꯗꯧꯅ ꯅꯨꯄꯤꯁꯤꯁꯨ ꯑꯋꯥꯐꯝꯗ ꯇꯥꯕ ꯅꯨꯄꯤ ꯑꯣꯏꯗꯧꯔꯤꯕ꯭ꯔꯥ ꯃꯁꯤꯁꯨ?" ꯔꯥꯃꯦꯟꯅ ꯈꯨꯝꯃꯦ, "ꯍꯧꯖꯤꯛꯄꯨ ꯀꯗꯥꯏꯗꯒꯤ ꯅꯨꯄꯤꯅ ꯀꯞꯂꯛꯇꯣꯏꯅꯣ? ꯃꯇꯥꯡ ꯏꯆꯥ ꯆꯥꯗꯈꯩ ꯇꯥꯟꯃꯦꯜ ꯑꯃ ꯏꯀꯥꯏ ꯀꯥꯏꯈꯩ꯫ ꯅꯥꯇꯩ ꯌꯥꯝ ꯆꯥꯗꯦꯗ ꯑꯋꯣꯏꯕ꯫" ꯑꯁꯨꯝꯅ ꯑꯅꯤꯗꯣ ꯋꯥꯔꯤ ꯁꯥꯟꯅꯔꯤꯉꯩ ꯇꯥꯟꯖꯥꯗꯨꯗ ꯑꯃꯨꯛ ꯅꯨꯄꯤ ꯑꯃ ꯀꯞꯂꯝꯕꯗꯣ ꯄꯨꯡꯐ ꯐꯈ꯭ꯔꯦ꯫ ꯑꯃꯨꯛ ꯏꯆꯤꯛ ꯆꯤꯛꯈ꯭ꯔꯦ꯫ ꯑꯁꯨꯝꯅ ꯇꯧꯔꯤꯉꯩ ꯏꯈꯪ ꯈꯪꯍꯧꯗ ꯃꯈꯣꯏꯒꯤ ꯒꯥꯔꯤ ꯁ꯭ꯇꯥꯔꯠ ꯍꯧꯔꯝꯗꯕꯗꯣ ꯒꯥꯔꯤꯗꯨꯁꯨ ꯁ꯭ꯇꯥꯔꯠ ꯍꯧꯔꯦ꯫ ꯒꯥꯔꯤꯗꯨ ꯍꯦꯛ ꯌꯥꯕꯒ ꯃꯌꯨꯝ ꯌꯧꯅꯕ ꯑꯅꯤꯗꯣ ꯈꯣꯡꯂꯩ ꯌꯥꯡꯅ ꯂꯩꯆꯤꯟ ꯀꯨꯡꯅ ꯊꯥꯕ ꯃꯔꯛ ꯑꯗꯨꯗ ꯃꯌꯨꯝ ꯌꯧꯅꯕ ꯊꯧꯔꯛꯄꯗ ꯀꯜꯕꯥꯠ ꯑꯍꯣꯕ ꯑꯃꯗ ꯒꯥꯔꯤꯗꯨ ꯊꯧꯗꯔꯗꯨꯅ ꯑꯦꯛꯁꯤꯗꯦꯟ ꯊꯣꯛꯂꯦ꯫ ꯃꯇꯩ ꯃꯇꯥꯎ ꯑꯅꯤꯃꯛ ꯅꯨꯃꯤꯗꯥꯡ ꯑꯗꯨꯗ ꯀꯩꯅꯧ ꯊꯣꯡꯒꯥ ꯃꯄꯥ ꯑꯗꯥꯏꯗ ꯑꯦꯛꯁꯤꯗꯦꯟ ꯊꯣꯛꯂꯦ꯫ ꯑꯅꯤꯃꯛ ꯃꯀꯣꯛꯇꯣ ꯒꯥꯔꯤꯗꯨꯅ ꯈꯔ ꯀꯟꯅ ꯊꯧꯔꯛꯄꯅ ꯌꯩꯁꯤꯟꯕꯗꯒꯤ ꯁꯣꯛꯂꯦ꯫ ꯒꯥꯔꯤ ꯑꯦꯛꯁꯤꯗꯦꯟ ꯊꯣꯛꯈꯤꯕꯒꯤ ꯃꯈꯣꯜ ꯃꯥꯟꯕ ꯇꯥꯈꯤꯕꯗꯨꯅ ꯑꯊꯦꯡꯕꯗꯨꯗ ꯂꯩꯀꯥꯏ ꯃꯤꯌꯥꯝ ꯆꯦꯟꯊꯣꯔꯛꯇꯨꯅ ꯂꯥꯏꯀꯠꯅꯅꯕ ꯊꯧꯔꯥꯡ ꯇꯧꯔꯝꯃꯤ꯫ ꯃꯈꯣꯏ ꯑꯅꯤꯃꯛ ꯗꯣꯛꯇꯔꯅꯤ ꯍꯥꯏꯕ ꯈꯪꯂꯦ꯫ ꯈꯨꯗꯛ ꯑꯗꯨꯗ ꯏꯃꯨꯡ ꯃꯅꯨꯡꯒꯤ ꯃꯤꯑꯣꯏꯁꯤꯡꯗ ꯄꯥꯎ ꯐꯥꯎꯅꯗꯨꯅ ꯑꯅꯤꯗꯣ ꯍꯣꯁꯄꯤꯇꯥꯂꯥꯏꯁ ꯇꯧꯔꯦ꯫ ꯅꯨꯃꯤꯗꯥꯡ ꯑꯗꯨꯗ ꯃꯈꯣꯏ ꯑꯅꯤꯃꯛ ꯐꯤꯕꯝꯗꯤ ꯈꯔ ꯂꯨꯅ ꯁꯣꯛꯑꯦ꯫ ꯑꯀꯤꯕ ꯃꯔꯛꯇ ꯀꯟꯅ ꯒꯥꯔꯤ ꯊꯧꯔꯛꯄꯒ ꯃꯈꯣꯏꯅ ꯑꯦꯛꯁꯤꯗꯦꯟ ꯊꯣꯛꯂꯤꯕ ꯃꯐꯝꯗꯨꯅ ꯂꯥꯏꯐꯝ ꯇꯤꯟꯐꯝꯒ ꯈꯔ ꯀꯟꯕ ꯃꯐꯝꯒ ꯑꯣꯏꯔꯦ꯫ ꯑꯦꯛꯁꯤꯗꯦꯟ ꯑꯗꯨ ꯒꯥꯔꯤꯒꯤ ꯁ꯭ꯄꯤꯗꯇꯨ ꯀꯟꯇ꯭ꯔꯣꯜ ꯇꯧꯕ ꯉꯝꯍꯧꯗꯕꯅꯤ꯫ ꯁꯣꯝꯗꯅ ꯀꯝꯗꯧꯔꯤ? ꯉꯁꯤꯗꯤ ꯌꯨꯍꯦꯟꯕꯗꯨ ꯅꯤꯡꯉꯥꯏꯗꯅ ꯇꯨꯝꯂꯦ꯫ ꯑꯍꯤꯡꯗꯨꯗ ꯃꯥꯗꯤ ꯑꯃꯔꯣꯝꯗꯅ ꯃꯥꯒꯤ ꯃꯃꯥꯟꯅꯕꯁꯤꯡꯗꯣ ꯒꯥꯔꯤ ꯑꯦꯛꯁꯤꯗꯦꯟ ꯊꯣꯛꯂꯦ ꯍꯥꯏꯕꯒꯤ ꯀꯔꯤꯝꯇ ꯄꯥꯎ ꯂꯩꯔꯝꯗꯦ꯫ ꯃꯥꯒꯤ ꯀꯥꯗꯨꯗ ꯇꯨꯝꯂꯦ꯫ ꯑꯁꯨꯝꯅ ꯇꯨꯝꯂꯤꯉꯩꯗ ꯈꯪꯍꯧꯗꯅ ꯀꯗꯥꯏꯗꯒꯤ ꯃꯪꯂꯨꯔꯤꯕ ꯑꯀꯤꯕ ꯃꯪ, ꯅꯥꯏꯠꯃꯤꯌꯥꯔꯅꯣ ꯈꯪꯗꯦ, ꯃꯪ ꯐꯠꯇꯕ ꯑꯃ ꯃꯪꯂꯝꯃꯤ꯫ ꯃꯪ ꯑꯗꯨꯗ ꯅꯤꯡꯊꯧꯈꯣꯡꯒꯤ ꯂꯣꯛꯇꯥꯛ ꯄ꯭ꯔꯣꯖꯦꯛ ꯃꯄꯥꯗꯨꯗ ꯃꯍꯥꯛ ꯃꯃꯥꯟꯅꯕ ꯑꯃꯒ ꯈꯣꯏ ꯆꯣꯞꯄ ꯆꯠꯄꯗꯧꯅ ꯇꯧꯔꯝꯃꯤ꯫ ꯃꯇꯝ ꯑꯗꯨ ꯅꯨꯡꯊꯤꯜ ꯄꯣꯕ ꯅꯣꯡꯊꯤ ꯅꯣꯡꯃꯪꯕ ꯅꯨꯃꯤꯠ ꯑꯣꯏꯅꯁꯨ ꯇꯧꯏ꯫ ꯂꯣꯛꯇꯥꯛ ꯄ꯭ꯔꯣꯖꯦꯛꯇꯨꯒꯤ ꯑꯀꯣꯏꯕꯗꯨꯗ ꯀꯅꯥꯁꯨ ꯂꯩꯕ ꯎꯗꯦ, ꯏꯍꯥꯡ ꯍꯥꯡꯉꯤ꯫ ꯃꯈꯣꯏ ꯑꯅꯤ ꯈꯛꯇ ꯑꯣꯏꯅ ꯂꯩꯕ ꯑꯣꯏꯅ ꯇꯧꯏ ꯂꯣꯛꯇꯥꯛ ꯄ꯭ꯔꯣꯖꯦꯛ ꯑꯗꯨꯗ꯫ ꯑꯁꯨꯝꯅ ꯈꯣꯏ ꯆꯨꯞꯂꯤꯉꯩ ꯏꯁꯤꯡꯒꯤ ꯏꯃꯥꯏꯗꯣ ꯖꯔ ꯖꯔ ꯋꯥꯡꯈꯠꯂꯛꯑꯦ꯫ ꯏꯁꯤꯡꯗꯨꯒꯤ ꯏꯔꯩ ꯏꯔꯥꯎꯈꯣꯟꯁꯨ ꯑꯁꯨꯛꯀꯤ ꯃꯇꯤꯛ ꯀꯟꯈꯠꯂꯛꯑꯦ꯫ ꯑꯗꯨꯝꯅ ꯇꯧꯔꯤꯉꯩ ꯇꯥꯟꯖꯥ ꯑꯗꯨꯗ ꯈꯣꯏ ꯑꯗꯨꯗ ꯆꯥꯎꯔꯕ ꯉꯥꯖꯥꯎ ꯑꯃ ꯊꯨꯕꯗꯧꯅꯁꯨ ꯇꯧꯏ꯫ ꯈꯣꯏꯖꯤꯟ ꯃꯇꯣꯟꯗꯣ ꯅꯤꯛ ꯅꯤꯛ ꯂꯥꯎꯅ ꯁꯨꯝ ꯂꯨꯝꯊꯔꯛꯂꯝꯃꯤ꯫ ꯈꯣꯏ ꯆꯨꯞꯂꯤꯕ ꯃꯃꯥꯟꯅꯕꯗꯨ ꯈꯣꯏꯗꯨꯅ ꯁꯨꯝ ꯂꯨꯝꯊꯔꯛꯄꯗꯨꯗ ꯃꯍꯥꯛ ꯈꯣꯏꯗꯨꯕꯨ ꯕꯦꯂꯦꯟꯁ ꯄꯨꯕ ꯉꯝꯂꯛꯇ꯭ꯔꯦ꯫ ꯈꯣꯏꯗꯨ ꯁꯨꯝ ꯁꯨꯝ ꯂꯨꯝꯊꯈꯤ꯫ ꯈꯣꯏꯗꯨ ꯂꯨꯝꯊꯔꯛꯄꯗ ꯆꯥꯎꯈ꯭ꯔꯕ ꯉꯥ ꯑꯃ ꯃꯌꯥ ꯂꯥꯎꯅ ꯀꯥꯊꯣꯛꯂꯒ ꯏꯁꯤꯡ ꯃꯅꯨꯡꯗꯨꯗꯒꯤ ꯐꯨꯛ ꯂꯥꯎꯅ ꯐꯥꯎꯒꯠꯂꯛꯏ꯫ ꯑꯗꯨꯒ ꯈꯣꯏ ꯆꯨꯞꯇꯨꯅ ꯂꯩꯔꯤꯕ ꯃꯃꯥꯟꯅꯕꯗꯨ ꯄꯨꯟꯅ ꯑꯃꯨꯛꯇ ꯌꯣꯠꯂꯤ ꯉꯥꯗꯨꯅ꯫ ꯍꯦꯛ ꯌꯣꯠꯈꯤꯕꯒ ꯏꯁꯤꯡ ꯏꯔꯦꯟ ꯑꯗꯨꯗ ꯂꯨꯞꯊꯈ꯭ꯔꯦ ꯉꯥꯗꯣ꯫ ꯊꯧꯗꯣꯛ ꯑꯗꯨ ꯎꯕꯗ ꯌꯨꯍꯦꯟꯕ ꯂꯩꯔꯥꯏ ꯃꯄꯥꯜ ꯑꯗꯨꯗ ꯃꯁꯥꯗꯣ ꯅꯤꯛꯇꯨꯅ ꯂꯩꯔꯝꯃꯤ꯫ ꯑꯗꯨꯝꯅ ꯃꯁꯥꯗꯣ ꯑꯀꯤꯕꯅ ꯄꯤꯛ ꯊꯜꯂꯕ ꯑꯋꯥꯕ ꯆꯩꯅꯥ ꯑꯃ ꯃꯪꯂꯥꯟ ꯑꯗꯨꯗ ꯈꯪꯅ ꯈꯪꯅ ꯇꯥꯏꯕꯪ ꯋꯥꯈꯜ ꯇꯥꯔꯦ꯫ ꯇꯨꯝꯂꯝꯕꯗꯒꯤ ꯃꯍꯥꯛ ꯃꯤꯀꯞ ꯊꯣꯛꯂꯛꯑꯦ꯫ ꯃꯆꯤꯟꯅ ꯇꯞꯅ ꯁꯣꯜꯂꯦ, "ꯍꯧꯖꯤꯛꯀꯤꯗꯨꯕꯨ ꯀꯔꯤ ꯃꯪꯅꯣ? ꯑꯣꯟꯊꯣꯛꯄ ꯃꯪ ꯍꯥꯏꯗꯨꯅꯤ꯫" ꯑꯁꯨꯝꯅ ꯅꯨꯡꯁꯨꯛ ꯅꯨꯡꯖꯥꯅꯅ ꯃꯪꯗꯨꯅ ꯃꯔꯝ ꯑꯣꯏꯔꯒ ꯉꯥꯏꯍꯥꯛ ꯋꯥꯈꯜ ꯅꯨꯡꯉꯥꯏꯇ꯭ꯔꯗꯨꯅ ꯂꯩꯔꯤꯉꯩ ꯇꯥꯟꯖꯥꯁꯤꯗ ꯑꯃꯨꯛ ꯃꯥꯒꯤ ꯀꯥꯒꯤ ꯊꯣꯡꯗꯣ ꯀꯅꯥꯅꯣ ꯑꯃꯅ ꯍꯟꯖꯤꯟ ꯍꯟꯖꯤꯟ ꯊꯤꯜ ꯂꯩꯔꯦ꯫ ꯊꯣꯡ ꯍꯥꯡꯗꯣꯛ ꯍꯥꯏꯕꯒꯤ ꯃꯇꯥꯒꯨꯝ ꯀꯟꯅ ꯀꯟꯅ ꯊꯣꯡ ꯑꯗꯨ ꯊꯤꯜ ꯂꯩꯔꯦ꯫ ꯃꯈꯣꯜ ꯑꯗꯨ ꯇꯥꯕꯗ ꯌꯨꯍꯦꯟꯕ ꯃꯁꯥꯗꯣ ꯏꯊꯛ ꯊꯛꯀꯠꯂꯦ꯫ ꯌꯣꯍꯦꯟꯕꯅ, "ꯀꯅꯥꯅꯣ ꯑꯩꯒꯤ ꯀꯥꯒꯤ ꯊꯣꯡꯁꯤꯗ ꯍꯟꯖꯤꯟ ꯍꯟꯖꯤꯟ ꯊꯤꯜꯂꯤꯔꯤꯁꯦ?" ꯑꯁꯤ ꯍꯥꯏꯔꯒ ꯂꯥꯎꯏ꯫ ꯂꯥꯎꯖꯕꯇꯅꯤ꯫ ꯑꯗꯨꯕꯨ ꯊꯣꯡ ꯊꯤꯜꯂꯤꯕꯗꯨꯅꯗꯤ ꯊꯧꯁꯥ ꯋꯥꯁꯥꯗꯅ ꯍꯦꯟꯅ ꯍꯦꯟꯅ ꯑꯗꯨꯝ ꯀꯟꯅ ꯊꯤꯜꯂꯤ꯫ ꯊꯣꯡꯗꯨ ꯀꯔꯥ ꯑꯃ ꯍꯦꯜꯂꯤ꯫ ꯃꯥꯒꯤ ꯊꯤꯟꯕꯒꯤ ꯆꯥꯡꯗꯨ ꯇꯦꯛꯀꯗꯧ ꯃꯥꯜꯂꯤ꯫ ꯊꯣꯡ ꯑꯗꯣ ꯈꯨꯊꯤꯜ ꯂꯥꯛꯊꯤꯟꯗꯨꯅ ꯑꯁꯨꯝꯅ ꯂꯦꯞꯄ ꯂꯩꯇꯅ ꯊꯣꯡ ꯑꯗꯣ ꯊꯤꯜꯂꯛꯄꯅ ꯃꯍꯥꯛ ꯀꯅꯥꯅꯣ ꯊꯣꯡ ꯊꯤꯜꯂꯛꯏꯗꯣ ꯌꯦꯡꯒꯦ ꯍꯥꯏꯗꯨꯅ ꯐꯃꯨꯡꯗꯨꯗꯒꯤ ꯀꯨꯝꯊꯔꯛꯀꯦ ꯍꯦꯛ ꯇꯧꯕꯒ ꯃꯅꯨꯡꯗꯒꯤ ꯂꯣꯛ ꯇꯧꯔꯒ ꯂꯣꯜꯂꯤꯕ ꯊꯣꯡ ꯑꯗꯣ ꯃꯊꯟꯇ ꯇꯞꯅ ꯍꯥꯡꯗꯣꯔꯛꯏ꯫ ꯍꯧꯖꯤꯛꯇꯤ ꯃꯥꯒꯤ ꯀꯥꯒꯤ ꯊꯣꯡ ꯑꯗꯣ ꯁꯦꯕꯥꯛ ꯐꯥꯛꯇꯨꯅ ꯂꯩꯕꯗꯨ ꯎꯕꯗ ꯃꯥꯗꯤ ꯄꯨꯡꯉꯛ ꯉꯛꯏ꯫ ꯀꯩꯅꯣ ꯇꯧꯔꯤꯕ ꯃꯇꯧꯁꯦ? ꯃꯍꯥꯛ ꯇꯁꯦꯡꯅ ꯍꯥꯏꯐꯝ ꯈꯪꯗꯦ꯫ ꯃꯪꯂꯥꯜꯂ ꯇꯥꯏꯕꯪꯂ ꯍꯥꯏꯕꯗꯣ ꯃꯁꯥꯗ ꯆꯌꯦꯠ ꯆꯠꯐꯝ ꯑꯃ ꯏꯅꯥꯏ ꯅꯥꯏꯔꯦ꯫ ꯅꯤꯛ ꯅꯤꯛ ꯂꯥꯎꯏ꯫ ꯐꯃꯨꯡꯗꯨꯗ ꯃꯈꯣꯡꯗꯨ ꯌꯥꯟꯊꯔꯒ ꯐꯝꯂꯦ꯫ ꯊꯣꯡꯖꯤꯟꯗꯨꯗ ꯃꯤ ꯑꯃ ꯂꯦꯞꯄꯒꯤ ꯃꯥꯒꯤ ꯀꯥꯒꯤ ꯐ꯭ꯂꯣꯔ ꯑꯗꯨꯗ ꯃꯃꯤ ꯑꯣꯏꯅ ꯆꯥꯎꯅ ꯇꯥꯗꯨꯅ ꯂꯩꯔꯤꯕꯗꯣ ꯃꯥꯒꯤ ꯃꯃꯤꯠꯇꯨꯅ ꯎꯔꯛꯏ꯫ ꯃꯃꯤꯗꯨꯅ ꯂꯦꯡ ꯂꯦꯡꯁꯨ ꯆꯠꯇꯦ꯫ ꯑꯗꯨꯃꯛ ꯇꯨꯃꯤꯟ ꯃꯆꯤ ꯂꯦꯡꯗꯅ ꯂꯩ ꯃꯃꯤ ꯑꯗꯣ꯫ ꯂꯦꯞꯂꯤꯕ ꯃꯤꯁꯛꯇꯣ ꯀꯅꯥꯅꯣ ꯈꯪꯅꯤꯡꯕꯅ ꯃꯁꯥꯗ ꯌꯥꯝ ꯂꯥꯡꯇꯛꯅꯕ ꯑꯃ ꯐꯥꯎꯔꯤ꯫ ꯍꯨꯔꯥꯟꯕ ꯑꯣꯏꯕ ꯖꯥꯠꯂꯥ ꯑꯃꯨꯛꯁꯨ ꯈꯜꯂꯦ꯫ ꯍꯨꯔꯥꯟꯕꯗꯤ ꯑꯣꯏꯔꯝꯗꯧ ꯃꯥꯟꯗꯦ꯫ ꯍꯨꯔꯥꯟꯕ ꯑꯣꯏꯔꯝꯂꯗꯤ ꯀꯩꯗꯧꯅꯨꯡꯗ ꯊꯣꯡ ꯊꯤꯜꯂꯛꯑꯣꯏ꯫ ꯍꯨꯔꯥꯟꯕꯒꯤ ꯁꯥꯖꯠ ꯇꯣꯉꯥꯜꯂꯦ꯫ ꯇꯨꯃꯤꯟ ꯂꯣꯟꯅ ꯆꯪꯉꯛꯀꯅꯤ꯫ ꯑꯗꯨꯗꯤ ꯀꯅꯥꯅ ꯆꯪꯂꯛꯂꯒ ꯃꯅꯨꯡꯗ ꯂꯣꯜꯂꯤꯕ ꯊꯣꯡꯒꯤ ꯄꯨꯅꯥ ꯑꯃꯕꯨ ꯏꯔꯥꯏ ꯂꯥꯏꯅ ꯍꯥꯡꯗꯣꯛꯂꯒ ꯆꯪꯉꯛꯂꯤꯕ ꯃꯤꯁꯛ ꯑꯁꯤ ꯀꯅꯥꯅꯣ ꯈꯜꯂꯨꯕꯗ ꯃꯍꯥꯛ ꯇꯁꯦꯡꯅ ꯆꯃꯝꯅꯩ꯫ ꯃꯍꯥꯛ ꯃꯥꯒꯤ ꯑꯀꯣꯏꯕꯗꯨꯗ ꯀꯣꯏꯌꯦꯡ ꯌꯦꯡꯉꯤ꯫ ꯆꯪꯂꯛꯂꯤꯕ ꯃꯤꯁꯛꯁꯤꯅ ꯍꯨꯔꯥꯟꯕ, ꯃꯤꯐꯠꯇ, ꯀ꯭ꯔꯥꯏꯝꯗ ꯆꯦꯟꯅꯕ ꯃꯤꯁꯛ ꯑꯣꯏꯔꯝꯗꯨꯅ ꯀꯔꯤꯒꯨꯝꯕ ꯃꯉꯣꯟꯗ ꯂꯥꯏꯐ ꯑꯦꯇꯦꯝ ꯇꯧꯔꯛꯂꯕꯗꯤ ꯀꯝꯗꯧꯕ ꯑꯃꯨꯛꯁꯨ ꯈꯜꯂꯦ꯫ ꯑꯁꯨꯝꯅ ꯋꯥꯈꯜꯅ ꯎꯪꯗꯨꯅ ꯂꯩꯕꯗꯤ ꯌꯥꯗꯕꯅꯤꯅ ꯃꯍꯥꯛ ꯀꯩꯗꯧꯒꯗꯕꯅꯣ ꯈꯟꯕꯗ ꯃꯍꯥꯛ ꯃꯊꯟꯇ ꯀꯥꯗꯨꯗ ꯇꯧꯐꯝ ꯈꯪꯗꯦ꯫ ꯑꯃꯨꯛꯀꯁꯨ ꯃꯍꯥꯛ ꯈꯣꯟꯖꯦꯜ ꯊꯣꯛꯅ ꯂꯥꯎꯔꯛꯏ, "ꯀꯅꯥꯅꯣ? ꯃꯤꯒꯤ ꯊꯣꯡꯖꯤꯟꯁꯤꯗ ꯅꯤꯡꯉꯥꯏꯗꯅ ꯂꯦꯞꯇꯨꯅ ꯂꯩꯔꯤꯕ ꯅꯍꯥꯛ ꯀꯅꯥꯅꯣ? ꯀꯅꯥꯅꯣ ꯍꯥꯏꯕꯅꯦ? ꯅꯆꯤꯟ ꯄꯥꯟꯗ꯭ꯔꯣ ꯈꯨꯝꯃꯣ!" ꯑꯁꯨꯝꯅ ꯍꯦꯛ ꯍꯥꯏꯕꯒ ꯊꯣꯡꯖꯤꯜ ꯃꯄꯥꯜꯗ ꯂꯦꯞꯂꯤꯕ ꯃꯤꯁꯛ ꯑꯗꯨ ꯈꯪꯍꯧꯗꯅ ꯃꯥꯒꯤ ꯀꯥꯗꯨꯒꯤ ꯃꯅꯨꯡꯗ ꯈꯣꯡ ꯑꯗꯨ ꯊꯥꯡꯖꯤꯜꯂꯛꯏ꯫ ꯑꯀꯤꯕ ꯐꯪꯂꯕ ꯅꯨꯄꯤ ꯑꯃꯒꯤ ꯁꯛꯐꯝ ꯀꯥꯏꯔꯕ ꯃꯥꯏꯊꯣꯡ ꯑꯃ, ꯃꯩꯅ ꯆꯥꯛꯈꯤꯕꯗꯧꯅ ꯇꯧꯕ, ꯀꯥꯔꯨꯝ ꯀꯥꯔꯨꯝ ꯇꯧꯕ ꯃꯥꯏꯊꯣꯡ ꯑꯃ ꯃꯥꯒꯤ ꯃꯤꯠꯃꯥꯡꯗꯨꯗ ꯂꯦꯞꯂꯦ꯫ ꯅꯨꯄꯤꯗꯨꯒꯤ ꯃꯆꯤꯟꯕꯥꯟ ꯃꯌꯥꯗꯨ ꯃꯩꯅ ꯆꯥꯛꯈꯤꯕꯗꯨꯒꯤ ꯌꯥꯎꯔꯝꯗ꯭ꯔꯦ꯫ ꯃꯌꯥ ꯑꯆꯧꯕ ꯑꯃꯗꯤ ꯑꯉꯧꯕꯁꯤꯡ ꯑꯗꯨ ꯄꯔꯦꯡ ꯁꯥꯅ ꯇꯣꯉꯥꯟꯅ ꯆꯣꯡꯊꯣꯛꯇꯨꯅ ꯂꯩ꯫ ꯐꯤꯕꯝ ꯀꯥꯏꯔꯕ ꯁꯛꯇꯝ ꯑꯗꯨ ꯎꯕꯗ ꯌꯨꯍꯦꯟꯕꯗꯤ ꯋꯥ ꯉꯥꯡꯕ ꯊꯣꯛꯈꯤꯗ꯭ꯔꯦ꯫ ꯀꯅꯥꯅꯣ ꯍꯥꯏꯗꯨꯅ ꯉꯥꯏꯍꯥꯛꯀꯤ ꯃꯃꯥꯡꯗ ꯈꯪꯅꯤꯡꯗꯨꯅ ꯍꯪꯂꯝꯕ ꯋꯥꯍꯪꯗꯨꯒꯤ ꯄꯥꯎꯈꯨꯝꯒ ꯃꯤꯀꯨꯞ ꯑꯗꯨꯗ ꯃꯍꯥꯛ ꯄꯥꯝꯂꯨꯗ꯭ꯔꯦ꯫ ꯇꯁꯦꯡꯅ ꯍꯦꯟꯅ ꯍꯦꯟꯅ ꯃꯁꯥꯗ ꯑꯀꯤꯕ ꯄꯣꯛꯄꯗꯧꯅ ꯃꯤꯍꯨꯜ ꯑꯗꯣ ꯆꯣꯡꯊꯣꯛꯈꯤꯗꯧ ꯃꯥꯜꯂꯦ꯫ ꯅꯨꯄꯤꯗꯨꯅ ꯃꯥꯒꯤ ꯃꯤꯠꯃꯥꯡꯗ ꯂꯦꯞꯂꯒ ꯌꯥꯝ ꯀꯟꯅ ꯂꯥꯎꯔꯛꯏ, "ꯑꯩ ꯃꯦꯔꯤꯅꯥꯅꯤ, ꯃꯦꯔꯤꯅꯥ!" ꯑꯁꯤ ꯍꯥꯏꯔꯝꯂꯒ ꯀꯥꯗꯨꯗꯒꯤ ꯃꯍꯥꯛ ꯃꯥꯡꯊꯣꯛꯈ꯭ꯔꯦ꯫ ꯃꯦꯔꯤꯅꯥ ꯍꯥꯏꯗꯅ ꯑꯀꯤꯕ ꯁꯛꯇꯝ ꯑꯗꯨꯅ ꯃꯤꯠꯃꯥꯡꯗ ꯑꯗꯨꯝꯅ ꯃꯉꯣꯟꯗ ꯌꯦꯡꯂꯝꯃꯒ ꯑꯃꯨꯛꯇꯪ ꯂꯥꯎꯔꯝꯂꯒ ꯃꯐꯝ ꯑꯗꯨꯗꯒꯤ ꯃꯥꯡꯈꯤꯕꯗꯨꯗ ꯍꯦꯟꯅ ꯃꯁꯥꯗꯨ ꯑꯀꯤꯕ ꯐꯥꯎꯔꯦ꯫ ꯍꯥꯡꯗꯣꯛꯂꯝꯕ ꯊꯣꯡ ꯑꯗꯨ ꯃꯊꯟꯇ ꯇꯞꯅ ꯂꯣꯟꯁꯤꯟꯖꯈꯤ꯫ ꯃꯦꯔꯤꯅꯥ ꯍꯥꯏꯕ ꯃꯤꯡꯁꯦ ꯀꯗꯥꯏꯗꯅꯣꯃ ꯃꯍꯥꯛ ꯍꯥꯟꯅ ꯆꯍꯤ ꯈꯔꯒꯤ ꯃꯃꯥꯡꯗ ꯇꯥꯈ꯭ꯔꯦ꯫ ꯀꯗꯥꯏꯗꯅꯣ ꯇꯥꯈꯤꯕꯗꯣ ꯅꯤꯡꯁꯤꯡꯅꯕ ꯑꯍꯤꯡꯗꯨꯗ ꯃꯍꯥꯛ ꯊꯧꯔꯥꯡ ꯇꯧꯏ꯫ ꯃꯀꯣꯛꯇꯨ ꯄꯥꯏ, ꯃꯈꯨꯠ ꯑꯅꯤꯗꯨꯅ ꯂꯋꯥꯏꯗ ꯀꯥꯔꯤꯕ ꯍꯨꯃꯥꯡ ꯏꯔꯤꯛꯁꯤꯡꯗꯣ ꯑꯃꯨꯛ ꯇꯩꯊꯣꯛꯆꯅꯕ ꯍꯣꯠꯅꯩ꯫ ꯃꯁꯥꯗ ꯐꯥꯎꯔꯤꯕ ꯑꯀꯤꯕ ꯄꯨꯝꯕꯗꯣ ꯑꯃꯨꯛ ꯐꯥꯊꯖꯅꯕ ꯍꯣꯠꯅꯖꯩ꯫ ꯀꯔꯤꯅꯣ, ꯃꯍꯥꯛ ꯃꯁꯥꯗꯣ ꯃꯦꯟ ꯑꯃ ꯇꯥꯖꯗꯦ꯫ ꯀꯥꯗꯨ ꯑꯗꯨꯃꯛ ꯃꯍꯧꯁꯥꯒꯤ ꯐꯤꯕꯝꯗ ꯑꯗꯨꯃꯛ ꯍꯟꯖꯤꯟꯖꯈ꯭ꯔꯁꯨ, ꯃꯥꯒꯤ ꯄꯨꯛꯅꯤꯡꯗ ꯂꯥꯡꯇꯛꯅꯕꯗꯨꯗꯤ ꯃꯤꯡꯗꯨ ꯇꯥꯔꯨꯕꯗ ꯍꯦꯟꯅ ꯈꯣꯏꯔꯥꯡ ꯈꯣꯏꯁꯥꯎꯅꯕ ꯂꯥꯡꯇꯛꯅꯕ ꯍꯦꯜꯂꯦ꯫ ꯃꯈꯣꯡ ꯑꯅꯤꯗꯨ ꯌꯥꯟꯊꯔꯒ ꯃꯍꯥꯛ ꯅꯤꯡꯗꯣꯜ ꯄꯣꯝꯅ ꯐꯝꯂꯦ꯫ ꯃꯦꯔꯤꯅꯥ ꯍꯥꯏꯕ ꯃꯤꯡꯁꯦ ꯑꯍꯥꯟꯕ ꯉꯁꯤ ꯇꯥꯕ ꯅꯠꯇꯦ꯫ ꯀꯗꯥꯏꯗꯅꯣ ꯃꯤꯡꯁꯦ ꯍꯟꯖꯤꯟ ꯍꯟꯖꯤꯟ ꯇꯥꯈ꯭ꯔꯦ꯫ ꯈꯕꯔ ꯄꯥꯕꯗ ꯊꯦꯡꯅꯈꯤꯕ ꯃꯤꯡꯔꯥ, ꯅꯠꯇ꯭ꯔꯒꯅ ꯍꯣꯁꯄꯤꯇꯥꯜꯒꯤ ꯔꯦꯀꯣꯔꯗꯇ ꯊꯦꯡꯅꯈꯤꯕ ꯃꯤꯡꯔꯥ? ꯃꯍꯥꯛ ꯋꯥꯈꯜꯗꯨ ꯖꯥꯠ ꯖꯥꯠ ꯈꯟꯕ ꯍꯧꯔꯛꯑꯦ꯫ ꯑꯃꯨꯛ ꯑꯃꯨꯛ ꯃꯥꯒꯤ ꯋꯥꯈꯜꯗ ꯃꯃꯤ ꯁꯥꯃꯤ ꯃꯌꯦꯛ ꯁꯦꯡꯐꯥꯠꯇꯕ ꯐꯣꯔꯦꯟꯁꯤꯛ ꯔꯤꯄꯣꯔꯠ ꯑꯃꯗ ꯃꯦꯔꯤꯅꯥ ꯍꯥꯏꯅ ꯃꯃꯤꯡ ꯊꯥꯕ ꯔꯤꯄꯣꯔꯠꯇꯨꯗ ꯃꯊꯟꯇ ꯁꯤꯖꯕꯅꯤ ꯍꯥꯏꯗꯨꯅ ꯃꯌꯦꯛ ꯂꯥꯅ ꯊꯥꯈꯤꯕ꯫ Cause of death, food poisoning. ꯃꯊꯟꯇ ꯍꯨ ꯊꯛꯂꯒ ꯁꯤꯖꯔꯝꯕ ꯍꯥꯏꯗꯨꯅ ꯐꯣꯔꯦꯟꯁꯤꯛ ꯔꯤꯄꯣꯔꯠ ꯑꯗꯨꯗ ꯏꯈꯤꯕ꯫ ꯆꯍꯤ 2ꯒꯤ ꯃꯃꯥꯡꯗ ꯀꯣꯝꯂꯥꯈꯣꯡꯗꯒꯤ ꯃꯦꯔꯤꯅꯥ ꯀꯧꯕꯤ ꯅꯨꯄꯤ ꯑꯃꯒꯤ ꯃꯤꯁꯤꯒꯤ ꯃꯇꯥꯡꯗ ꯄꯣꯁꯠꯃꯣꯔꯇꯦꯝ ꯃꯍꯥꯛ ꯃꯁꯥꯅ ꯇꯧꯈꯤꯕ꯫ ꯅꯨꯄꯤꯗꯨꯒꯤ ꯐꯣꯔꯦꯟꯁꯤꯛ ꯔꯤꯄꯣꯔꯠ ꯃꯥꯅ ꯏꯈꯤꯕꯁꯤꯡ ꯑꯗꯣ ꯉꯁꯤꯗꯤ ꯅꯧꯅ ꯅꯤꯡꯁꯤꯡꯉꯛꯏ꯫ ꯑꯗꯨꯕꯨ ꯑꯃꯨꯛꯁꯨ ꯃꯍꯥꯛ ꯅꯤꯡꯁꯤꯡꯂꯨꯕꯗ ꯇꯨ ꯈ꯭ꯌꯥꯎ ꯈ꯭ꯌꯥꯎ ꯆꯨꯡꯏ꯫ ꯀꯔꯝꯅ ꯃꯊꯟꯇ ꯁꯤꯖꯈ꯭ꯔꯕ ꯃꯤ ꯑꯃꯅ ꯉꯁꯤꯒꯤ ꯅꯨꯃꯤꯠ ꯑꯁꯤꯗ ꯈꯪꯍꯧꯗꯅ ꯃꯥꯒꯤ ꯃꯤꯃꯥꯡꯗ ꯂꯦꯞꯂꯤꯕ ꯑꯁꯤꯕꯗꯨꯅ ꯃꯇꯧ ꯀꯔꯝꯅ ꯑꯍꯤꯡꯕ ꯁꯥꯗꯨꯅ ꯃꯥꯒꯤ ꯃꯌꯨꯝ ꯇꯝꯅ ꯂꯥꯛꯂꯤꯕꯅꯣ ꯈꯟꯕꯗ ꯑꯋꯥꯕ ꯑꯃꯅꯤ꯫ ꯑꯁꯤꯕꯅ ꯉꯁꯤꯗꯤ ꯃꯥꯒꯤ ꯃꯐꯝꯗ ꯇꯝꯅ ꯂꯥꯏ ꯁꯥꯔꯔꯦ꯫ ꯂꯩꯁꯥꯕꯤ ꯃꯆꯥꯗꯨꯒꯤ ꯄꯣꯁꯠꯃꯣꯔꯇꯦꯝ ꯑꯗꯨ ꯃꯍꯥꯛ ꯆꯨꯝꯅ ꯇꯧꯈꯤ꯫ ꯆꯨꯝꯅꯁꯨ ꯏꯈꯤꯕꯅꯤ ꯔꯤꯄꯣꯔꯠ ꯑꯗꯨ꯫ ꯑꯗꯨꯒ ꯀꯔꯤ ꯀꯔꯝꯕ ꯑꯁꯣꯏꯕ ꯇꯧꯈ꯭ꯔꯕ ꯈꯜꯂꯨꯕꯗ ꯋꯥꯈꯜꯅ ꯂꯥꯝꯕ ꯐꯪꯕ ꯉꯝꯂꯝꯗꯦ꯫ ꯀꯔꯤꯕꯨ ꯇꯧꯗꯣꯏꯅꯣ ꯈꯟꯕꯗ ꯑꯋꯥꯕ ꯍꯥꯏꯕꯗꯨ ꯑꯣꯏꯔꯦ꯫ ꯃꯍꯥꯛ ꯋꯥꯈꯜꯅ ꯃꯁꯥꯁꯦ ꯂꯥꯛꯍꯠꯂꯦ꯫ ꯀꯔꯤ ꯀꯔꯝꯕ ꯑꯁꯣꯏꯕ ꯑꯔꯥꯟꯕ ꯊꯕꯛ ꯇꯧꯈ꯭ꯔꯒꯦ ꯄꯣꯁꯠꯃꯣꯔꯇꯦꯝ ꯔꯤꯄꯣꯔꯠ ꯑꯗꯨꯗ? ꯃꯦꯔꯤꯅꯥꯒꯤ ꯃꯤꯁꯤꯒꯤ ꯃꯇꯥꯡꯗ ꯂꯩꯕꯥꯛ ꯋꯥꯊꯣꯛ ꯑꯣꯏꯈꯤꯕ, ꯂꯩꯕꯥꯛ ꯄꯨꯡꯖꯥꯎ ꯊꯤꯟꯈꯤꯕ꯫ ꯀꯣꯝꯂꯥꯈꯣꯡ ꯃꯤꯌꯥꯝꯅ ꯃꯦꯔꯤꯅꯥꯒꯤ ꯃꯤꯁꯤꯒꯤ ꯃꯇꯥꯡꯗ ꯑꯆꯨꯝꯕ ꯂꯪꯂꯥ ꯂꯪꯖꯤꯟ ꯄꯨꯊꯣꯛꯑꯣ ꯍꯥꯏꯗꯨꯅ JAC ꯁꯦꯝꯈꯤꯕ, ꯑꯆꯧꯕ ꯏꯔꯥꯡ ꯊꯣꯛꯈꯤꯕ, ꯂꯝꯗꯝꯗꯨꯒꯤ ꯃꯤꯌꯥꯝꯅ ꯂꯦꯞꯄ ꯂꯩꯇꯅ ꯈꯣꯡꯖꯪ ꯆꯪꯁꯤꯟꯈꯤꯕ ꯃꯌꯥꯝꯗꯣ꯫ ꯃꯦꯔꯤꯅꯥ ꯂꯥꯏꯔꯤꯛ ꯂꯥꯏꯁꯨ ꯍꯩ, ꯃꯥꯒꯨꯝꯕꯤ ꯋꯥꯈꯜ ꯂꯩꯕꯤ ꯑꯃꯅ ꯃꯁꯥ ꯃꯊꯟꯇ ꯍꯨ ꯆꯥꯔꯒ ꯃꯗꯣꯝ ꯁꯤꯖꯕ ꯍꯥꯏꯕꯁꯦ ꯑꯣꯏꯊꯣꯛꯇꯕꯅꯤ꯫ ꯃꯦꯔꯤꯅꯥ ꯍꯥꯏꯕ ꯃꯤꯡꯗꯨ ꯇꯥꯕꯗ ꯗꯥꯛꯇꯔ ꯌꯣꯍꯦꯟꯕ ꯍꯦꯟꯅ ꯃꯁꯥꯗꯨ ꯂꯥꯡꯇꯛꯅꯔꯦ꯫ ꯀꯔꯤ ꯏꯈꯤꯒꯦ ꯍꯥꯏꯗꯨꯅ ꯀꯣꯛꯇ ꯈꯜꯂꯛꯏ꯫ ꯑꯗꯨꯕꯨ ꯈꯜꯂꯕꯁꯨ ꯑꯁꯨꯛꯀꯤ ꯃꯇꯤꯛ ꯃꯍꯥꯛ ꯉꯁꯤ ꯐꯥꯎꯕꯗ ꯃꯁꯤꯡ ꯊꯤꯉꯝꯗ꯭ꯔꯕ ꯑꯁꯤꯕ ꯍꯛꯆꯥꯡ ꯀꯌꯥꯒꯤ ꯄꯣꯁꯠꯃꯣꯔꯇꯦꯝ ꯇꯧꯈ꯭ꯔꯦ꯫ ꯑꯗꯨꯅ ꯃꯦꯔꯤꯅꯥꯒꯤ ꯃꯤꯁꯤ ꯃꯇꯥꯡꯗ ꯃꯥꯒꯤ ꯄꯣꯁꯠꯃꯣꯔꯇꯦꯝꯒꯤ ꯔꯤꯄꯣꯔꯠꯇꯨ ꯀꯔꯤ ꯏꯈꯤꯒꯦ ꯍꯥꯏꯕ ꯃꯍꯥꯛ ꯅꯤꯡꯁꯤꯡꯕ ꯊꯣꯛꯇ꯭ꯔꯦ꯫ ꯑꯃꯔꯣꯝꯗꯅ ꯍꯟꯗꯛ ꯃꯔꯛ ꯃꯥꯒꯤ ꯍꯣꯡꯂꯛꯂꯤꯕ ꯂꯤꯆꯠ ꯁꯥꯖꯠꯇꯨꯅ ꯃꯁꯥꯁꯦ ꯃꯦꯟꯇꯦꯜ ꯍꯦꯜꯊꯀ ꯃꯔꯤ ꯂꯩꯅꯕ ꯄ꯭ꯔꯣꯕ꯭ꯂꯦꯝ ꯂꯩꯔꯕꯣꯏ ꯅꯤꯡꯏ꯫ ꯃꯍꯥꯛ ꯃꯁꯥꯁꯦ ꯁꯣꯏꯗꯅ ꯁ꯭ꯂꯤꯞ ꯁꯥꯏꯀꯜ ꯀꯥꯏꯔꯛꯄꯁꯤꯅ ꯃꯁꯥꯅ ꯃꯁꯥꯁꯦ ꯑꯥꯏꯁꯣꯃꯤꯅꯤꯌꯥ ꯅꯥꯔꯕꯣꯏ ꯅꯤꯡꯏ꯫ ꯍꯌꯦꯡ ꯅꯣꯡꯉꯥꯜꯂꯛꯄꯒ ꯃꯍꯥꯛ ꯁꯥꯏꯀꯦꯇ꯭ꯔꯤꯁ ꯑꯃꯗ ꯑꯦꯄꯣꯏꯟꯠꯃꯦꯟꯠ ꯂꯧꯔꯒ ꯌꯦꯡꯊꯣꯛꯂꯒꯦ ꯈꯜꯂꯦ꯫ ꯍꯌꯦꯡꯗꯤ ꯃꯍꯥꯛ ꯅꯥꯏꯠ ꯗ꯭ꯌꯨꯇꯤꯁꯨ ꯇꯥꯏ, ꯍꯣꯁꯄꯤꯇꯥꯜꯗ ꯑꯍꯤꯡ ꯂꯦꯛꯀꯅꯤ꯫ ꯑꯗꯨꯅ ꯉꯟꯇꯥꯅ ꯃꯍꯥꯛ ꯁꯥꯏꯀꯦꯇ꯭ꯔꯤꯁ ꯄꯥꯔꯤꯗ ꯌꯦꯡꯊꯣꯛꯂꯨꯔꯒꯦ ꯂꯦꯞꯂꯦ꯫ ꯗꯣꯛꯇꯔ ꯑꯣꯏꯖꯔꯁꯨ ꯃꯥꯅ ꯃꯥꯅ ꯇꯝꯂꯛꯄ ꯂꯥꯏꯟ ꯃꯥꯟꯅꯗꯕꯅ ꯃꯔꯝ ꯑꯣꯏꯔꯒ ꯗꯥꯛꯇꯔ ꯄꯥꯔꯤꯕꯨ ꯀꯟꯁꯜ ꯇꯧꯒꯦ ꯇꯧꯕꯅꯤ꯫ ꯋꯥꯈꯜꯒꯤ ꯏꯊꯛ ꯏꯔꯩ ꯃꯔꯛꯇ ꯃꯍꯥꯛ ꯇꯨꯝꯊꯈ꯭ꯔꯦ꯫ ꯃꯊꯪꯒꯤ ꯅꯨꯃꯤꯠꯅꯤ꯫ ꯉꯟꯇꯥ ꯍꯧꯒꯠꯇꯨꯅ ꯃꯍꯥꯛ ꯃꯥꯒꯤ ꯇꯧꯒꯗꯕ ꯃꯊꯧꯁꯤꯡ ꯑꯗꯣ ꯂꯣꯏꯁꯤꯟꯗꯨꯅ ꯍꯣꯁꯄꯤꯇꯥꯜ ꯂꯣꯝꯗ ꯂꯥꯛꯑꯦ꯫ ꯒꯥꯔꯤꯗꯨ ꯂꯦꯞꯇꯅ ꯊꯧꯔꯛꯄꯅꯦ꯫ ꯏꯍꯥꯟ ꯍꯥꯟꯅ ꯋꯥꯡꯈꯩꯗ ꯂꯩꯕ ꯗꯥꯛꯇꯔ ꯄꯥꯔꯤꯒꯤ ꯌꯨꯝꯗ ꯂꯥꯛꯑꯦ꯫ ꯉꯁꯥꯏ ꯑꯌꯨꯛ ꯉꯟꯇꯥꯅ ꯗꯥꯛꯇꯔ ꯃꯁꯦꯟꯒ ꯑꯣꯏꯔꯦ, ꯃꯃꯥꯟꯅꯕ ꯑꯣꯏꯅꯁꯨ ꯇꯤꯟꯅꯕꯅꯤꯅ ꯐꯣꯔꯃꯦꯜ ꯑꯣꯏꯅ ꯑꯦꯄꯣꯏꯟꯠꯃꯦꯟꯠ ꯂꯧꯗ꯭ꯔꯒꯁꯨ ꯏꯟꯐꯣꯔꯃꯦꯜ ꯑꯣꯏꯅ ꯂꯧꯋꯦ꯫ ꯗꯥꯛꯇꯔ ꯌꯣꯍꯦꯟꯕ ꯋꯥꯡꯈꯩꯔꯣꯝꯗ ꯂꯥꯛꯑꯦ꯫ ꯃꯥꯒꯤ ꯀꯥꯔꯗꯨ ꯃꯐꯝ ꯆꯥꯅ ꯄꯥꯔꯛ ꯇꯧꯔꯝꯂꯒ ꯗꯥꯛꯇꯔ ꯄꯥꯔꯤꯒꯤ ꯃꯅꯥꯛꯇ ꯆꯪꯉꯛꯑꯦ꯫ ꯄꯥꯔꯤ ꯑꯃꯗꯤ ꯌꯣꯍꯦꯟꯕ ꯑꯌꯨꯛ ꯑꯗꯨꯗ ꯒꯨꯗ ꯃꯣꯔꯅꯤꯡ ꯍꯥꯏꯗꯨꯅ ꯒ꯭ꯔꯤꯠ ꯇꯧꯏ꯫ ꯌꯣꯍꯦꯟꯕ ꯎꯕꯗ ꯗꯥꯛꯇꯔ ꯄꯥꯔꯤꯅ, "ꯀꯔꯤ ꯅꯨꯡꯉꯥꯏꯇꯕ ꯂꯩꯔꯦ?" ꯌꯣꯍꯦꯟꯕꯅ ꯃꯥꯒꯤ ꯄ꯭ꯔꯣꯕ꯭ꯂꯦꯝꯁꯤꯡ ꯑꯗꯨ ꯑꯦꯛꯁꯄ꯭ꯂꯦꯟ ꯇꯧꯏ꯫ ꯃꯔꯨꯑꯣꯏꯅ ꯇꯨꯝꯕ ꯌꯥꯗꯕ, ꯏꯟꯁꯣꯝꯅꯤꯌꯥ ꯃꯥꯟꯕ ꯁꯤꯝꯇꯣꯝꯁ ꯃꯌꯥꯝ ꯎꯠꯂꯛꯄ, ꯃꯥꯒꯤ ꯁ꯭ꯂꯤꯞ ꯔꯤꯂꯦꯇꯦꯗ ꯗꯤꯁꯑꯣꯔꯗꯔ, ꯏꯟꯁꯣꯝꯅꯤꯌꯥ ꯁꯣꯏꯗꯅ ꯑꯣꯏꯔꯝꯒꯅꯤ ꯍꯥꯏꯗꯨꯅ ꯃꯁꯥꯗ ꯆꯤꯡꯅꯕꯗꯨ ꯍꯥꯏꯔꯝꯃꯤ꯫ ꯗꯥꯛꯇꯔ ꯄꯥꯔꯤ ꯌꯣꯍꯦꯟꯕꯒꯤ ꯅꯨꯡꯉꯥꯏꯇꯕꯁꯤꯡꯗꯣ ꯇꯥꯔꯕ ꯃꯇꯨꯡ ꯀꯔꯤ ꯇꯧꯕ ꯌꯥꯕꯒꯦ ꯍꯥꯏꯕꯗꯣ ꯈꯟꯊꯩ꯫ ꯇꯨꯝꯕ ꯌꯥꯅꯕ ꯍꯤꯗꯥꯛ ꯈꯔ ꯏꯔꯦ꯫ ꯑꯗꯨꯕꯨ ꯍꯤꯗꯥꯛꯁꯤ ꯃꯥꯅ ꯍꯣꯁꯄꯤꯇꯥꯜꯁꯤꯗ ꯅꯥꯏꯠ ꯗ꯭ꯌꯨꯇꯤ ꯇꯥꯕ ꯃꯇꯝꯗ ꯆꯥꯕ ꯌꯥꯗꯕꯒꯤ ꯑꯊꯤꯡꯕ ꯑꯃꯗꯤ ꯂꯩꯔꯝꯃꯤ꯫ ꯗꯥꯛꯇꯔ ꯌꯣꯍꯦꯟꯕ ꯄꯥꯔꯤꯒ ꯉꯥꯏꯍꯥꯛ ꯋꯥꯔꯤ ꯁꯥꯟꯅꯔꯕ ꯃꯇꯨꯡ ꯍꯣꯁꯄꯤꯇꯥꯜ ꯌꯧꯅꯕ ꯂꯥꯛꯑꯦ꯫ ꯍꯣꯁꯄꯤꯇꯥꯜ ꯍꯦꯛ ꯌꯧꯕꯒ ꯉꯔꯥꯡ ꯅꯨꯃꯤꯗꯥꯡ ꯗꯥꯛꯇꯔ ꯔꯥꯃꯦ ꯑꯃꯗꯤ ꯁꯤꯂꯥꯒꯤ ꯑꯦꯛꯁꯤꯗꯦꯟ ꯊꯣꯛꯈꯤꯕꯒꯤ ꯄꯥꯎ ꯑꯗꯨ ꯇꯥꯔꯦ꯫ ꯃꯇꯩ ꯃꯅꯥꯎ ꯑꯅꯤꯃꯛ ICUꯗ ꯂꯩꯕꯒꯤ ꯄꯥꯎ ꯑꯗꯨ ꯇꯥꯔꯦ꯫ ꯄꯥꯎꯗꯨ ꯇꯥꯕꯗ ꯑꯉꯛꯄ ꯑꯃ ꯐꯥꯎꯏ꯫ ꯃꯇꯝꯁꯨ ꯉꯜꯂꯤꯕꯅꯤꯅ ꯃꯇꯩ ꯃꯅꯥꯎꯅ ꯑꯦꯗꯃꯤꯠ ꯇꯧꯔꯤꯕ ꯃꯐꯝ ꯑꯗꯨ ꯇꯝꯅ ꯂꯥꯛꯏ꯫ ꯉꯔꯥꯡ ꯅꯨꯃꯤꯗꯥꯡ ꯃꯈꯣꯏ ꯑꯅꯤꯗꯨ ꯍꯟꯈ꯭ꯔꯒ ꯀꯔꯝꯅ ꯑꯦꯛꯁꯤꯗꯦꯟꯗꯨ ꯊꯣꯛꯈꯤꯕꯅꯣ ꯈꯜꯂꯨꯕꯗ ꯑꯋꯥꯕ ꯑꯃꯅꯤ꯫ ꯉꯥꯏꯍꯥꯛ ꯏꯃꯨꯡ ꯃꯅꯨꯡꯒꯤ ꯃꯤꯑꯣꯏꯁꯤꯡꯒ ꯉꯥꯏꯍꯥꯛ ꯋꯥꯔꯤ ꯁꯥꯟꯅꯔꯝꯂꯒ ꯃꯥꯁꯨ ꯍꯣꯁꯄꯤꯇꯥꯜꯗ ꯗ꯭ꯌꯨꯇꯤ ꯇꯧꯕ ꯂꯥꯛꯑꯦ꯫ ꯍꯣꯁꯄꯤꯇꯥꯜ ꯌꯧꯔꯛꯂꯁꯨ ꯃꯁꯥꯗꯣ ꯍꯦꯟꯅ ꯀꯥ ꯍꯦꯟꯅ ꯆꯔꯥꯡ ꯈꯣꯏꯔꯥꯡꯅꯕ ꯍꯥꯏꯕꯗꯣ ꯐꯥꯎꯕ ꯍꯧꯔꯛꯂꯦ꯫ ꯈꯤꯇꯪ ꯇꯧꯕ ꯌꯥꯗꯦ꯫ ꯍꯟꯗꯛ ꯃꯔꯛ ꯃꯇꯥꯡ ꯏꯆꯥ ꯆꯥꯗꯈꯩ ꯌꯥꯝꯅ ꯁꯦꯟꯁꯤꯇꯤꯞ ꯑꯣꯏꯒꯜꯂꯦ꯫ ꯋꯥꯈꯜ ꯌꯥꯝꯅ ꯈꯜꯂꯦ꯫ ꯑꯦꯛꯁꯤꯗꯦꯟꯒꯤ ꯇꯣꯄꯤꯛꯇꯨꯅ ꯃꯉꯣꯟꯗ ꯀꯣꯛ ꯁꯥꯅꯕ ꯃꯆꯥꯛ ꯑꯃ ꯍꯥꯏꯕꯗꯨ ꯑꯣꯏꯔꯦ꯫ ꯗꯥꯛꯇꯔ ꯌꯨꯍꯦꯟꯕ ꯃꯥꯒꯤ ꯗ꯭ꯌꯨꯇꯤꯗꯨꯗ ꯃꯥꯏꯄꯨꯅꯅ ꯄꯨꯅꯕꯗꯤ ꯍꯣꯠꯅꯖꯩ, ꯑꯗꯨꯕꯨ ꯍꯦꯛ ꯍꯦꯛ ꯑꯦꯛꯁꯤꯗꯦꯟꯗꯨꯒꯤ ꯋꯥꯐꯝꯗꯨꯅ ꯃꯉꯣꯟꯗ ꯆꯔꯥꯡ ꯈꯣꯏꯔꯥꯡꯅꯕꯗꯤ ꯐꯥꯎꯍꯜꯂꯦ꯫ ꯌꯩꯈꯥꯏ ꯊꯤꯡꯒꯥꯏꯕ ꯄꯤꯕ ꯑꯣꯏꯅ ꯊꯣꯛꯂꯦ꯫ ꯃꯥꯒꯤ ꯅꯥꯏꯠ ꯁꯤꯐꯀꯤ ꯇꯥꯏꯃꯤꯡꯁꯨ ꯆꯞ ꯆꯥꯅ ꯍꯧꯔꯦ꯫ ꯃꯥꯒꯤ ꯇꯦꯕꯜꯗꯨꯗ ꯂꯩꯔꯤꯉꯩ ꯄꯠꯊ ꯄꯨꯝꯊꯔꯕ ꯑꯁꯤꯕ ꯍꯛꯆꯥꯡ ꯃꯁꯛ ꯂꯧꯐꯝ ꯈꯪꯗ꯭ꯔꯕ ꯑꯃ ꯄꯨꯂꯤꯁꯀꯤ 407 ꯒꯥꯔꯤꯗ ꯍꯥꯞꯂꯒ ꯍꯣꯁꯄꯤꯇꯥꯜꯗꯨꯗ ꯄꯨꯔꯛꯑꯦ꯫ ꯑꯁꯤꯕ ꯍꯛꯆꯥꯡꯗꯨꯒꯤ ꯃꯔꯝꯗ ꯈꯨꯗꯛꯇꯒꯤ ꯏꯟꯚꯦꯁꯇꯤꯒꯦꯁꯟꯁꯨ ꯆꯠꯊꯅꯕ ꯄꯣꯁꯃꯣꯔꯇꯦꯝ ꯇꯧꯕ ꯇꯥꯈꯤ꯫ ꯗꯥꯛꯇꯔ ꯌꯨꯍꯦꯟꯕ ꯑꯣꯇꯣꯞꯁꯤ ꯔꯨꯝꯂꯣꯝꯗ ꯃꯥꯒꯤ ꯀꯂꯤꯛ ꯗꯥꯛꯇꯔ ꯄꯥꯃꯩ ꯑꯃꯗꯤ ꯗꯥꯛꯇꯔ ꯔꯦꯖꯤꯅꯥꯒ ꯂꯣꯏꯅꯅ ꯄꯣꯁꯃꯣꯔꯇꯦꯝ ꯇꯧꯅꯕ ꯊꯧꯔꯥꯡ ꯇꯧꯔꯝꯃꯤ꯫ ꯑꯁꯤꯕ ꯍꯛꯆꯥꯡꯗꯨꯅ ꯃꯥꯒꯤ ꯃꯤꯠꯃꯥꯡꯗ ꯈꯤꯟꯗꯨꯅ ꯂꯩꯔꯕꯗ ꯃꯥꯒꯤ ꯋꯥꯈꯜꯗ ꯐꯥꯎꯔꯝꯕ ꯅꯨꯡꯉꯥꯏꯇꯕ, ꯃꯊꯣꯡ ꯃꯔꯝ ꯈꯪꯗꯕ, ꯁꯦꯟꯁꯤꯇꯤꯞ ꯑꯣꯏꯔꯝꯕꯁꯤꯡ ꯑꯗꯣ ꯄꯨꯡꯐ ꯐꯈ꯭ꯔꯦ ꯍꯧꯖꯤꯛꯇꯤ꯫ ꯄꯠꯊ ꯄꯨꯝꯊꯔꯕ ꯍꯛꯆꯥꯡꯗꯨꯗ ꯃꯤꯠꯌꯦꯡ ꯆꯪꯂꯦ꯫ ꯐꯤꯕꯝ ꯁꯣꯛꯂꯕ ꯑꯁꯤꯕ ꯍꯛꯆꯥꯡꯗꯣ ꯌꯦꯡꯕꯗ ꯑꯁꯨꯛꯀꯤ ꯃꯇꯤꯛ ꯐꯤꯕꯝ ꯁꯣꯛꯑꯦ꯫ ꯑꯁꯤꯕ ꯍꯛꯆꯥꯡ ꯑꯗꯣ ꯅꯨꯄꯤꯅꯤ ꯍꯥꯏꯕ ꯑꯃꯗꯤ ꯏꯔꯥꯏ ꯂꯥꯏꯅ ꯈꯪꯉꯤ꯫ ꯊꯥ ꯀꯌꯥ, ꯅꯨꯃꯤꯠ ꯀꯌꯥ ꯑꯁꯤꯕ ꯍꯛꯆꯥꯡꯗꯣ ꯀꯨꯏꯅ ꯄꯠꯊ ꯄꯨꯝꯊꯔꯛꯄꯅꯤ꯫ ꯑꯁꯤꯕ ꯍꯛꯆꯥꯡ ꯑꯗꯨ ꯁꯣꯡꯂꯕ ꯃꯣꯡꯁꯣꯡ ꯑꯃꯗ ꯇꯞꯅ ꯇꯞꯅ ꯗꯤꯀꯝꯄꯣꯁ ꯇꯧꯕ ꯍꯧꯔꯛꯄꯅꯤ꯫ ꯑꯁꯤꯕ ꯍꯛꯆꯥꯡ ꯑꯗꯨ ꯅꯥꯏ ꯆꯥꯕꯒꯨꯝ ꯍꯟꯅ ꯆꯥꯔꯛꯄꯒꯤ ꯑꯁꯤꯕ ꯍꯛꯆꯥꯡ ꯑꯗꯨ ꯕꯤꯠ ꯕꯤꯠ ꯂꯥꯎꯔꯦ꯫ ꯀꯣꯛꯀꯤ ꯁꯔꯨꯛꯇꯨꯅ ꯃꯥꯒꯤ ꯁ꯭ꯀꯜꯗꯣ ꯍꯥꯏꯐꯦꯠ ꯎꯔꯦ꯫ ꯑꯦꯕꯗꯣꯃꯦꯟ ꯍꯥꯏꯕꯗꯤ ꯄꯨꯛꯀꯤ ꯁꯔꯨꯛꯅ ꯆꯤꯡꯒꯨꯝꯅ ꯋꯥꯡꯅ ꯄꯥꯏꯈꯠꯂꯦ꯫ ꯑꯁꯤꯕ ꯍꯛꯆꯥꯡꯗꯨꯗ ꯆꯥꯔꯤꯕ ꯍꯟꯗꯨ ꯐꯅꯕ ꯌꯨꯍꯦꯟꯕꯅ ꯑꯜꯀꯣꯍꯣꯜ ꯍꯩꯖꯤꯜꯂꯦ꯫ ꯄꯠꯊ ꯄꯨꯝꯊꯔꯛꯄꯒꯤ ꯃꯅꯝꯗꯨꯁꯨ ꯀꯣꯛꯅꯕ ꯗꯤꯁꯏꯟꯐꯦꯛꯇꯦꯟ ꯁꯤꯖꯤꯟꯅꯔꯝꯃꯤ꯫ ꯑꯣꯇꯣꯞꯁꯤ ꯑꯃ ꯇꯧꯕꯒꯤ ꯄ꯭ꯔꯣꯁꯤꯗ꯭ꯌꯨꯔ ꯃꯊꯪ ꯃꯅꯥꯎ ꯅꯥꯏꯅ ꯄꯥꯡꯊꯣꯛꯂꯗꯨꯅ ꯍꯧꯖꯤꯛꯇꯤ ꯄꯣꯁꯃꯣꯔꯇꯦꯝ ꯑꯗꯨ ꯇꯧꯅꯕ ꯁꯦꯝ ꯁꯥꯔꯦ꯫ ꯄꯣꯁꯃꯣꯔꯇꯦꯝꯗꯨꯗꯒꯤ ꯑꯣꯏꯕ ꯌꯥꯕ ꯔꯤꯄꯣꯔꯠ ꯈꯔꯗꯤ ꯐꯪꯂꯦ꯫ ꯅꯨꯄꯤꯁꯤ ꯔꯦꯞꯀꯨꯝꯕ ꯇꯧꯔꯕ ꯃꯇꯨꯡ ꯃꯁꯥꯗ ꯗ꯭ꯔꯒ ꯀꯥꯞꯁꯤꯜꯂꯒ ꯑꯣꯚꯔꯗꯣꯁ ꯑꯣꯏꯕꯗꯒꯤ ꯃꯁꯥ ꯃꯊꯟꯇ ꯑꯣꯗꯤ ꯆꯠꯇꯨꯅ ꯁꯤꯕꯒꯤ ꯏꯚꯤꯗꯦꯟꯁ ꯄꯣꯁꯃꯣꯔꯇꯦꯝꯗꯨꯗ ꯐꯪꯂꯦ꯫ ꯅꯨꯄꯤꯁꯤꯒꯤ ꯒꯦꯁꯇ꯭ꯔꯣꯗ ꯀꯨꯞꯅ ꯌꯦꯡꯂꯨꯕ ꯃꯇꯝ ꯃꯥꯒꯤ ꯕ꯭ꯂꯗ ꯁꯦꯝꯄꯜ ꯇꯦꯁ ꯇꯧꯗꯨꯅ ꯃꯊꯪ ꯃꯊꯪ ꯌꯦꯡꯕꯗ ꯃꯥꯒꯤ ꯍꯣꯔꯃꯣꯟꯁ ꯁ꯭ꯇꯤꯃꯨꯂꯦꯠ ꯇꯧꯕ ꯃꯥꯒꯤ ꯏꯟꯗꯣꯀ꯭ꯔꯥꯏꯟ ꯒ꯭ꯂꯥꯟꯁꯤꯡꯗ ꯀꯥ ꯍꯦꯟꯅ ꯍꯣꯔꯃꯣꯟꯁ ꯊꯣꯛꯍꯟꯕꯒꯤ ꯔꯤꯄꯣꯔꯠ ꯐꯪꯂꯦ꯫ ꯁꯤꯔꯤꯕ ꯃꯤꯁꯛ ꯑꯁꯤ ꯃꯤꯑꯣꯏ ꯈꯔꯅ ꯔꯦꯞ ꯇꯧꯔꯕ ꯃꯇꯨꯡ ꯗ꯭ꯔꯒ ꯀꯥꯞꯁꯤꯜꯂꯒ ꯍꯥꯠꯄꯒꯤ ꯈꯨꯗꯝ ꯆꯥꯡꯗꯝ ꯐꯪꯂꯦ꯫ ꯄꯣꯁꯠꯃꯣꯔꯇꯦꯝ ꯔꯤꯄꯣꯔꯠꯇꯨꯗ ꯃꯌꯦꯛ ꯁꯦꯡꯅ ꯏꯔꯤ, ꯅꯨꯄꯤꯁꯤ ꯃꯥꯒꯤ ꯄꯦꯔꯣꯗ ꯃꯇꯝꯁꯨ ꯑꯣꯏꯔꯦ, ꯂꯩꯁꯥꯕꯤ ꯃꯆꯥꯅꯤ꯫ ꯑꯁꯤꯕ ꯍꯛꯆꯥꯡꯗꯨꯒꯤ ꯃꯅꯥꯛꯇ ꯇꯥꯔꯝꯕ ꯄꯔꯁ ꯑꯃꯒꯤ ꯃꯅꯨꯡꯗ ꯌꯥꯎꯔꯝꯕ ꯑꯥꯙꯥꯔ ꯀꯥꯔꯗꯇꯨ ꯄꯨꯂꯤꯁꯀꯤ ꯏꯟꯚꯦꯁꯇꯤꯒꯦꯁꯟ ꯇꯤꯝꯗꯨꯅ ꯔꯤꯀꯣꯚꯔ ꯇꯧꯔꯕ ꯃꯇꯨꯡ ꯃꯌꯦꯛ ꯁꯦꯡꯅ ꯏꯔꯤ, ꯍꯩꯈꯥꯝ ꯄ꯭ꯔꯦꯝꯂꯇꯥ, ꯑꯦꯖ 19, ꯗꯇꯔ ꯑꯣꯐ ꯍꯩꯈꯥꯝ ꯇꯣꯝꯕꯤ ꯃꯆꯥ, ꯂꯝꯂꯥꯏ꯫ ꯃꯁꯤꯅ ꯇꯥꯛꯄꯗꯤ ꯊꯥ 3ꯒꯤ ꯃꯃꯥꯡꯗ ꯅꯨꯄꯤ ꯃꯆꯥꯁꯤ ꯃꯥꯡꯈꯤꯕꯒꯤ ꯃꯤꯁꯤꯡ ꯔꯤꯄꯣꯔꯠ ꯂꯝꯂꯥꯏ ꯄꯨꯂꯤꯁ ꯁ꯭ꯇꯦꯁꯟꯗ ꯍꯥꯟꯅ ꯃꯌꯨꯝꯒꯤ ꯃꯤꯁꯤꯡꯅ ꯇꯧꯈꯤꯕ ꯂꯩꯔꯦ꯫ ꯏꯃꯨꯡꯒꯤ ꯃꯤꯑꯣꯏꯁꯤꯡꯅ ꯍꯥꯏꯕꯗ ꯃꯥꯅ ꯌꯨꯝꯗꯒꯤ ꯊꯣꯛꯈꯤꯕ ꯅꯨꯃꯤꯠꯇꯨꯗ ꯅꯨꯄꯥ ꯑꯃꯒ ꯗꯥꯏꯌꯣꯗ ꯆꯠꯃꯤꯟꯅꯈꯤ꯫ ꯃꯃꯥꯟꯅꯕꯤꯁꯤꯡꯅ ꯍꯥꯏꯕꯗ ꯃꯥꯒ ꯀꯣꯏꯅꯕ ꯅꯨꯄꯥꯅꯤ꯫ ꯃꯔꯤ ꯃꯈꯣꯡꯁꯨ ꯐꯖꯅ ꯈꯪꯗꯦ꯫ ꯗꯥꯏꯌꯣꯗꯣ ꯅꯝꯕꯔꯁꯨ ꯈꯪꯗꯦ꯫ ꯅꯨꯃꯤꯠꯇꯨ ꯌꯥꯝ ꯍꯔꯥꯎꯅ ꯊꯣꯛꯈꯤ꯫ ꯃꯥꯒ ꯂꯨꯅ ꯇꯤꯟꯅꯕꯤ ꯃꯃꯥꯟꯅꯕꯤꯗꯨꯗ ꯃꯍꯥꯛ ꯐꯦꯁꯕꯨꯛꯇ ꯈꯪꯅꯕ ꯅꯨꯄꯥꯁꯤꯗ ꯆꯦꯜꯂꯒꯅꯤ ꯍꯥꯏꯔꯝꯕꯅꯤ꯫ ꯊꯤꯉꯥꯎ ꯂꯩꯉꯥꯎ ꯏꯟꯈꯠꯂꯛꯄꯒꯤ ꯉꯥꯎꯕ ꯃꯇꯝ ꯑꯣꯏꯕꯅ ꯄ꯭ꯔꯦꯝꯂꯇꯥ ꯅꯨꯃꯤꯠ ꯑꯗꯨꯗ ꯃꯃꯥꯟꯅꯕꯤꯗꯨꯗ ꯆꯦꯜꯂꯒꯅꯤ ꯍꯥꯏꯔꯝꯃꯤ꯫ ꯑꯗꯨꯕꯨ ꯅꯨꯃꯤꯠꯇꯣ ꯃꯍꯥꯛ ꯌꯨꯝꯗꯨꯗ ꯍꯜꯂꯛꯈꯤꯗ꯭ꯔꯦ꯫ ꯃꯃꯥꯟꯅꯕꯤꯗꯨꯅ ꯍꯥꯏꯕꯗꯒꯤ ꯏꯃꯨꯡ ꯃꯅꯨꯡꯒꯤ ꯃꯤꯑꯣꯏꯁꯤꯡꯁꯨ ꯃꯍꯥꯛ ꯆꯦꯟꯈ꯭ꯔꯦ ꯍꯥꯏꯗꯨꯅ ꯂꯩ꯫ ꯅꯣꯡꯉꯥꯜꯂꯒ ꯄꯥꯎ ꯍꯥꯏꯗꯣꯛꯄ ꯁꯣꯏꯗꯅ ꯂꯥꯛꯀꯅꯤ ꯍꯥꯏꯗꯨꯅ ꯅꯤꯡꯉꯥꯏꯗꯅ ꯂꯩꯊꯣꯛꯏ꯫ ꯑꯗꯨꯕꯨ ꯃꯊꯪꯒꯤ ꯅꯨꯃꯤꯠ ꯅꯣꯡꯉꯥꯜꯂ ꯐꯥꯎ ꯍꯥꯏꯗꯣꯛꯄ ꯂꯥꯛꯇ꯭ꯔꯕꯗꯨꯗꯗꯤ ꯂꯝꯂꯥꯏ ꯄꯨꯂꯤꯁ ꯁ꯭ꯇꯦꯁꯟꯗ ꯅꯣꯡꯃ ꯑꯃ ꯍꯧꯈ꯭ꯔꯕ ꯃꯇꯨꯡ ꯃꯤꯁꯤꯡ ꯔꯤꯄꯣꯔꯠ ꯇꯧꯔꯦ꯫ ꯃꯍꯥꯛ ꯃꯥꯡꯈꯤꯕꯒꯤ FIR ꯑꯃ ꯆꯟꯁꯤꯜꯂꯦ꯫ ꯀꯌꯥ ꯋꯥ ꯉꯥꯡꯗꯕ, ꯍꯥꯏꯗꯣꯛꯇꯕ, ꯂꯤꯊꯣꯛꯇꯕ ꯃꯤꯗ ꯑꯣꯏꯔꯨꯕꯅ ꯀꯅꯥꯝꯇꯅ ꯄ꯭ꯔꯦꯝꯂꯇꯥꯒꯤ ꯃꯔꯝꯗ ꯈꯪꯕ ꯉꯝꯂꯝꯗꯦ꯫ ꯄ꯭ꯔꯦꯝꯂꯇꯥꯒ ꯐꯦꯁꯕꯨꯛꯇ ꯈꯪꯅꯩ ꯍꯥꯏꯔꯤꯕ ꯃꯤꯁꯛ ꯑꯗꯨꯒꯤ ꯃꯔꯝꯗ ꯍꯪꯗꯣꯛꯀꯦ ꯍꯥꯏꯔꯁꯨ ꯃꯍꯥꯛ ꯃꯁꯥꯅ ꯄꯥꯏꯔꯝꯕ ꯀꯔꯝꯕ ꯑꯦꯀꯥꯎꯟ ꯄꯥꯏꯒꯦ ꯍꯥꯏꯅ ꯊꯤꯔꯁꯨ, ꯃꯥꯒꯤ ꯌꯨꯖꯔꯅꯦꯝ, ꯃꯃꯤꯡ ꯊꯤꯔꯁꯨ ꯐꯦꯁꯕꯨꯛꯀꯤ ꯇꯥꯏꯕꯪꯗꯗꯤ ꯃꯥꯒꯤ ꯃꯃꯤꯡ ꯊꯣꯛꯂꯛꯈꯤꯗ꯭ꯔꯦ꯫ ꯑꯗꯨꯅ ꯃꯥꯅ ꯐꯦꯁꯕꯨꯛꯇꯒꯤ ꯈꯪꯅꯩ, ꯆꯦꯟꯒꯅꯤ ꯍꯥꯏꯔꯝꯕ ꯅꯨꯄꯥꯗꯨꯒꯤ ꯃꯔꯝꯗ ꯊꯤꯕꯗꯁꯨ ꯊꯤꯕ ꯐꯪꯗ꯭ꯔꯦ꯫ ꯀꯅꯥꯒ ꯄꯨꯜꯂꯤ, ꯀꯅꯥꯒ ꯇꯤꯟꯅꯩ ꯍꯥꯏꯗꯨꯅ ꯊꯤꯒꯠꯄꯁꯨ ꯐꯪꯗ꯭ꯔꯦ꯫ ꯂꯥꯏꯔꯕ, ꯁꯪꯒ ꯂꯩꯖꯗꯕ ꯏꯃꯨꯡ ꯃꯅꯨꯡ ꯑꯣꯏꯔꯨꯕꯅ ꯀꯦꯁꯇꯨꯒꯤ ꯃꯔꯝꯗ ꯄꯥꯏꯔꯤꯕ IOꯗꯨꯅꯁꯨ ꯀꯌꯥ ꯂꯥꯏꯔꯕ ꯑꯣꯏꯔꯨꯕꯅ ꯊꯧꯁꯥ ꯋꯥꯁꯥꯕꯤꯗ꯭ꯔꯦ꯫ ꯐꯅ ꯁꯥꯡꯅ ꯏꯟꯚꯦꯁꯇꯤꯒꯦꯁꯟ ꯇꯧꯏ ꯍꯥꯏꯔꯁꯨ ꯆꯤꯟꯒꯤ ꯂꯩꯇꯦꯡ ꯋꯥꯍꯩꯒꯤ ꯐꯖꯕ ꯑꯣꯏꯗꯨꯅ ꯂꯥꯛꯏ꯫ ꯇꯧꯔꯤꯔꯥ ꯇꯧꯗ꯭ꯔꯤꯔꯥ ꯍꯥꯏꯕꯗꯤ ꯈꯪꯗꯦ, ꯑꯗꯨꯕꯨ ꯆꯤꯟꯗꯗꯤ ꯇꯧꯏ ꯇꯧꯏ, ꯇꯞꯅ ꯇꯞꯅ ꯂꯪꯂꯥ ꯂꯪꯖꯤꯟ ꯁꯣꯏꯗꯅ ꯄꯨꯊꯣꯛꯄ ꯉꯝꯂꯅꯤ ꯍꯥꯏꯗꯨꯅ ꯄꯨꯂꯤꯁꯁꯤꯡꯒꯤ ꯃꯥꯏꯀꯩꯗꯒꯤ ꯊꯥꯖꯕꯗꯤ ꯄꯤꯔꯛꯏ꯫ ꯑꯗꯨꯕꯨ ꯅꯣꯡꯃꯇ ꯃꯆꯥꯒꯤ ꯃꯋꯥ ꯃꯄꯥꯎ ꯇꯥꯈꯤꯗ꯭ꯔꯦ꯫ ꯉꯁꯤ ꯃꯆꯥꯒꯤ ꯑꯁꯤꯕ ꯍꯛꯆꯥꯡꯅ ꯕꯥꯔꯨꯅꯤ ꯆꯤꯡꯈꯣꯡꯗ ꯇꯥꯗꯨꯅ ꯂꯩꯔꯝꯂꯦ ꯍꯥꯏꯕꯒꯤ ꯄꯨꯂꯤꯁ ꯁ꯭ꯇꯦꯁꯟꯅ ꯀꯣꯜ ꯇꯧꯔꯛꯂꯕꯗ ꯃꯆꯥꯒꯤ ꯑꯁꯤꯕ ꯍꯛꯆꯥꯡꯗꯣ ꯌꯦꯡꯅꯤꯡꯕꯅ ꯃꯆꯥꯒꯤ ꯃꯩꯅ ꯉꯥꯎꯔꯕꯤ ꯄ꯭ꯔꯦꯝꯂꯇꯥꯒꯤ ꯑꯄꯣꯛꯄꯤ ꯑꯃꯗꯤ ꯑꯄꯣꯛꯄ ꯍꯣꯁꯄꯤꯇꯥꯜ ꯇꯝꯅ ꯂꯥꯛꯑꯦ꯫ ꯄꯣꯁꯃꯣꯔꯇꯦꯝ ꯇꯧꯕ ꯔꯨꯝꯗꯨꯒꯤ ꯀꯣꯔꯤꯗꯣꯔ ꯃꯄꯥꯗꯨꯗ ꯂꯦꯞꯄꯒ ꯂꯩ꯫ ꯑꯄꯣꯛꯄ ꯑꯄꯣꯛꯄꯤ ꯑꯅꯤꯗꯣ ꯇꯦꯡꯊꯥꯅꯥ ꯑꯣꯏꯅ ꯀꯞꯂꯦ, ꯃꯆꯥꯒꯤ ꯊꯋꯥꯏ ꯌꯥꯎꯗ꯭ꯔꯕ ꯍꯛꯆꯥꯡꯗꯨ ꯌꯦꯡꯅꯤꯡꯕꯅ꯫ ꯄꯣꯁꯃꯣꯔꯇꯦꯝ ꯂꯣꯏꯔꯗꯨꯅ ꯑꯁꯤꯕ ꯍꯛꯆꯥꯡ ꯑꯗꯨ ꯔꯨꯝ ꯑꯗꯨꯗꯒꯤ ꯏꯟꯊꯣꯔꯛꯂꯦ꯫ ꯑꯁꯤꯕ ꯊꯋꯥꯏ ꯌꯥꯎꯗ꯭ꯔꯕ ꯍꯛꯆꯥꯡ ꯑꯗꯨ ꯍꯧꯖꯤꯛꯇꯤ ꯐꯤ ꯑꯉꯧꯕꯅ ꯀꯨꯞꯁꯤꯜꯂꯒ ꯄꯨꯊꯣꯔꯛꯄꯗꯨꯗꯗꯤ ꯍꯦꯟꯅ ꯍꯦꯟꯅ ꯑꯣꯟꯅ ꯊꯣꯏꯅ ꯀꯞꯂꯦ꯫ ꯃꯆꯥꯒꯤ ꯐꯤꯕꯝ ꯃꯊꯣꯡ ꯈꯪꯗ꯭ꯔꯕ ꯑꯗꯨꯗꯗꯤ ꯍꯧꯖꯤꯛꯇꯤ ꯂꯣꯏꯔꯦ꯫ ꯀꯞꯄꯗ ꯐꯤꯕꯝ ꯆꯥꯗ꯭ꯔꯕ ꯍꯛꯆꯥꯡꯗꯨ ꯎꯕꯗ ꯄ꯭ꯔꯦꯝꯂꯇꯥꯒꯤ ꯑꯄꯣꯛꯄꯤ ꯃꯃꯥꯗꯤ ꯊꯃꯣꯏ ꯃꯆꯦꯠ ꯇꯥꯅ ꯀꯥꯏꯔꯦ꯫ ꯇꯝꯊꯤꯔꯕ ꯅꯣꯡꯗꯝ ꯃꯃꯥꯒꯤ ꯅꯣꯡꯗꯝꯈꯣꯜꯅ ꯍꯦꯟꯅ ꯃꯉꯣꯟꯗ ꯇꯥꯏꯅꯐꯝ ꯈꯪꯗꯕ ꯍꯥꯏꯕꯗꯨ ꯑꯣꯏꯔꯦ꯫ ꯀꯞꯂꯦ ꯃꯆꯥꯒꯤ ꯑꯁꯤꯕ ꯍꯛꯆꯥꯡ ꯑꯗꯨ ꯀꯣꯟꯗꯨꯅ ꯑꯣꯛ ꯈꯣꯡꯅ꯫ ꯑꯁꯨꯛ ꯃꯤꯅꯨꯡꯁꯤ ꯂꯩꯇꯅ ꯃꯆꯥꯕꯨ ꯇꯝꯊꯤꯅ ꯍꯥꯠꯇꯣꯛꯄꯤꯔꯝꯕꯁꯦ ꯈꯜꯂꯨꯕꯗ ꯑꯋꯥꯕ ꯍꯥꯏꯕꯗꯨ ꯑꯣꯏ꯫ ꯃꯆꯥ ꯍꯥꯠꯄ ꯃꯤꯍꯥꯠꯄꯗꯨꯒꯤ ꯃꯊꯛꯇ ꯂꯃꯟ ꯈꯨꯝꯅꯤꯡꯏ꯫ ꯍꯣꯁꯄꯤꯇꯥꯜꯗꯨꯒꯤ ꯀꯣꯔꯤꯗꯣꯔ ꯑꯗꯨꯗ ꯀꯞꯂꯤꯕ, ꯈꯣꯡꯂꯤꯕ, ꯂꯥꯎꯔꯤꯕꯗꯨ ꯎꯕꯗ ꯌꯨꯍꯦꯟꯕꯗꯨ ꯅꯨꯡꯉꯥꯏꯖꯔꯝꯗꯦ꯫ ꯃꯥꯒꯤ ꯋꯥꯈꯜ ꯅꯨꯡꯉꯥꯏꯔꯝꯗꯕꯒ ꯄꯨꯡꯐ ꯐꯈ꯭ꯔꯦ꯫ ꯃꯤꯒꯤ ꯑꯋꯥꯕ ꯇꯥꯕ ꯃꯇꯧ ꯑꯗꯨ ꯎꯕꯗ ꯃꯥꯁꯨ ꯊꯃꯣꯏ ꯁꯣꯛꯅ ꯅꯨꯡꯉꯥꯏꯖꯔꯝꯗꯦ꯫ ꯃꯤꯑꯣꯏꯕ ꯍꯥꯏꯕꯁꯦ ꯈꯨꯕꯥꯛ ꯈꯨꯅꯝꯅꯤ꯫ ꯑꯗꯨꯕꯨ ꯃꯤꯆꯪ ꯁꯪꯒ ꯂꯩꯇꯦ ꯂꯥꯏꯔꯔꯦ, ꯎꯁꯤꯠꯇꯅ ꯃꯤꯕꯨ ꯍꯟꯊꯅ ꯇꯧꯕ, ꯈꯣꯡꯌꯥꯒꯤ ꯎꯐꯨꯜꯒꯨꯝ ꯈꯟꯕ, ꯈꯨꯠ ꯍꯜꯂꯛꯄ ꯉꯝꯂꯔꯣꯏꯗꯕ ꯃꯤꯗ ꯑꯣꯟꯁꯤꯜꯂꯒ ꯈꯨꯠ ꯊꯥꯔꯒ ꯑꯀꯟꯕ ꯁꯛꯄꯗꯤ ꯂꯥꯟꯒꯅꯤ꯫ ꯉꯁꯤ ꯄ꯭ꯔꯦꯝꯂꯇꯥꯒꯤ ꯃꯤꯁꯤꯁꯨ ꯂꯥꯏꯔꯕꯕꯨ ꯏꯅꯥꯛ ꯈꯨꯟꯕꯅ ꯇꯨꯍꯠꯄꯤꯕ, ꯅꯩꯊꯠꯄꯤꯕꯒꯤ ꯁꯛꯂꯣꯟꯅꯤ꯫ ꯃꯤꯆꯪ ꯁꯪꯒ ꯂꯩꯖꯗ꯭ꯔꯕ ꯅꯨꯄꯤ ꯃꯆꯥꯗꯨꯒꯤ ꯃꯔꯥꯜꯕꯨ ꯀꯔꯤꯅꯣ? ꯃꯃꯥ ꯃꯄꯥ ꯑꯅꯤꯒꯤ ꯃꯤꯠꯀꯤ ꯂꯩꯇꯦꯡ ꯑꯣꯏꯔꯕꯤ ꯃꯆꯥꯗꯨꯕꯨ ꯑꯗꯨꯛ ꯇꯝꯊꯤꯅ ꯃꯤꯍꯥꯠ ꯊꯤꯅ ꯍꯥꯠꯄ ꯉꯝꯕꯒꯤ ꯁꯥꯒꯤ ꯄꯨꯛꯆꯦꯜ ꯆꯦꯟꯕ ꯃꯤꯑꯣꯏꯁꯤꯡꯗꯨꯕꯨ ꯀꯔꯝꯕ ꯃꯈꯜꯒꯤ ꯃꯤꯑꯣꯏꯁꯤꯡꯅꯣ ꯈꯟꯕꯗ ꯗꯥꯛꯇꯔ ꯌꯨꯍꯦꯟꯕ ꯋꯥꯈꯜ ꯑꯗꯣꯝꯗ ꯑꯦꯇꯦꯟꯁꯟ ꯄꯤꯖꯔꯝꯃꯤ꯫ ꯑꯁꯤꯕ ꯍꯛꯆꯥꯡꯗꯨ ꯏꯃꯨꯡ ꯃꯅꯨꯡ ꯑꯃꯗꯤ ꯄꯨꯂꯤꯁ ꯁ꯭ꯇꯦꯁꯟꯒ ꯌꯥꯅꯕ ꯄꯨꯔꯛꯇꯨꯅ ꯍꯣꯁꯄꯤꯇꯥꯜ ꯑꯣꯊꯣꯔꯤꯇꯤꯒꯤ ꯑꯌꯥꯕ ꯐꯣꯔꯃꯦꯂꯤꯇꯤꯁ ꯂꯣꯏꯅ ꯂꯣꯏꯔꯕ ꯃꯇꯨꯡ, ꯄꯣꯁꯃꯣꯔꯇꯦꯝ ꯑꯗꯨ ꯂꯣꯏꯔꯕꯅꯤꯅ ꯄꯣꯠꯂꯣꯏꯅꯕ ꯃꯌꯨꯝ ꯌꯧꯅꯕ ꯄꯨꯔꯛꯂꯦ꯫ ꯃꯇꯝ ꯑꯃꯗ ꯑꯥꯏꯀꯣꯅꯤꯛ ꯑꯣꯏꯕ ꯁꯣꯡ ꯁꯟꯖꯦꯟꯊꯣꯡꯒꯤ ꯊꯣꯡꯀꯥꯗ ꯍꯥꯏꯕ ꯏꯁꯩ ꯑꯗꯣ ꯅꯤꯡꯁꯤꯡꯂꯛꯏ꯫ ꯁꯥꯡꯂꯕ ꯆꯍꯤ ꯀꯌꯥꯒꯤ ꯃꯃꯥꯡꯗ ꯂꯩꯁꯥꯕꯤ ꯑꯃꯕꯨ ꯔꯦꯞ ꯇꯧꯔꯕ ꯃꯇꯨꯡ ꯁꯟꯖꯦꯟꯊꯣꯡꯒꯤ ꯊꯣꯡꯈꯥꯗ ꯍꯥꯠꯇꯣꯛꯂꯒ ꯂꯪꯊꯣꯛꯂꯝꯕ ꯂꯝꯗꯝꯁꯤꯒꯤ ꯅꯨꯄꯤ ꯑꯣꯏꯕꯤꯁꯤꯡꯒꯤ ꯃꯊꯛꯇ ꯆꯠꯊꯕ ꯀ꯭ꯔꯥꯏꯝ, ꯄ꯭ꯔꯤꯖꯨꯗꯤꯁ ꯑꯃꯗꯤ ꯃꯤꯑꯣꯠ ꯃꯤꯅꯩ꯫ ꯆꯤꯟꯗꯗꯤ ꯄꯪꯂꯥꯎ ꯂꯥꯎꯖꯔꯁꯨ ꯂꯝꯗꯝꯁꯤꯗ ꯋꯨꯃꯦꯟ ꯏꯝꯄꯥꯋꯔꯃꯦꯟꯒꯤ ꯃꯤꯅꯤꯡ ꯋꯥꯍꯟꯊꯣꯛ ꯂꯩꯇ꯭ꯔꯤ꯫ ꯑꯁꯤꯕꯗꯨ ꯍꯦꯛ ꯄꯨꯊꯈꯤꯕꯒ ꯗꯥꯛꯇꯔ ꯌꯨꯍꯦꯟꯕꯒꯤ ꯀꯣꯛ ꯃꯆꯥꯗꯨꯗ ꯋꯥꯈꯜꯅ ꯏꯊꯛ ꯏꯄꯣꯝ ꯅꯥꯏꯅ ꯈꯜꯍꯜꯂꯤ꯫ ꯑꯁꯨꯛ ꯌꯥꯝꯅ ꯄꯣꯁꯃꯣꯔꯇꯦꯝ ꯇꯧꯔꯛꯄꯁꯤꯗ ꯉꯁꯤꯒꯤ ꯀꯦꯁꯁꯤꯃꯗꯤ ꯃꯍꯥꯛ ꯃꯥꯒꯤ ꯀꯦꯔꯤꯌꯔꯗ ꯇꯁꯦꯡꯅ ꯅꯨꯡꯉꯥꯏꯖꯔꯝꯗꯦ꯫ ꯗꯥꯛꯇꯔ ꯌꯨꯍꯦꯟꯕ ꯗꯥꯛꯇꯔ ꯔꯦꯖꯤꯅꯥꯒ ꯀꯥꯟꯇꯤꯟꯗ ꯀꯣꯐꯤ ꯊꯛꯂꯤ ꯅꯨꯃꯤꯗꯥꯡ ꯋꯥꯏꯔꯝ ꯑꯗꯨꯗ, ꯑꯗꯨꯒ ꯋꯥꯔꯤ ꯁꯥꯟꯅꯔꯤ꯫ ꯗꯥꯛꯇꯔ ꯔꯦꯖꯤꯅꯥꯅ, "ꯑꯩꯁꯨ ꯅꯨꯄꯤꯅꯤ ꯗꯥꯛꯇꯔ, ꯑꯗꯨꯕꯨ ꯇꯁꯦꯡꯅ ꯉꯁꯤꯒꯤ ꯊꯧꯗꯣꯛꯁꯤ ꯇꯁꯦꯡꯅ ꯑꯩ ꯅꯨꯡꯉꯥꯏꯇꯦ꯫ ꯑꯩ ꯏꯁꯥꯗ ꯊꯣꯛꯄꯗꯧꯅ ꯐꯥꯎꯏ꯫ ꯅꯨꯄꯤ ꯃꯆꯥꯗꯨꯅ ꯕꯤꯌꯔ ꯇꯧꯔꯝꯒꯗꯕ ꯁꯥꯔꯀꯝꯁ꯭ꯇꯦꯟꯁꯁꯤꯡꯗꯣ ꯈꯜꯂꯨꯕꯗ ꯑꯩ ꯇꯁꯦꯡꯅ ꯋꯥꯗꯕ ꯉꯝꯗꯦ꯫" ꯌꯨꯍꯦꯟꯕꯅ ꯈꯨꯝꯃꯤ, "ꯈꯪꯗ꯭ꯔꯦ, ꯍꯧꯖꯤꯛ ꯃꯇꯝꯁꯤꯒꯤ ꯃꯤꯁꯤꯡꯁꯤꯒꯤ ꯀꯟꯁꯦꯞꯁꯦ꯫ ꯑꯗꯨꯕꯨ ꯀ꯭ꯔꯥꯏꯝ ꯑꯁꯤꯗ ꯆꯦꯟꯅꯔꯤꯕ ꯀꯜꯄ꯭ꯔꯤꯠꯁꯤꯡꯁꯦ ꯐꯥꯔꯒ ꯃꯇꯤꯛ ꯆꯥꯕ ꯄꯅꯤꯁꯃꯦꯟ ꯄꯤꯍꯟꯅꯤꯡꯉꯤ꯫" ꯗꯥꯛꯇꯔ ꯔꯦꯖꯤꯅꯥꯅ ꯈꯨꯝꯃꯤ, "ꯄꯅꯤꯁꯃꯦꯟꯒꯤ ꯃꯇꯥꯡꯁꯤꯃ ꯇꯁꯦꯡꯅ ꯑꯩ ꯏꯁꯥꯃꯛ ꯗꯥꯎꯠ ꯈꯔ ꯂꯩ꯫ ꯑꯩꯈꯣꯏꯒꯤ ꯂꯣ ꯃꯦꯀꯤꯡ ꯕꯣꯗꯤꯁꯤꯡꯁꯤꯅ ꯄꯥꯁ ꯇꯧꯔꯤꯕ ꯑꯦꯛ ꯂꯣꯁꯤꯡꯁꯤꯅ ꯀꯜꯄ꯭ꯔꯤꯠꯁꯤꯡꯕꯨ ꯀꯣꯔꯠꯅ ꯑꯆꯨꯝꯕ ꯖꯖꯃꯦꯟ ꯀꯌꯥꯝ ꯄꯤꯈ꯭ꯔꯕꯒꯦ? ꯑꯗꯨꯅ ꯑꯩ ꯋꯥꯌꯦꯜꯒꯤ ꯃꯇꯥꯡꯁꯤꯃ ꯇꯁꯦꯡꯅ ꯑꯩ ꯆꯃꯝꯅꯕ ꯄꯣꯛꯏ꯫" ꯌꯨꯍꯦꯟꯕꯅ ꯈꯨꯝꯃꯤ, "ꯌꯦꯡꯕ ꯇꯥꯏ, ꯀꯔꯤ ꯀꯔꯝꯕ ꯑꯍꯣꯡꯕ ꯂꯥꯛꯄ꯫ ꯁꯤꯁꯇꯦꯝꯁꯦ ꯈꯔ ꯍꯣꯡꯗꯣꯛꯄꯗꯤ ꯐꯔꯦ꯫ ꯁꯤꯃꯗꯤ ꯐꯠꯇꯦ, ꯌꯥꯗꯦ ꯈꯪꯂꯕꯗꯤ ꯁꯤꯕꯒꯤ ꯆꯩꯔꯥꯛ ꯄꯤꯔꯕꯗꯤ ꯑꯁꯤꯒꯨꯝꯕ ꯍꯦꯅꯦꯁ ꯀ꯭ꯔꯥꯏꯝꯁꯦ ꯊꯤꯡꯕ ꯉꯝꯒꯅꯤ ꯈꯜꯂꯤ꯫" ꯗꯣꯛꯇꯔ ꯔꯦꯖꯤꯅꯥꯅ ꯃꯈꯥ ꯇꯥꯔꯦ, "ꯑꯗꯨꯁꯨ ꯑꯗꯨ ꯑꯣꯏꯔꯦ, ꯐꯤꯃꯦꯜ ꯄꯣꯄꯨꯂꯦꯁꯟꯁꯤꯡꯁꯦ ꯑꯦꯋꯥꯔꯅꯦꯁ ꯄꯤꯕ ꯃꯊꯧ ꯇꯥꯕ꯭ꯔꯥ ꯈꯜꯂꯦ꯫ ꯏꯗꯨꯀꯦꯁꯟꯒꯤ ꯃꯉꯥꯜ ꯋꯥꯠꯄ ꯅꯨꯄꯤ ꯑꯌꯥꯝꯕ ꯆꯍꯤ ꯁꯨꯗ꯭ꯔꯤꯉꯩ, ꯀ꯭ꯂꯥꯁ 10 ꯐꯥꯎꯕ ꯄꯥꯁ ꯇꯧꯗ꯭ꯔꯤꯉꯩꯗ ꯏꯊꯛ ꯏꯔꯥꯡꯗ ꯇꯥꯎꯕ ꯅꯨꯄꯤꯁꯨ ꯂꯩꯇꯕ ꯅꯠꯇꯦ꯫ ꯑꯩꯒꯤ ꯋꯥꯈꯜꯗ ꯅꯨꯄꯤꯁꯤꯡꯁꯤꯅ ꯍꯦꯟꯅ ꯔꯣꯃꯥꯟꯁꯇ ꯆꯞ ꯌꯨꯡꯕ, ꯀꯥ ꯍꯦꯟꯅ ꯏꯃꯣꯁꯅꯦꯜ ꯑꯣꯏꯒꯟꯕꯁꯤꯅ ꯅꯨꯄꯥ ꯑꯣꯏꯕꯁꯤꯡꯅ ꯈꯨꯗꯣꯡꯆꯥꯕ ꯂꯧꯅꯕ ꯃꯆꯥꯛ ꯑꯃ ꯑꯣꯏꯔꯦ꯫ ꯃꯈꯣꯏ ꯑꯅꯤꯗꯨ ꯇꯣꯄꯤꯛ ꯀꯌꯥ ꯑꯃꯗ ꯗꯤꯁꯀꯁ ꯇꯧꯏ꯫ ꯑꯁꯨꯝꯅ ꯀꯥꯟꯇꯤꯟꯗꯨꯗ ꯀꯣꯐꯤ ꯊꯛꯄ ꯂꯣꯏꯔꯕ ꯃꯇꯨꯡ ꯃꯈꯣꯏ ꯑꯅꯤꯗꯨ ꯃꯈꯣꯏꯒꯤ ꯗ꯭ꯌꯨꯇꯤ ꯔꯨꯝꯗ ꯂꯥꯛꯑꯦ꯫ ꯅꯨꯃꯤꯗꯥꯡꯒꯤ ꯆꯥꯎꯔꯥꯛꯅ ꯄꯨꯡ 8 ꯇꯥꯔꯛꯂꯦ꯫ ꯃꯤꯁꯤꯡ ꯂꯥꯡꯅꯔꯝꯕꯗꯨꯁꯨ ꯈꯔꯗꯤ ꯐꯔꯦ꯫ ꯗꯥꯛꯇꯔ ꯔꯦꯖꯤꯅꯥꯒ ꯌꯨꯍꯦꯟꯕꯒ ꯅꯨꯃꯤꯠꯇꯨꯒꯤ ꯅꯥꯏꯠ ꯗ꯭ꯌꯨꯇꯤ ꯇꯥꯔꯤ꯫ ꯇꯞꯅ ꯇꯞꯅ ꯃꯇꯝꯅ ꯁꯨꯝ ꯁꯨꯝ ꯍꯧꯈꯤꯕꯅ ꯅꯨꯃꯤꯗꯥꯡꯒꯤ ꯆꯥꯎꯔꯥꯛꯅ ꯄꯨꯡ 11:30 ꯈꯔ ꯍꯦꯜꯂꯦ꯫ 12 ꯇꯥꯔꯝꯗꯥꯏ ꯈꯖꯤꯛꯇ ꯉꯥꯏꯔꯦ꯫ ꯗꯥꯛꯇꯔ ꯔꯦꯖꯤꯅꯥꯗꯤ ꯎꯏꯕꯕꯨ ꯍꯧꯔꯛꯂꯦ꯫ ꯃꯃꯤꯠ ꯑꯅꯤꯗꯣ ꯎꯏꯁꯤꯟꯗꯨꯅ ꯈ꯭ꯔꯞ ꯈ꯭ꯔꯞ ꯆꯤꯡꯕ ꯍꯧꯔꯛꯂꯦ꯫ ꯑꯁꯨꯝꯅ ꯎꯏꯅ ꯎꯏꯅ ꯃꯈꯨꯠꯇ ꯉꯥꯊꯔꯒ ꯑꯗꯨꯃꯛ ꯇꯦꯕꯜꯗꯨꯗ ꯃꯃꯥꯏꯗꯣ ꯎꯞꯁꯤꯜꯂꯒ ꯇꯨꯝꯈ꯭ꯔꯦ꯫ ꯁꯣꯝꯗꯅ ꯗꯥꯛꯇꯔ ꯌꯨꯍꯦꯟꯕꯗꯤ ꯇꯦꯕꯜꯗꯨꯗ ꯐꯝꯅ ꯐꯝꯅ ꯃꯥꯒꯤ ꯍꯥꯟꯅꯒꯤ ꯄꯥꯈꯤꯕ ꯍ꯭ꯌꯨꯃꯦꯟ ꯁꯥꯏꯀꯣꯂꯣꯖꯤꯒꯤ ꯃꯔꯝꯗ ꯏꯕ ꯂꯥꯏꯔꯤꯛ ꯑꯗꯨ ꯄꯥꯔꯤ꯫ ꯂꯥꯏꯔꯤꯛꯇꯨ ꯄꯥꯅ ꯄꯥꯅ ꯂꯥꯏꯔꯤꯛꯀꯤ ꯑꯀꯨꯞꯄ ꯋꯥꯍꯩꯁꯤꯡ ꯑꯗꯨ ꯃꯗꯨꯒꯤ ꯋꯥꯍꯟꯊꯣꯛꯇ ꯇꯥꯎꯗꯨꯅ ꯂꯩꯔꯤꯉꯩ ꯅꯨꯄꯤ ꯀꯞꯄꯒꯤ ꯃꯈꯣꯜ ꯑꯃ ꯇꯥꯔꯛꯑꯦ꯫ ꯍꯤꯛꯅ ꯍꯤꯛꯅ ꯀꯞꯂꯛꯄꯗꯧꯅ ꯇꯧꯏ꯫ ꯍꯣꯁꯄꯤꯇꯥꯜꯒꯤ ꯀꯣꯔꯤꯗꯣꯔꯗꯣꯝꯗ ꯀꯞꯂꯛꯏ꯫ ꯌꯥꯝ ꯍꯤꯛꯅ ꯊꯃꯣꯏ ꯁꯣꯛꯅ ꯀꯞꯂꯦ ꯅꯨꯄꯤꯗꯨꯅ ꯍꯤꯛ ꯍꯤꯛ ꯂꯥꯎꯅ꯫ ꯀꯞꯂꯤꯕ ꯅꯨꯄꯤꯗꯨꯒꯤ ꯃꯈꯣꯜꯗꯨ ꯇꯥꯕꯗ ꯂꯥꯏꯔꯤꯛ ꯄꯥꯕꯗ ꯀꯣꯛ ꯊꯥꯗꯔꯝꯕ ꯅꯨꯄꯤꯗꯨ ꯀꯞꯄꯒꯤ ꯃꯈꯣꯜꯗꯨꯗ ꯃꯥꯒꯤ ꯃꯥꯏꯟ ꯑꯗꯨ ꯗꯥꯏꯚꯔꯠ ꯇꯧꯔꯦ꯫ ꯃꯥꯏꯟꯗꯨ ꯗꯥꯏꯚꯔꯠ ꯇꯧꯕꯗꯨꯗꯗꯤ ꯌꯨꯍꯦꯟꯕ ꯃꯥꯒꯤ ꯗ꯭ꯌꯨꯇꯤ ꯔꯨꯝꯗꯨꯗ ꯂꯩꯕ ꯌꯥꯔꯛꯇ꯭ꯔꯦ꯫ ꯆꯥꯅꯃꯛꯀꯤ ꯅꯤꯡꯉꯝꯗꯕ ꯃꯩꯆꯥꯛ ꯄꯨꯗꯨꯅ ꯍꯤꯛꯅ ꯍꯤꯛꯅ ꯀꯞꯂꯤꯕ ꯅꯨꯄꯤꯗꯨꯒꯤ ꯇꯦꯡꯊꯥꯅ ꯑꯣꯏꯕ ꯃꯈꯣꯜꯗꯨ ꯇꯥꯕꯗꯨꯗꯗꯤ ꯍꯦꯟꯅ ꯃꯁꯥꯗ ꯈꯪꯅꯤꯡꯕ ꯏꯊꯤꯜ ꯑꯃꯁꯨ ꯇꯠꯇꯅ ꯐꯥꯎꯕ ꯍꯦꯜꯂꯛꯑꯦ꯫ ꯀꯞꯄꯒꯤ ꯃꯈꯣꯜ ꯇꯥꯔꯤꯕ ꯑꯗꯣꯝꯗ ꯃꯍꯥꯛ ꯅꯪꯍꯧꯔꯣꯏ ꯃꯇꯥꯒꯨꯝ ꯈꯪꯅꯤꯡꯕ ꯂꯥꯡꯇꯛꯅꯕ ꯍꯦꯟꯃꯟꯈꯤꯕꯅ ꯅꯨꯄꯤꯗꯨꯒꯤ ꯃꯌꯣꯜ ꯇꯝꯅ ꯂꯥꯛꯑꯦ꯫ ꯅꯨꯄꯤꯗꯨꯗꯤ ꯑꯊꯦꯡꯕ ꯏꯆꯤꯛ ꯍꯨꯟꯕ ꯃꯇꯝꯗꯨꯗ ꯃꯥꯒꯤ ꯃꯈꯣꯜꯇꯅ ꯃꯥꯏꯀꯩ ꯈꯨꯗꯤꯡꯒꯤ ꯅꯤꯜꯂꯤ꯫ ꯃꯥꯒꯤ ꯀꯥꯒꯤ ꯊꯣꯡꯖꯤꯜ ꯑꯗꯨ ꯀꯥꯟꯊꯣꯔꯛꯂꯦ꯫ ꯑꯗꯨꯒ ꯃꯃꯤꯠꯇꯨꯅ ꯀꯣꯔꯤꯗꯣꯔ ꯑꯗꯨꯗ ꯀꯅꯥ ꯂꯩꯒꯦ ꯍꯥꯏꯗꯨꯅ ꯀꯣꯏꯌꯦꯡ ꯌꯦꯡꯉꯤ꯫ ꯑꯁꯨꯝꯅ ꯍꯦꯛ ꯌꯦꯡꯕꯒ ꯇꯥꯟ ꯆꯥꯟꯅꯅ ꯃꯄꯥꯟꯗ ꯈꯥꯝꯗꯨꯅ ꯂꯩꯕ ꯑꯦꯝꯕꯨꯂꯦꯟꯁꯇꯨꯒꯤ ꯃꯅꯥꯛꯇ ꯃꯁꯝ ꯃꯅꯥ ꯏꯐꯥ ꯐꯥ ꯅꯨꯄꯤ ꯑꯃ ꯂꯦꯞꯄꯒ ꯂꯩꯕꯗꯨ ꯎꯔꯛꯑꯦ꯫ ꯀꯞꯄꯒꯤ ꯈꯣꯟꯖꯦꯜꯅ ꯀꯣꯔꯤꯗꯣꯔ ꯑꯗꯨꯗꯒꯤ, ꯑꯗꯨꯒ ꯃꯥꯒꯤ ꯃꯃꯤꯠꯇ ꯂꯦꯞꯇꯨꯅ ꯂꯩꯔꯤꯕ ꯃꯤꯁꯛꯇꯨꯅ ꯃꯄꯥꯟꯗ ꯈꯔ ꯂꯥꯞꯇꯛꯅ ꯕꯣꯇꯜ ꯕ꯭ꯔꯁ ꯃꯈꯣꯡꯗ ꯂꯦꯞꯄꯒ ꯂꯩ꯫ ꯃꯇꯝꯗꯨ ꯅꯨꯃꯤꯗꯥꯡ ꯑꯣꯏꯔꯁꯨ ꯅꯤꯡꯊꯝꯊꯥꯒ ꯑꯣꯏꯔꯦ꯫ ꯂꯩꯆꯤꯟꯗꯤ ꯈꯔ ꯄꯥꯔꯞ ꯊꯥꯔꯦ꯫ ꯃꯄꯥꯟꯗ ꯊꯥꯜꯂꯤꯕ ꯂꯥꯏꯠꯀꯤ ꯃꯉꯥꯜꯗꯨꯗ ꯅꯨꯄꯤ ꯑꯃ ꯂꯩꯆꯤꯟ ꯄꯥꯔꯞ ꯊꯥꯕꯗꯨꯗ ꯑꯦꯝꯕꯨꯂꯦꯟꯁ ꯃꯌꯥꯗ ꯂꯦꯞꯄꯒ ꯂꯩ ꯍꯥꯏꯕꯗꯤ ꯈꯪꯉꯤ꯫ ꯑꯗꯨꯕꯨ ꯑꯃꯔꯣꯝꯗ ꯀꯔꯤꯅꯣ ꯀꯅꯥꯅꯣ ꯍꯥꯏꯕꯗꯤ ꯃꯌꯦꯛ ꯁꯦꯡꯄꯥꯠꯇꯅ ꯎꯔꯤ꯫ ꯁꯛꯇꯝ ꯑꯗꯨ ꯂꯩꯆꯤꯟ ꯊꯥꯕꯗꯨꯅ ꯃꯔꯝ ꯑꯣꯏ ꯐꯖꯅ ꯂꯥꯛꯁꯤꯟꯗꯨꯅ ꯌꯦꯡꯕꯗꯤ ꯉꯝꯗꯦ꯫ ꯁꯤꯔꯤꯒꯤ ꯊꯥꯛ ꯑꯗꯨꯗꯒꯤ ꯇꯞꯅ ꯇꯞꯅ ꯀꯨꯝꯊꯕ ꯍꯧꯔꯛꯂꯦ꯫ "Light travel faster than sound", ꯐꯤꯖꯤꯛꯁꯅ ꯍꯥꯏ꯫ ꯑꯗꯨꯕꯨ ꯂꯥꯏꯠꯀꯤ ꯃꯉꯥꯜꯁꯤꯅ ꯇꯣꯈꯥꯏꯅ ꯁꯛꯇꯝ ꯑꯃꯕꯨ ꯃꯥꯒꯤ ꯃꯤꯠꯃꯥꯡꯗ ꯂꯩꯔꯤ꯫ ꯑꯗꯨꯒ ꯀꯞꯄꯒꯤ ꯃꯈꯣꯜꯁꯤꯅ ꯃꯥꯏꯀꯩ ꯑꯗꯣꯝꯗ꯫ ꯃꯥꯒꯤ ꯋꯥꯈꯜꯗ ꯂꯥꯏꯠꯁꯤꯅ ꯏꯟꯗꯤꯀꯦꯠ ꯇꯧꯔꯤꯕ ꯃꯄꯥꯁꯤꯒ ꯀꯞꯄꯒꯤ ꯃꯈꯣꯜ ꯇꯥꯔꯤꯕꯁꯤꯒ ꯑꯁꯨꯛꯀꯤ ꯃꯇꯤꯛ ꯈꯦꯠꯅꯩ꯫ ꯃꯥꯒꯤ ꯋꯥꯈꯜꯗ ꯁꯥꯏꯟꯁꯀꯤ ꯊꯤꯑꯣꯔꯤ ꯑꯃꯗꯤ ꯂꯣꯁꯤ ꯍꯥꯟꯅ ꯃꯃꯥꯡ ꯊꯥꯅ ꯈꯟꯖꯤꯜꯂꯦ꯫ ꯈꯜꯂꯤꯕꯁꯤꯒꯤ ꯃꯔꯝꯁꯤꯅ ꯀꯔꯤꯒꯤꯅꯣ ꯃꯍꯥꯛ ꯃꯁꯥꯁꯨ ꯈꯪꯗꯦ꯫ ꯑꯁꯨꯛ ꯌꯥꯝ ꯆꯔꯥꯡꯅꯕꯁꯤꯕꯨ ꯅꯨꯄꯤꯗꯨꯅ ꯂꯦꯞꯂꯒ ꯑꯗꯨꯃꯛ ꯇꯨꯃꯤꯟꯅ ꯂꯩꯔꯤ ꯑꯦꯝꯕꯨꯂꯦꯟꯁ ꯃꯅꯥꯛꯇꯨꯗ꯫ ꯑꯃꯔꯣꯝꯗ ꯀꯞꯄꯒꯤ ꯃꯈꯣꯜꯗꯨ ꯑꯃꯨꯛ ꯇꯥꯔꯛꯏ ꯀꯣꯔꯤꯗꯣꯔꯒꯤ ꯀꯥꯆꯤꯟ ꯑꯗꯨꯗ꯫ ꯑꯁꯨꯝꯅ ꯃꯥꯏꯀꯩ ꯑꯅꯤꯗꯨꯗ ꯃꯃꯤꯠꯇꯨꯅ ꯀꯣꯏꯌꯦꯡ ꯌꯦꯡꯂꯤꯉꯩ ꯀꯣꯔꯤꯗꯣꯔꯒ ꯇꯥꯏꯅꯕ ꯋꯥꯜꯗꯨꯗ ꯅꯨꯄꯤ ꯑꯃꯒꯤ ꯁꯑꯣꯡ ꯁꯥꯗꯥꯗꯧꯅ ꯇꯧꯕ ꯃꯃꯤ ꯑꯃ ꯐꯛꯂꯥꯡ ꯑꯗꯨꯗ ꯂꯦꯞꯂꯦ꯫ ꯗꯥꯛꯇꯔ ꯌꯣꯍꯦꯟꯕ ꯃꯁꯥꯗꯣ ꯁ꯭ꯋꯥꯏ ꯂꯥꯎꯏ꯫ ꯃꯃꯤꯠ ꯑꯅꯤꯗꯣ ꯑꯃꯨꯛ ꯅꯣꯏ꯫ ꯃꯁꯥꯗ ꯊꯥꯖꯁꯤ ꯀꯗꯥꯏ, ꯊꯥꯖꯔꯣꯏꯁꯤ ꯀꯗꯥꯏ, ꯃꯊꯟꯇ ꯋꯥꯍꯪ ꯍꯪꯖꯩ ꯗꯥꯛꯇꯔ ꯌꯣꯍꯦꯟꯕ꯫ "ꯀꯔꯤꯅꯣ ꯑꯩꯅ ꯎꯔꯤꯁꯤꯕꯣ? ꯐꯛꯂꯥꯡꯗ ꯎꯔꯤꯕ ꯃꯃꯤꯁꯤꯅ ꯀꯔꯤ? ꯁꯤꯗꯤ ꯆꯨꯝꯅꯒꯤ ꯁꯦꯗꯣ ꯃꯃꯤ ꯑꯃꯅꯤ꯫ ꯑꯝꯕ꯭ꯔꯥ, ꯄꯦꯅꯨꯝꯕ꯭ꯔꯥ ꯑꯅꯤꯒꯤ ꯑꯄꯨꯟꯕ ꯁꯛꯂꯣꯟ, ꯅꯠꯇ꯭ꯔꯒ ꯐꯛꯂꯥꯡꯗ ꯁꯪꯂꯤꯕ ꯃꯆꯨꯁꯤꯅ ꯃꯟꯊꯔꯛꯄꯒꯤ, ꯗꯤꯁꯏꯟꯇꯤꯒ꯭ꯔꯦꯠ ꯇꯧꯕꯒꯤ, ꯐꯛꯂꯥꯡ ꯆꯨꯅꯨ-ꯍꯥꯏꯔꯛꯄ ꯀꯣꯛꯊꯔꯛꯄꯒꯤ ꯇꯧꯔꯤꯕ꯭ꯔꯥ? ꯑꯗꯨꯅ ꯋꯥꯜꯗ ꯀ꯭ꯔꯦꯚꯤꯁꯦꯁ ꯂꯩꯕ ꯅꯠꯇ꯭ꯔꯒ ꯃꯆꯨ ꯆꯤꯊꯔꯛꯄꯗꯨꯅ ꯑꯣꯏꯔꯖꯥꯠꯂꯥ? ꯃꯁꯦꯡ ꯃꯔꯥꯡꯁꯦ ꯑꯗꯨꯅ ꯍꯦꯛꯇꯃꯛ ꯃꯥꯜꯂꯤꯕ꯭ꯔꯥ? ꯑꯌꯦꯛꯄ ꯁꯛꯇꯝ ꯑꯃ ꯅꯠꯇ꯭ꯔꯒꯅ ꯃꯤ ꯑꯃꯒꯤ ꯁꯕꯥꯟ ꯃꯨꯔꯇꯤ ꯐꯤꯕꯝ, ꯑꯃꯨꯛꯁꯨ ꯃꯑꯣꯡ ꯃꯇꯧ ꯈꯪꯗ꯭ꯔꯦꯗ꯫ ꯅꯨꯄꯤ ꯑꯃꯅ ꯑꯃꯨꯛ ꯈꯥꯝꯗꯨꯅ ꯂꯩꯔꯤꯕ ꯑꯦꯝꯕꯨꯂꯦꯟꯁ ꯃꯌꯥꯗ ꯂꯦꯞꯇꯨꯅ ꯂꯩꯔꯤꯕꯁꯦ꯫ ꯑꯁꯨꯝꯅ ꯃꯥ ꯉꯥꯏꯍꯥꯛ ꯋꯥꯈꯜ ꯈꯜꯂꯦ, ꯃꯆꯤꯟꯅ ꯃꯨꯔꯨꯝ ꯃꯨꯔꯨꯝ ꯁꯣꯟ꯫ ꯑꯁꯨꯝ ꯇꯧꯗꯨꯅ ꯃꯥ ꯋꯥꯜꯗꯨꯗ ꯑꯃꯨꯛ, ꯅꯨꯄꯤꯗꯨꯗ ꯑꯃꯨꯛ ꯌꯦꯡ ꯇꯧꯗꯨꯅ ꯂꯩꯔꯤꯉꯩ, ꯈꯪꯍꯧꯗꯅ ꯃꯥꯒꯤ ꯃꯤꯠꯃꯥꯡꯗ ꯐꯛꯂꯥꯡꯗ ꯇꯥꯔꯤꯕ ꯃꯃꯤ ꯑꯗꯣ ꯃꯤ ꯑꯃ ꯆꯠꯄꯗꯧꯅ ꯂꯦꯡ ꯂꯦꯡ ꯆꯠꯂꯦ꯫ ꯑꯗꯨꯒ ꯐꯛꯂꯥꯡꯗꯨꯒꯤ ꯃꯃꯤꯗꯨ ꯀꯣꯔꯤꯗꯣꯔꯗꯨꯗ ꯐꯠ ꯂꯥꯎꯅ ꯆꯣꯡꯊꯔꯛꯂꯒ ꯅꯨꯄꯤ ꯑꯃ ꯐꯤꯉꯧ ꯁꯦꯠ ꯀꯣꯔꯤꯗꯣꯔꯗꯨꯗ ꯂꯦꯞꯄꯒ ꯂꯩ꯫ ꯃꯗꯨ ꯎꯕꯗ ꯗꯣꯛꯇꯔ ꯌꯣꯟꯕ ꯁ꯭ꯋꯥꯏ ꯂꯥꯎꯕꯗ ꯅꯠꯇꯅ ꯃꯁꯥ ꯄꯨꯝꯕꯗꯨ ꯇꯨ ꯆꯨꯡꯈꯤꯕ ꯈꯪꯍꯧꯗꯦ꯫ ꯗꯥꯛꯇꯔ ꯌꯣꯍꯦꯟꯕꯅ, "ꯀꯔꯤꯅꯣ ꯑꯩꯅ ꯍꯟꯗꯛ ꯃꯔꯛ ꯏꯂꯨꯖꯟ ꯉꯥꯛꯇ ꯎꯔꯤꯁꯦ? ꯃꯥꯅꯦ, ꯆꯥꯟꯅꯅ ꯑꯩ ꯍꯦꯂꯨꯁꯤꯅꯦꯠ ꯇꯧꯔꯦ꯫ ꯑꯩꯅ ꯎꯔꯤꯁꯦ just a figment of illusion. ꯑꯩꯒꯤ ꯕ꯭ꯔꯦꯟ ꯅꯤꯡꯊꯤꯖꯅ ꯐꯪꯁꯟ ꯇꯧꯗ꯭ꯔꯦ꯫ ꯑꯣꯏꯔꯣꯏꯗꯕ ꯋꯥꯈꯜ ꯃꯌꯥꯝꯅ ꯑꯩ ꯂꯝꯁꯤꯟ ꯂꯝꯁꯤꯟꯗꯨꯅ ꯈꯜꯂꯦ꯫ For the past few days, I have been hallucinating. ꯃꯥꯅꯤ, ꯑꯩꯅ ꯎꯔꯤꯁꯦ ꯍꯦꯂꯨꯁꯤꯅꯦꯠ ꯇꯧꯔꯤꯅꯤ꯫ ꯌꯣꯍꯦꯟꯕ, ꯅꯪ ꯋꯥꯈꯜ ꯇꯥꯎ꯫ ꯅꯁꯥ ꯅꯁꯥꯕꯨ ꯔꯤꯌꯦꯂꯥꯏꯖ ꯇꯧ꯫ Just come back to normalcy. ꯅꯪꯒꯨꯝꯕ ꯃꯤ ꯑꯃꯅ ꯍꯦꯂꯨꯁꯤꯅꯦꯠ ꯇꯧꯕ ꯆꯥꯟꯅꯗꯦ꯫ ꯅꯪꯗꯤ ꯍꯦꯂꯨꯁꯤꯅꯦꯠ ꯇꯧꯒꯗꯕ ꯅꯠꯇꯦ꯫" ꯑꯁꯤ ꯍꯥꯏꯔꯒ ꯃꯊꯟꯇ ꯃꯥꯒꯤ ꯋꯥꯈꯜꯗꯨ ꯂꯥꯛꯁꯤꯟꯅꯕ ꯍꯣꯠꯅꯔꯤ꯫ ꯃꯃꯥꯏꯗ ꯀꯔꯤꯒꯨꯝꯕꯗ ꯃꯁꯥ ꯃꯊꯟꯇ ꯋꯥꯈꯜ ꯇꯥꯖꯅꯕ ꯍꯥꯏꯗꯅ ꯈꯨꯄꯥꯛꯅ ꯁꯦꯠ ꯁꯦꯠ ꯍꯥꯏꯗꯨꯅ ꯇꯞꯂꯞ ꯊꯥꯖꯔꯤ꯫ ꯑꯗꯨꯒ ꯃꯃꯤꯠꯇꯨ ꯍꯥꯏꯐꯦꯠ ꯀꯨꯐꯦꯠ ꯀꯥꯐꯦꯠ ꯀꯨꯞꯄꯦ꯫ ꯃꯥꯅ ꯎꯔꯤꯕꯁꯤꯡ ꯑꯗꯣ ꯍꯟꯖꯤꯟ ꯍꯟꯖꯤꯟ ꯎꯔꯤꯕ꯭ꯔꯥ ꯍꯥꯏꯗꯨꯅ꯫ ꯑꯁꯨꯝꯅ ꯌꯦꯡꯗꯨꯅ ꯂꯩꯔꯤꯉꯩ ꯀꯣꯔꯤꯗꯣꯔꯗ ꯂꯦꯞꯂꯤꯕ ꯅꯨꯄꯤꯗꯣ ꯃꯥꯒꯤ ꯃꯤꯠꯃꯥꯡꯗꯒꯤ ꯈꯪꯍꯧꯗꯅ ꯃꯥꯡꯊꯣꯛꯈ꯭ꯔꯒ ꯑꯦꯝꯕꯨꯂꯦꯟꯁ ꯃꯅꯨꯡꯗ ꯑꯣꯏꯅ ꯗ꯭ꯔꯥꯏꯚꯔꯅ ꯐꯝꯕ ꯁꯤꯠ ꯑꯗꯨꯗ ꯃꯥꯡ ꯊꯥꯗꯨꯅ ꯐꯝꯂꯦ꯫ ꯑꯗꯨꯝꯅ ꯍꯦꯛ ꯇꯧꯕꯒ ꯃꯁꯛ ꯃꯁꯥ ꯈꯪꯗꯕ ꯅꯨꯄꯤ ꯑꯃ ꯂꯦꯞꯄꯒ ꯂꯩꯔꯝꯕꯗꯨꯁꯨ ꯃꯥꯒꯤ ꯃꯤꯠꯃꯥꯡꯗ ꯑꯦꯝꯕꯨꯂꯦꯟꯁꯀꯤ ꯃꯃꯥꯡ ꯁꯤꯠ ꯗ꯭ꯔꯥꯏꯚꯔꯗꯨꯒꯤ ꯍꯦꯛ ꯅꯥꯀꯟꯗ ꯄꯨꯟꯅ ꯐꯝꯃꯤꯟꯅꯈ꯭ꯔꯦ꯫ ꯇꯧꯔꯤꯕ ꯃꯇꯧꯗꯨ ꯎꯕꯗ ꯄꯨꯡꯉꯛ ꯉꯛꯏ꯫ ꯑꯦꯝꯕꯨꯂꯦꯟꯁ ꯃꯅꯨꯡꯗ ꯊꯥꯟꯕ ꯃꯩꯁꯤꯡ ꯑꯗꯣ ꯂꯣꯏꯅ ꯉꯥꯜꯂꯛꯑꯦ꯫ ꯍꯧꯖꯤꯛꯇꯤ ꯂꯩꯆꯤꯟꯅ ꯄꯥꯔꯞ ꯊꯥꯔꯁꯨ ꯅꯨꯄꯤ ꯑꯅꯤ ꯍꯧꯅꯗꯨꯅ ꯑꯦꯝꯕꯨꯂꯦꯟꯁꯇꯨꯒꯤ ꯃꯃꯥꯡ ꯁꯤꯠꯇꯨꯗ ꯄꯨꯟꯅ ꯐꯝꯃꯤꯟꯅꯔꯒ ꯂꯩꯕꯗꯣ ꯃꯌꯦꯛ ꯁꯦꯡꯅ ꯎꯔꯦ꯫ ꯇꯧꯔꯤꯕ ꯊꯧꯗꯣꯛ ꯑꯗꯨꯗ ꯃꯥꯒꯤ ꯃꯌꯥ ꯀꯥꯔꯦ꯫ ꯑꯦꯝꯕꯨꯂꯦꯟꯁ ꯃꯅꯨꯡꯗ ꯊꯥꯟꯕ ꯂꯥꯏꯠꯁꯤꯡ ꯑꯗꯨ ꯐ꯭ꯂꯤꯀꯔ ꯇꯧꯏ꯫ ꯑꯃꯨꯛ ꯍꯦꯛ ꯉꯥꯟ, ꯑꯃꯨꯛ ꯍꯦꯛ ꯃꯝ, ꯇꯟꯗꯟ ꯃꯉꯥꯜꯒꯨꯝ ꯀꯨꯐꯦꯠ ꯀꯥꯐꯦꯠ ꯇꯧꯗꯨꯅ ꯂꯩꯔꯤ꯫ ꯗꯥꯛꯇꯔ ꯌꯨꯍꯦꯟꯕ, "ꯀꯔꯤꯅꯣ ꯇꯧꯔꯤꯁꯦ? This can't be realistic. It's only brain chemical activity. ꯃꯤꯠꯅ ꯎꯕ, ꯋꯥꯈꯜꯅ ꯊꯣꯟꯕ ꯉꯥꯛꯇꯅꯤ꯫ ꯃꯁꯤꯗ ꯑꯩꯒꯤ ꯃꯤꯠꯅ ꯄ꯭ꯔꯣꯖꯦꯛ ꯇꯧꯔꯤꯕ ꯀꯟꯗꯤꯁꯟꯁꯤꯗꯤ ꯑꯩꯅ ꯊꯥꯖꯔꯨꯕ ꯌꯥꯗꯦ꯫ This only a figment of imagination. ꯋꯥꯈꯜꯅ ꯕ꯭ꯔꯦꯟꯗ ꯏꯟꯁꯤꯜꯂꯒ ꯊꯣꯟꯕ ꯉꯥꯛꯇꯅꯤ꯫ ꯁ꯭ꯇ꯭ꯔꯦꯁ ꯍꯣꯔꯃꯣꯟ ꯀꯥ ꯍꯦꯟꯅ ꯑꯩꯒꯤ ꯁꯦꯀ꯭ꯔꯦꯠ ꯇꯧꯔꯝꯕꯁꯨ ꯌꯥꯏ꯫ ꯃꯔꯨꯑꯣꯏꯅ ꯗꯣꯄꯥꯃꯥꯏꯟ ꯁ꯭ꯇ꯭ꯔꯦꯁ ꯔꯤꯂꯤꯖꯤꯡ ꯇꯧꯔꯝꯕ ꯍꯣꯔꯃꯣꯟꯁꯨ ꯋꯥꯠꯂꯝꯒꯗ꯭ꯔꯥ? ꯈꯪꯗ꯭ꯔꯦ꯫ ꯑꯩ ꯇꯁꯦꯡꯅ ꯏꯁꯥꯅ ꯏꯁꯥꯕꯨ ꯊꯥꯖꯗ꯭ꯔꯦ꯫ ꯋꯥꯈꯜꯕꯨ ꯊꯦꯝꯖꯤꯟꯒꯗ꯭ꯔꯥ? ꯃꯦꯁꯤꯅꯥ ꯑꯅꯤꯁꯤꯕꯨ ꯋꯥꯔꯛꯀꯗ꯭ꯔꯥ? I had no choice. ꯑꯩ ꯍꯦꯂꯨꯁꯤꯅꯦꯠ ꯇꯧꯔꯦ꯫ How can it's be possible? ꯑꯁꯨꯝꯅ ꯋꯥꯈꯜꯅ ꯃꯀꯣꯛꯇꯣ ꯌꯣꯠꯁꯤꯜꯂꯒꯦ ꯍꯥꯏꯗꯨꯅ ꯄꯨꯕ ꯊꯥꯡꯕ ꯉꯝꯗ꯭ꯔꯕ ꯋꯥꯈꯜꯅ ꯁꯦꯟꯅꯗꯨꯅ ꯃꯥꯕꯨ ꯏꯀꯣꯏ ꯀꯣꯏꯁꯤꯟꯗꯨꯅ ꯂꯩꯈ꯭ꯔꯦ꯫ ꯋꯥꯈꯜꯅ, ꯄꯨꯛꯅꯤꯡꯅ ꯃꯥꯒꯤ ꯃꯤꯆꯪꯗ ꯆꯪꯕꯤꯗ꯭ꯔꯕꯗ ꯗꯥꯛꯇꯔ ꯌꯨꯍꯦꯟꯕ ꯃꯁꯥꯅ ꯃꯁꯥꯕꯨ ꯆꯃꯝꯅꯩ꯫ ꯃꯥꯒꯨꯝꯕ ꯗꯣꯛꯇꯔ ꯑꯃꯅ, ꯌꯥꯝ ꯄ꯭ꯔꯣꯐꯦꯁꯅꯦꯜꯁꯨ ꯑꯣꯏꯕ ꯑꯃꯅ, ꯃꯥꯒꯤ ꯄꯤꯛ ꯀꯦꯔꯤꯌꯔꯁꯤꯗ ꯊꯦꯡꯅꯔꯤꯕ ꯊꯧꯗꯣꯛ ꯋꯥꯊꯣꯛꯁꯤꯡ ꯀꯗꯥꯏ ꯐꯥꯎ ꯊꯥꯖꯕ ꯌꯥꯕ ꯑꯃꯁꯨꯡ ꯌꯥꯗꯕ ꯑꯅꯤꯅ ꯂꯥꯡꯒꯣꯏ ꯆꯟꯁꯤꯜꯂꯛꯏ꯫ ꯁꯥꯏꯟꯁꯀꯤ ꯈꯝ ꯊꯦꯡꯅ ꯆꯥꯎꯈꯠꯂꯕ ꯃꯇꯝꯁꯤꯗ ꯑꯁꯤꯒꯨꯝꯕ ꯊꯧꯗꯣꯛꯁꯤꯡꯁꯤꯅ ꯃꯍꯥꯛ ꯀꯔꯝꯅ ꯑꯃꯗꯤ ꯀꯗꯥꯏ ꯐꯥꯎꯕ ꯊꯥꯖꯒꯅꯤ? ꯃꯁꯥ ꯃꯊꯟꯇ ꯃꯗꯣꯝ ꯍꯪꯖꯕ ꯋꯥꯍꯪꯅꯤ꯫ ꯋꯥꯍꯪꯁꯤꯅ ꯂꯥꯛꯍꯜꯂꯛꯏ꯫ ꯀꯃꯟ ꯁꯦꯟꯁ ꯑꯃꯠꯇ ꯌꯥꯎꯕꯒꯤ ꯃꯁꯥꯗ ꯈꯨꯗꯝ ꯆꯥꯡꯗꯝ ꯐꯪꯖꯗ꯭ꯔꯦ꯫ ꯃꯁꯥꯅ ꯃꯁꯥꯕꯨ ꯁꯦꯟꯁꯂꯦꯁ ꯑꯣꯏꯅ ꯈꯟꯖꯩ꯫ ꯃꯤꯠꯅ ꯎꯕ, ꯋꯥꯈꯜꯅ ꯈꯟꯕ ꯑꯅꯤꯁꯦ ꯏꯇꯠ ꯇꯠꯅꯅ ꯈꯠꯅꯔꯤ꯫ ꯄꯦꯔꯥꯅꯣꯏꯗ ꯑꯣꯏꯔꯦ ꯇꯁꯦꯡꯅ ꯃꯍꯥꯛ꯫ ꯄꯦꯔꯥꯅꯣꯔꯃꯦꯜ ꯑꯦꯛꯇꯤꯚꯤꯇꯤꯔꯥ ꯃꯥꯅ ꯎꯔꯤꯁꯦ? ꯑꯗꯨꯕꯨ ꯍꯧꯖꯤꯛꯀꯤ ꯆꯥꯎꯈꯠꯂꯕ ꯃꯇꯝꯁꯤꯗ ꯀꯗꯥꯏꯗꯒꯤ ꯁ꯭ꯄꯤꯔꯤꯠ, ꯚꯨꯠ, ꯂꯥꯏ ꯇꯤꯟ ꯊꯥꯖꯕ ꯌꯥꯕ꯭ꯔꯥ? ꯑꯁꯨꯝꯅ ꯋꯥꯈꯜꯅ ꯃꯥꯒꯤ ꯁꯪꯁꯥꯔ ꯄꯨꯝꯕ ꯇꯥꯎꯗꯨꯅ, ꯐꯨꯛꯇꯨꯅ, ꯍꯨꯝꯗꯨꯅ ꯄꯨꯈꯤꯒꯗꯕꯣꯏ ꯅꯤꯡꯏ꯫ ꯋꯥꯈꯜꯅ ꯂꯥꯛꯍꯜꯂꯦ꯫ ꯑꯦꯝꯕꯨꯂꯦꯟꯁ ꯃꯅꯨꯡꯗ ꯇꯣꯡꯂꯤꯕ ꯅꯨꯄꯤꯁꯤꯡ ꯑꯗꯣ ꯆꯨꯝꯅ ꯃꯃꯥꯡ ꯁꯤꯠ ꯑꯗꯨꯗ ꯍꯧꯅꯗꯨꯅ ꯇꯨꯃꯤꯟ ꯐꯝꯂꯝꯕꯗꯒꯤ ꯏꯈꯪ ꯈꯪꯍꯧꯗ ꯍꯧꯅꯗꯨꯅ ꯍꯤꯡꯅ ꯍꯤꯡꯅ ꯀꯞꯂꯛꯂꯦ꯫ ꯅꯨꯄꯤ ꯑꯅꯤꯗꯣ ꯆꯞ ꯃꯥꯟꯅꯅ ꯃꯃꯥꯡ ꯁꯤꯠꯇꯨꯗ ꯌꯥꯝ ꯍꯧꯅ ꯅꯥꯀꯣꯡ ꯁꯤꯡꯌꯥ ꯌꯥꯈꯩ ꯍꯤꯛꯅ ꯍꯤꯛꯅ ꯀꯞꯂꯤ꯫ ꯀꯞꯅ ꯀꯞꯅ ꯑꯅꯤꯗꯣ ꯑꯃꯨꯛꯃꯨꯛꯁꯨ ꯍꯧꯅ ꯍꯧꯅ ꯅꯣꯛꯂꯛꯏ꯫ ꯑꯗꯨꯝꯅ ꯅꯣꯛꯄꯗꯨꯅ ꯑꯃꯨꯛ ꯑꯦꯝꯕꯨꯂꯦꯟꯁ ꯃꯅꯤꯡꯒꯤ ꯃꯤꯡꯁꯦꯜꯗꯨ ꯇꯞꯅ ꯇꯞꯅ ꯆꯦꯛꯈꯥꯏꯔꯛꯏ꯫ ꯍꯦꯛ ꯌꯦꯡꯕꯗ ꯃꯩ ꯆꯠꯇꯨꯅ ꯀ꯭ꯔꯦꯛ ꯆꯠꯂꯒ ꯀꯥꯏꯒꯗꯧꯕ ꯃꯥꯜꯂꯦ꯫ ꯆꯦꯛꯈꯥꯏꯔꯛꯄꯒꯤ ꯃꯈꯣꯜ ꯑꯗꯨ ꯃꯍꯥꯛ ꯇꯥꯔꯝꯃꯤ꯫ ꯑꯁꯨꯝꯅ ꯅꯨꯄꯤ ꯑꯅꯤꯗꯨꯒꯤ ꯃꯑꯣꯡ ꯃꯇꯧ ꯑꯗꯨꯗ ꯇꯥꯎꯗꯨꯅ ꯂꯩꯔꯤꯉꯩ ꯀꯣꯔꯤꯗꯣꯔꯗ ꯂꯩꯔꯤꯕ ꯇ꯭ꯔꯣꯂꯤ ꯆꯀꯥ ꯀꯥꯡꯈꯣꯡ ꯃꯔꯤ ꯄꯥꯟꯕ ꯑꯃꯁꯨ ꯃꯊꯟꯇ ꯖꯤꯔꯤ ꯖꯤꯔꯤ ꯍꯥꯏꯗꯨꯅ ꯇꯞꯅ ꯇꯞꯅ ꯆꯦꯟꯕ ꯍꯧꯔꯛꯂꯦ꯫ ꯑꯃꯨꯛꯁꯨ ꯍꯦꯛ ꯆꯦꯜꯂꯤ, ꯑꯃꯨꯛꯁꯨ ꯍꯦꯛ ꯆꯞ ꯂꯦꯞꯄꯤ ꯇ꯭ꯔꯣꯂꯤꯗꯨ꯫ ꯃꯤꯅ ꯐꯥꯖꯤꯜꯂꯒ ꯊꯝꯕꯗꯧꯅꯁꯨ ꯇꯧꯕ ꯃꯥꯜꯂꯦ ꯇꯧꯔꯤꯕ ꯃꯇꯧ ꯑꯗꯨ꯫ ꯃꯇꯧꯗꯨꯗ ꯁꯣꯔ ꯆꯥꯅꯤꯡ ꯆꯃꯥꯡ ꯁꯝꯅꯗ꯭ꯔꯦ꯫ ꯋꯥꯈꯜꯁꯨ ꯐꯨꯝꯕꯪꯅꯩ꯫ ꯀꯩꯗꯧꯒꯗꯕꯅꯣ ꯃꯇꯥꯡ ꯑꯗꯨꯗ ꯃꯥ ꯈꯟꯕꯗ ꯀꯉꯥꯎꯅꯩ꯫ ꯃꯤ ꯇꯥꯅꯕ ꯂꯥꯎꯔꯒꯦꯁꯨ ꯑꯃꯨꯛꯁꯨ ꯈꯜꯂꯤ꯫ ꯑꯗꯨꯕꯨ ꯂꯥꯎꯔꯒꯅ ꯃꯉꯣꯟꯗ ꯀꯥꯟꯅꯕ ꯑꯣꯏꯖꯕꯅ ꯀꯔꯤꯅꯣ? ꯃꯁꯤꯅꯤ ꯃꯤꯅ ꯌꯥꯝꯅ ꯀꯤꯒꯟꯕ, ꯃꯔꯤꯡꯖꯦꯜ ꯌꯥꯎꯗꯕ ꯅꯨꯄꯥ ꯑꯣꯏꯅ ꯑꯃꯨꯛ ꯎꯈꯤꯗ꯭ꯔꯥ ꯈꯟꯕꯗ ꯑꯋꯥꯕ ꯑꯃꯅꯤ꯫ ꯑꯋꯥꯕꯁꯤꯅ ꯃꯔꯝ ꯑꯣꯏ ꯀꯤꯕꯗꯤ ꯂꯥꯏꯔꯗꯅ ꯃꯍꯥꯛ ꯀꯣꯛ ꯄꯨꯕ ꯉꯝꯂꯛꯇ꯭ꯔꯦ꯫ ꯃꯃꯥꯡꯗ ꯅꯣꯡ ꯅꯤꯅꯤꯒꯤ ꯑꯦꯛꯁꯄꯤꯔꯤꯌꯦꯟꯁꯇ ꯀꯅꯥꯅꯣ ꯍꯥꯏꯗꯅ ꯇꯧꯔꯤꯕꯁꯤꯡꯁꯤꯗ ꯍꯪꯂꯨꯔꯕꯁꯨ ꯃꯥꯅ ꯍꯪꯂꯤꯕ ꯋꯥꯍꯪꯁꯤꯡꯁꯤꯒꯤ ꯄꯥꯎꯈꯨꯝ ꯄꯤꯔꯛꯀꯅꯤ ꯍꯥꯏꯕꯗꯤ ꯃꯁꯥꯅ ꯃꯁꯥꯕꯨ ꯑꯦꯛꯁꯄꯦꯛ ꯈꯛ ꯇꯧꯗꯦ꯫ ꯑꯁꯨꯝꯅ ꯃꯥ ꯁꯤꯔꯤ ꯊꯥꯛꯇꯨꯗ ꯂꯦꯞꯂꯤꯉꯩ ꯄꯨꯡ 1 ꯆꯞ ꯆꯥꯅ ꯍꯦꯛ ꯇꯥꯕꯒ ꯇꯧꯔꯝꯂꯤꯕ ꯃꯑꯣꯡ ꯃꯇꯧ, ꯄꯦꯔꯥꯅꯣꯔꯃꯦꯜ ꯑꯦꯛꯇꯤꯚꯤꯇꯤꯁꯤꯡꯗꯣ ꯆꯞ ꯆꯥꯅ ꯂꯦꯞꯈ꯭ꯔꯦ, ꯇꯨꯃꯤꯟ ꯂꯩꯈ꯭ꯔꯦ꯫ ꯀꯔꯤꯝꯇ ꯃꯥꯒꯤ ꯃꯃꯤꯠꯇꯨꯗ ꯎꯈꯤꯗ꯭ꯔꯦ꯫ Everything return to normal state. ꯋꯥꯈꯟꯗ ꯈꯜꯂꯤ ꯗꯥꯛꯇꯔ ꯌꯨꯍꯦꯟꯕ꯫ ꯑꯀꯣꯏꯕꯗꯨꯗ ꯀꯣꯏꯌꯦꯡ ꯌꯦꯡꯂꯝꯃꯒ ꯃꯥꯒꯤ ꯀꯥꯔꯣꯝꯗ ꯆꯪꯒꯦ ꯍꯦꯛ ꯇꯧꯕꯒ ꯅꯨꯄꯤ ꯑꯃ ꯊꯣꯡꯖꯤꯟꯗ ꯂꯦꯞꯄꯒ ꯂꯩꯕꯗꯨ ꯎꯔꯛꯏ꯫ ꯅꯨꯄꯤꯗꯨꯅ ꯃꯉꯣꯟꯗ ꯌꯦꯡꯂꯒ "ꯗꯣꯛꯇꯔ" ꯍꯥꯏꯕ ꯋꯥꯍꯩꯁꯤ ꯇꯞꯅ ꯌꯥꯝ ꯃꯦꯡꯕ ꯃꯑꯣꯡ ꯑꯃꯗ ꯀꯧꯔꯛꯏ꯫ "ꯗꯣꯛꯇꯔ!" ꯈꯣꯟꯖꯦꯜ ꯑꯗꯨ ꯇꯥꯕꯗ ꯁ꯭ꯋꯥꯏ ꯂꯥꯎꯏ꯫ ꯈꯣꯟꯖꯦꯜꯁꯦ ꯃꯥꯅ ꯃꯃꯥꯡꯉꯩꯗ ꯀꯗꯥꯏꯗꯅꯣꯃ ꯇꯥꯈ꯭ꯔꯦ꯫ ꯆꯤꯡꯃꯤ ꯅꯨꯄꯤ ꯑꯃꯒꯤ ꯈꯣꯟꯖꯦꯜꯅꯤ꯫ ꯏꯇꯠ ꯇꯠꯇꯅ ꯃꯥꯅ ꯇꯥꯕ ꯈꯣꯟꯖꯦꯜꯁꯦ ꯃꯍꯥꯛ ꯈꯪꯅꯤꯡ ꯅꯤꯡꯁꯤꯡꯂꯛꯏ꯫ ꯇꯃꯦꯡꯂꯣꯡꯒꯤ ꯗꯤꯁꯇ꯭ꯔꯤꯛ ꯍꯣꯁꯄꯤꯇꯥꯜꯗ ꯄꯣꯁꯇꯤꯡ ꯇꯥꯔꯤꯉꯩ ꯃꯍꯥꯛꯅ ꯌꯥꯝ ꯃꯇꯦꯡ ꯄꯥꯡꯈꯤꯕꯤ ꯆꯤꯡꯃꯤ ꯅꯤꯉꯣꯜ ꯂꯨꯁꯤꯒꯤ꯫ ꯃꯥꯅꯤ, ꯉꯁꯤ ꯇꯥꯔꯤꯕ ꯈꯣꯟꯖꯦꯜꯁꯦ ꯂꯨꯁꯤꯒꯤꯅꯤ꯫ ꯃꯁꯤꯗ ꯀꯛꯅꯤꯡꯉꯥꯏ ꯋꯥꯐꯝ ꯑꯃꯠꯇꯕꯨ ꯌꯥꯎꯗꯦ ꯍꯥꯏꯕ ꯌꯥꯏ꯫ ꯈꯣꯟꯖꯦꯜ ꯑꯁꯤ ꯌꯥꯝ ꯐꯦꯃꯤꯂꯤꯌꯔ ꯑꯣꯏꯕ ꯈꯣꯟꯖꯦꯜꯅꯤ꯫ ꯂꯨꯁꯤꯅ ꯃꯥꯕꯨ ꯃꯕꯨꯡꯃꯛꯅꯤ ꯈꯟꯖꯕ꯫ ꯂꯥꯏꯕꯛ ꯊꯤꯕ ꯅꯨꯃꯤꯠ ꯑꯃ, ꯂꯨꯁꯤꯒꯤ ꯂꯨꯍꯣꯡꯕ ꯅꯨꯃꯤꯠ꯫ ꯆꯔꯆꯇ ꯃꯩ ꯈꯪꯍꯧꯗꯅ ꯍꯧꯔꯛꯄꯗꯒꯤ ꯆꯔꯆꯇꯨꯒꯤ ꯃꯅꯨꯡꯗ ꯀꯟꯕ ꯉꯝꯗꯅ ꯃꯩꯅ ꯆꯥꯛꯇꯨꯅ ꯁꯤꯈꯤꯕꯤ ꯂꯨꯁꯤꯕꯨ ꯈꯪꯅꯤꯡ ꯅꯤꯡꯁꯤꯡꯂꯛꯏ꯫ ꯈꯣꯟꯖꯦꯜꯁꯤꯅ ꯃꯥꯕꯨ ꯑꯁꯨꯛꯀꯤ ꯃꯇꯤꯛ ꯋꯥꯍꯜꯂꯤ ꯑꯃꯗꯤ ꯆꯔꯥꯡꯅꯕ ꯄꯣꯛꯍꯜꯂꯤ꯫ ꯃꯥꯒꯤ ꯋꯥꯈꯜꯗꯒꯤ ꯊꯣꯛꯍꯜꯂꯤꯕ꯭ꯔꯥ ꯈꯜꯂꯨꯕꯗ ꯈꯟꯐꯝ ꯈꯪꯂꯛꯇ꯭ꯔꯦ꯫ ꯁꯤꯈ꯭ꯔꯕ ꯅꯨꯄꯤ ꯑꯃꯒꯤ ꯈꯣꯟꯖꯦꯜ ꯉꯁꯤꯅ ꯍꯧꯅ ꯇꯥꯕ ꯐꯪꯕ ꯍꯥꯏꯕꯁꯦ, ꯃꯁꯤꯕꯨ ꯑꯣꯏꯊꯣꯛꯄ ꯌꯥꯕ꯭ꯔꯥ? ꯈꯣꯟꯖꯦꯜꯁꯤ ꯌꯥꯝ ꯐꯦꯃꯤꯂꯤꯌꯔ ꯑꯣꯏꯕ ꯚꯣꯏꯁ ꯑꯃꯅꯤ꯫ ꯑꯗꯨꯅ ꯃꯥꯒꯤ ꯃꯈꯣꯜꯁꯤ ꯀꯔꯝꯅ ꯆꯤꯡꯂꯩꯕꯥꯛ ꯑꯗꯨꯗꯒꯤ ꯇꯝꯄꯥꯛ ꯂꯝꯗꯝ ꯑꯁꯤꯗ ꯀꯔꯝꯅ ꯌꯧꯔꯛꯀꯅꯤ ꯈꯜꯂꯨꯕꯗ ꯑꯋꯥꯕ ꯑꯃꯅꯤ꯫ ꯍꯤꯄꯣꯀ꯭ꯔꯦꯠ ꯍꯥꯏꯕꯗꯣ ꯃꯍꯥꯛ ꯑꯣꯏꯔꯦ꯫ ꯋꯥꯈꯜꯒꯤ ꯊꯧꯑꯣꯡꯁꯤꯡꯁꯤꯅ ꯅꯥꯇꯩ ꯆꯥꯗꯕ ꯋꯥꯈꯜ ꯀꯌꯥ ꯈꯟꯅꯕꯒꯤ ꯃꯔꯨ ꯍꯨꯟꯕ ꯍꯧꯔꯛꯂꯦ꯫ ꯅꯨꯄꯤ ꯑꯗꯨ ꯑꯗꯨꯃꯛ ꯊꯣꯡꯖꯤꯟꯗꯨꯗ ꯃꯆꯤ ꯂꯦꯡꯗꯅ ꯂꯦꯞꯄꯒ ꯂꯩꯕꯗꯨ ꯃꯉꯥꯜꯗꯨꯗ ꯎꯔꯦ꯫ ꯑꯗꯨꯕꯨ ꯉꯛꯂꯤꯕꯗꯤ ꯅꯨꯄꯤꯗꯨꯒꯤ ꯁꯛꯇꯝ ꯑꯗꯨꯗꯤ ꯃꯌꯦꯛ ꯁꯦꯡꯅ ꯎꯗ꯭ꯔꯦ꯫ ꯈꯣꯟꯖꯦꯜꯗꯨꯅ ꯍꯥꯏꯔꯤ, "ꯂꯨꯁꯤꯒꯤꯅꯤ"꯫ ꯑꯗꯨꯕꯨ ꯑꯔꯣꯟꯕ ꯃꯌꯦꯛ ꯁꯦꯡꯄꯥꯠꯇꯅ ꯎꯔꯤꯕ ꯁꯛꯇꯝ ꯑꯗꯨꯅꯗꯤ ꯇꯠꯇꯅ ꯃꯉꯣꯟꯗ ꯄꯥꯈꯣꯡ ꯆꯜꯂꯔꯤ꯫ ꯈꯣꯟꯖꯦꯜꯁꯤꯅ ꯃꯥꯕꯨ ꯑꯇꯣꯞꯄ ꯇꯥꯏꯕꯪꯄꯥꯜ ꯑꯃꯗ ꯄꯨꯗꯨꯅ ꯆꯠꯂꯦ꯫ ꯃꯃꯤꯠꯇ ꯁꯪꯁꯪ ꯎꯔꯦ ꯆꯔꯆꯇ ꯃꯩ ꯆꯥꯛꯄꯒꯤ ꯊꯧꯗꯣꯛ ꯊꯣꯛꯈꯤꯕꯗꯣ꯫ ꯃꯥꯒꯤ ꯃꯤꯠꯃꯥꯡꯗꯅꯤ ꯊꯣꯛꯈꯤꯕ ꯊꯧꯗꯣꯛꯁꯤꯡ ꯑꯗꯣ꯫ ꯀꯔꯝꯅ ꯇꯝꯊꯤꯔꯕ ꯅꯨꯃꯤꯠꯇꯣ ꯀꯥꯎꯊꯣꯛꯀꯅꯤ? ꯃꯥꯒꯤ ꯄꯨꯟꯁꯤꯅ ꯂꯩꯔꯤꯉꯩ ꯊꯧꯗꯣꯛꯁꯤꯡ ꯑꯗꯣ ꯃꯍꯥꯛ ꯀꯥꯎꯕ ꯁꯨꯡꯉꯝ ꯍꯦꯛ ꯉꯝꯂꯣꯏ꯫ ꯃꯥꯒꯤ ꯃꯤꯠꯃꯥꯡꯗꯅꯤ ꯀꯩꯅꯥ ꯑꯣꯏꯒꯗꯕꯤ ꯑꯗꯨꯅ ꯀꯟꯕ ꯉꯝꯗꯅ ꯃꯩꯅ ꯇꯨꯝꯅ ꯆꯥꯛꯈꯤꯕꯗꯣ꯫ ꯇꯝꯊꯤꯔꯕ ꯁꯛꯂꯣꯟ ꯑꯃ ꯃꯩꯅ ꯆꯥꯛꯈꯤꯕ ꯅꯨꯃꯤꯠꯇꯨꯒꯤ ꯍꯥꯏꯐꯦꯠ ꯆꯤꯐꯦꯠ ꯎꯔꯛꯂꯦ꯫ ꯅꯤꯡꯁꯤꯡꯂꯨꯕꯗ ꯇꯨ ꯆꯨꯡꯈꯤꯕ ꯈꯪꯍꯧꯗꯦ꯫ ꯃꯩꯗꯨꯅ ꯄꯨꯡꯇꯨꯝ ꯇꯨꯝꯅ ꯆꯔꯆꯇꯣ ꯆꯥꯛꯈꯤ꯫ ꯃꯩꯗꯨ ꯀꯔꯝꯅ ꯍꯧꯔꯛꯈꯤꯕꯅꯣ ꯍꯥꯏꯕꯒꯤ ꯈꯨꯗꯝ ꯆꯥꯡꯗꯝ ꯑꯣꯏꯕ ꯌꯥꯕ ꯏꯚꯤꯗꯦꯟꯁ ꯑꯃꯠꯇ ꯐꯪꯗ꯭ꯔꯤ꯫ ꯃꯔꯝ ꯑꯁꯤꯅ ꯃꯤ ꯑꯌꯥꯝꯕ ꯆꯃꯝꯅꯩ꯫ ꯊꯧꯗꯣꯛ ꯑꯁꯤ ꯅꯤꯡꯁꯤꯡꯂꯨꯕꯗ ꯋꯥꯊꯕ ꯉꯝꯗꯦ, ꯗꯥꯛꯇꯔ ꯌꯣꯍꯦꯟꯕ꯫" ꯈꯪꯍꯧꯗꯅ ꯑꯃꯨꯛ ꯊꯣꯡꯖꯤꯟ ꯀꯥꯟꯁꯤꯟꯐꯝꯗ ꯂꯦꯞꯇꯨꯅ ꯂꯩꯔꯝꯕꯗꯣ ꯑꯃꯨꯛ ꯆꯦꯡꯃꯥꯡ ꯃꯥꯡꯈ꯭ꯔꯦ꯫ ꯈꯣꯟꯖꯦꯜꯗꯨꯅ ꯁꯨꯞꯅꯇꯒꯤ ꯄꯥꯎꯈꯣꯡ ꯑꯃꯈꯛꯇꯅꯤ ꯆꯜꯂꯝꯕ꯫ ꯆꯜꯂꯝꯂꯤꯕ ꯄꯥꯎꯈꯣꯡ ꯑꯗꯨꯅ ꯃꯔꯝ ꯑꯣꯏ ꯃꯍꯥꯛ ꯃꯁꯥꯗꯨ ꯈꯣꯡ ꯊꯥꯡꯕ ꯊꯣꯛꯇ꯭ꯔꯦ꯫ ꯔꯥꯃꯦꯒꯤ ꯑꯦꯛꯁꯤꯗꯦꯟꯒꯤ ꯋꯥꯈꯜ ꯅꯨꯡꯉꯥꯏꯇꯅ ꯂꯩꯔꯤꯉꯩ ꯅꯨꯄꯤ ꯑꯃꯒꯤ ꯄꯣꯁꯃꯣꯔꯇꯦꯝ ꯑꯃꯗꯤ ꯍꯧꯖꯤꯛ ꯅꯨꯃꯤꯗꯥꯡꯁꯤꯗ ꯃꯑꯣꯡ ꯃꯑꯣꯡꯒꯤ ꯇꯣꯈꯥꯏ ꯇꯣꯈꯥꯏꯕ ꯊꯧꯗꯣꯛꯁꯤꯡꯁꯤꯅ ꯃꯥꯒꯤ ꯋꯥꯈꯜꯕꯨ ꯇꯠꯇꯅ ꯑꯣꯠꯂꯔꯦ꯫ ꯍꯦꯟꯅ ꯑꯋꯥ ꯏꯄꯥꯛꯇ ꯂꯪꯊꯕꯒꯨꯝ ꯊꯣꯛꯈ꯭ꯔꯦ꯫ ꯃꯤꯠꯅ ꯎꯕꯒ ꯋꯥꯈꯜꯅ ꯈꯟꯕꯅꯤꯅ ꯆꯤꯟꯒ ꯈꯨꯠꯀ ꯃꯥꯟꯅꯗꯕꯒꯨꯝ ꯃꯥꯟꯅꯔꯛꯇ꯭ꯔꯕꯗ ꯃꯍꯥꯛ ꯑꯋꯥꯕ ꯑꯣꯏꯔꯦ꯫ ꯑꯃꯨꯛ ꯎꯔꯤꯕ ꯅꯨꯄꯤꯗꯨꯒꯤ ꯃꯌꯦꯛ ꯁꯦꯡꯗ꯭ꯔꯕ ꯁꯛꯇꯝ ꯑꯗꯨꯒꯤ ꯃꯔꯨꯝꯗ ꯌꯥꯝꯅ ꯐꯦꯃꯤꯂꯔ ꯑꯣꯏꯕ ꯚꯣꯏꯁꯇꯨꯅ, "ꯑꯩ ꯂꯨꯁꯤꯅꯤ, ꯑꯩ ꯂꯨꯁꯤꯅꯤ, ꯑꯩ ꯂꯨꯁꯤꯅꯦ, ꯑꯩ ꯂꯨꯁꯤꯅꯤ" ꯍꯥꯏꯗꯨꯅ ꯍꯟꯖꯤꯟ ꯍꯟꯖꯤꯟ ꯑꯅꯤꯔꯛ ꯑꯍꯨꯝꯂꯛ ꯑꯃꯨꯛ ꯆꯤꯟꯕꯥꯟ ꯀꯥꯡꯂꯛꯑꯦ꯫ ꯃꯁꯤꯗ ꯑꯣꯏꯔꯦ ꯃꯁꯥꯗꯨ ꯍꯦꯟꯅ ꯍꯦꯟꯅ ꯁꯥꯕꯨꯡ ꯁꯥꯕꯨꯡ ꯂꯥꯎꯕ ꯍꯦꯜꯂꯛꯑꯦ꯫ ꯊꯣꯡꯖꯤꯜꯗꯨꯗ ꯂꯦꯞꯅ ꯂꯦꯞꯅ ꯈꯨꯂꯥꯝ ꯇꯣꯏꯅ ꯃꯉꯣꯟꯗ, "ꯗꯣꯛꯇꯔ, ꯗꯣꯛꯇꯔ, ꯂꯥꯛꯑꯣ, ꯑꯩꯒꯤ ꯅꯥꯛꯁꯤꯗ꯫ ꯅꯪ ꯑꯩꯕꯨ ꯈꯪꯗ꯭ꯔꯕꯣ ꯗꯣꯛꯇꯔ? ꯅꯪꯒꯤ ꯅꯆꯜ ꯂꯨꯁꯤꯅꯦ꯫" ꯑꯁꯤ ꯍꯥꯏꯔꯗꯅ ꯍꯟꯖꯤꯟ ꯍꯟꯖꯤꯟ ꯃꯉꯣꯟꯗ ꯌꯦꯡꯂꯒ ꯍꯥꯏꯔꯛꯑꯦ꯫ ꯃꯤꯍꯨꯜꯒꯤ ꯈꯣꯡꯖꯦꯜꯗꯨ ꯂꯝꯖꯦꯟ ꯆꯦꯟꯕꯗꯧꯅ ꯀꯟꯅ ꯀꯟꯅ ꯌꯥꯡꯁꯤꯜꯂꯛꯑꯦ꯫ ꯈꯧꯔꯤ ꯆꯔꯝꯁꯨ ꯐꯨꯡꯒꯠꯂꯛꯑꯦ꯫ ꯅꯨꯡꯁꯥꯁꯨ ꯆꯥꯎꯅ ꯆꯥꯎꯅ ꯍꯣꯜꯂꯛꯑꯦ꯫ ꯇꯥꯟꯖꯥꯁꯤꯗꯅꯦ ꯍꯧꯖꯤꯛꯇꯤ ꯊꯣꯡꯖꯤꯟꯗ ꯂꯦꯞꯇꯨꯅ ꯂꯩꯕ ꯅꯨꯄꯤꯗꯣ ꯃꯥꯒꯤ ꯃꯅꯥꯛ ꯇꯝꯅ ꯆꯪꯁꯤꯜꯂꯛꯑꯦ ꯂꯦꯞꯇꯅ꯫ ꯑꯗꯨꯒ ꯃꯥꯒ ꯃꯥꯌꯣꯛꯅꯅ ꯂꯦꯞꯂꯔꯦ꯫ ꯉꯁꯥꯏꯋꯥꯏ ꯃꯌꯦꯛ ꯁꯦꯡꯅ ꯎꯕ ꯐꯪꯂꯝꯗ꯭ꯔꯕ ꯁꯛꯇꯝ ꯑꯗꯣ ꯃꯌꯦꯛ ꯁꯦꯡꯅ ꯎꯔꯦ ꯃꯤꯠꯃꯥꯡꯗ꯫ ꯃꯥꯅꯦ, ꯈꯣꯟꯖꯦꯜꯒ ꯁꯛꯇꯝꯒ ꯍꯧꯖꯤꯛꯇꯤ ꯆꯥꯟꯅꯔꯛꯂꯦ꯫ ꯃꯤꯠꯅ ꯎꯔꯤꯕ ꯃꯩꯅ ꯆꯥꯛꯈꯤꯕꯒꯤ ꯀꯥꯔꯨꯝ ꯀꯥꯔꯨꯝ ꯇꯧꯕ ꯃꯥꯏꯊꯣꯡꯁꯤ ꯂꯨꯁꯤꯅꯤ꯫ ꯂꯨꯁꯤ ꯎꯕꯗ ꯗꯥꯛꯇꯔ ꯌꯣꯍꯦꯟꯕ ꯊꯛꯀꯠꯄꯗ ꯂꯣꯏꯔꯦ꯫ ꯑꯁꯤꯕ ꯁꯤꯡꯉꯝꯗ꯭ꯔꯕ ꯊꯋꯥꯏꯗꯤ ꯂꯥꯏꯔꯝꯂꯦꯟ ꯌꯧꯉꯝꯗꯦ, ꯀꯣꯏꯄꯥꯏ ꯄꯥꯏꯗꯨꯅ ꯂꯩ ꯍꯥꯏꯕꯗꯣ ꯆꯨꯝꯂꯦꯗꯅ ꯈꯜꯂꯤ꯫ ꯂꯨꯁꯤꯗꯣ ꯃꯤꯀꯨꯞ ꯈꯔ ꯍꯣꯁꯄꯤꯇꯥꯜꯒꯤ ꯀꯣꯔꯤꯗꯣꯔꯗꯨꯗ ꯂꯦꯞꯂꯝꯂꯒ ꯑꯃꯨꯛ ꯃꯥꯡꯈ꯭ꯔꯦ꯫ ꯃꯤꯍꯨꯜꯗꯤ ꯂꯦꯞꯄ ꯂꯩꯇꯅ ꯆꯣꯡꯂꯦ, ꯃꯐꯝ ꯇꯥꯗꯦ꯫ ꯃꯥꯁꯨ ꯀꯨꯏꯅ ꯀꯣꯔꯤꯗꯣꯔ ꯑꯗꯨꯗ ꯀꯨꯏꯅ ꯂꯦꯞꯇ꯭ꯔꯦ꯫ ꯃꯥꯒꯤ ꯗ꯭ꯌꯨꯇꯤ ꯇꯥꯔꯤꯕ ꯔꯨꯝ ꯑꯗꯣꯝꯗ ꯄ꯭ꯔꯞ ꯄ꯭ꯔꯞ ꯂꯥꯛꯑꯦ꯫ ꯃꯥꯒꯤ ꯔꯨꯝꯗꯨ ꯌꯧꯕꯒ ꯃꯁꯥꯗꯣ ꯅꯦ ꯍꯦꯛ ꯇꯥꯏ꯫ ꯗꯥꯛꯇꯔ ꯔꯦꯖꯤꯅꯥꯗꯤ ꯇꯦꯕꯜꯗꯨꯗ ꯇꯨꯝꯗꯨꯅ ꯑꯗꯨꯃꯛ ꯃꯆꯤ ꯂꯦꯡꯗꯅ ꯂꯩꯔꯝꯃꯤ꯫ ꯌꯣꯍꯦꯟꯕ ꯃꯁꯥꯗꯣ ꯇꯨꯃꯤꯟ ꯇꯥꯁꯤꯟꯗꯨꯅ ꯂꯩ꯫ ꯃꯥꯒꯤ ꯆꯤꯌꯥꯔꯗꯨꯗ ꯐꯝꯂꯒ ꯀꯩꯗꯧꯒꯗꯕꯅꯣ ꯍꯥꯏꯕ ꯃꯍꯥꯛ ꯃꯁꯥꯁꯨ ꯈꯪꯖꯗꯦ꯫ ꯀꯣꯛꯇꯣ ꯄꯥꯏꯔꯒ ꯂꯩ, ꯋꯥꯈꯜ ꯊꯣꯛꯇꯕꯒꯤ ꯃꯑꯣꯡꯗ꯫ ꯑꯁꯨꯝꯅ ꯑꯍꯤꯡ ꯑꯗꯨꯁꯨ ꯍꯧꯈ꯭ꯔꯦ꯫ ꯃꯊꯪꯒꯤ ꯅꯨꯃꯤꯠꯅꯤ꯫ ꯃꯣꯔꯅꯤꯡ ꯁꯤꯐꯀꯤ ꯃꯍꯨꯠ ꯁꯤꯟꯅꯕ ꯑꯇꯣꯞꯄ ꯃꯥꯒꯤ ꯀꯂꯤꯛꯁꯤꯡ ꯂꯥꯛꯂꯦ꯫ ꯗꯥꯛꯇꯔ ꯌꯣꯍꯦꯟꯕ, ꯗꯥꯛꯇꯔ ꯔꯦꯖꯤꯅꯥꯁꯨ ꯃꯌꯨꯝꯗ ꯍꯟꯗ꯭ꯔꯤꯉꯩ ICUꯗ ꯂꯩꯕ ꯑꯗꯣꯝꯗ ꯗꯥꯛꯇꯔ ꯔꯥꯃꯤ ꯑꯃꯗꯤ ꯗꯥꯛꯇꯔ ꯁꯤꯂꯥꯒꯤ ꯀꯔꯝꯕ ꯀꯟꯗꯤꯁꯟꯗ ꯂꯩꯔꯤ ꯈꯪꯅꯤꯡꯕꯅ ꯂꯥꯛꯏ꯫ ꯃꯈꯣꯏꯒꯤ ꯐꯦꯃꯤꯂꯤꯒꯤ ꯃꯦꯝꯕꯔꯁꯤꯡꯗꯒꯤ ꯑꯃꯗꯤ ꯃꯈꯣꯏꯕꯨ ꯂꯥꯌꯦꯡꯂꯤꯕ ꯗꯣꯛꯇꯔꯗꯒꯤ ꯇꯥꯕ ꯐꯪꯂꯦ, ꯃꯗꯨꯗꯤ ꯌꯥꯝꯅ ꯀꯤꯅꯤꯡꯉꯥꯏ ꯑꯣꯏꯕ ꯁ꯭ꯇꯦꯖ ꯑꯃꯗ ꯂꯩꯔꯝꯕꯗꯒꯤ ꯗꯥꯛꯇꯔ ꯔꯥꯃꯦꯗꯤ ꯎꯆꯤꯟ ꯅꯥꯆꯤꯟ ꯈꯔ ꯐꯔꯦ꯫ ꯃꯁꯥꯒꯤ ꯑꯅꯥꯕꯗꯒꯤ ꯇꯞꯅ ꯇꯞꯅ ꯔꯤꯀꯣꯚꯔ ꯇꯧꯔꯛꯂꯦ꯫ ꯑꯗꯨꯕꯨ ꯌꯥꯝ ꯅꯨꯡꯉꯥꯏꯇꯕ ꯄꯥꯎ ꯑꯃꯅ, ꯑꯦꯛꯁꯤꯗꯦꯟꯗꯨꯅ ꯃꯔꯝ ꯑꯣꯏꯔꯒ ꯗꯥꯛꯇꯔ ꯁꯤꯂꯥꯒꯤ ꯃꯃꯤꯠ ꯑꯅꯤꯃꯛ ꯎꯗ꯭ꯔꯦ꯫ ꯑꯗꯨꯅ ꯃꯈꯣꯏ ꯏꯃꯨꯡ ꯃꯅꯨꯡꯒꯤ ꯃꯤꯑꯣꯏꯁꯤꯡꯅ ꯃꯄꯥꯟ ꯂꯝꯒꯤ ꯑꯆꯧꯕ ꯍꯣꯁꯄꯤꯇꯥꯜꯗ ꯀꯟꯇꯦꯛ ꯇꯧꯅꯔꯒ ꯅꯣꯡ ꯅꯤꯅꯤꯁꯤꯗ ꯀꯣꯔꯅꯤꯌꯥ ꯇ꯭ꯔꯥꯟꯁꯄ꯭ꯂꯥꯟ ꯇꯧꯕꯒꯤ ꯃꯗꯨꯔꯥꯏꯗ ꯄꯨꯔꯒꯅꯤ ꯍꯥꯏꯗꯨꯅ ꯋꯥꯔꯦꯞ ꯑꯃꯁꯨ ꯂꯧꯔꯦ꯫ ꯗꯥꯛꯇꯔ ꯁꯤꯂꯥꯁꯨ ꯔꯤꯀꯣꯚꯔ ꯇꯧꯔꯦ ꯍꯥꯏꯕꯕꯨ ꯃꯃꯤꯠ ꯎꯗꯕ ꯈꯛꯇ ꯉꯥꯏꯔꯦ꯫ ꯄꯥꯎ ꯑꯁꯤ ꯇꯥꯔꯨꯕꯗ ꯇꯁꯦꯡꯅ ꯗꯥꯛꯇꯔ ꯌꯨꯍꯦꯟꯕ ꯅꯨꯡꯉꯥꯏꯖꯔꯝꯗꯦ꯫ ꯑꯁꯨꯝꯅ ꯑꯅꯥꯕ ꯉꯥꯏꯍꯥꯛ ꯍꯪꯂꯝꯂꯕ ꯃꯇꯨꯡ ꯗꯥꯛꯇꯔ ꯌꯨꯍꯦꯟꯕꯁꯨ ꯃꯌꯨꯝꯂꯣꯝꯗ ꯍꯟꯈ꯭ꯔꯦ꯫ ꯉꯁꯤꯗꯤ ꯃꯍꯥꯛ ꯗ꯭ꯌꯨꯇꯤ ꯂꯩꯇꯦ꯫ ꯑꯍꯤꯡ ꯑꯃ ꯗ꯭ꯌꯨꯇꯤ ꯇꯧꯔꯨꯕꯒꯤ ꯑꯣꯞ ꯂꯩ꯫ ꯃꯌꯨꯝ ꯌꯧꯔꯛꯂꯕꯁꯨ ꯃꯍꯥꯛ ꯍꯥꯏꯄꯔ ꯑꯣꯏꯔꯦ ꯑꯗꯨꯃꯛ꯫ ꯃꯁꯥꯗ ꯇꯦꯟꯁꯟ ꯑꯃ ꯂꯣꯏꯅꯗꯨꯅ ꯑꯗꯨꯃꯛ ꯂꯩ꯫ ꯐꯨꯜ ꯑꯣꯐ ꯇꯦꯟꯁꯟꯅꯤ ꯃꯉꯣꯟꯗ ꯂꯩꯔꯤꯕ ꯇꯦꯟꯁꯟꯁꯦ꯫ ꯕꯥꯠꯔꯨꯝ ꯑꯗꯨꯗ ꯁꯥꯋꯔ ꯏꯁꯤꯡ ꯑꯗꯨꯅ ꯃꯁꯥ ꯄꯨꯝꯕ ꯌꯩꯍꯜꯂꯦ꯫ ꯏꯁꯤꯡꯒꯤ ꯏꯔꯤꯛꯁꯤꯡ ꯑꯗꯨꯅ ꯃꯀꯣꯛꯇ ꯌꯩꯁꯤꯜꯂꯒ ꯏꯪꯒꯗꯕꯣꯏ ꯅꯤꯡꯉꯤ꯫ ꯕꯥꯠꯔꯨꯝ ꯑꯗꯨꯗ ꯃꯁꯥ ꯄꯨꯝꯕ ꯑꯏꯪꯕ ꯏꯁꯤꯡ ꯂꯣꯛꯂꯒ ꯋꯥꯈꯜꯒꯤ ꯃꯩꯁꯥ ꯀꯣꯛꯀꯗꯕꯣꯏ ꯅꯤꯡꯉꯤ꯫ ꯋꯥꯈꯜꯗ ꯇ꯭ꯔꯥꯐꯤꯛ ꯖꯥꯝ ꯊꯣꯛꯄꯒꯨꯝ ꯃꯥꯒꯤ ꯊꯣꯛꯄ ꯑꯃ ꯄꯪꯈꯟꯗ ꯈꯜꯂꯤ꯫ ꯀꯔꯤꯒꯨꯝꯕ ꯅꯨꯃꯤꯗꯥꯡ ꯑꯗꯨꯗ ꯗꯤꯟꯅꯔ ꯄꯥꯔꯇꯤ ꯁꯤꯜꯂꯝꯗ꯭ꯔꯕꯗꯤ ꯗꯥꯛꯇꯔ ꯔꯥꯃꯦ ꯑꯃꯗꯤ ꯁꯤꯂꯥꯒꯤ ꯉꯁꯤ ꯑꯣꯏꯔꯤꯕ ꯀꯟꯗꯤꯁꯟꯁꯦ ꯈꯛ ꯑꯣꯏꯔꯝꯂꯣꯏ꯫ ꯃꯈꯣꯏ ꯑꯅꯤꯒꯤ ꯀꯟꯗꯤꯁꯟꯁꯦ ꯃꯥꯅ ꯔꯦꯁꯄꯣꯟꯁꯤꯕꯜ ꯑꯣꯏ꯫ ꯃꯥꯅ ꯊꯣꯛꯍꯟꯕ ꯉꯥꯛꯇꯅꯤ ꯕ꯭ꯂꯦꯝ ꯇꯧꯖꯩ꯫ ꯏꯁꯤꯡ ꯃꯔꯤꯛꯁꯤꯡ ꯑꯗꯨꯅ ꯃꯁꯥꯗꯨ ꯐꯨꯔꯁꯨ ꯋꯥꯈꯜꯒꯤ ꯆꯔꯥꯡꯅꯕ ꯑꯗꯨꯗꯤ ꯀꯣꯛꯎ ꯍꯥꯏꯕ ꯌꯥꯗ꯭ꯔꯦ꯫ ꯐꯅ ꯀꯨꯏꯅ ꯃꯍꯥꯛ ꯕꯥꯠꯔꯨꯝ ꯑꯗꯨꯗ ꯂꯩꯔꯕ ꯃꯇꯨꯡ ꯄꯨꯡꯈꯥꯏ ꯑꯃ ꯈꯔ ꯍꯦꯜꯂꯞ ꯃꯌꯥ ꯂꯩꯔꯒ ꯃꯥꯒꯤ ꯔꯨꯝꯗ ꯂꯥꯛꯑꯦ꯫ ꯗ꯭ꯔꯦꯁ ꯍꯣꯡꯗꯣꯛꯂꯕ ꯃꯇꯨꯡ ꯀꯤꯆꯟꯗ ꯆꯪꯂꯛꯄꯗ ꯀꯣꯐꯤ ꯂꯣꯟꯒꯦ ꯇꯧꯏ꯫ ꯒ꯭ꯌꯥꯁ ꯑꯗꯨ ꯑꯣꯟ ꯇꯧꯕꯒ ꯂꯥꯏꯇꯔꯗꯨꯅ ꯆꯨꯈꯠꯂꯦ꯫ ꯑꯗꯨꯒ ꯁꯥꯁꯄꯦꯟ ꯑꯃꯗ ꯁꯪꯒꯣꯝ ꯈꯔ ꯍꯥꯞꯂꯒ ꯁꯥꯍꯜꯂꯦ꯫ ꯑꯗꯨꯒ ꯃꯥꯅ ꯀꯤꯆꯟꯗ ꯊꯥꯔꯤꯕ ꯗꯥꯏꯅꯤꯡ ꯇꯦꯕꯜꯒꯤ ꯆꯧꯀ꯭ꯔꯤ ꯑꯗꯨꯗ ꯐꯝꯂꯒ ꯂꯩ, ꯈꯗꯥꯡ ꯁꯧꯔꯒ꯫ ꯐꯤꯂꯣꯖꯣꯐꯤ ꯂꯧꯕ ꯃꯤꯒꯨꯝ ꯋꯥꯈꯜ ꯌꯥꯝꯅ ꯋꯥꯡꯕꯒꯤ ꯃꯑꯣꯡꯗꯅꯤ ꯃꯥꯅ ꯂꯩꯔꯤꯕ ꯄꯣꯁꯇꯨ꯫ ꯇꯁꯦꯡꯅ ꯃꯍꯥꯛ ꯋꯥꯈꯜꯒꯤ ꯌꯣꯠꯂꯤꯡꯗꯒꯤ ꯃꯅꯤꯡ ꯇꯝꯕ ꯉꯝꯖꯗ꯭ꯔꯦ꯫ ꯃꯍꯥꯛ ꯇꯁꯦꯡꯅ ꯑꯋꯥꯕ ꯍꯥꯏꯕꯗꯨ ꯑꯣꯏꯔꯦ꯫ ꯄꯪꯈꯟꯗ ꯈꯟꯖꯤꯟꯕꯅ ꯃꯔꯝ ꯑꯣꯏ ꯃꯁꯥ ꯄꯨꯝꯕ ꯌꯣꯠꯂꯤꯡ ꯊꯥꯡꯈ꯭ꯔꯦ꯫ ꯑꯁꯨꯝꯅ ꯇꯦꯕꯜꯗꯨꯗ ꯎꯪꯗꯨꯅ ꯂꯩꯔꯤꯉꯩ ꯀꯥꯊꯤ ꯃꯅꯝ ꯅꯝꯕꯗꯧꯅ ꯇꯧꯔꯛꯑꯦ꯫ ꯃꯍꯥꯛ ꯀꯉꯥꯎꯅꯔꯕ ꯃꯔꯛꯇ ꯑꯃꯨꯛ ꯋꯥꯈꯜ ꯇꯥꯔꯦ꯫ ꯁꯥꯁꯄꯦꯟꯗ ꯍꯥꯞꯄꯒ ꯂꯣꯜꯂꯤꯕ ꯁꯪꯒꯣꯝ ꯑꯗꯣ ꯄꯥꯊꯔꯒ ꯂꯩꯕꯗꯨ ꯎꯔꯦ꯫ ꯗꯣꯛꯇꯔ ꯌꯣꯏꯍꯦꯟꯕ, "ꯑꯣ ꯁꯤꯠ!" ꯑꯁꯤ ꯍꯥꯏꯔꯒ ꯒ꯭ꯌꯥꯁ ꯃꯅꯥꯛꯇ ꯆꯪꯁꯤꯜꯂꯦ꯫ ꯑꯗꯨꯒ ꯂꯩꯊꯦꯛꯃꯩꯗꯨ ꯇꯞꯅ ꯈꯔꯗꯤ ꯄꯥꯊꯈ꯭ꯔꯦ꯫ ꯑꯗꯨꯕꯨ ꯁꯪꯒꯣꯝ ꯑꯗꯣ ꯀꯣꯐꯤ ꯑꯃ ꯂꯣꯟꯕ ꯌꯥꯕꯒꯤ ꯆꯥꯡ ꯑꯃꯗꯗꯤ ꯌꯥꯎꯔꯦ꯫ ꯂꯦꯝꯍꯧꯕ ꯁꯪꯒꯣꯝ ꯈꯔꯗꯨ ꯃꯨꯟꯅ ꯁꯧꯍꯜꯂꯕ ꯃꯇꯨꯡ ꯀꯞ ꯑꯃꯗ ꯍꯩꯔꯦ꯫ ꯑꯗꯨꯒ ꯅꯦꯁꯀꯦꯐ ꯀꯣꯐꯤ ꯁ꯭ꯄꯨꯟ ꯑꯍꯨꯝꯃꯨꯛ ꯍꯥꯞꯄꯦ꯫ ꯈꯥꯔꯤꯈꯩ ꯀꯣꯐꯤꯒꯤ ꯃꯍꯥꯎ ꯐꯪꯕꯒꯨꯝ ꯃꯥꯗꯤ ꯀꯣꯐꯤꯁꯤ ꯃꯍꯧꯁꯥꯗꯒꯤ ꯈꯥꯔꯞ ꯊꯛꯄ ꯄꯥꯝꯃꯦ꯫ ꯀꯣꯐꯤꯗꯨ ꯁꯦꯝ ꯁꯥꯕ ꯂꯣꯏꯔꯕ ꯃꯇꯨꯡ ꯇꯦꯕꯜꯗꯨꯗ ꯊꯝꯂꯒ ꯃꯊꯟꯇ ꯊꯛꯂꯦ꯫ ꯁꯤꯞ ꯑꯅꯤꯔꯛ ꯑꯍꯨꯝꯂꯛ ꯆꯤꯡꯂꯒ ꯑꯃꯨꯛ ꯇꯨꯃꯤꯟ ꯂꯩ꯫ ꯀꯣꯐꯤꯗꯨ ꯊꯛꯄꯗꯒꯤ ꯃꯁꯥꯗꯨ ꯉꯥꯏꯍꯥꯛ ꯐ꯭ꯔꯦꯁ ꯑꯣꯏꯕꯗꯧꯅ ꯇꯧꯔꯦ꯫ ꯋꯥꯈꯜꯅ ꯄꯨꯅꯤꯡꯕ ꯃꯥꯏꯀꯩꯗ ꯀꯣꯏꯄꯨ ꯄꯨꯗꯨꯅ ꯆꯠꯂꯝꯕꯗꯣ ꯈꯔ ꯐꯔꯛꯄꯗꯧꯅꯁꯨ ꯇꯧꯏ꯫ ꯀꯣꯐꯤꯗꯨ ꯊꯛꯄꯗꯒꯤꯗꯤ ꯁ꯭ꯇ꯭ꯔꯦꯁ ꯈꯔ ꯍꯟꯊꯔꯛꯂꯕ ꯃꯇꯨꯡ ꯇꯦꯕꯜ ꯃꯊꯛꯇ ꯊꯝꯂꯤꯕ ꯅ꯭ꯌꯨꯁꯄꯦꯄꯔꯗꯣ ꯑꯃꯨꯛ ꯄꯥꯏ꯫ ꯄꯥꯅ ꯄꯥꯅ ꯀꯣꯐꯤ ꯀꯞꯇꯨꯃ ꯊꯛꯄ ꯂꯣꯏꯈ꯭ꯔꯦ꯫ ꯀꯣꯐꯤꯗꯨ ꯊꯛꯄ ꯂꯣꯏꯕꯒ ꯃꯄꯥ ꯆꯥꯅꯅ ꯃꯥ ꯅ꯭ꯌꯨꯁꯄꯦꯄꯔꯁꯨ ꯄꯥꯕ ꯂꯣꯏꯁꯤꯜꯂꯦ꯫ ꯑꯗꯨꯒ ꯉꯟꯇꯥꯅ ꯉꯁꯤꯗꯤ ꯆꯥꯛ ꯊꯣꯡꯒꯦ ꯊꯧꯔꯥꯡ ꯇꯧꯔꯦ꯫ ꯈꯥꯃꯦꯟ ꯑꯁꯤꯟꯕꯗꯨ ꯁꯂꯥꯗ ꯁꯦꯝꯅꯕ ꯁꯣꯏꯕ ꯍꯧꯔꯛꯄꯗꯨꯗꯅꯤ ꯃꯁꯥꯗ ꯋꯥꯈꯜ ꯑꯃ ꯈꯪꯍꯧꯗꯅ ꯂꯥꯛꯑꯦ꯫ ꯌꯨꯝꯁꯤꯗ ꯃꯍꯥꯛ ꯃꯊꯟꯇ ꯂꯩꯕꯁꯦ ꯇꯁꯦꯡꯅ ꯅꯨꯡꯉꯥꯏꯇ꯭ꯔꯦ꯫ ꯑꯗꯨꯅ ꯌꯨꯝꯁꯤꯗ ꯃꯥꯒꯤ ꯍꯦꯜꯄꯔ ꯑꯣꯏꯕ ꯃꯇꯦꯡ ꯄꯥꯡꯅꯕ ꯅꯍꯥ ꯑꯃ ꯊꯝꯂꯒꯦ꯫ ꯊꯝꯕ ꯇꯥꯔꯁꯨ ꯅꯨꯄꯥ ꯑꯃ ꯑꯣꯏꯅ ꯊꯝꯂꯒꯦ꯫ ꯃꯥꯒ ꯇꯤꯟꯅꯕ ꯐ꯭ꯔꯦꯟ ꯁꯔꯀꯜꯗ ꯑꯣꯏꯅ ꯊꯤꯍꯜꯂꯒꯦ ꯈꯜꯂꯦ꯫ ꯍꯥꯏꯅ ꯍꯥꯏꯅ ꯃꯍꯥꯛ ꯋꯥꯈꯜ ꯈꯔ ꯅꯨꯡꯉꯥꯏꯔꯤꯉꯩ ꯃꯥꯒ ꯇꯤꯟꯅꯕ ꯃꯃꯥꯟꯅꯕ ꯑꯃꯗ ꯀꯣꯜ ꯇꯧꯏ꯫ ꯌꯣꯍꯦꯟꯕꯅ, "ꯍꯜꯂꯣ?" ꯁꯨꯔꯦꯁꯅ ꯈꯨꯝꯃꯦ, "ꯍꯜꯂꯣ ꯚꯥꯏ, ꯀꯩꯅꯣꯝꯇ ꯍꯥꯏꯒꯦ꯫" "ꯍꯥꯏꯌꯨꯅꯦ ꯚꯥꯏ꯫" "ꯑꯩ ꯏꯊꯟꯗ ꯌꯨꯝꯗ ꯂꯩꯕꯗꯣ ꯅꯨꯡꯉꯥꯏꯇ꯭ꯔꯦ꯫ ꯌꯨꯝꯗ ꯊꯝꯕ ꯌꯥꯕ ꯅꯍꯥ ꯋꯥꯈꯜ ꯈꯔ ꯇꯥꯕ, ꯌꯨꯝꯒꯤ ꯊꯕꯛ ꯏꯪꯈꯥꯡꯗ ꯃꯇꯦꯡ ꯄꯥꯡꯕ ꯌꯥꯕ ꯅꯨꯄꯥ ꯍꯦꯜꯄꯔ ꯑꯃꯇ ꯊꯝꯕ ꯄꯥꯝꯃꯦ꯫ ꯑꯗꯨꯒꯤ ꯅꯪꯗꯤ ꯍꯥꯟꯅꯁꯨ ꯈꯪꯅꯕ ꯃꯌꯥꯝ ꯂꯩꯕꯅꯤꯅ ꯍꯪꯒꯦꯅ ꯇꯧꯕꯅꯦ꯫ ꯚꯥꯏꯗꯤ ꯁꯪꯒꯁꯨ ꯂꯩ꯫ ꯑꯦꯅꯤ XYZ ꯑꯃꯗ ꯍꯦꯛꯇ ꯊꯝꯕꯗꯣ ꯅꯨꯡꯉꯥꯏꯇ ꯇꯧꯕꯅꯦ꯫" ꯁꯨꯔꯦꯁꯅ ꯄꯥꯎꯈꯨꯝ ꯄꯤꯔꯦ꯫ "ꯑꯗꯨꯒꯤꯕꯨꯗꯤ ꯑꯩꯅ ꯈꯪꯕ ꯊꯥꯖꯕ ꯌꯥꯕ ꯃꯤꯕꯨꯗꯤ ꯂꯩꯅꯦ꯫ ꯑꯗꯣ ꯚꯥꯏ, ꯃꯗꯨꯅ ꯅꯪꯒꯤ ꯅꯥꯏꯇꯣꯝ ꯇꯥꯕ ꯑꯆꯤꯛꯄꯗꯨꯗꯤ ꯃꯗꯨꯅ ꯌꯥꯝ ꯂꯣꯡ ꯇꯥꯔꯝ ꯁꯣꯂꯨꯁꯟ ꯑꯣꯏꯗꯨꯅ ꯀꯣꯛꯍꯟꯕꯗꯤ ꯉꯝꯂꯣꯏ꯫ ꯃꯗꯨ ꯈꯪꯅ ꯆꯠꯂꯣ꯫" ꯁꯨꯔꯦꯁꯅ ꯍꯥꯏꯅꯤꯡꯂꯤꯕ ꯋꯥ ꯑꯃ ꯅꯥꯀꯣꯏꯅꯅ ꯃꯅꯨꯡꯗ ꯑꯥꯔꯊ ꯑꯃ ꯂꯣꯠꯂꯒ ꯌꯥꯎꯔꯤꯕꯗꯣ ꯏꯔꯥꯏ ꯂꯥꯏꯅ ꯌꯣꯍꯦꯟꯕ ꯈꯪꯉꯤ꯫ ꯑꯗꯨꯕꯨ ꯈꯪꯅ ꯈꯪꯅ ꯈꯪꯁꯤꯟꯅꯗꯕ ꯁꯥꯗꯨꯅ ꯍꯥꯏꯔꯦ, "ꯚꯥꯏ, ꯂꯣꯡ ꯇꯥꯔꯝ ꯑꯣꯏꯔꯁꯨ ꯑꯗꯨꯝ ꯍꯌꯦꯡꯋꯥꯏ ꯇꯨꯡ ꯀꯣꯏ ꯐꯥꯎ ꯑꯩꯒꯤꯗꯤ ꯍꯦꯜꯄꯔ ꯑꯣꯏꯅ ꯑꯗꯨꯃꯛ ꯊꯝꯃꯒꯦꯅ ꯈꯜꯂꯦ꯫" "ꯃꯗꯨ ꯆꯠꯅꯕ ꯌꯥꯔꯣꯏꯗ ꯚꯥꯏ, ꯍꯦꯜꯄꯔꯒꯤ ꯋꯥꯔꯤꯒ ꯂꯥꯏꯔꯤ꯫ ꯅꯨꯄꯤ ꯊꯤꯖꯤꯟꯅꯕ ꯇꯧꯔꯁꯦ꯫ ꯅꯥꯏꯇꯣꯝ ꯇꯥꯔꯒ ꯂꯩꯕꯅ ꯀꯥꯟꯅꯔꯔꯣꯏ꯫ ꯍꯣꯁꯄꯤꯇꯥꯜꯗꯨꯅ ꯑꯗꯨꯝ ꯅꯪꯒꯤ ꯄꯨꯟꯁꯤ ꯈꯣꯡꯂꯣꯏ ꯑꯣꯏꯗꯨꯅ ꯂꯩꯌꯨ ꯍꯥꯏꯕ ꯌꯥꯔꯣꯏꯀꯣ꯫ ꯅꯪ ꯑꯉꯥꯡ ꯅꯠꯇꯦ꯫" "ꯑꯣ, ꯍꯦꯜꯄꯔ ꯑꯃꯈꯛꯀꯤ ꯋꯥꯐꯝ ꯍꯧꯗꯣꯛꯂꯨꯕ꯭ꯔꯥ ꯍꯥꯏꯕꯕꯨ ꯀꯔꯤ ꯀꯔꯝꯕ ꯋꯥꯔꯤꯁꯤꯡꯅꯣ ꯀꯣꯠ ꯀꯣꯠꯇꯅ ꯄꯨꯁꯤꯜꯂꯛꯏꯁꯤꯕꯣ?" "ꯑꯆꯨꯝꯕꯗꯨꯅꯤ ꯑꯩꯅ ꯍꯥꯏꯔꯤꯁꯦ, ꯃꯁꯤ ꯐꯦꯛꯅꯦ꯫ ꯐꯔꯦ, ꯃꯇꯝ ꯈꯔꯒꯤ ꯍꯦꯜꯄꯔ ꯑꯃꯗꯤ ꯑꯩ ꯄꯤꯔꯒꯦ꯫ ꯑꯗꯣ ꯅꯨꯄꯤ ꯑꯃ ꯊꯤꯅꯕ ꯇꯧꯁꯤꯀꯣ꯫ ꯂꯩꯇ꯭ꯔꯒꯗꯤ ꯅꯨꯄꯤꯗꯣ ꯑꯩꯅ ꯁꯦꯝꯕꯤꯔꯒꯦ꯫ ꯃꯔꯝꯗꯤ ꯑꯩꯁꯦ ꯑꯁꯤꯟ ꯑꯔꯥꯡꯒꯤ ꯊꯕꯛ ꯌꯥꯝ ꯍꯩ꯫ ꯍꯌꯦꯡꯋꯥꯏ ꯑꯍꯜ ꯑꯣꯏꯔꯒꯅꯦ ꯑꯔꯥꯡꯐꯝ ꯐꯝꯕ ꯑꯣꯏꯗꯣꯏꯅꯤ꯫" ꯁꯨꯔꯦꯁꯀꯤ ꯋꯥꯍꯩꯁꯤꯡꯗꯨ ꯇꯥꯔꯒ ꯌꯨꯍꯦꯟꯕꯗꯣ ꯁꯤꯊ ꯁꯤꯊ ꯅꯣꯛꯑꯦ꯫ "ꯚꯥꯏ, ꯅꯪꯁꯤꯗꯤ꯫" ꯅꯣꯛꯄ ꯅꯠꯇꯅ ꯃꯇꯥꯡ ꯑꯗꯨꯗ ꯑꯇꯩ ꯄꯥꯝꯕꯩꯁꯨ ꯂꯩꯇꯦ꯫ ꯑꯁꯨꯛ ꯀꯨꯏꯅ ꯄꯥꯈꯪ ꯑꯣꯏꯔꯛꯄꯁꯤꯗ ꯃꯥꯒꯤ ꯃꯊꯧ ꯑꯃꯗꯤ ꯀꯦꯔꯤꯌꯔꯗ ꯄꯨꯛꯅꯤꯡ ꯂꯨꯞꯈꯤꯕꯅ ꯄꯨꯟꯁꯤꯒꯤ ꯑꯣꯏꯕ ꯅꯨꯡꯁꯤꯕꯒꯤ ꯂꯝꯗ ꯃꯥꯒꯤ ꯈꯣꯡꯊꯥꯡ ꯑꯃꯠꯇ ꯐꯥꯎ ꯍꯦꯛ ꯂꯩꯇꯦ꯫ ꯍꯥꯏꯕꯗꯤ ꯃꯥꯒꯤ ꯈꯪꯅ ꯆꯥꯟꯅꯕ ꯑꯣꯏꯔꯁꯨ꯫ ꯑꯗꯨꯅ ꯃꯍꯥꯛꯀꯤ ꯔꯤꯂꯦꯁꯟꯁꯤꯞ ꯁ꯭ꯇꯦꯇꯁꯇꯤ ꯁꯤꯡꯒꯜꯅꯤ꯫ ꯀꯅꯥ ꯂꯩꯇꯦ꯫ ꯁꯨꯔꯦꯁꯇꯤ ꯃꯥꯒꯤ ꯍꯥꯏ ꯁ꯭ꯀꯨꯜ ꯂꯥꯏꯐꯀꯤ ꯂꯨꯅ ꯇꯤꯟꯅꯔꯛꯄ ꯃꯃꯥꯟꯅꯕꯅꯤ꯫ ꯑꯗꯨꯅ ꯉꯁꯤ ꯃꯃꯥꯟꯅꯕꯅ ꯍꯧꯗꯣꯔꯛꯂꯤꯕ ꯋꯥꯐꯝꯁꯦ ꯇꯥꯕꯗ ꯃꯍꯥꯛ ꯀꯔꯤ ꯍꯥꯏꯗꯣꯏꯅꯣ ꯍꯥꯏꯐꯝ ꯑꯃ ꯏꯈꯪ ꯍꯦꯛ ꯈꯪꯗꯦ꯫ ꯑꯅꯤꯗꯣ ꯉꯥꯏꯍꯥꯛ ꯋꯥꯔꯤ ꯁꯥꯟꯅꯔꯕ ꯃꯇꯨꯡ ꯀꯣꯜ ꯑꯗꯨ ꯊꯝꯃꯦ꯫ ꯌꯣꯍꯦꯟꯕ ꯉꯁꯤꯗꯤ ꯋꯥꯈꯜ ꯈꯔ ꯅꯨꯡꯉꯥꯏꯕꯗꯧꯅ ꯇꯧꯏ꯫ ꯄꯨꯛꯅꯤꯡꯁꯨ ꯑꯃꯨꯛ ꯃꯀꯥ ꯂꯥꯝꯕꯗꯧꯅꯁꯨ ꯇꯧꯏ꯫ ꯑꯣꯟꯊꯣꯛꯄ ꯍꯥꯏꯗꯨꯅꯤ꯫ ꯇꯥꯏꯕꯪꯄꯥꯟꯁꯦ ꯆꯤꯔꯕ ꯃꯇꯝꯗ ꯁꯨꯔꯦꯁ ꯅꯠꯇꯅ ꯃꯥꯒꯤ ꯋꯥ ꯇꯥꯊꯣꯛ ꯇꯥꯁꯤꯟ ꯇꯧꯅꯕ ꯀꯅꯥꯁꯨ ꯂꯩꯇꯦ꯫ ꯑꯋꯥꯕꯅꯤ ꯃꯁꯤꯁꯨ꯫ ꯑꯗꯨꯕꯨ ꯃꯍꯥꯛ ꯃꯥꯏꯟ ꯗꯥꯏꯚꯔꯠ ꯇꯧꯔꯤꯉꯩꯗꯨꯗ ꯆꯥꯛ ꯊꯣꯡꯕ ꯂꯣꯏꯔꯗꯨꯅ ꯆꯥꯅꯕ ꯊꯧꯔꯥꯡ ꯇꯧꯔꯦ꯫ ꯎꯆꯤꯟ ꯅꯥꯆꯤꯟ ꯆꯥꯛ ꯇꯣꯛꯂꯕ ꯃꯇꯨꯡ ꯇꯤꯚꯤ ꯉꯥꯏꯍꯥꯛꯇꯪ ꯌꯦꯡꯒꯦ ꯈꯟ ꯗ꯭ꯔꯣꯌꯤꯡ ꯔꯨꯝꯗ ꯆꯪꯂꯛꯑꯦ꯫ ꯀꯣꯆꯇꯨꯗ ꯉꯥꯏꯍꯥꯛ ꯉꯥꯊꯔꯒ ꯇꯤꯚꯤꯗꯣ ꯑꯣꯟ ꯇꯧꯏ꯫ ꯑꯌꯨꯛ ꯄꯨꯡ 11 ꯆꯞ ꯆꯥꯅ ꯇꯥꯔꯦ꯫ ꯇꯤꯚꯤꯗꯨ ꯑꯣꯟ ꯇꯧꯕꯒ ꯔꯤꯃꯣꯠꯇꯨ ꯄꯥꯏ, ꯑꯗꯨꯒ ꯗꯤꯁꯀꯣꯚꯔꯤ ꯆꯦꯅꯦꯜ ꯊꯥꯒꯠꯂꯦ꯫ ꯗꯤꯁꯀꯣꯚꯔꯤ ꯆꯦꯅꯦꯜ ꯑꯗꯨ ꯊꯥꯒꯠꯄꯒ ꯏꯖꯤꯞꯁꯤꯌꯥꯟ ꯃꯃꯤꯒꯤ ꯃꯔꯝꯗ ꯗꯣꯀꯨꯃꯦꯟꯇ꯭ꯔꯤ ꯑꯃ ꯂꯥꯛꯑꯝꯃꯤ꯫ ꯗꯣꯀꯨꯃꯦꯟꯇ꯭ꯔꯤ ꯑꯗꯨꯗ ꯑꯦꯟꯁꯤꯌꯟ ꯏꯖꯤꯞꯇ ꯃꯤ ꯑꯃ ꯁꯤꯔꯕ ꯃꯇꯨꯡ ꯃꯈꯣꯏꯒꯤ ꯙꯔꯃꯒꯤ ꯃꯇꯨꯡ ꯏꯟꯅ ꯄꯥꯡꯊꯣꯛꯄ ꯂꯥꯏꯅꯤꯡ ꯂꯥꯏꯁꯣꯟ ꯑꯃꯗꯤ ꯑꯁꯤꯕꯗꯨꯒꯤ ꯍꯛꯆꯥꯡꯒꯤ ꯄꯥꯔꯠꯁꯤꯡ ꯑꯗꯨ ꯂꯧꯊꯣꯛꯂꯒ ꯖꯥꯔ ꯃꯅꯨꯡꯗ ꯇꯣꯉꯥꯟꯅ ꯍꯥꯞꯆꯤꯟꯗꯨꯅ ꯊꯝꯕ ꯑꯃꯗꯤ ꯑꯁꯤꯕ ꯍꯛꯆꯥꯡꯗꯣ ꯄꯠꯊ ꯄꯨꯝꯊꯔꯛꯄ ꯃꯇꯝꯗ ꯀꯥ ꯍꯦꯟꯅ ꯆꯥꯊꯠꯇꯅꯕ ꯃꯈꯣꯏꯅ ꯁꯤꯖꯤꯟꯅꯔꯤꯕ ꯏꯟꯒ꯭ꯔꯤꯗꯤꯌꯦꯟꯠꯁꯤꯡ, ꯃꯗꯨꯒꯤ ꯃꯇꯨꯡ ꯀꯣꯇꯟ ꯐꯤꯅ ꯑꯁꯤꯕ ꯍꯛꯆꯥꯡꯗꯨ ꯌꯦꯠꯁꯤꯜꯂꯒ ꯃꯃꯤꯐꯥꯏ ꯇꯧꯕ, ꯍꯥꯏꯕꯗꯤ ꯀꯣꯐꯤꯟ ꯃꯅꯨꯡꯗ ꯍꯥꯞꯆꯤꯜꯂꯒ ꯑꯁꯤꯕꯗꯨ ꯂꯦꯡꯗꯅ ꯃꯐꯝ ꯆꯥꯅ ꯊꯝꯕ, ꯃꯈꯣꯏꯒꯤ ꯆꯠꯅꯕꯤꯕꯨ ꯃꯌꯦꯛ ꯁꯦꯡꯅ ꯗꯣꯀꯨꯃꯦꯟꯇ꯭ꯔꯤ ꯑꯗꯨꯗ ꯑꯦꯛꯁꯄ꯭ꯂꯦꯟ ꯇꯧꯔꯤ꯫ ꯃꯗꯨ ꯎꯕꯗ ꯌꯣꯍꯦꯟꯕ ꯗꯣꯀꯨꯃꯦꯟꯇ꯭ꯔꯤꯗꯨ ꯌꯦꯡ ꯌꯦꯡꯅ ꯋꯥꯈꯜꯗ ꯈꯜꯂꯦ, "ꯏꯖꯤꯞꯁꯤꯌꯥꯟꯁꯤꯡꯁꯦ ꯌꯥꯝ ꯑꯦꯗꯚꯥꯟꯁ ꯑꯣꯏ꯫ ꯑꯗꯨꯅ ꯑꯣꯏꯔꯝꯕ ꯇꯥꯏ ꯃꯈꯣꯏꯒꯤ ꯁꯤꯚꯤꯂꯥꯏꯖꯦꯁꯟꯁꯤ one of the developed civilization ꯍꯥꯏꯅꯔꯤꯕ꯫ ꯏꯖꯤꯞꯇ ꯇꯣꯉꯥꯟ ꯇꯣꯉꯥꯟꯕ ꯐꯤꯜ ꯈꯨꯗꯤꯡꯗ ꯃꯈꯣꯏ ꯑꯁꯨꯛꯀꯤ ꯃꯇꯤꯛ ꯑꯦꯛꯁꯄꯥꯔꯠ ꯑꯣꯏ꯫ ꯏꯖꯤꯞꯁꯤꯌꯥꯟꯁꯤꯡꯅ ꯁꯥꯕ ꯄꯥꯏꯔꯥꯃꯤꯗ ꯇꯣꯉꯥꯟꯕ ꯀꯣꯛ ꯑꯃ ꯆꯦꯜꯂꯒ ꯁꯥꯏ꯫ ꯃꯈꯣꯏꯗꯤ ꯑꯦꯁꯇ꯭ꯔꯣꯅꯣꯃꯤ ꯋꯥꯡꯉꯤ, ꯅꯨꯃꯤꯠ ꯊꯥ, ꯊꯋꯥꯟꯃꯤꯆꯥꯛꯀꯤ ꯈꯣꯡꯆꯠ ꯏꯔꯥꯏ ꯂꯥꯏꯅ ꯈꯪꯉꯤ꯫ ꯑꯃꯔꯣꯝꯗ ꯃꯈꯣꯏꯅ ꯃꯃꯤ ꯁꯦꯝꯕꯒꯤ ꯃꯑꯣꯡꯁꯤꯒ ꯍꯧꯖꯤꯛ ꯃꯥꯅ ꯍꯣꯁꯄꯤꯇꯥꯜꯗ ꯑꯣꯇꯣꯞꯁꯤ, ꯍꯥꯏꯕꯗꯤ ꯄꯣꯁꯃꯣꯔꯇꯦꯝ ꯇꯧꯕꯒꯤ ꯄ꯭ꯔꯣꯁꯤꯗꯨꯔꯁꯤꯒ ꯀꯔꯤꯁꯨ ꯏꯈꯦꯠ ꯈꯦꯠꯅꯗꯦ꯫ ꯇꯁꯦꯡꯅ ꯍꯥꯏꯔꯒꯗꯤ ꯃꯃꯤ ꯍꯥꯏꯔꯤꯁꯦ ꯄ꯭ꯔꯤꯖꯥꯕ ꯇꯧꯔꯒ ꯊꯝꯕꯅꯤ ꯗꯦꯗ ꯕꯣꯗꯤ ꯑꯃꯕꯨ꯫ ꯑꯃꯔꯣꯝꯗ ꯑꯣꯇꯣꯞꯁꯤꯗꯁꯨ ꯗꯦꯗ ꯕꯣꯗꯤ ꯑꯃꯒꯤ ꯃꯔꯝꯗ ꯊꯤꯖꯤꯟ ꯍꯨꯝꯖꯤꯟꯕꯅꯤ꯫ ꯑꯗꯨꯅ ꯑꯅꯤꯁꯦ ꯌꯥꯝ ꯃꯔꯤ ꯂꯩꯅꯩ꯫ ꯊꯣꯏꯅ ꯈꯦꯠꯅꯕ ꯂꯩꯒꯗꯕ ꯃꯥꯟꯗꯦ꯫ ꯏꯖꯤꯞꯁꯤꯌꯥꯟꯁꯤꯡꯒꯤ ꯀꯜꯆꯔꯁꯤꯗꯒꯤ ꯏꯟꯁꯄꯤꯌꯥꯔ ꯇꯧꯔꯝꯕꯁꯨ ꯌꯥꯏ ꯑꯣꯇꯣꯞꯁꯤꯒꯤ ꯃꯇꯥꯡꯁꯤꯗ꯫" ꯑꯁꯨꯝꯅ ꯃꯗꯣꯝ ꯋꯥꯈꯜ ꯑꯃꯗ ꯗꯤꯁꯀꯣꯚꯔꯤ ꯆꯦꯅꯦꯜꯗ ꯂꯥꯛꯂꯤꯕ ꯗꯣꯀꯨꯃꯦꯟꯇ꯭ꯔꯤꯗꯣ ꯊꯋꯥꯏ ꯇꯥꯅ ꯌꯦꯡꯉꯤ꯫ ꯑꯁꯨꯝꯅ ꯌꯦꯡꯂꯤꯉꯩ ꯑꯦꯗꯚꯔꯇꯤꯁ ꯑꯃ ꯃꯔꯛꯇ ꯂꯥꯛꯁꯤꯜꯂꯤ꯫ ꯑꯦꯗꯚꯔꯇꯤꯁꯇꯨ ꯂꯥꯛꯄꯗꯒꯤ ꯃꯍꯥꯛ ꯆꯦꯅꯦꯜꯗꯣ ꯆꯦꯟꯖ ꯇꯧꯋꯦ꯫ HBO ꯆꯦꯅꯦꯜꯗ ꯇꯥꯞ ꯂꯥꯎꯅ ꯃꯦꯠꯂꯦ ꯔꯤꯃꯨꯠꯇꯨꯗ꯫ ꯆꯦꯅꯦꯜ ꯑꯗꯨꯗ ꯗ ꯅꯟ ꯍꯥꯏꯔꯤꯕ ꯃꯨꯚꯤꯗꯣ ꯂꯥꯛꯇꯨꯅ ꯂꯩꯔꯝꯃꯤ꯫ ꯑꯀꯤꯕ ꯍꯣꯔꯔꯒꯤ ꯏꯂꯤꯃꯦꯟꯅ ꯄꯤꯛ ꯊꯜꯂꯕ, ꯑꯕꯦꯗ ꯊꯣꯛꯈꯤꯕ ꯈ꯭ꯔꯤꯁꯇ ꯂꯥꯏꯅꯤꯡꯕꯤ ꯂꯝꯕꯣꯏꯕꯤ ꯐꯠꯇꯕ ꯗꯦꯃꯣꯅꯤꯛ ꯊꯋꯥꯏ ꯆꯦꯟꯕꯤ ꯕꯥꯂꯦꯛ ꯀꯧꯕꯤ ꯅꯟ ꯑꯃꯒꯤ ꯋꯥꯔꯤꯅꯤ꯫ ꯁꯤꯅꯦꯃꯥ ꯑꯗꯨꯗ ꯃꯍꯥꯛ ꯄꯨꯛꯅꯤꯡ ꯆꯤꯡꯁꯤꯟꯕꯒꯨꯝ ꯇꯧꯏ꯫ ꯃꯗꯨ ꯌꯦꯡꯂꯨꯕ ꯃꯇꯝꯗ ꯌꯨꯍꯦꯟꯕꯒꯤ ꯋꯥꯈꯜꯗꯨ ꯐꯤꯂꯝꯗꯨꯗ ꯇ꯭ꯔꯥꯟꯁꯄꯣꯔꯠ ꯇꯧꯕꯗꯧꯅ ꯄꯨꯗꯨꯅ ꯆꯠꯄꯗꯧꯅ ꯇꯧꯏ꯫ ꯕꯦꯂꯦꯛ ꯍꯥꯏꯕ ꯗꯦꯃꯣꯅꯤꯛ ꯁ꯭ꯄꯤꯔꯤꯠ ꯆꯦꯜꯂꯕ ꯅꯟꯁꯤꯅ ꯂꯥꯏꯅꯤꯡꯕꯤ ꯂꯥꯟꯖꯗꯕꯤ ꯀꯌꯥꯕꯨ ꯃꯅꯤꯡ ꯇꯝꯅ ꯍꯥꯠꯄ ꯎꯔꯒ ꯌꯨꯍꯦꯟꯕ ꯃꯊꯟꯇ ꯋꯥꯍꯪ ꯍꯪꯖꯩ, "ꯆꯥꯟꯅꯅ ꯐꯠꯇꯕ ꯊꯋꯥꯏ ꯗꯦꯃꯣꯅꯤꯛ ꯁ꯭ꯄꯤꯔꯤꯠꯁꯦ ꯂꯩꯕ꯭ꯔꯥ?" ꯑꯗꯨꯕꯨ ꯑꯃꯨꯛꯁꯨ ꯐꯤꯂꯝꯅꯤ ꯃꯁꯤꯗꯤ꯫ ꯐꯤꯂꯝꯁꯤꯕꯨ ꯌꯦꯡꯕꯗ ꯄꯥꯝꯖꯕꯁꯤꯡꯒꯤ ꯃꯤꯠ ꯄꯦꯟꯅꯕ ꯑꯀꯤꯕꯇꯅ ꯄꯤꯛ ꯊꯜꯂꯕ ꯍꯣꯔꯔꯗ ꯕꯦꯁ ꯇꯧꯕ ꯐꯤꯂꯝ ꯑꯃꯅꯤ꯫ ꯑꯁꯨꯝꯅ ꯋꯥꯈꯜꯗ ꯈꯜꯂꯦ꯫ ꯑꯣꯏꯁꯨ ꯑꯣꯏꯕ ꯌꯥꯔꯣꯏꯗꯕ ꯋꯥꯈꯜꯗ ꯇꯥꯎꯗꯨꯅ ꯄꯨꯕ ꯄꯟꯊꯨꯡꯐꯝ ꯍꯤꯊꯥꯡꯐꯝ ꯑꯃꯒꯤ ꯋꯥꯔꯤꯅꯤ꯫ ꯐꯤꯂꯝꯗꯤ ꯐꯤꯂꯝ ꯑꯃ ꯑꯗꯨꯝ ꯑꯣꯏꯗꯨꯅ ꯂꯩꯖꯁꯅꯨ꯫ ꯀꯩꯗꯧꯅꯨꯡꯗ ꯔꯤꯌꯦꯂꯤꯇꯤꯒ ꯈꯛ ꯅꯛꯁꯤꯟꯅꯅ ꯆꯠꯄ ꯌꯥꯔꯣꯏ꯫ ꯌꯥꯝꯅ ꯑꯅꯤꯁꯦ ꯒꯦꯄꯤꯡ ꯂꯩ꯫ ꯑꯁꯤ ꯈꯜꯂꯗꯨꯅ ꯃꯍꯥꯛ ꯐꯤꯂꯝ ꯑꯗꯨ ꯊꯋꯥꯏ ꯇꯥꯅ ꯌꯦꯡꯂꯤ꯫ ꯐꯤꯂꯝ ꯑꯗꯨ ꯌꯦꯡ ꯌꯦꯡꯅ ꯆꯥꯛꯀ ꯇꯣꯛꯂꯛꯄꯒ ꯅꯨꯡꯊꯤꯜ ꯅꯨꯡꯁꯥ ꯁꯥꯖꯔꯁꯨ ꯅꯤꯡꯊꯝꯊꯥꯒꯤ ꯃꯇꯝ ꯑꯣꯏꯕꯅ ꯃꯁꯥꯗꯨ ꯃꯨꯟꯊꯔꯛꯄ ꯇꯨꯝꯅꯤꯡꯕ ꯑꯃ ꯐꯥꯎꯔꯝꯃꯤ꯫ ꯀꯣꯆ ꯃꯊꯛ ꯑꯗꯨꯗ ꯐꯝꯅ ꯐꯝꯅ ꯃꯍꯥꯛ ꯇꯤꯚꯤꯗꯨ ꯌꯦꯡꯕ ꯆꯪꯈꯤꯗ꯭ꯔꯦ꯫ ꯃꯁꯥꯗꯣ ꯈ꯭ꯔꯞ ꯈ꯭ꯔꯞ ꯆꯤꯡꯉꯛꯏ꯫ ꯇꯨꯝꯊꯈꯤꯕ ꯈꯪꯍꯧꯗ꯭ꯔꯦ꯫ ꯃꯃꯤꯠ ꯑꯅꯤꯗꯣ ꯆꯦꯖꯦꯠ ꯎꯏꯁꯤꯟꯗꯨꯅ ꯂꯩ꯫ ꯇꯨꯝꯅ ꯇꯨꯝꯅ ꯃꯍꯥꯛ ꯃꯪꯂꯩꯕꯥꯛ ꯑꯃꯗ ꯆꯠꯂꯦ꯫ ꯃꯩꯉꯥꯜ ꯐꯪꯗꯕ ꯀꯥ ꯑꯃꯒꯤ ꯃꯅꯨꯡꯗ ꯃꯍꯥꯛ ꯂꯩꯕꯗꯧꯅ ꯇꯧꯏ꯫ ꯃꯍꯥꯛꯀꯤ ꯑꯀꯣꯏꯕꯗꯨ ꯄꯨꯝꯃꯝ ꯃꯝꯃꯦ꯫ ꯀꯥꯗꯨꯒꯤ ꯃꯅꯨꯡꯗ ꯀꯔꯤ ꯂꯩ ꯍꯥꯏꯕ ꯃꯥ ꯈꯪꯗꯦ꯫ ꯑꯏꯪꯕ ꯎꯟ ꯄꯨꯕ ꯅꯨꯡꯁꯤꯠꯅ ꯀꯥꯗꯨꯒꯤ ꯃꯅꯨꯡꯗ ꯁꯤꯠꯄꯗꯧꯅꯁꯨ ꯇꯧꯏ꯫ ꯑꯗꯨꯕꯨ ꯃꯥꯅ ꯂꯩꯔꯤꯕ ꯀꯥꯗꯨ ꯌꯥꯝ ꯏꯪꯕ ꯃꯑꯣꯡꯗ ꯀꯣꯜ ꯆꯤꯜꯂꯤ ꯑꯣꯏꯕ ꯚꯥꯏꯕ ꯑꯃ ꯃꯁꯥꯗ ꯇꯠꯇꯅ ꯏꯊꯤꯜ ꯄꯤꯔꯤ꯫ ꯃꯍꯥꯛ ꯃꯁꯥꯅ ꯂꯩꯖꯔꯤꯁꯦ ꯀꯗꯥꯏꯗꯅꯣ ꯈꯪꯗꯦ꯫ ꯑꯃꯝꯕꯗꯨꯗ ꯃꯍꯥꯛ ꯃꯁꯥꯅ ꯆꯠꯂꯤꯕ ꯃꯥꯏꯀꯩꯗꯣ ꯀꯗꯣꯝꯗ ꯊꯥꯡꯖꯤꯜꯂꯤꯅꯣ ꯈꯣꯡꯊꯥꯡꯗꯨꯁꯨ ꯈꯪꯗꯦ꯫ ꯆꯠꯂꯤꯅꯤ ꯍꯥꯏꯗꯨꯅ ꯃꯍꯥꯛ ꯑꯃꯝꯕꯗꯨꯗ ꯃꯥꯒꯤ ꯊꯣꯛꯄ ꯑꯃ ꯑꯗꯨꯝ ꯆꯠꯂꯦ꯫ ꯑꯁꯨꯝꯅ ꯂꯦꯞꯇꯅ ꯈꯣꯡꯊꯥꯡ ꯑꯗꯣ ꯊꯥꯡꯗꯨꯅ ꯂꯥꯛꯄꯅ ꯃꯩꯅ ꯂꯪꯇ꯭ꯔꯤꯛ ꯂꯪꯅ ꯉꯥꯟꯅ ꯊꯥꯟꯕ ꯀꯥ ꯑꯃ ꯂꯩꯕ ꯎꯔꯦ꯫ ꯑꯉꯥꯟꯕꯗꯨ ꯎꯕꯗ ꯃꯁꯥꯗ ꯀꯟꯐꯤꯗꯦꯟꯁ ꯑꯃ ꯐꯥꯎꯕ ꯍꯧꯔꯛꯂꯦ꯫ ꯃꯩꯉꯥꯜ ꯂꯩꯕ ꯃꯥꯏꯀꯩꯗꯣꯝꯗ ꯑꯃꯝꯕꯗꯨ ꯅꯥꯊꯩꯔꯝꯂꯒ ꯈꯣꯡꯊꯥꯡ ꯊꯥꯡꯖꯤꯟꯕ ꯍꯧꯔꯛꯂꯦ꯫ ꯑꯁꯨꯝꯅ ꯑꯉꯥꯟꯕꯗꯨꯗ ꯌꯧꯔꯛꯄ ꯃꯇꯝꯗꯗꯤ ꯃꯦꯅꯤꯀ꯭ꯋꯤꯟ ꯃꯌꯥꯝ ꯑꯃ ꯀꯥꯗꯨꯗ ꯆꯤꯛꯅ ꯆꯥꯏꯅ ꯉꯝꯗꯅ ꯂꯩꯔꯦ꯫ ꯆꯥꯅ ꯁꯦꯝꯕ ꯑꯣꯏꯖꯔꯁꯨ ꯇꯥꯏꯕꯪ ꯃꯤ ꯑꯍꯤꯡꯕꯒ ꯆꯞ ꯃꯥꯟꯅꯅ ꯃꯥꯟꯕ ꯅꯨꯄꯤ ꯅꯨꯄꯥ ꯀꯌꯥꯅ ꯀ꯭ꯔꯤꯛ ꯀ꯭ꯔꯤꯛ ꯏꯟꯅꯅ ꯆꯟꯅ ꯆꯟꯅꯕ ꯀꯥꯗꯨꯒꯤ ꯃꯅꯨꯡꯗ ꯇꯨꯃꯤꯟ ꯇꯨꯃꯤꯟ ꯂꯦꯞꯇꯨꯅ ꯂꯩꯔꯝꯃꯤ꯫ ꯆꯥꯅ ꯁꯥꯕ ꯃꯦꯅꯤꯀ꯭ꯋꯤꯟ ꯃꯌꯥꯝꯗꯣ ꯍꯦꯛ ꯌꯦꯡꯕꯗ ꯑꯍꯤꯡꯕꯁꯨ ꯃꯥꯜꯂꯤ꯫ ꯂꯣꯟꯊꯣꯛꯇꯕ ꯃꯨꯔꯇꯤ ꯑꯣꯏꯗꯨꯅ ꯇꯨꯃꯤꯟ ꯇꯨꯃꯤꯟ ꯃꯥꯒꯤ ꯂꯩꯐꯝ ꯊꯣꯛꯄ ꯂꯦꯞꯇꯨꯅ ꯂꯩꯔꯒꯁꯨ ꯑꯉꯛꯄ ꯑꯃꯗꯤ ꯑꯗꯨꯝ ꯁꯥꯒꯣꯟꯅꯗꯨꯅ ꯂꯩ꯫ ꯂꯣꯟꯅ ꯇꯨꯃꯤꯟ ꯆꯞ ꯂꯦꯞꯇꯨꯅ ꯂꯩꯔꯤꯕ ꯃꯦꯅꯤꯀ꯭ꯋꯤꯟꯁꯤꯡꯗꯨꯅ ꯑꯃꯃꯝꯇ ꯃꯈꯣꯏꯒꯤ ꯃꯥꯏꯊꯣꯡꯁꯤꯡꯗꯨꯗ ꯌꯦꯡꯉꯤ꯫ ꯁꯣꯔꯨꯝꯗ ꯒ꯭ꯂꯥꯁꯅ ꯀꯦꯁ ꯆꯟꯗꯨꯅ ꯗꯤꯁꯄ꯭ꯂꯦꯒꯤꯗꯃꯛ ꯁꯣꯞꯀꯤꯄꯔꯅ ꯃꯈꯣꯏꯒꯤ ꯄ꯭ꯔꯗꯛꯁꯤꯡꯗꯣ ꯌꯣꯟꯅꯕ ꯍꯥꯏꯗꯨꯅ ꯅꯤꯡꯊꯤꯅ ꯑꯍꯤꯡꯕ ꯃꯤ ꯃꯥꯟꯅꯕ ꯆꯥꯟꯅꯅ ꯐꯤꯖꯦꯠ ꯂꯩꯇꯦꯡ ꯇꯧꯔꯒ ꯊꯝꯕ ꯃꯥꯜꯂꯤ꯫ ꯀꯥꯗꯨꯗ ꯂꯩꯔꯤꯕ ꯃꯦꯅꯤꯀ꯭ꯋꯤꯟꯁꯤꯡ ꯑꯗꯨ ꯍꯦꯛ ꯌꯦꯡꯕꯗ ꯇꯁꯦꯡ ꯇꯁꯦꯡꯕ ꯃꯥꯜꯂꯤ꯫ ꯃꯤꯠ, ꯅꯥꯀꯣꯡ, ꯅꯥꯇꯣꯟ, ꯆꯤꯟꯕꯥꯟ ꯀꯔꯤꯁꯨ ꯈꯦꯠꯅꯕ ꯂꯩꯇꯦ꯫ ꯃꯦꯅꯤꯀ꯭ꯋꯤꯟꯁꯤꯡ ꯑꯗꯨ ꯑꯃꯨꯛꯃꯨꯛꯁꯨ ꯃꯉꯣꯟꯗ ꯍꯧꯅꯗꯨꯅ ꯆꯥꯗꯣꯏꯈꯤ ꯌꯦꯡꯂꯛꯄꯁꯨ ꯍꯦꯛ ꯍꯦꯛ ꯃꯥꯜꯂꯤ꯫ ꯑꯁꯨꯝꯅ ꯃꯥꯅ ꯀꯥꯗꯨꯗ ꯃꯦꯅꯤꯀ꯭ꯋꯤꯟꯁꯤꯡ ꯑꯗꯨ ꯌꯦꯡꯂꯤꯉꯩ ꯀꯥꯗꯨ ꯍꯦꯟꯅ ꯀꯥ ꯍꯦꯟꯅ ꯐ꯭ꯔꯤꯖꯤꯡ ꯄꯣꯏꯟ ꯌꯧꯗꯦ ꯈꯥꯛꯄ ꯃꯈꯩ ꯇꯔ ꯇꯔ ꯆꯤꯡꯈꯩ ꯏꯪꯁꯤꯜꯂꯛꯏ꯫ ꯑꯗꯨꯝꯅ ꯍꯦꯛ ꯇꯧꯕꯒ ꯃꯦꯅꯤꯀ꯭ꯋꯤꯟꯁꯤꯡꯗꯨꯒꯤ ꯃꯃꯤꯠꯇꯒꯤ ꯑꯉꯥꯡꯕ ꯏꯈꯦꯡ ꯆꯤꯟꯊꯔꯛꯏ꯫ ꯇꯧꯔꯤꯕ ꯃꯇꯧ ꯑꯗꯨꯗ ꯌꯣꯏꯍꯦꯟꯕꯗꯤ ꯃꯁꯥꯗꯣ ꯍꯥꯏꯄꯔ ꯑꯣꯏꯔꯦ꯫ ꯀꯝꯗꯧꯅ ꯀꯗꯥꯏꯗꯒꯤ ꯆꯤꯟꯊꯔꯛꯂꯤꯕ ꯑꯉꯥꯡꯕ ꯏꯈꯦꯡꯅꯣ? ꯃꯁꯤꯕꯨ ꯍꯧꯅꯕ꯭ꯔꯥ? ꯃꯨꯔꯇꯤ ꯑꯣꯏꯅ ꯃꯥꯒꯤ ꯃꯤꯠꯃꯥꯡꯗ ꯇꯨꯃꯤꯟ ꯂꯦꯞꯇꯨꯅ ꯂꯩꯔꯝꯕꯁꯤꯡꯗꯨ ꯍꯧꯖꯤꯛꯇꯤ ꯑꯍꯤꯡꯕ ꯑꯃꯒꯨꯝ ꯂꯦꯞꯇꯨꯅ ꯆꯣꯡꯊꯣꯔꯛꯑꯦ꯫ ꯃꯈꯣꯏ ꯃꯌꯥꯝꯗꯣ ꯑꯗꯨꯃꯛ ꯃꯨꯔꯇꯤꯒꯤ ꯁꯛꯐꯝ ꯑꯣꯏꯖꯔꯁꯨ ꯑꯍꯤꯡꯕ ꯑꯣꯜꯂꯛꯄꯗꯨꯗꯗꯤ ꯁ꯭ꯋꯥꯏ ꯁ꯭ꯋꯥꯏ ꯂꯥꯎꯏ꯫ ꯃꯌꯥꯝꯗꯨꯒꯤ ꯃꯔꯛꯇ ꯏꯈꯪ ꯈꯪꯍꯧꯗꯅ ꯑꯍꯤꯡꯕ ꯑꯃ ꯌꯥꯎꯔꯛꯑꯦ꯫ ꯗꯥꯛꯇꯔ ꯔꯥꯃꯦꯒꯤ ꯅꯨꯄꯤ ꯗꯥꯛꯇꯔ ꯁꯤꯂꯥ ꯃꯦꯅꯤꯀ꯭ꯋꯤꯟꯁꯤꯡꯗꯨꯒꯤ ꯂꯨꯆꯤꯡꯕꯤ ꯑꯣꯏꯔꯝꯃꯤ꯫ ꯁꯤꯂꯥꯅ ꯃꯦꯅꯤꯀ꯭ꯋꯤꯟꯁꯤꯡꯗꯨꯗ ꯌꯦꯡꯂꯒ ꯍꯥꯏꯔꯛꯑꯦ, "ꯅꯨꯄꯥ ꯑꯁꯤ ꯂꯦꯝꯅ ꯊꯥꯕ ꯌꯥꯗꯦ꯫ ꯅꯈꯣꯏ ꯃꯌꯥꯝꯅ ꯃꯥꯕꯨ ꯍꯥꯠꯇꯣꯛꯀꯗꯕꯅꯤ꯫ ꯂꯦꯝꯅ ꯊꯥꯕ ꯌꯥꯔꯣꯏꯀꯣ, ꯁꯨꯛꯌꯥ ꯌꯥꯔꯣꯏꯀꯣ꯫ ꯅꯣꯏꯅ ꯈꯪꯒꯗꯕ ꯑꯃ, ꯃꯥꯕꯨ ꯃꯐꯝꯁꯤꯗꯒꯤ ꯀꯩꯗꯧꯅꯨꯡꯗ ꯍꯤꯡꯅ ꯆꯠꯍꯟꯈꯤꯕ ꯌꯥꯔꯣꯏ꯫ ꯉꯁꯤ ꯑꯩꯅ ꯅꯈꯣꯏ ꯃꯌꯥꯝ ꯃꯔꯛꯇ ꯇꯤꯜꯂꯤꯕ ꯑꯩꯒꯤ ꯑꯣꯏꯕ ꯐꯤꯕꯝ ꯃꯍꯥꯛꯅ ꯑꯣꯏꯍꯟꯈꯤꯕꯅꯤ꯫ ꯃꯥꯕꯨ ꯈꯛ ꯂꯦꯝꯅ ꯊꯥꯕ ꯌꯥꯔꯣꯏ꯫" ꯑꯁꯤ ꯍꯥꯏꯔꯗꯅ ꯁꯤꯂꯥꯅ ꯃꯦꯅꯤꯀ꯭ꯋꯤꯟꯁꯤꯡꯗꯨꯗ ꯌꯦꯡꯅ ꯍꯥꯏꯔꯦ꯫ ꯃꯦꯅꯤꯀ꯭ꯋꯤꯟꯁꯤꯡꯗꯨꯁꯨ ꯁꯤꯂꯥꯅ ꯍꯥꯏꯔꯤꯁꯤꯡꯗꯣ ꯏꯟꯒꯦ ꯈꯜꯂꯦ꯫ ꯍꯧꯖꯤꯛꯇꯤ ꯃꯦꯅꯤꯀ꯭ꯋꯤꯟꯁꯤꯡꯗꯨꯅ ꯃꯥꯕꯨ ꯐꯪꯅꯕ ꯇꯥꯟꯅꯔꯦ꯫ ꯑꯉꯥꯟꯕꯅ ꯄꯤꯛ ꯊꯜꯂꯕ ꯀꯥ ꯑꯗꯣꯝꯗ ꯂꯩꯔꯝꯕꯗꯒꯤ ꯌꯨꯍꯦꯟꯕ ꯋꯥꯈꯜꯗ ꯈꯜꯂꯦ, "ꯑꯩ ꯉꯁꯤ ꯁꯣꯏꯗꯅ ꯃꯈꯣꯏꯒꯤ ꯈꯨꯠꯇ ꯁꯤꯗꯅꯕ ꯅꯥꯟꯊꯣꯛꯅꯕ ꯍꯣꯠꯅꯕ ꯇꯥꯏ꯫ ꯀꯔꯤꯒꯨꯝꯕ ꯇꯥꯈ꯭ꯔꯕꯗꯤ ꯑꯩꯒꯤ ꯄꯨꯟꯁꯤ ꯂꯣꯏꯔꯦ꯫ ꯑꯗꯨꯒ ꯀꯔꯤꯒꯤꯅꯣ ꯁꯤꯂꯥꯅ ꯑꯩꯕꯨ ꯌꯦꯛꯅꯕꯗꯧꯅ ꯎꯔꯤꯕ? ꯀꯔꯤꯅꯣ ꯉꯁꯤ ꯃꯥꯅ ꯑꯩꯒꯤ ꯏꯐꯝꯗ ꯉꯥꯡꯂꯤꯕꯁꯤꯡꯁꯦ?" ꯑꯁꯤ ꯈꯜꯂꯗꯅ ꯃꯍꯥꯛ ꯃꯌꯥꯝꯗꯨꯅ ꯇꯥꯟꯅꯔꯛꯇ꯭ꯔꯤꯉꯩ ꯑꯉꯥꯟꯕꯗꯨꯗꯒꯤ ꯅꯥꯊꯩꯔꯒ ꯆꯦꯜꯂꯦ꯫ ꯈꯪꯍꯧꯗꯅ ꯃꯄꯥꯜꯗꯒꯤ ꯀꯣꯂꯤꯡ ꯕꯦꯜ ꯈꯤꯡꯂꯛꯄꯒꯤ ꯃꯈꯣꯜ ꯇꯥꯔꯛꯑꯦ꯫ ꯀꯣꯂꯤꯡ ꯕꯦꯜꯗꯨꯅ ꯃꯔꯝ ꯑꯣꯏꯔꯒ ꯀꯣꯆ ꯃꯊꯛꯇꯨꯗ ꯇꯨꯝꯂꯝꯕ ꯃꯤꯀꯞ ꯊꯣꯛꯂꯛꯑꯦ꯫ ꯗꯥꯛꯇꯔ ꯌꯨꯍꯦꯟꯕ ꯇꯥꯏꯕꯪ ꯋꯥꯈꯜ ꯇꯥꯔꯦ꯫ ꯀꯣꯂꯤꯡ ꯕꯦꯜꯗꯨꯅ ꯃꯔꯝ ꯑꯣꯏ ꯋꯥꯈꯜꯗꯤ ꯇꯥꯔꯛꯂꯦ꯫ ꯇꯝꯊꯤꯔꯕ ꯃꯪꯗꯨꯗꯒꯤ ꯅꯥꯊꯩꯍꯧꯕꯁꯨ ꯉꯝꯍꯧꯔꯦ꯫ ꯁꯣꯐꯥ ꯀꯥ ꯑꯗꯨꯗꯒꯤ ꯃꯄꯥꯜꯗ ꯊꯣꯛꯂꯛꯂꯦ꯫ ꯊꯣꯡ ꯑꯗꯨ ꯍꯥꯡꯗꯣꯛꯑꯦ꯫ ꯊꯣꯡ ꯑꯗꯨ ꯍꯦꯛ ꯍꯥꯡꯗꯣꯛꯄꯒ ꯄꯥꯔꯁꯦꯜ ꯑꯃ ꯊꯤꯟꯕ ꯀꯣꯔꯤꯌꯔ ꯁꯥꯔꯚꯤꯁꯀꯤ ꯅꯤꯄꯥ ꯑꯃ ꯂꯦꯞꯇꯨꯅ ꯂꯩꯔꯝꯃꯤ꯫ ꯀꯣꯔꯤꯌꯔꯒꯤ ꯅꯨꯄꯥ ꯑꯗꯨꯅ, "ꯁꯥꯔꯒꯤ ꯃꯤꯡꯗ ꯄꯥꯔꯁꯦꯜ ꯑꯃ ꯂꯥꯛꯑꯦ꯫" ꯌꯨꯍꯦꯟꯕꯅ ꯈꯨꯝꯃꯤ, "ꯑꯩꯒꯤ ꯃꯤꯡꯗ? ꯑꯩꯕꯨ ꯀꯔꯤ ꯀꯔꯝꯕ ꯄꯣꯠꯁꯛ ꯆꯦꯟꯈꯤꯒꯦꯅꯦ?" "ꯅꯪꯒꯤꯗꯣ ꯁꯣꯏꯅꯔꯝꯗꯧ ꯃꯥꯜꯂꯦ꯫ ꯃꯤꯡ ꯑꯦꯗ꯭ꯔꯦꯁꯇꯨꯕꯨ ꯆꯨꯝꯕ꯭ꯔꯥꯅ ꯑꯝꯇꯒ ꯆꯦꯛ ꯇꯧꯈꯣ꯫" ꯅꯤꯄꯥꯗꯨꯅ ꯈꯨꯝꯃꯤ, "ꯆꯨꯝꯃꯦ ꯁꯥꯔ, ꯁꯣꯏꯅꯗꯤ꯫ ꯃꯤꯡ ꯂꯩꯐꯝ ꯁꯥꯔꯒꯤ ꯌꯦꯠꯇ ꯊꯦꯠꯂꯤꯕ ꯅꯦꯝ ꯄ꯭ꯂꯦꯠꯁꯤꯒ ꯄꯥꯔꯁꯦꯜꯁꯤꯗ ꯏꯔꯤꯕ ꯃꯤꯡꯁꯤꯒ ꯆꯞ ꯃꯥꯟꯅꯩ, ꯈꯦꯠꯅꯕ ꯂꯩꯇꯦ꯫ ꯁꯥꯔꯅꯤꯀꯣ ꯗꯥꯛꯇꯔ ꯌꯨꯍꯦꯟꯕ ꯍꯥꯏꯁꯦ?" "ꯑꯩꯅꯦ꯫" "ꯑꯗꯨꯗꯤ ꯄꯥꯔꯁꯦꯜꯁꯦ ꯐꯪꯂꯦ ꯍꯥꯏꯕꯒꯤ ꯁꯥꯏꯟꯗꯣ ꯑꯝꯇ ꯇꯧꯕꯤꯔꯣ ꯑꯗꯨꯗꯤ꯫" ꯑꯁꯤ ꯍꯥꯏꯔꯒ ꯄꯦꯟ ꯑꯃꯒ ꯄꯦꯄꯔ ꯑꯃꯒ ꯄꯤ꯫ ꯗꯥꯛꯇꯔ ꯌꯨꯍꯦꯟꯕ ꯃꯥꯒꯤ ꯃꯤꯡꯗ ꯄꯥꯔꯁꯦꯜꯗꯣ ꯂꯥꯛꯂꯕꯅꯤꯅ ꯃꯍꯥꯛ ꯁꯥꯏꯟ ꯑꯗꯨ ꯇꯧꯔꯦ꯫ ꯁꯥꯏꯟꯗꯨ ꯇꯧꯕ ꯂꯣꯏꯕꯒ ꯀꯣꯔꯤꯌꯔ ꯁꯥꯔꯚꯤꯁꯀꯤ ꯃꯤꯗꯣ ꯆꯠꯈ꯭ꯔꯦ꯫ ꯎꯄꯥꯏ ꯂꯩꯇꯦ, ꯃꯥꯒꯤ ꯃꯤꯡꯗ ꯐꯖꯅ ꯄꯦꯀꯤꯡ ꯇꯧꯔꯒ ꯂꯥꯛꯄ ꯄꯥꯔꯁꯦꯜꯗꯣ ꯏꯃꯨꯡꯂꯣꯝꯗ ꯄꯨꯁꯤꯜꯂꯦ꯫ ꯇꯦꯕꯜ ꯃꯊꯛꯇ ꯊꯝꯃꯦ꯫ ꯀꯅꯥꯅ ꯊꯥꯏꯅꯣ ꯈꯟꯕꯗ ꯃꯁꯥ ꯃꯊꯟꯇ ꯆꯃꯝꯅꯩ꯫ ꯃꯨꯟꯅ ꯉꯥꯏꯍꯥꯛꯇꯤ ꯄꯥꯔꯁꯦꯜꯗꯨꯗ ꯌꯦꯡꯉꯤ꯫ ꯌꯨꯍꯦꯟꯕꯅ, "ꯀꯅꯥꯅꯕꯨ ꯑꯩꯉꯣꯟꯗ ꯍꯧꯖꯤꯛꯄꯨ ꯄꯥꯔꯁꯦꯜ ꯊꯥꯔꯛꯀꯗꯣꯏꯅꯣ? ꯇꯨ ꯍꯥꯏꯔꯒ ꯑꯩꯒꯤ ꯃꯤꯡ ꯊꯥꯔꯦ, ꯐ꯭ꯔꯣꯝ ꯍꯥꯏꯔꯒꯅ ꯏꯔꯤꯕ ꯃꯄꯥꯁꯤꯅ ꯏꯁꯤꯡꯅ ꯆꯥꯝꯊꯣꯛꯈꯤꯕꯒꯨꯝ ꯊꯥꯔꯤꯕ ꯃꯌꯦꯛꯁꯦ, ꯏꯔꯤꯕ ꯃꯤꯡꯁꯤꯁꯨ ꯎꯕ ꯐꯪꯗ꯭ꯔꯦ ꯇꯁꯦꯡꯅ꯫ ꯑꯗꯨꯅ ꯀꯅꯥꯅ ꯑꯩꯉꯣꯟꯗ ꯊꯥꯔꯝꯒꯅꯤ?" ꯑꯁꯤ ꯍꯥꯏꯔꯗꯅ ꯄꯦꯀꯤꯡ ꯑꯗꯨ ꯀꯥꯏꯔꯦ꯫ ꯄꯦꯀꯤꯡ ꯑꯗꯨ ꯀꯥꯏꯕꯒ ꯕꯣꯛꯁ ꯑꯃ ꯌꯥꯎꯔ ꯂꯩꯔꯝꯃꯤ꯫ ꯕꯣꯛꯁꯇꯨꯒꯤ ꯃꯈꯨꯝꯗꯣ ꯍꯥꯡꯗꯣꯛꯂꯒ ꯃꯗꯨꯒꯤ ꯃꯅꯨꯡꯗ ꯀꯔꯤ ꯌꯥꯎꯔꯤ ꯍꯥꯏꯗꯨꯅ ꯌꯦꯡꯉꯤ꯫ ꯑꯉꯛꯄꯅꯤ, ꯕꯣꯛꯁꯇꯨ ꯍꯦꯛ ꯍꯥꯡꯗꯣꯛꯄꯒ ꯀꯥꯇꯤ, ꯍꯥꯏꯕꯗꯤ ꯁꯤꯖꯔꯁ, ꯄꯥꯐꯣꯏ, ꯁ꯭ꯀꯦꯜꯄꯦꯜ ꯑꯣꯏꯅ ꯌꯥꯎꯗꯨꯅ ꯂꯩꯔꯝꯃꯤ꯫ ꯁꯔꯖꯤꯀꯦꯜ ꯏꯟꯁꯇ꯭ꯔꯨꯃꯦꯟ ꯑꯇꯩ ꯈꯔꯁꯨ ꯌꯥꯎꯏ꯫ ꯁꯦꯠ ꯑꯃꯅꯤ ꯍꯥꯏꯕꯁꯨ ꯌꯥꯏ꯫ ꯍꯥꯏ ꯁ꯭ꯀꯨꯜ ꯇꯝꯂꯤꯉꯩ ꯕꯥꯏꯑꯣꯂꯣꯖꯤ ꯄ꯭ꯔꯦꯛꯇꯤꯀꯦꯜꯗ ꯁꯤꯖꯤꯟꯅꯕ ꯗꯤꯁꯦꯛꯁꯟ ꯕꯣꯛꯁ, ꯈꯨꯠꯁꯨ ꯈꯨꯠꯂꯥꯏ ꯁꯨꯅ ꯌꯥꯎꯕꯗꯣ ꯅꯤꯡꯁꯤꯡꯂꯛꯑꯦ꯫ ꯑꯗꯨꯕꯨ ꯃꯍꯥꯛ ꯃꯁꯥꯗ ꯃꯊꯟꯇ ꯅꯣꯛꯅꯤꯡꯕ ꯐꯥꯎꯏ꯫ ꯌꯣꯍꯦꯟꯕꯅ, "ꯑꯩꯕꯨ ꯍꯧꯖꯤꯛꯄꯨ ꯑꯉꯥꯡ ꯃꯆꯥꯗꯧꯅ ꯎꯕ ꯃꯤꯁꯨ ꯌꯥꯎꯔꯤꯕ꯭ꯔꯥ? ꯐꯖꯅ ꯃꯊꯧꯗꯤ ꯂꯩꯇꯦ꯫ ꯁꯤꯕꯨ ꯑꯩꯉꯣꯟꯗ ꯊꯥꯔꯛꯀꯅꯤꯅ ꯊꯥꯔꯛꯏꯁꯦ꯫ ꯇꯁꯦꯡꯅ ꯃꯤꯁꯛ ꯑꯗꯣ ꯊꯧ ꯂꯩꯇꯦꯀꯣ꯫ ꯃꯥꯒꯤꯁꯦ ꯃꯑꯣꯡ ꯑꯃꯅꯤꯅꯦ꯫ ꯃꯤ ꯈ꯭ꯋꯥꯏꯒ ꯃꯥꯟꯅꯗꯕ ꯑꯃꯗꯤ ꯌꯥꯎꯔꯤ꯫ ꯑꯗꯨꯕꯨ ꯃꯁꯤꯒꯤ ꯄꯥꯔꯁꯦꯜꯁꯦ ꯑꯩꯕꯨ ꯃꯁꯛ ꯃꯨꯟꯅ ꯈꯪꯕ ꯃꯤ ꯅꯠꯇ꯭ꯔꯒꯗꯤ ꯀꯅꯥꯅꯁꯨ ꯊꯥꯔꯣꯏ꯫" ꯑꯁꯤ ꯍꯥꯏꯔꯒ ꯕꯣꯛꯁꯇꯨꯗ ꯁꯔꯖꯤꯀꯦꯜ ꯏꯟꯁꯇ꯭ꯔꯨꯃꯦꯟꯁꯤꯡꯗꯣ ꯍꯥꯞꯆꯤꯜꯂꯒ ꯀꯗꯥꯏꯗꯅꯣꯃ ꯃꯐꯝ ꯆꯥꯅ ꯊꯝꯃꯦ꯫ ꯄꯨꯡꯁꯨ ꯆꯥꯎꯔꯥꯛꯅ ꯅꯨꯡꯊꯤꯜꯒꯤ ꯄꯨꯡ 4ꯒ ꯃꯤꯅꯠ 45 ꯍꯥꯏꯔꯛꯂꯦ꯫ ꯉꯥꯏꯍꯥꯛ ꯇꯨꯝꯕ ꯃꯥꯜꯂꯒꯁꯨ ꯃꯍꯥꯛ ꯐꯅ ꯀꯨꯏꯅ ꯁꯣꯐꯥꯗꯨꯗ ꯇꯨꯝꯊꯔꯨꯔꯦ꯫ ꯕꯥꯠꯔꯨꯝꯗ ꯆꯪꯂꯒ ꯃꯃꯥꯏ ꯃꯃꯤꯠ ꯇꯥꯊꯣꯛꯑꯦ, ꯐ꯭ꯔꯦꯁ ꯑꯣꯏꯅꯕ꯫ ꯑꯗꯨꯒ ꯀꯣꯐꯤ ꯑꯃ ꯂꯣꯜꯂꯒ ꯊꯛꯏ꯫ ꯅꯤꯡꯊꯝꯊꯥꯅꯤꯅ ꯃꯝꯕꯅ ꯍꯦꯛꯇ ꯍꯥꯜꯂꯤ꯫ ꯉꯁꯤꯗꯤ ꯃꯍꯥꯛ ꯂꯥꯏꯔꯤꯛ ꯈꯔꯁꯨ ꯃꯥꯒꯤ ꯀꯥꯗ ꯄꯥꯒꯦ ꯈꯜꯂꯤ꯫ ꯑꯗꯨꯅ ꯃꯍꯥꯛ ꯈꯔ ꯊꯦꯡꯂꯞ ꯆꯥꯛ ꯊꯣꯡꯂꯒ ꯆꯥꯔꯒꯦ ꯈꯜꯂꯤ꯫ ꯅꯤꯡꯊꯝꯊꯥꯒꯤ ꯃꯇꯝꯅꯤꯅ ꯆꯥꯛ ꯉꯟ ꯆꯥꯔꯒ ꯂꯥꯏꯔꯤꯛ ꯄꯥꯔꯗꯤ ꯁꯣꯏꯗꯅ ꯃꯁꯥꯗꯣ ꯇꯟꯊꯕ, ꯇꯨꯝꯅꯤꯡꯕ ꯐꯥꯎꯔꯛꯀꯅꯤ ꯈꯪꯉꯤ꯫ ꯆꯥꯛ ꯉꯟ ꯆꯥꯔꯒ ꯅꯤꯡꯊꯝꯊꯥꯗ ꯂꯥꯏꯔꯤꯛ ꯄꯥꯕ ꯍꯥꯏꯕꯁꯤꯃꯛꯇꯕꯨ ꯃꯁꯥꯗꯨ ꯃꯨꯟꯊꯔꯛꯀꯅꯤ꯫ ꯑꯗꯨꯅ ꯃꯍꯥꯛ ꯀꯣꯟꯅ ꯈꯔ ꯊꯦꯡꯂꯞ ꯆꯥꯔꯒꯦꯅ ꯈꯜꯂꯤ꯫ ꯐꯣꯡ ꯐꯣꯡ ꯁꯥꯕ ꯀꯣꯐꯤ ꯀꯞꯇꯨ ꯄꯥꯏꯔꯒ ꯃꯥꯒꯤ ꯀꯥꯔꯣꯝꯗ ꯆꯪꯉꯛꯑꯦ꯫ ꯃꯥꯒꯤ ꯐꯃꯨꯡꯒ ꯇꯥꯏꯅꯅ ꯂꯩꯔꯤꯕ ꯇꯦꯕꯜꯗꯨꯗ ꯂꯥꯏꯔꯤꯛ ꯃꯌꯥꯝ ꯊꯝꯂꯤꯕ ꯔꯦꯛ ꯑꯃꯗꯤ ꯆꯧꯀ꯭ꯔꯤ꯫ ꯔꯨꯝꯗꯨ ꯌꯥꯝꯅ ꯀꯝꯐꯣꯔꯇꯦꯕꯜ ꯑꯣꯏ꯫ ꯌꯥꯝꯅ ꯄ꯭ꯂꯤꯖꯦꯟ ꯑꯣꯏꯕ ꯑꯦꯠꯃꯣꯁꯐꯤꯌꯔ ꯑꯃ ꯀ꯭ꯔꯤꯌꯦꯠ ꯇꯧꯋꯤ ꯂꯥꯏꯔꯤꯛ ꯄꯥꯕꯒꯤ ꯍꯥꯏꯔꯨꯔꯒꯗꯤ꯫ ꯂꯥꯏꯔꯤꯛ ꯔꯦꯛ ꯃꯊꯛ ꯑꯗꯨꯗꯒꯤ ꯗ ꯚꯤꯟꯆꯤ ꯀꯣꯗ ꯍꯥꯏꯕ ꯂꯥꯏꯔꯤꯛ ꯑꯗꯨ ꯄꯨꯊꯣꯔꯛꯑꯦ꯫ ꯉꯁꯤ ꯃꯍꯥꯛꯅ ꯄꯥꯒꯦ ꯊꯧꯔꯥꯡ ꯇꯧꯔꯤꯕ ꯂꯥꯏꯔꯤꯛ ꯑꯁꯤ ꯃꯍꯥꯛꯅ ꯌꯥꯝ ꯄꯥꯝꯖꯕ ꯂꯥꯏꯔꯤꯛ ꯑꯃꯅꯤ꯫ ꯃꯥꯒꯤ ꯐꯦꯚꯔꯥꯏꯠ ꯔꯥꯏꯇꯔ ꯗꯦꯟ ꯕ꯭ꯔꯥꯎꯟꯒꯤ ꯀ꯭ꯔꯥꯏꯝ, ꯊ꯭ꯔꯤꯂꯔ, ꯃꯤꯁꯇ꯭ꯔꯤ ꯑꯌꯥꯝꯕ ꯏꯕ ꯔꯥꯏꯇꯔꯁꯤꯡꯁꯤ ꯃꯥꯒꯤꯗꯤ ꯐꯦꯚꯔꯥꯏꯠꯅꯤ꯫ ꯗꯦꯟ ꯕ꯭ꯔꯥꯎꯟꯒꯤ ꯍꯦꯛ ꯃꯊꯪꯗ ꯑꯃ ꯍꯥꯏꯔꯒꯗꯤ ꯁꯥꯔ ꯑꯥꯔꯊꯔ ꯀꯣꯅꯦꯟ ꯗꯣꯌꯦꯜꯒꯤ ꯁꯦꯔꯂꯣꯛ ꯍꯣꯜꯃꯦꯁ ꯁꯦꯔꯤꯁꯅꯤ꯫ ꯂꯥꯏꯔꯤꯛꯁꯤꯡꯁꯤ ꯄꯥꯕꯗ ꯃꯉꯣꯟꯗ ꯅꯣꯂꯦꯖ ꯌꯥꯝ ꯐꯪꯉꯤ꯫ ꯑꯁꯤꯗꯁꯨ ꯅꯠꯇꯅ ꯂꯥꯏꯔꯤꯛ ꯑꯁꯤꯅ ꯃꯥꯅ ꯄꯥꯏꯔꯤꯕ ꯁꯤꯟꯐꯝꯁꯤꯗꯁꯨ ꯌꯥꯝ ꯆꯥꯎꯅ ꯃꯇꯦꯡ ꯄꯥꯡꯂꯤ꯫ ꯌꯨꯍꯦꯟꯕ ꯇꯦꯕꯜꯗꯨꯗ ꯐꯝꯂꯒ ꯗꯥ ꯚꯤꯟꯁꯤ ꯀꯣꯗꯇꯨ ꯄꯥꯔꯤ꯫ ꯂꯥꯏꯔꯤꯛꯇꯨ ꯄꯥꯅ ꯄꯥꯅ ꯃꯆꯤꯟꯗ ꯃꯨꯔꯨꯝ ꯃꯨꯔꯨꯝ ꯁꯣꯜꯂꯤ꯫ ꯃꯊꯟꯇ ꯀꯥꯗꯨꯗ ꯂꯩꯔꯁꯨ꯫ ꯗꯥꯛꯇꯔ ꯌꯨꯍꯦꯟꯕꯅ, "ꯑꯉꯛꯄꯅꯤ, ꯂꯤꯑꯣꯅꯥꯔꯗꯣ ꯗꯤ ꯚꯤꯟꯁꯤ ꯑꯐꯥꯎꯕ ꯃꯤꯁꯛ ꯑꯃꯅꯤ꯫ ꯃꯍꯥꯛꯁꯦ ꯑꯩꯒꯤ ꯑꯣꯏꯅꯗꯤ ꯃꯜꯇꯤ ꯇꯦꯂꯦꯟꯇꯦꯠ, ꯂꯥꯏ ꯌꯦꯛꯄꯁꯨ ꯍꯩ꯫ ꯃꯥꯅ ꯌꯦꯛꯄ ꯃꯣꯅꯥꯂꯤꯁꯥ ꯀꯅꯥꯅ ꯈꯪꯂꯣꯏ? ꯃꯣꯅꯥꯂꯤꯁꯥꯒꯤ ꯃꯥꯏꯊꯣꯡꯗ ꯇꯥꯔꯤꯕ ꯃꯃꯤ ꯀꯅꯥꯅ ꯍꯥꯏ ꯑꯋꯥꯕꯒꯤ ꯃꯃꯤꯅꯤ? ꯀꯅꯥꯅ ꯍꯥꯏ ꯅꯨꯡꯉꯥꯏꯕꯒꯤ ꯃꯃꯤꯅꯤ? ꯌꯦꯡꯂꯤꯕ ꯃꯤꯁꯤꯡꯗꯨꯒꯤ ꯄꯔꯁꯄꯦꯛꯇꯤꯞ ꯉꯥꯛꯅꯤ꯫ ꯃꯥꯒꯤ ꯃꯥꯒꯤ ꯑꯣꯏꯕ ꯃꯣꯠ ꯐꯣꯡꯗꯣꯛꯅꯕꯅꯤ꯫ ꯑꯗꯨꯒ ꯑꯩꯈꯣꯏꯅ ꯈꯪꯗꯕ ꯑꯃꯗꯤ ꯂꯩ꯫ ꯃꯣꯅꯥꯂꯤꯁꯥꯒꯤ ꯄꯦꯟꯇꯤꯡ ꯑꯁꯤ ꯏꯆꯝ ꯆꯝꯕ ꯃꯆꯨ ꯃꯃꯦꯟ ꯁꯤꯖꯤꯟꯅꯗꯨꯅ ꯇꯨꯔꯤꯅ ꯃꯊꯧ ꯇꯧꯔꯒ ꯀꯟꯚꯥꯁꯇ ꯄꯪꯌꯦꯛꯇ ꯌꯦꯛꯁꯤꯟꯕ ꯁꯛꯇꯝ ꯑꯃꯗꯤ ꯅꯠꯇꯦ ꯃꯁꯤ꯫ ꯕꯤꯍꯥꯏꯟ ꯗ ꯄꯦꯟꯇꯤꯡ ꯀꯣꯗ ꯑꯃꯗꯤ ꯌꯥꯎꯏ꯫ ꯇꯣꯉꯥꯟꯅ ꯃꯤꯑꯣꯏꯕ ꯈꯨꯟꯅꯥꯏꯗ ꯄꯤꯕ ꯃꯦꯁꯦꯖ, ꯑꯔꯣꯟꯕ ꯃꯦꯁꯦꯖ ꯑꯃ꯫ ꯑꯉꯛꯄꯅꯤ, ꯃꯣꯅꯥꯂꯤꯁꯥꯒꯤ ꯄꯦꯟꯇꯤꯡ ꯀꯌꯥꯗ ꯃꯃꯜ ꯂꯩꯔꯤꯕ꯫ ꯈꯪꯗꯕꯅꯗꯤ ꯈꯪꯂꯔꯣꯏ ꯄꯦꯟꯇꯤꯡꯁꯤꯒꯤ ꯃꯔꯨꯝꯗ ꯀꯔꯤ ꯂꯩ ꯍꯥꯏꯕꯗꯤ꯫" ꯌꯨꯍꯦꯟꯕ ꯑꯁꯤ ꯍꯥꯏꯔꯒ ꯃꯆꯤꯟꯗ ꯃꯨꯔꯨꯝ ꯃꯨꯔꯨꯝ ꯁꯣꯜꯂꯦ꯫ ꯃꯍꯧꯁꯥ ꯂꯥꯏꯔꯤꯛꯇ ꯉꯥꯎꯕ, ꯂꯥꯏꯔꯤꯛꯇ ꯂꯨꯞꯄ ꯃꯥꯒꯤ ꯀꯦꯔꯦꯛꯇꯔ ꯃꯤ ꯈ꯭ꯋꯥꯏꯒ ꯈꯔ ꯇꯣꯉꯥꯜꯂꯦ꯫ ꯂꯨꯞꯈꯤꯕ ꯋꯥꯈꯜ ꯑꯃꯗ ꯇꯥꯎꯗꯨꯅ ꯂꯩ꯫ ꯆꯞ ꯌꯨꯡꯅ ꯃꯗꯨꯗ ꯃꯅꯨꯡ ꯍꯨꯠꯅ ꯈꯟꯖꯤꯟꯗꯨꯅ ꯂꯩ꯫ ꯂꯥꯏꯔꯤꯛ ꯑꯃ ꯄꯥꯕꯗ ꯂꯥꯏꯔꯤꯛꯇꯨꯒꯤ ꯃꯔꯨꯝꯗ ꯃꯅꯨꯡ ꯊꯤꯠꯅ ꯅꯩꯅꯕ ꯉꯝꯕ ꯃꯤꯁꯛ ꯑꯃꯅꯤ꯫ ꯂꯥꯏꯔꯤꯛꯇꯨꯕꯨ ꯏꯔꯤꯕ ꯃꯤꯁꯛ ꯑꯗꯨꯒꯤ ꯃꯔꯝꯗ ꯑꯃꯗꯤ ꯂꯥꯏꯔꯤꯛꯇꯨꯒꯤ ꯇꯥꯏꯇꯜꯗꯨꯒꯤ ꯃꯔꯝꯗ ꯀꯥ ꯍꯦꯟꯅ ꯈꯪꯕ, ꯎꯁꯤꯟꯕ ꯉꯝꯕ ꯑꯃ ꯃꯁꯥꯗ ꯁꯥꯒꯣꯟꯅꯗꯨꯅ ꯂꯩꯈꯤꯕꯅꯤ꯫ ꯑꯉꯥꯡ ꯑꯣꯏꯔꯤꯉꯩꯗꯒꯤ ꯂꯥꯏꯔꯤꯛ ꯐꯅ ꯍꯧꯔꯛꯄ ꯌꯨꯍꯦꯟꯕꯅꯤ꯫ ꯑꯆꯧꯕ ꯁꯤꯚꯤꯜ ꯁꯥꯔꯚꯤꯁꯀꯨꯝꯕ ꯑꯦꯛꯖꯥꯝ ꯊꯥꯕꯗ ꯈꯟꯒꯗꯕ ꯃꯥꯅ ꯀꯗꯣꯝꯗ ꯍꯥꯏꯖꯤꯜꯂꯒ ꯃꯦꯗꯤꯀꯦꯜ ꯂꯥꯏꯟꯁꯤꯗ ꯆꯪꯁꯤꯜꯂꯨꯔꯤꯕꯅꯣ ꯃꯁꯥ ꯐꯥꯎ ꯈꯪꯗꯦ꯫ ꯇꯁꯦꯡꯕꯗꯤ ꯃꯇꯝꯗꯣ ꯃꯃꯥ ꯃꯄꯥ ꯑꯣꯏꯕꯅ ꯑꯌꯥꯝꯕ ꯃꯆꯥꯕꯨ ꯗꯣꯛꯇꯔ, ꯏꯟꯖꯤꯅꯤꯌꯥꯔ ꯑꯣꯏꯍꯟꯕꯒꯤ ꯇ꯭ꯔꯦꯟ ꯆꯠꯅꯕꯤꯗ ꯂꯩꯈꯤꯕꯅ ꯁꯤꯚꯤꯜ ꯁꯥꯔꯚꯤꯁꯀꯤ ꯑꯦꯛꯖꯥꯝ ꯊꯣꯏꯅ ꯆꯪꯈꯤꯗꯕꯒ ꯒꯥꯏꯗ ꯇꯧꯕꯤꯕ ꯋꯥꯠꯄꯗꯒꯤ ꯑꯣꯏꯔꯝꯕꯁꯨ ꯌꯥꯏ꯫ ꯗꯥꯛꯇꯔ ꯌꯨꯍꯦꯟꯕ ꯊꯋꯥꯏ ꯇꯥꯅ ꯗ ꯚꯤꯟꯁꯤ ꯀꯣꯗ ꯍꯥꯏꯔꯤꯕ ꯂꯥꯏꯔꯤꯛꯇꯨꯒꯤ ꯆꯦꯞꯇꯔ 15 ꯐꯥꯎꯕꯗꯤ ꯐꯖꯅ ꯄꯥꯔꯦ꯫ ꯂꯥꯏꯔꯤꯛ ꯄꯥꯕꯗꯨꯗ ꯄꯨꯡꯁꯨ ꯌꯥꯝ ꯍꯧꯖꯤꯟꯕꯗꯤ ꯅꯠꯇꯦ꯫ ꯋꯥꯈꯜ ꯑꯃꯨꯛ ꯉꯥꯏꯍꯥꯛ ꯈꯜꯂꯤ꯫ ꯂꯥꯏꯔꯤꯛꯇꯨ ꯄꯥꯔꯨꯕꯗꯒꯤ ꯂꯥꯏꯔꯤꯛꯇ ꯌꯥꯎꯈꯤꯕ ꯄ꯭ꯂꯣꯠꯁꯤꯡꯗꯣ ꯃꯃꯤꯠꯇ ꯑꯍꯤꯡꯕ ꯑꯣꯏꯅ ꯆꯣꯡꯊꯣꯔꯛꯄꯗꯧꯅꯁꯨ ꯇꯧꯏ꯫ ꯊꯑꯣꯏꯒꯤ ꯉꯁꯤꯗꯤ ꯃꯍꯥꯛꯅ ꯂꯥꯏꯔꯤꯛ ꯄꯥꯔꯤꯁꯤ ꯇꯨꯝꯕ ꯌꯥꯅꯕ, ꯁ꯭ꯇ꯭ꯔꯦꯁ ꯍꯟꯊꯅꯕꯅꯤ꯫ ꯂꯥꯏꯔꯤꯛꯀ ꯋꯥꯈꯜꯒ ꯄꯥꯕꯗ ꯆꯠꯄꯣꯏ ꯆꯠꯇꯕꯣꯏ ꯇꯧꯕ ꯘꯔꯤꯒꯤ ꯀꯇꯥ ꯂꯦꯡꯉꯝ ꯁꯥꯉꯝꯗꯕꯗꯨꯅ ꯄꯨꯡ 9 ꯇꯥꯔꯦ ꯍꯥꯏꯗꯅ ꯏꯪꯒꯤꯠ ꯇꯧꯔꯛꯏ꯫ ꯐꯛꯂꯥꯡꯗ ꯊꯦꯠꯂꯤꯕ ꯘꯔꯤꯗꯨ ꯌꯦꯡꯂꯨꯕꯗ ꯄꯨꯡ 9 ꯆꯞ ꯆꯥꯅ ꯇꯥꯔꯒ ꯂꯩꯔꯝꯂꯦ꯫ ꯌꯨꯍꯦꯟꯕ, "ꯄꯨꯡ 9ꯁꯨ ꯇꯥꯔꯕꯅꯤꯅ ꯗꯤꯅꯔꯁꯦ ꯁꯦꯝ ꯁꯥꯕ ꯌꯥꯔꯦꯗꯅ" ꯁꯤ ꯍꯥꯏꯔꯗꯅ ꯃꯥꯒꯤ ꯁ꯭ꯇꯗꯤ ꯔꯨꯝꯗꯨꯗꯒꯤ ꯊꯣꯛꯂꯛꯏ꯫ ꯃꯥꯅ ꯄꯥꯕ ꯂꯥꯏꯔꯤꯛꯇꯨ ꯈꯨꯝꯖꯤꯜꯂꯝꯂꯦ꯫ ꯑꯗꯨꯒ ꯈꯨꯠꯇ ꯀꯣꯐꯤ ꯀꯞꯇꯨ ꯄꯥꯏꯔꯒ ꯀꯤꯆꯟꯂꯣꯝꯗ ꯂꯥꯛꯏ꯫ ꯍꯧꯖꯤꯛꯇꯤ ꯃꯍꯥꯛ ꯀꯤꯆꯟꯗ ꯆꯪꯂꯛꯂꯒ ꯆꯥꯛ ꯊꯣꯡꯅꯕ ꯇꯧꯔꯤ꯫ ꯅꯨꯃꯤꯗꯥꯡꯗꯨꯗ ꯃꯍꯥꯛ ꯌꯦꯔꯨꯝ ꯊꯣꯡꯒꯦ ꯍꯥꯏꯗꯅ ꯊꯧꯔꯥꯡ ꯇꯧꯏ꯫ ꯀꯤꯆꯟ ꯑꯗꯨꯗ ꯃꯊꯟꯇꯅꯤ ꯂꯩꯔꯤꯕꯗꯨ꯫ ꯈꯪꯍꯧꯗꯅ ꯆꯥꯛ ꯊꯣꯡꯂꯤꯉꯩ ꯇ꯭ꯔꯥꯟꯁꯐꯣꯔꯃꯔ ꯄꯣꯈꯥꯏꯕꯒꯤ ꯃꯈꯣꯜ ꯇꯥꯔꯦ꯫ ꯇ꯭ꯔꯥꯟꯁꯐꯣꯔꯃꯔꯗꯨ ꯍꯦꯛ ꯄꯣꯈꯥꯏꯈꯤꯕꯒ ꯃꯩꯗꯨ ꯃꯨꯠꯈ꯭ꯔꯦ꯫ ꯆꯥꯛꯈꯨꯝ ꯑꯗꯨ ꯄꯨꯝꯃꯝ꯫ ꯄ꯭ꯔꯤꯄꯦꯗ ꯂꯥꯛꯄꯗꯒꯤ ꯏꯟꯚꯔꯇꯔꯁꯨ ꯊꯝꯗ꯭ꯔꯕꯅꯤ꯫ ꯑꯗꯨꯕꯨ ꯁ꯭ꯇꯦꯟ ꯕꯥꯏ ꯑꯣꯏꯅ ꯁꯤꯖꯤꯟꯅꯅꯕ ꯖꯦꯅꯦꯔꯦꯇꯔ ꯑꯃꯗꯤ ꯂꯩ꯫ ꯑꯗꯨꯕꯨ ꯃꯍꯥꯛ ꯏꯪꯒꯜꯂꯤ꯫ ꯃꯄꯥꯜꯗ ꯁꯪꯒꯣꯏ ꯇꯥꯟꯅ ꯊꯣꯛꯂꯒ ꯋꯥꯌꯔ ꯇꯤꯡꯂꯒ ꯖꯦꯅꯦꯔꯦꯇꯔ ꯁ꯭ꯇꯥꯔꯠ ꯇꯧꯔꯒ ꯃꯩ ꯊꯥꯟꯕꯗꯣ ꯇꯁꯦꯡꯅ ꯃꯍꯥꯛ ꯃꯁꯥꯗ ꯇꯟꯕ ꯐꯥꯎꯏ꯫ ꯃꯈꯣꯏꯗ ꯅꯠꯇꯅ ꯂꯩꯀꯥꯏ ꯄꯨꯝꯕ ꯇ꯭ꯔꯥꯟꯁꯐꯣꯔꯃꯔ ꯄꯣꯈꯥꯏꯕꯗꯒꯤ ꯄꯨꯝꯃꯝ ꯃꯝꯈ꯭ꯔꯦ꯫ ꯌꯨꯍꯦꯟꯕ ꯃꯊꯟꯇ ꯁꯣꯜꯂꯦ꯫ ꯇ꯭ꯔꯥꯟꯁꯐꯣꯔꯃꯔ ꯄꯣꯈꯥꯏꯈꯤꯕꯒꯤ ꯃꯇꯥꯡꯗ ꯑꯩꯅ ꯌꯥꯝ ꯌꯥꯅꯤꯡꯗꯕ ꯊꯤꯑꯣꯔꯤ ꯑꯃꯗꯤ ꯂꯩ꯫ Light travel faster than sound ꯍꯥꯏꯔꯒ ꯇ꯭ꯔꯥꯟꯁꯐꯣꯔꯃꯔꯁꯤꯒꯤ ꯃꯇꯥꯡꯗ ꯄꯣꯈꯥꯏꯈꯤꯕꯒꯤ ꯃꯈꯣꯜ, ꯍꯥꯏꯕꯗꯤ ꯁꯥꯎꯟ ꯍꯥꯟꯅ ꯇꯥꯔꯒ ꯃꯩꯅ ꯀꯣꯟꯅ ꯃꯨꯠꯂꯤꯁꯤꯅ ꯂꯥꯏꯠꯀꯤ ꯃꯇꯥꯡꯗ ꯊꯤꯑꯣꯔꯤꯁꯤ ꯆꯨꯝꯒꯗ꯭ꯔꯥ? ꯆꯨꯝꯐꯝ ꯊꯣꯛꯇꯦ꯫ ꯇꯁꯦꯡꯅ ꯃꯁꯤꯒꯤ ꯃꯇꯥꯡꯁꯤꯗ ꯑꯩꯅ ꯐꯖꯅ ꯀꯅꯥꯒꯅꯣ ꯃꯔꯩ ꯇꯧꯅꯤꯡꯉꯤꯁꯦ꯫ ꯌꯨꯍꯦꯟꯕ ꯃꯁꯥꯗꯨ ꯇꯔꯪ ꯃꯥꯂꯪ ꯑꯃꯗ ꯇꯥꯎꯗꯨꯅ ꯂꯩ꯫ ꯐꯤꯂꯣꯖꯣꯐꯔꯗꯧꯅ ꯀꯣꯏꯊꯣꯛꯇꯨꯅ ꯋꯥꯈꯜ ꯈꯜꯂꯤ꯫ ꯃꯩ ꯃꯨꯠꯂꯤꯒ ꯄꯨꯡꯀꯥꯎ ꯎꯆꯤꯟ ꯅꯥꯆꯤꯟ ꯋꯥꯈꯜ ꯇꯥꯔꯛꯄꯗ ꯃꯣꯕꯥꯏꯜꯒꯤ ꯐ꯭ꯂꯥꯁ ꯂꯥꯏꯠꯇꯨ ꯊꯥꯜꯂꯒ ꯀꯦꯟꯗꯜ ꯀꯥꯏꯗ ꯂꯩꯒꯦ ꯍꯥꯏꯗꯅ ꯀꯣꯏꯊꯤ ꯊꯤ꯫ ꯀꯣꯏꯊꯤ ꯊꯤꯕꯗ ꯗ꯭ꯔꯋꯥꯔ ꯑꯃꯒꯤ ꯃꯅꯨꯡꯗ ꯀꯦꯟꯗꯜ ꯄꯤꯀꯦꯠ ꯑꯍꯥꯟꯕ ꯑꯃ ꯌꯥꯎꯔꯒ ꯂꯩꯕꯗꯨ ꯎꯔꯦ꯫ ꯀꯦꯟꯗꯜ ꯑꯃ ꯄꯤꯀꯦꯠ ꯑꯍꯥꯟꯕꯗꯨꯗꯒꯤ ꯂꯧꯊꯣꯛꯂꯒ ꯒ꯭ꯌꯥꯁꯀꯤ ꯐ꯭ꯂꯦꯝ ꯑꯗꯨꯗꯒꯤ ꯃꯍꯥꯛ ꯀꯦꯟꯗꯜꯗꯨ ꯃꯩ ꯆꯨꯈꯠꯂꯦ꯫ ꯑꯁꯨꯝꯅ ꯀꯦꯟꯗꯜꯗꯨ ꯊꯥꯟꯕꯗꯒꯤ ꯀꯥꯗꯨꯒꯤ ꯑꯃꯝꯕꯗꯨ ꯄꯨꯡꯀꯣꯛ ꯀꯣꯛꯈ꯭ꯔꯦ꯫ ꯀꯦꯟꯗꯜꯒꯤ ꯃꯉꯥꯜꯗꯨꯗ ꯆꯥꯛꯈꯨꯝꯗꯨꯗ ꯆꯥꯛ ꯊꯣꯡꯂꯦ꯫ ꯄꯨꯡ 9:30 ꯈꯔ ꯍꯦꯜꯂꯛꯄ ꯑꯗꯥꯏꯗ ꯆꯥꯛ ꯏꯟꯁꯥꯡ ꯂꯣꯏꯔꯦ꯫ ꯑꯗꯨꯅ ꯃꯊꯟꯇ ꯆꯥꯛꯇꯣ ꯊꯤꯔꯒ ꯗꯥꯏꯅꯤꯡ ꯇꯦꯕꯜꯗ ꯐꯝꯂꯒ ꯆꯥꯔꯤꯉꯩ ꯇꯥꯟꯖꯥꯗꯨꯗꯅꯤ ꯃꯈꯣꯏꯒꯤ ꯁ꯭ꯇꯦꯌꯔꯗꯨꯗ ꯑꯉꯥꯡ ꯃꯌꯥꯝ ꯂꯥꯡꯉꯒ ꯍꯧꯅꯔꯒ ꯆꯦꯟꯕ ꯃꯥꯟꯕ ꯃꯈꯣꯜ ꯇꯥꯔꯛꯏ꯫ ꯁ꯭ꯇꯦꯌꯔꯗꯨꯗ ꯍꯪꯒꯠ ꯍꯟꯗ ꯆꯦꯟꯈꯠ ꯆꯦꯟꯗ ꯁꯥꯟꯅꯕꯒꯤ ꯃꯑꯣꯡꯁꯨ ꯑꯃꯨꯛ ꯍꯦꯛ ꯃꯥꯜꯂꯦ꯫ ꯆꯥꯛ ꯆꯥꯔꯝꯕꯗꯒꯤ ꯃꯈꯣꯜꯗꯨ ꯇꯥꯕꯗ ꯐꯨꯛ ꯍꯧꯒꯠꯂꯦ꯫ ꯌꯨꯍꯦꯟꯕꯅ, "ꯀꯔꯤꯅꯣ ꯑꯩꯅ ꯇꯥꯔꯤꯕ ꯃꯈꯣꯜꯁꯤꯅ? ꯅꯨꯃꯤꯗꯥꯡꯁꯤꯗ, ꯑꯗꯨꯁꯨ ꯑꯩꯈꯣꯏ ꯌꯨꯝꯁꯤꯗ, ꯑꯩ ꯏꯊꯟꯇ ꯂꯩꯕ ꯌꯨꯝꯁꯤꯗ ꯀꯗꯥꯏꯗꯒꯤ ꯑꯉꯥꯡ ꯂꯥꯡꯕꯒꯤ ꯃꯈꯣꯜꯅꯣ ꯑꯩꯅ ꯇꯥꯔꯤꯁꯤꯅ?" ꯑꯁꯤ ꯍꯥꯏꯔꯗꯅ ꯆꯥꯛ ꯆꯥꯔꯝꯕꯗꯒꯤ ꯃꯣꯕꯥꯏꯜ ꯐ꯭ꯂꯥꯁꯇꯨ ꯊꯥꯜꯂꯒ ꯁ꯭ꯇꯦꯌꯔ ꯂꯩꯕ ꯑꯗꯣꯝꯗ ꯂꯥꯛꯏ꯫ ꯂꯩꯔꯤꯕ ꯌꯨꯝꯂꯩ ꯈꯨꯂꯩ ꯑꯗꯨ ꯗꯣꯂꯥꯟ ꯃꯊꯣꯜ ꯑꯃ ꯁꯥꯏ꯫ ꯑꯗꯨꯅꯅꯤ ꯃꯍꯥꯛꯅ ꯗꯣꯂꯥꯟ ꯀꯨꯝꯊꯐꯝ ꯁ꯭ꯇꯦꯌꯔꯔꯣꯝꯗ ꯂꯥꯛꯏꯕ꯫ ꯑꯁꯨꯝꯅ ꯃꯍꯥꯛꯅ ꯐ꯭ꯂꯥꯁ ꯂꯥꯏꯠꯇꯨ ꯊꯥꯜꯂꯒ ꯁ꯭ꯇꯦꯌꯔ ꯀꯦꯁꯔꯣꯝꯗ ꯂꯥꯛꯄꯗꯨꯗꯗꯤ ꯀꯅꯥꯁꯨ ꯂꯩꯕ ꯎꯗꯦ꯫ ꯑꯗꯨꯒꯤꯁꯨ ꯃꯊꯛꯇ ꯀꯅꯥꯁꯨ ꯂꯥꯡꯕꯒꯤ ꯃꯈꯣꯜꯁꯨ ꯇꯥꯈꯤꯗ꯭ꯔꯦ꯫ ꯄꯨꯝꯆꯤꯛ ꯆꯤꯛꯏ꯫ ꯁꯦꯀꯦꯟ ꯈꯔꯗꯤ ꯆꯤꯛꯂꯝꯂꯒ ꯃꯥꯒꯤ ꯀꯥꯒꯤ ꯊꯣꯡꯗꯣ ꯍꯥꯡꯕꯒꯤ ꯃꯈꯣꯜ ꯑꯃꯨꯛꯁꯨ ꯇꯥꯔꯦ꯫ ꯃꯈꯣꯜ ꯑꯗꯨ ꯇꯥꯕꯗ ꯃꯥꯒꯤ ꯀꯥ ꯇꯝꯅ ꯐ꯭ꯂꯥꯁ ꯂꯥꯏꯠꯇꯨ ꯀꯥꯞꯁꯤꯜꯂꯦ꯫ ꯃꯥꯒꯤ ꯀꯥꯒꯤ ꯊꯣꯡꯗꯣ ꯍꯥꯡꯗꯣꯛꯂꯒ ꯃꯤ ꯑꯃ ꯆꯪꯈꯤꯕ ꯃꯥꯟꯕꯒꯨꯝꯁꯨ ꯑꯃꯨꯛꯁꯨ ꯇꯧꯏ꯫ ꯌꯨꯍꯦꯟꯕ ꯈꯪꯂꯥꯎ ꯂꯥꯎꯏ꯫ "ꯀꯅꯥꯅꯣ ꯑꯌꯥꯕꯁꯨ ꯌꯥꯎꯗꯅ ꯑꯩꯒꯤ ꯀꯥꯗ ꯆꯪꯂꯛꯂꯤꯕ? ꯂꯩꯔꯝꯃꯨ ꯈꯪꯅꯤ ꯅꯪ꯫ ꯑꯁꯨꯛ ꯉꯟꯅ ꯅꯪ ꯃꯤꯒꯤ ꯌꯨꯝꯗ ꯍꯨꯔꯥꯟꯕ ꯆꯪꯉꯛꯏꯕ? ꯅꯪ ꯂꯣꯏꯕ ꯇꯥꯏ ꯉꯁꯤꯗꯤ꯫" ꯑꯁꯤ ꯍꯥꯏꯔꯒ ꯃꯥꯒꯤ ꯀꯥ ꯇꯝꯅ ꯄ꯭ꯔꯞ ꯄ꯭ꯔꯞ ꯂꯥꯛꯀꯦ ꯍꯥꯏꯗꯅ ꯁ꯭ꯇꯦꯌꯔꯗꯨꯗ ꯀꯨꯝꯊꯔꯛꯄꯗ ꯃꯥꯒꯤ ꯈꯣꯡꯅꯦꯠꯇꯨ ꯃꯐꯝ ꯆꯥꯍꯧꯗ꯭ꯔꯦ꯫ ꯀꯗꯥꯏꯗꯅꯣ ꯃꯔꯝ ꯏꯆꯥ ꯆꯥꯗꯅ ꯃꯍꯥꯛ ꯂꯧꯁꯤꯟꯗꯨꯅ ꯇꯨꯔꯦ꯫ ꯍꯥꯏꯐꯦꯠ ꯇꯨꯕꯇꯅꯤ, ꯌꯥꯝ ꯀꯥ ꯍꯦꯟꯅ ꯃꯁꯥ ꯁꯣꯛꯄꯗꯤ ꯅꯠꯇꯦ꯫ "ꯑꯣ ꯁꯤꯠ! ꯑꯃꯝꯕꯁꯤꯗ ꯑꯩꯕꯨ!" ꯑꯁꯨꯝꯅ ꯇꯛꯁꯤ ꯁꯣꯜꯂꯦ꯫ ꯑꯗꯨꯒ ꯃꯥꯒꯤ ꯀꯥꯗꯨ ꯇꯝꯅ ꯂꯥꯛꯑꯦ꯫ "ꯑꯩꯕꯨ ꯉꯁꯥꯏ ꯊꯣꯡ ꯂꯣꯟꯁꯤꯜꯂꯝꯕꯅꯤꯗ꯫ ꯍꯣꯏꯅꯦ, ꯃꯄꯥꯜꯗꯒꯤ ꯂꯣꯛ ꯇꯧꯔꯝꯕꯅꯤ꯫ ꯑꯗꯨꯒ ꯀꯃꯥꯏꯅ ꯍꯥꯡꯗꯣꯛꯂꯒ ꯂꯩꯔꯝꯂꯤꯕ ꯇꯧꯔꯤꯁꯦ? ꯆꯥꯟꯅꯅ ꯑꯩꯒꯤ ꯀꯥꯁꯤꯗ ꯍꯨꯔꯥꯟꯕ ꯆꯪꯂ ꯃꯥꯜꯂꯦ꯫" ꯑꯁꯤ ꯍꯥꯏꯔꯒ ꯃꯥꯒꯤ ꯃꯣꯕꯥꯏꯜ ꯐ꯭ꯂꯥꯁ ꯂꯥꯏꯠꯇꯨ ꯃꯥꯒꯤ ꯀꯥꯗꯨꯗ ꯀꯅꯥ ꯂꯩꯒꯦ ꯍꯥꯏꯗꯅ ꯀꯥꯞꯁꯤꯜꯂꯦ꯫ ꯑꯁꯨꯝꯅ ꯃꯣꯕꯥꯏꯜꯒꯤ ꯐ꯭ꯂꯥꯁ ꯂꯥꯏꯠꯇꯨ ꯀꯥꯞꯁꯤꯜꯂꯨꯕꯗꯒꯤꯗꯤ ꯃꯥꯅ ꯐꯝꯂꯝꯕ ꯆꯧꯀ꯭ꯔꯤꯗꯨꯗ ꯃꯤ ꯑꯃ ꯐꯝꯂꯒ ꯃꯥꯅ ꯄꯥꯔꯝꯕ ꯂꯥꯏꯔꯤꯛꯁꯤꯡꯒꯤ ꯆꯦꯅꯥꯁꯤꯡꯗꯣ ꯑꯃꯝꯕꯗꯨꯗ ꯐꯥꯛ ꯐꯥꯛꯇꯨꯅ ꯁꯥꯟꯅꯔꯤꯕꯗꯨ ꯎꯔꯦ꯫ ꯃꯇꯨꯡ ꯑꯣꯟꯊꯣꯛꯂꯒ ꯐꯝꯕꯅ ꯐꯝꯂꯤꯕ ꯃꯤꯁꯛ ꯑꯗꯣ ꯀꯅꯥꯅꯣ ꯍꯥꯏꯕ ꯃꯌꯦꯛ ꯁꯦꯡꯅ ꯎꯔꯝꯗꯦ꯫ ꯇꯨꯃꯤꯟ ꯍꯣꯏ ꯃꯥꯏ ꯍꯥꯏꯗꯨꯅ ꯐ꯭ꯂꯥꯁ ꯂꯥꯏꯠꯀꯤ ꯃꯉꯥꯜꯗꯨ ꯊꯥꯟꯖꯔꯁꯨ ꯃꯆꯤ ꯂꯦꯡꯗꯅ ꯂꯩ꯫ ꯌꯣꯍꯦꯟꯕ ꯃꯁꯛ ꯃꯁꯥꯁꯨ ꯈꯪꯗꯕ ꯃꯤꯁꯛ ꯑꯃꯅ ꯃꯥꯒꯤ ꯀꯥ ꯃꯅꯨꯡ ꯑꯗꯨꯗ ꯇꯨꯃꯤꯟ ꯇꯥꯁꯤꯟꯗꯨꯅ ꯊꯧꯁꯥ ꯋꯥꯁꯥꯗꯅ ꯂꯥꯏꯔꯤꯛ ꯄꯥꯔꯒ ꯂꯩꯕꯗꯨ ꯎꯕꯗ ꯃꯁꯥꯗ ꯍꯨꯔꯥꯟꯕ ꯁꯣꯏꯗꯅ ꯑꯣꯏꯔꯝꯒꯅꯤ ꯆꯤꯡꯅꯔꯝꯕꯗꯣ ꯆꯤꯡꯅꯈꯤꯗ꯭ꯔꯦ꯫ ꯌꯨꯝꯗ ꯍꯨꯔꯥꯟꯕ ꯆꯪꯂꯛꯂꯤꯕ ꯃꯤꯁꯛ ꯑꯃꯅ ꯉꯟꯇꯥꯅ ꯃꯤꯒꯤ ꯃꯌꯨꯝꯗ ꯆꯪꯂꯛꯂꯒ ꯇꯨꯃꯤꯟ ꯃꯤꯒꯤ ꯀꯥꯗ ꯆꯪꯂꯒ ꯂꯥꯏꯔꯤꯛ ꯄꯥꯒꯗꯕ ꯅꯠꯇꯦ ꯍꯥꯏꯕ ꯃꯥ ꯈꯪꯉꯤ꯫ ꯇꯧꯔꯤꯕ ꯃꯇꯧꯁꯤꯅ ꯃꯉꯣꯟꯗ ꯌꯥꯝ ꯆꯃꯝꯅꯕ ꯑꯣꯏꯔꯦ꯫ ꯆꯥꯟꯅꯅ ꯍꯨꯔꯥꯟꯕ ꯑꯣꯏꯔꯝꯒꯗ꯭ꯔꯥ? ꯑꯗꯨꯒ ꯑꯃꯨꯛꯁꯨ ꯑꯃꯔꯣꯝꯗ ꯑꯃꯝꯕꯗ ꯀꯅꯥꯁꯨ ꯂꯥꯏꯔꯤꯛ ꯄꯥꯅꯗꯦ꯫ ꯃꯁꯤ ꯅꯥꯇꯩ ꯌꯥꯝ ꯆꯥꯗꯕ ꯋꯥꯐꯝ ꯑꯃꯅꯤ꯫ ꯌꯣꯍꯦꯟꯕ ꯈꯟꯕ ꯌꯥꯕ ꯈꯜꯂꯕ ꯃꯇꯨꯡ ꯆꯧꯀ꯭ꯔꯤꯗꯨꯗ ꯐꯝꯂꯤꯕ ꯅꯨꯄꯥꯗꯨ ꯌꯦꯡꯅ ꯍꯥꯏꯔꯦ, "ꯀꯅꯥꯅꯣ ꯅꯪ? ꯑꯃꯝꯕꯁꯤꯗ ꯃꯤꯒꯤ ꯀꯥꯁꯤꯗ ꯊꯣꯡꯒ ꯍꯥꯡꯗꯣꯛꯂꯒ ꯇꯨꯃꯤꯟ ꯒ꯭ꯌꯥꯟ ꯇꯥꯕ ꯁꯥꯔꯗꯅ ꯐꯝꯂꯤꯕ ꯅꯍꯥꯛ ꯀꯅꯥꯅꯣ ꯍꯥꯏꯌꯣ? ꯀꯩꯗꯧꯕ ꯂꯥꯛꯄꯅꯣ? ꯅꯪ ꯍꯨꯔꯥꯟꯕꯔꯕ ꯍꯥ? ꯑꯃꯨꯛꯁꯨ ꯅꯪꯒꯤ ꯅꯑꯣꯡ ꯅꯇꯧꯁꯤꯅ ꯍꯨꯔꯥꯟꯕ ꯑꯃꯨꯛꯁꯨ ꯃꯥꯟꯗꯦ꯫" ꯑꯗꯨꯕꯨ ꯌꯣꯍꯦꯟꯕꯅ ꯍꯥꯏꯔꯤꯕꯗꯨ ꯆꯧꯀ꯭ꯔꯤꯗꯨꯗ ꯐꯝꯂꯤꯕ ꯅꯨꯄꯥꯗꯨꯗꯤ ꯊꯋꯥ ꯏꯁꯥ ꯁꯥꯗꯈꯩ ꯃꯥꯒꯤ ꯐꯝꯐꯝ ꯊꯣꯛꯄ ꯑꯃꯗ ꯐꯝꯗꯨꯅ ꯂꯩ꯫ ꯑꯃꯝꯕꯗꯨꯗ ꯀꯔꯤꯕꯨ ꯈꯪꯗꯅ ꯆꯦꯅꯥꯁꯤꯡꯗꯨ ꯐꯥꯛꯇꯣꯛꯂꯒ ꯇꯔꯪ ꯑꯃꯗ ꯄꯥꯗꯨꯅ ꯊꯧꯁꯥ ꯋꯥꯁꯥꯗꯅ ꯂꯩꯊꯣꯛꯏ꯫ ꯑꯉꯛꯄꯅꯤ꯫ ꯀꯔꯤ ꯈꯪ ꯍꯩꯗꯅ ꯃꯥꯅ ꯂꯥꯏꯔꯤꯛ ꯄꯥꯔꯤꯕ ꯅꯣꯛꯅꯤꯡꯕ ꯎꯁꯤꯠꯇꯕ ꯑꯃꯁꯨ ꯐꯥꯎꯏ꯫ ꯃꯔꯝꯗꯤ ꯑꯃꯝꯕꯗꯨꯗ ꯀꯔꯝꯕ ꯂꯥꯏꯔꯤꯛ ꯃꯌꯦꯛ ꯎꯒꯅꯤ? ꯁꯥꯎꯅꯤꯡꯕ ꯑꯃꯁꯨ ꯐꯥꯎꯏ ꯃꯁꯥꯗ꯫ ꯌꯣꯍꯦꯟꯕ ꯃꯥꯒꯤ ꯆꯧꯀ꯭ꯔꯤ ꯃꯊꯛꯇ ꯐꯝꯂꯤꯕ ꯅꯨꯄꯥꯗꯨꯅ ꯅꯤꯡꯉꯥꯏ ꯃꯂꯥꯏꯗꯅ ꯂꯩꯊꯣꯛꯄꯗꯨ ꯎꯔꯒ, ꯀꯔꯤꯒꯨꯝꯕꯗ ꯅꯨꯄꯥ ꯑꯗꯨ ꯃꯆꯤꯟꯗ ꯀꯩꯅꯣꯝ ꯑꯃ ꯁꯥꯏꯕꯗꯧꯅ ꯄ꯭ꯔꯣꯛ ꯄ꯭ꯔꯣꯛ ꯁꯥꯏꯕꯒꯤ ꯃꯈꯣꯜ ꯊꯣꯔꯛꯏ꯫ ꯍꯦꯛ ꯅꯥꯆꯦꯛꯇ ꯌꯦꯡꯂꯨꯔꯒꯁꯨ ꯃꯆꯤꯟꯗ ꯂꯦꯡ ꯂꯦꯡ ꯆꯠꯄꯗꯧꯅ ꯇꯧꯔꯦ꯫ ꯍꯟꯗꯛꯃꯨꯛꯇꯤ ꯁꯥꯎꯅꯤꯡꯂꯦ꯫ ꯆꯥꯟꯅꯅ ꯌꯣꯍꯦꯟꯕꯗꯣ ꯈꯪꯂꯥꯎ ꯂꯥꯎꯔꯦ꯫ "ꯃꯁꯤ ꯀꯌꯥꯗ ꯃꯅꯥ ꯀꯜꯂꯤꯅꯣꯅꯦ? ꯃꯤꯒꯤ ꯌꯨꯝꯗ ꯆꯪꯂꯛꯑꯒ ꯑꯐꯥꯎꯒꯁꯨ ꯁꯥꯔꯗꯅ ꯅꯪ ꯃꯉꯥꯏꯔꯦꯅꯦ꯫ ꯅꯇ꯭ꯔꯥ ꯁꯦꯟꯗꯥꯟꯅꯔꯗꯅ ꯅꯥꯍꯨꯝꯁꯤꯗ ꯁꯦꯠꯆꯤꯟꯕꯨ ꯃꯁꯤ꯫" ꯑꯁꯤ ꯍꯥꯏꯔꯒ ꯄ꯭ꯔꯞ ꯄ꯭ꯔꯞ ꯅꯨꯄꯥꯗꯨꯒꯤ ꯃꯅꯥꯛ ꯇꯝꯅ ꯆꯪꯁꯤꯜꯂꯛꯂꯒ ꯃꯣꯕꯥꯏꯜꯒꯤ ꯐ꯭ꯂꯥꯁ ꯂꯥꯏꯠꯇꯨ ꯅꯨꯄꯥꯗꯨꯒꯤ ꯃꯃꯥꯏꯗꯨꯗ ꯀꯥꯞꯁꯤꯜꯂꯤ꯫ ꯑꯗꯨꯝꯅ ꯀꯥꯞꯁꯤꯜꯂꯨꯕꯗꯨꯗ ꯅꯨꯄꯥꯗꯨꯒꯤ ꯑꯣꯏꯔꯝꯂꯤꯕ ꯐꯤꯕꯝ ꯑꯗꯨꯗꯤ ꯑꯁꯨꯛꯀꯤ ꯃꯇꯤꯛ ꯁꯣꯛꯂꯝꯃꯤ꯫ ꯃꯆꯤꯟꯗ ꯈꯔ ꯃꯤ ꯑꯍꯤꯡꯕꯁꯤꯡꯗꯣ ꯌꯥꯝ ꯍꯥꯎꯅ ꯁꯥꯏꯗꯨꯅ ꯂꯩꯔꯝꯃꯤ꯫ ꯃꯃꯥꯏ ꯃꯃꯤꯠꯇꯨꯅ ꯍꯟꯅ ꯕꯤꯠ ꯕꯤꯠ ꯂꯥꯎꯔꯦ꯫ ꯅꯥꯏ ꯆꯥꯕ ꯁꯔꯨꯛꯁꯨ ꯌꯥꯎꯏ꯫ ꯑꯀꯤꯕ ꯐꯪꯂꯕ ꯃꯤꯅꯣꯛ ꯑꯃꯒ ꯃꯌꯥꯗꯨ ꯏꯍꯤ ꯍꯤꯒꯠꯂꯗꯨꯅ ꯗꯥꯛꯇꯔ ꯌꯨꯍꯦꯟꯕꯗ ꯌꯦꯡꯂꯛꯏ꯫ ꯃꯗꯨ ꯎꯕꯗ ꯗꯥꯛꯇꯔ ꯌꯨꯍꯦꯟꯕ ꯃꯤꯍꯨꯜ ꯊꯥꯍꯨꯟ ꯁꯨꯈꯤꯗ꯭ꯔꯦ꯫ ꯃꯤꯠꯅ ꯑꯃꯨꯛ ꯅꯧꯍꯧꯅꯅ ꯇꯣꯉꯥꯟꯕ ꯑꯀꯤꯕ ꯁꯛꯂꯣꯟ ꯑꯃ ꯎꯔꯛꯄꯁꯦ ꯃꯍꯥꯛ ꯃꯤꯍꯨꯜ ꯃꯐꯝ ꯁꯨꯈꯤꯗ꯭ꯔꯦ꯫ ꯁꯛꯐꯝ ꯀꯥꯏꯔꯕ ꯅꯨꯄꯥꯗꯨꯅ ꯃꯉꯣꯟꯗ ꯍꯤꯒꯠꯂꯒ ꯅꯣꯛꯂꯝꯂꯒ ꯃꯌꯥꯗꯨ ꯂꯥꯎꯅ ꯀꯥꯊꯣꯔꯛꯏ꯫ ꯃꯌꯥꯗꯨ ꯂꯥꯎꯅ ꯀꯥꯊꯣꯔꯛꯄꯗꯒꯤꯗꯤ ꯌꯥꯅꯨꯡ ꯃꯅꯨꯡꯗꯒꯤ ꯈꯔꯝꯕꯤ ꯃꯌꯥꯝ ꯑꯗꯨ ꯃꯉꯣꯟꯗ ꯇꯝꯅ ꯍꯧꯅꯗꯨꯅ ꯃꯁꯥ ꯈꯞꯇꯨꯅ ꯄꯥꯏꯁꯤꯜꯂꯛꯑꯦ꯫ ꯈꯪꯄ꯭ꯔꯦꯛ ꯈꯪꯉꯤ ꯌꯨꯍꯦꯟꯕ꯫ ꯑꯗꯨꯝꯅ ꯇꯝꯅꯅ ꯈꯔꯝꯕꯤ ꯃꯌꯥꯝꯗꯨꯅ ꯃꯉꯣꯟꯗ ꯇꯝꯅ ꯄꯥꯏꯁꯤꯜꯂꯛꯄꯗꯨꯗꯗꯤ ꯃꯁꯥ ꯉꯥꯛꯊꯣꯛꯅꯕ ꯃꯃꯥꯏ ꯃꯃꯤꯠꯇꯒ ꯇꯣꯡꯂꯕꯗꯤ ꯍꯥꯏꯗꯅ ꯃꯃꯤꯠꯇꯣ ꯍꯥꯏꯐꯦꯠ ꯎꯏꯁꯤꯜꯂꯒ ꯃꯈꯨꯠ ꯈꯨꯠꯁꯥ ꯑꯅꯤꯗꯣ ꯀꯟꯊꯣꯛꯂꯤꯉꯩ ꯄꯥꯡꯊꯣꯔꯛꯄꯗꯗꯤ ꯈꯔꯝꯕꯤꯁꯨ ꯂꯩꯔꯝꯗ꯭ꯔꯦ꯫ ꯑꯗꯨꯒ ꯆꯧꯀ꯭ꯔꯤꯗ ꯐꯝꯃꯝꯕ ꯃꯤꯁꯛꯇꯨꯁꯨ ꯂꯩꯔꯝꯗ꯭ꯔꯦ꯫ ꯂꯋꯥꯏ ꯂꯨꯇꯣꯟ ꯁꯝꯗꯣ ꯆꯞ ꯆꯞ ꯌꯨꯡꯉꯦ꯫ ꯂꯥꯏꯕꯛꯇꯣ ꯏꯪꯊꯝꯊꯥꯗꯨꯗ ꯍꯨꯃꯥꯡ ꯃꯔꯤꯛ ꯃꯔꯤꯛ ꯀꯥꯔꯤ꯫ ꯏꯪꯈ꯭ꯔꯕ ꯏꯪꯊꯝꯊꯥꯒꯤ ꯏꯪꯕꯒ ꯃꯁꯥꯗ ꯐꯥꯎꯈꯤꯗ꯭ꯔꯦ꯫ ꯃꯁꯥꯗꯨ ꯌꯥꯝ ꯍꯩꯅꯗꯕ ꯊꯨꯛ ꯊꯨꯛ ꯂꯥꯎꯕ ꯑꯃ ꯐꯥꯎꯏ꯫ ꯌꯨꯍꯦꯟꯕꯅ, "ꯐꯤꯕꯝꯁꯤꯗ ꯑꯩꯅ ꯍꯧꯖꯤꯛ ꯇꯧꯗꯣꯏꯁꯦ ꯀꯔꯤꯅꯣ? ꯑꯩ ꯀꯅꯥꯒꯤ ꯃꯇꯦꯡ ꯂꯧꯅꯤ? ꯍꯟꯗꯛ ꯃꯔꯛ ꯏꯇꯠ ꯇꯠꯇꯅ ꯊꯦꯡꯅꯔꯤꯕ ꯄꯦꯔꯥꯅꯣꯔꯃꯦꯜ ꯑꯦꯛꯇꯤꯚꯤꯇꯤꯁꯤꯡꯁꯤꯕꯨ ꯀꯔꯤꯅꯣ? ꯑꯩꯁꯤꯕꯨ ꯋꯥꯈꯜꯅ ꯚꯤꯛꯇꯤꯝ, ꯄ꯭ꯔꯦ ꯍꯥꯏꯕꯗꯨ ꯑꯣꯏꯍꯜꯂꯕ꯭ꯔꯥ? ꯑꯩ ꯇꯁꯦꯡꯅ ꯏꯁꯥꯅ ꯏꯁꯥꯕꯨ ꯊꯥꯖꯕ ꯉꯝꯗ꯭ꯔꯦ꯫ ꯁꯨꯃꯥꯏꯅ ꯁꯨꯝ ꯇꯧ ꯂꯩꯔꯒꯗꯤ ꯑꯩ ꯁꯣꯏꯗꯅ ꯀꯣꯛ ꯆꯥꯛꯂꯛꯀꯅꯤ꯫ ꯀꯣꯛ ꯆꯥꯛꯑꯣꯏ ꯍꯥꯏꯅꯤꯡꯉꯥꯏ ꯂꯩꯇꯦ꯫ ꯅꯣꯡꯃ ꯅꯣꯡꯃꯒꯤ ꯑꯩꯒꯤ ꯀꯟꯗꯤꯁꯟ ꯋꯔꯁ ꯑꯣꯏꯔꯛꯂꯦ꯫ ꯃꯌꯥꯝꯁꯦ ꯃꯀꯨꯃꯪ ꯅꯥꯏꯠꯃꯦꯌꯔ ꯅꯠꯇꯦ, ꯔꯤꯌꯦꯂꯤꯇꯤ꯫ ꯀꯟꯗꯤꯁꯟꯁꯤꯗ ꯀꯔꯝꯅ ꯑꯩ ꯁꯔꯚꯥꯏꯚ ꯇꯧꯒꯅꯤ? ꯄꯦꯔꯥꯅꯣꯔꯃꯦꯜ ꯑꯦꯛꯇꯤꯚꯤꯇꯤꯁꯤꯅ ꯑꯗꯨꯝ ꯑꯁꯨꯝꯅ ꯁꯨꯝ ꯆꯠꯊꯗꯨꯅ ꯂꯩꯔꯗꯤ ꯑꯩ ꯀꯔꯤ ꯑꯣꯏꯅꯤ? ꯀꯔꯝꯅ ꯑꯩ ꯏꯁꯥ ꯏꯊꯟꯗ ꯀꯟꯖꯒꯅꯤ?" ꯑꯀꯤꯕꯒꯤ ꯁꯛꯂꯣꯟꯅ ꯇꯣꯉꯥꯟ ꯇꯣꯉꯥꯟꯕ ꯃꯈꯜꯒꯤ ꯁꯛꯂꯣꯟ ꯂꯥꯡꯏ꯫ ꯑꯀꯤꯕꯁꯤꯅ ꯃꯤꯒꯤ ꯄꯨꯛꯅꯤꯡ ꯋꯥꯈꯜꯕꯨ ꯃꯥꯡꯍꯟꯅꯕ ꯏꯇꯠ ꯇꯠꯇꯅ ꯋꯥꯍꯟꯅꯕ ꯍꯣꯠꯅꯔꯤ꯫ ꯑꯀꯤꯕ ꯍꯥꯏꯕꯁꯤꯁꯨ ꯀꯔꯝꯅ, ꯀꯗꯥꯏꯗꯒꯤ ꯍꯧꯔꯛꯄꯅꯣ, ꯈꯟꯕꯗꯗ ꯗꯥꯛꯇꯔ ꯌꯣꯍꯦꯟꯕ ꯃꯁꯥꯗꯣ ꯑꯐꯥ ꯄꯨꯟꯅꯔꯦ꯫ ꯀꯔꯤꯒꯤꯗꯤ ꯑꯐꯥ ꯄꯨꯟꯅꯔꯣꯏ? ꯑꯀꯤꯕꯅ ꯍꯦꯟꯅ ꯍꯦꯟꯅ ꯂꯥꯡꯒꯣꯏ ꯆꯟꯁꯤꯟꯈ꯭ꯔꯕꯅ ꯃꯍꯥꯛ ꯑꯍꯤꯡꯁꯤꯗ ꯍꯥꯏꯐꯝ ꯈꯪꯗꯦ꯫ ꯑꯀꯤꯕ ꯁꯛꯂꯣꯟꯗꯨꯅ ꯍꯦꯟꯅ ꯑꯀꯤꯕꯅ ꯃꯁꯥꯗꯣ ꯂꯨꯇꯣꯟ ꯄꯨꯝꯕꯗ ꯃꯆꯨ ꯁꯪꯈꯤꯕꯗꯧꯅ ꯑꯋꯥꯕꯗ ꯑꯋꯥꯕ ꯍꯥꯏꯕꯗꯨ ꯑꯣꯏꯔꯦ꯫ ꯑꯍꯤꯡꯗꯨ ꯂꯣꯏꯔꯒ ꯀꯩꯅꯣ ꯇꯧꯕ ꯌꯥꯕ ꯇꯧꯔꯒꯦ, ꯅꯠꯇ꯭ꯔꯗꯤ ꯃꯍꯥꯛ ꯃꯁꯥꯗꯣ ꯑꯁꯨꯝ ꯑꯁꯨꯝ ꯃꯁꯤꯒꯤ ꯀꯟꯗꯤꯁꯟꯁꯤꯗ ꯃꯆꯤ ꯂꯦꯡꯗꯅ ꯂꯩꯔꯗꯤ ꯌꯥꯔꯔꯣꯏ ꯈꯜꯂꯦ꯫ ꯑꯋꯥꯕ ꯑꯃꯅꯤ꯫ ꯑꯍꯤꯡ ꯑꯗꯨ ꯅꯤꯡꯊꯝꯊꯥꯒꯤ ꯏꯪꯈ꯭ꯔꯕ ꯃꯇꯝꯁꯤꯗ ꯃꯍꯥꯛ ꯍꯨꯃꯥꯡ ꯑꯅꯞꯄꯤ ꯀꯥꯡꯉꯤ꯫ ꯀꯔꯤ ꯅꯨꯡꯒꯤꯅꯣ ꯍꯥꯏꯕꯗꯨ ꯌꯧꯏ꯫ ꯑꯁꯨꯝꯅ ꯋꯥꯈꯜꯅ ꯐꯨꯝꯕꯪꯅꯗꯨꯅ ꯑꯗꯨꯃꯛ ꯑꯍꯤꯡꯗꯣ ꯇꯨꯝꯗꯅ ꯂꯣꯏꯈꯤ꯫ ꯃꯊꯪꯒꯤ ꯅꯨꯃꯤꯠꯅꯤ꯫ ꯗꯥꯛꯇꯔ ꯌꯣꯍꯦꯟꯕ ꯄꯨꯡ 10 ꯇꯥꯔꯛꯄ ꯑꯗꯥꯏꯗ ꯃꯥꯒꯤ ꯗ꯭ꯌꯨꯇꯤ ꯃꯇꯝ ꯆꯥꯅ ꯍꯣꯁꯄꯤꯇꯥꯜ ꯌꯧꯅꯕ ꯂꯥꯛꯏ꯫ ꯍꯣꯁꯄꯤꯇꯥꯜꯗꯨ ꯌꯧꯕꯒ ꯃꯥꯒꯤ ꯗ꯭ꯌꯨꯇꯤ ꯔꯨꯝꯗꯨꯗ ꯆꯪꯂꯛꯏ꯫ ꯑꯍꯤꯡ ꯇꯨꯝꯁꯤꯠ ꯐꯥꯗꯕꯒ ꯃꯍꯥꯛꯇꯤ ꯃꯁꯥꯗꯣ ꯏꯍꯩ ꯍꯩꯅꯗ꯭ꯔꯦ꯫ ꯋꯥꯕꯅ ꯃꯁꯥꯁꯨ ꯇꯨꯝꯁꯤꯠꯀ ꯐꯥꯗꯕꯒ ꯏꯍꯥꯏ ꯍꯥꯏꯗꯨꯅ ꯂꯩ꯫ ꯃꯥꯒꯤ ꯆꯧꯀ꯭ꯔꯤꯗꯨꯗ ꯐꯝꯂꯒ ꯉꯥꯊꯗꯨꯅ ꯂꯩ꯫ ꯗꯥꯛꯇꯔ ꯔꯦꯖꯤꯅꯥꯁꯨ ꯃꯥꯒꯤ ꯀꯥꯗ ꯆꯪꯂꯛꯑꯦ꯫ ꯗꯥꯛꯇꯔ ꯔꯦꯖꯤꯅꯥꯅ, "ꯀꯩꯗꯧꯔꯒꯦ ꯎꯪꯉꯗꯤ?" "ꯀꯩꯁꯨ ꯇꯧꯗꯦ꯫" ꯗꯥꯛꯇꯔ ꯔꯦꯖꯤꯅꯥꯅ ꯏꯍꯩ ꯍꯩꯅꯗꯒꯨꯝꯅ ꯇꯧꯕ ꯃꯇꯧ ꯑꯃ ꯎꯕ꯫ "ꯀꯩꯁꯨ ꯇꯧꯗꯦꯗ, ꯇꯨꯝꯁꯤꯠ ꯐꯥꯗꯕꯒꯤꯅꯤ꯫" "ꯑꯣ, ꯑꯗꯣ ꯃꯦꯔꯤꯅꯥꯒꯤ ꯀꯦꯁꯀꯤ ꯐꯣꯔꯦꯟꯁꯤꯛ ꯔꯤꯄꯣꯔꯠꯇꯣ ꯐꯪꯂꯦ꯫" "ꯃꯦꯔꯤꯅꯥꯒꯤ ꯐꯣꯔꯦꯟꯁꯤꯛ ꯔꯤꯄꯣꯔꯠ ꯍꯥꯏꯕ?" "ꯍꯣꯏ, ꯔꯤꯄꯣꯔꯠꯁꯦ ꯅꯍꯥꯟꯈꯩꯁꯨ ꯀꯨꯏꯅ ꯄꯦꯟꯗꯤꯡ ꯂꯩꯔꯨꯔꯦ꯫" "ꯔꯤꯄꯣꯔꯠꯇꯣ ꯀꯗꯥꯏꯅꯣ? ꯑꯝꯇ ꯌꯦꯡꯒꯦ꯫" ꯌꯨꯍꯦꯟꯕ ꯃꯁꯥꯗꯨ ꯍꯦꯟꯅ ꯂꯥꯡꯇꯛꯅꯕ ꯑꯃ ꯑꯣꯏ꯫ ꯃꯦꯔꯤꯅꯥꯒꯤ ꯐꯣꯔꯦꯟꯁꯤꯛ ꯔꯤꯄꯣꯔꯠꯇꯨ ꯌꯦꯡꯅꯤꯡꯕꯅ ꯍꯦꯜꯂꯤ꯫ ꯐꯣꯔꯦꯟꯁꯤꯛ ꯔꯤꯄꯣꯔꯠꯁꯦ ꯃꯇꯝ ꯀꯌꯥ ꯑꯃ ꯅꯝꯁꯤꯟꯗꯨꯅ ꯂꯩꯔꯨꯔꯕꯅꯤ꯫ ꯑꯗꯨꯅ ꯐꯣꯔꯦꯟꯁꯤꯛ ꯔꯤꯄꯣꯔꯠꯁꯤꯅ ꯃꯦꯔꯤꯅꯥꯒꯤ ꯋꯥꯌꯦꯜ ꯐꯪꯂꯕꯗꯤ ꯑꯆꯨꯝꯕ ꯋꯥꯌꯦꯜ ꯑꯃ ꯁꯣꯏꯗꯅ ꯐꯪꯂꯅꯤ꯫ ꯌꯨꯍꯦꯟꯕꯒꯤ ꯈꯨꯠꯇ ꯔꯦꯖꯤꯅꯥꯅ ꯐꯣꯔꯦꯟꯁꯤꯛ ꯔꯤꯄꯣꯔꯠꯇꯨ ꯈꯨꯠꯁꯤꯟꯅꯩ꯫ ꯌꯨꯍꯦꯟꯕ ꯔꯤꯄꯣꯔꯠ ꯑꯗꯨ ꯏꯟꯚꯦꯂꯞ ꯃꯅꯨꯡꯗꯒꯤ ꯂꯧꯊꯣꯔꯛꯏ꯫ ꯑꯗꯨꯒ ꯈꯨꯗꯛ ꯑꯗꯨꯗ ꯍꯥꯡꯗꯣꯛꯂꯒ ꯌꯦꯡꯉꯤ꯫ ꯍꯦꯛ ꯍꯥꯡꯗꯣꯛꯄꯒ ꯐꯣꯔꯦꯟꯁꯤꯛ ꯔꯤꯄꯣꯔꯠꯇꯨꯗ ꯑꯁꯨꯝꯅ ꯏꯔꯤ, "To the Doctor Regina Laithangbam." ꯋꯥꯁꯤ ꯍꯥꯏꯔꯒ ꯃꯈꯥ ꯇꯥꯕ ꯔꯤꯄꯣꯔꯠꯇꯨꯗ ꯏꯔꯤ, "ꯃꯦꯔꯤꯅꯥꯒꯤ ꯀꯣꯛꯀꯤ ꯁꯔꯨꯛ ꯑꯃꯗꯤ ꯁ꯭ꯀꯦꯂꯦꯇꯟ ꯁꯤꯁꯇꯦꯝꯗ ꯀꯔꯤꯒꯨꯝꯕ ꯌꯣꯠꯀꯨꯝꯕ ꯑꯀꯟꯕ ꯄꯣꯠꯁꯛ ꯑꯃꯅ ꯊꯥꯈꯤꯕꯒꯤ ꯀꯣꯛꯀꯤ ꯁꯔꯨꯛꯇ ꯑꯁꯣꯛꯄ ꯂꯩꯔꯤ꯫ ꯃꯥꯒꯤ ꯐꯪꯂꯤꯕ ꯁ꯭ꯀꯦꯂꯦꯇꯟ ꯃꯌꯥꯝꯗꯨꯅ ꯑꯁꯣꯛ ꯑꯄꯟ ꯄꯤꯛ ꯊꯜꯂꯦ꯫ ꯑꯦꯛꯁꯄꯥꯔꯠ ꯑꯣꯄꯤꯅꯤꯌꯟꯗ ꯄꯣꯁꯃꯣꯔꯇꯦꯝꯗꯨꯗ ꯃꯌꯦꯛ ꯁꯦꯡꯅ ꯏꯔꯤ, ꯃꯦꯔꯤꯅꯥꯁꯦ ꯔꯦꯞ ꯇꯧꯔꯕ ꯃꯇꯨꯡ ꯃꯀꯣꯛꯇ ꯌꯣꯠꯅ ꯊꯥꯔ ꯍꯥꯠꯈꯤꯕꯅꯤ꯫ ꯍꯥꯟꯅ ꯂꯣꯏꯈ꯭ꯔꯕ ꯄꯣꯁꯃꯣꯔꯇꯦꯝꯁꯦ ꯅꯧꯅ ꯑꯃꯨꯛ ꯃꯁꯥꯗ ꯐꯥꯎꯕ ꯆꯤꯡꯅꯕꯗꯨ ꯀꯣꯛꯅꯕ ꯍꯥꯏꯗꯨꯅ ꯇꯧꯔꯨꯕꯅꯤ꯫ ꯃꯥꯒꯤ ꯀꯦꯁꯁꯤꯗ ꯆꯦꯟꯅꯈꯤꯕ ꯀ꯭ꯔꯥꯏꯝꯗꯨꯒꯤ ꯀꯜꯄ꯭ꯔꯤꯠꯁꯤꯡꯒꯤ DNA finger ꯔꯤꯄꯣꯔꯠꯁꯨ ꯃꯍꯥꯛ ꯑꯃꯗꯤ ꯗꯥꯛꯇꯔ ꯔꯦꯖꯤꯅꯥꯒ ꯂꯣꯏꯅꯅ ꯄꯨꯟꯅ ꯂꯧꯃꯤꯟꯅꯈꯤ꯫ ꯐꯪꯂꯤꯕ ꯕꯥꯏꯑꯣꯂꯣꯖꯤꯀꯦꯜ ꯏꯚꯤꯗꯦꯟꯁ ꯑꯃꯗꯤ ꯀ꯭ꯔꯥꯏꯝꯗꯨꯗ ꯆꯦꯟꯅꯕ ꯁꯁꯄꯦꯛꯁꯤꯡꯗꯨꯒ ꯀ꯭ꯔꯤꯃꯤꯅꯦꯜ ꯏꯟꯚꯦꯁꯇꯤꯒꯦꯁꯟꯗꯨꯒꯤ ꯔꯤꯄꯣꯔꯠꯇꯨꯗ ꯑꯁꯨꯛꯀꯤ ꯃꯇꯤꯛ ꯂꯤꯡ ꯂꯩꯅꯔꯀꯥꯟꯗ ꯑꯆꯧꯕ ꯑꯍꯣꯕ ꯑꯃ ꯂꯩꯔꯛꯈꯤ꯫ ꯗꯣꯛꯇꯔ ꯔꯦꯖꯤꯅꯥꯅ ꯔꯤꯄꯣꯔꯠꯇꯨꯗ ꯏꯔꯤꯕꯁꯤꯡꯗꯣ ꯄꯪꯏꯗ ꯏꯁꯤꯟꯈꯤꯕ ꯉꯥꯛꯇꯅꯤ꯫ ꯂꯥꯁꯇ ꯃꯥꯒꯤ ꯀ꯭ꯔꯥꯏꯝꯗꯨꯗ ꯆꯦꯟꯅꯔꯤꯕꯁꯤꯡꯗꯣ ꯃꯔꯥꯜ ꯂꯩꯇꯦꯅ ꯊꯥꯗꯣꯛꯈ꯭ꯔꯤꯗꯨꯅꯤ꯫ ꯗꯥꯛꯇꯔ ꯌꯥꯏꯍꯟꯕꯅ ꯈꯨꯝꯃꯤ, ꯃꯟꯇ꯭ꯔꯤ ꯌꯥꯎꯁꯤꯜꯂꯛꯄ, ꯄꯣꯂꯤꯇꯤꯛꯁ ꯇꯧꯁꯤꯜꯂꯛꯄ ꯑꯗꯨꯅꯦ꯫ ꯂꯩꯕꯥꯛꯁꯤ ꯌꯥꯔꯔꯣꯏ꯫ ꯑꯆꯨꯝꯕ ꯋꯥꯌꯦꯜ ꯑꯃ ꯐꯪꯅꯕ ꯍꯣꯠꯅꯕꯗ ꯃꯦꯗꯤꯀꯦꯜ ꯁꯥꯏꯟꯁꯅ ꯂꯧꯔꯤꯕ ꯊꯧꯗꯥꯡ, ꯐꯣꯔꯦꯟꯁꯤꯛ ꯁꯥꯏꯟꯁꯅ ꯑꯆꯧꯕ ꯈꯨꯠꯂꯥꯏ ꯑꯃ ꯑꯣꯏꯅ ꯁꯤꯖꯤꯟꯅꯔꯤꯕ ꯃꯇꯝꯁꯤꯗ ꯂꯥꯟꯅ ꯄꯥꯎꯊꯣꯛꯂꯤ꯫ ꯑꯆꯨꯝꯕꯕꯨ ꯑꯔꯥꯟꯕꯅ ꯅꯥꯊꯩꯅꯕ ꯍꯣꯠꯅꯔꯤ꯫ ꯗꯥꯛꯇꯔ ꯌꯥꯏꯍꯟꯕꯅ ꯑꯃꯨꯛ ꯈꯨꯝꯃꯤ, ꯑꯗꯨꯕꯨ ꯔꯦꯖꯤꯅꯥ, ꯑꯩꯗꯤ ꯃꯦꯔꯤꯅꯥꯒꯤ ꯑꯆꯨꯝꯕ ꯋꯥꯌꯦꯜ ꯑꯃꯗꯤ ꯐꯪꯍꯟꯅꯤꯡꯕꯅꯤ꯫ ꯔꯦꯖꯤꯅꯥꯅ ꯃꯈꯥ ꯇꯥꯔꯦ, ꯇꯧꯈꯤꯕ ꯄ꯭ꯔꯣꯁꯦꯁ, ꯑꯦꯛꯁꯇ꯭ꯔꯦꯛꯁꯟ, ꯀ꯭ꯋꯥꯟꯇꯤꯇꯦꯁꯟ, ꯏꯝꯄ꯭ꯂꯤꯀꯦꯁꯟ, ꯀꯦꯄꯤꯂꯔꯤ ꯏꯂꯦꯛꯇ꯭ꯔꯣꯐꯣꯔꯦꯁꯤꯁ, ꯇꯧꯈ꯭ꯔꯤꯕ ꯁ꯭ꯇꯦꯞꯁꯤꯡ ꯑꯗꯨ ꯏꯆꯝ ꯆꯝꯅ ꯇꯧꯈ꯭ꯔꯤꯔꯥ, ꯅꯠꯇ꯭ꯔꯒꯅ ꯈꯨꯗꯤꯡꯃꯛ ꯇꯥꯏꯑꯣꯟꯅꯕ꯭ꯔꯥ? ꯑꯗꯨꯕꯨ ꯋꯥꯌꯦꯜ ꯐꯪꯂꯝꯗꯥꯏ ꯔꯤꯄꯣꯔꯠꯇꯨꯅ ꯑꯔꯥꯟꯕꯅꯤ꯫ ꯀ꯭ꯔꯥꯏꯝꯗꯨꯗ ꯆꯦꯟꯅꯔꯤꯕꯁꯤꯡꯗꯣ ꯆꯦꯟꯅꯗꯦ ꯍꯥꯏꯗꯨꯅ ꯔꯤꯄꯣꯔꯠꯇꯨꯗ ꯄꯜꯂꯝꯃꯤ꯫ ꯑꯍꯥꯟꯕꯒꯤ ꯔꯤꯄꯣꯔꯠꯇꯣ ꯑꯗꯨꯃꯛ ꯑꯣꯏꯗ꯭ꯔꯖꯥꯠꯂꯥ? ꯀꯣꯔꯠꯇꯨꯗ ꯄꯨꯊꯣꯔꯛꯄꯗꯅ DNA ꯔꯤꯄꯣꯔꯠꯇꯨꯒ ꯏꯍꯥꯟ ꯍꯥꯟꯕ ꯔꯤꯄꯣꯔꯠꯇꯨꯒ ꯑꯁꯨꯛꯀꯤ ꯃꯇꯤꯛ ꯈꯦꯠꯅꯔꯗ꯭ꯔꯥ? ꯋꯥꯈꯜꯗ ꯑꯃꯨꯛ ꯈꯜꯂꯦ, ꯀꯗꯥꯏꯗꯅꯣ ꯔꯤꯄꯣꯔꯠꯁꯦ ꯍꯦꯛꯇ ꯆꯦꯟꯅꯕ ꯑꯃ ꯌꯥꯎꯔꯦ꯫ ꯑꯗꯨꯅ ꯔꯤꯄꯣꯔꯠꯁꯤꯗ ꯁꯦꯝꯗꯣꯛ ꯁꯦꯝꯖꯤꯟ ꯈꯔꯗꯤ ꯇꯧꯔꯦ꯫ ꯋꯥꯈꯜꯅ ꯑꯅꯤꯗꯣ ꯉꯥꯏꯍꯥꯛꯇꯤ ꯉꯥꯎꯆꯠꯅꯩ꯫ ꯗꯥꯛꯇꯔ ꯔꯦꯖꯤꯅꯥꯅ ꯑꯃꯨꯛ ꯍꯥꯏꯔꯦ, ꯅꯨꯃꯤꯠꯇꯨꯗꯒꯤ ꯐꯪꯈꯤꯕ ꯀꯜꯄ꯭ꯔꯤꯠꯁꯤꯡꯗꯨꯒꯤ ꯁꯦꯂꯤꯚꯥ, ꯁ꯭ꯋꯤꯠ ꯕꯣꯗꯤ ꯐ꯭ꯂꯨꯏꯗꯁꯤꯡꯗꯣ, ꯕꯥꯏꯑꯣꯃꯣꯂꯤꯀꯨꯂꯔ ꯁꯤꯀ꯭ꯋꯦꯟꯁꯤꯡ ꯃꯦꯊꯣꯗꯁꯤꯡꯗꯣ ꯑꯔꯥꯟꯕ ꯑꯃꯠꯇꯗꯤ ꯌꯥꯎꯈꯤꯗꯦꯗ꯫ ꯗꯥꯛꯇꯔ ꯌꯥꯏꯍꯟꯕꯅ ꯃꯈꯥ ꯇꯥꯔꯦ, ꯍꯥꯏꯒꯨꯝꯗꯅ ꯅꯨꯃꯤꯠꯇꯨꯗ ꯐꯪꯈꯤꯕ ꯀ꯭ꯂꯣꯟ ꯄꯤꯁ ꯑꯣꯐ DNAꯁꯤꯡꯗꯣ ꯑꯣꯚꯔꯂꯥꯞ ꯇꯧꯔꯦ꯫ ꯁꯦꯝꯄꯜꯁꯤꯡꯗꯨꯒ ꯁꯁꯄꯦꯛꯁꯤꯡꯒꯤ ꯈꯨꯗꯤꯡꯃꯛꯁꯤꯡꯒ ꯃꯁꯦꯡ ꯃꯔꯥꯡ ꯍꯥꯏꯕꯗꯨ ꯑꯣꯏꯔꯦ꯫ ꯑꯁꯨꯝꯅ ꯑꯅꯤꯗꯣ ꯐꯣꯔꯦꯟꯁꯤꯛ ꯔꯤꯄꯣꯔꯠꯇꯨꯗ ꯊꯋꯥꯏ ꯇꯥꯅ ꯌꯦꯡꯂꯦ꯫ ꯐꯣꯔꯦꯟꯁꯤꯛ ꯔꯤꯄꯣꯔꯠꯇꯨꯗ ꯅꯩꯅꯔꯤꯉꯩ ꯍꯧꯖꯤꯛꯇꯤ ꯅꯨꯡꯊꯤꯜꯒꯤ ꯃꯇꯝꯁꯨ ꯈꯪꯍꯧꯗ꯭ꯔꯦ꯫ ꯐꯣꯔꯦꯟꯁꯤꯛ ꯔꯤꯄꯣꯔꯠꯇꯨꯅ ꯍꯧꯖꯤꯛꯇꯤ ꯀꯣꯛ ꯁꯥꯅꯕ ꯑꯣꯏꯔꯝꯂꯦ꯫ ꯀꯣꯛ ꯁꯥꯕ ꯍꯥꯏꯕꯗꯨ ꯀꯣꯛ ꯁꯥꯏ꯫ ꯉꯁꯤꯗꯤ ꯄꯦꯁꯦꯟꯁꯤꯡ ꯑꯃꯗꯤ ꯀꯦꯁꯁꯨ ꯑꯃꯠꯇ ꯂꯩꯇꯦ꯫ ꯑꯅꯤꯗꯣ ꯀꯥꯟꯇꯤꯟ ꯑꯃꯗ ꯅꯨꯃꯤꯗꯥꯡ ꯋꯥꯏꯔꯝꯗꯣ ꯀꯣꯐꯤ ꯊꯛꯄ ꯊꯣꯛꯂꯛꯑꯦ꯫ ꯉꯁꯥꯏꯗꯒꯤ ꯁ꯭ꯇ꯭ꯔꯦꯁꯅ ꯌꯣꯝꯂꯨꯔꯕ ꯋꯥꯈꯜꯗꯣ ꯈꯔ ꯂꯥꯛꯁꯤꯟꯅꯕ ꯀꯣꯐꯤꯗꯨ ꯊꯛꯂꯦ꯫ ꯀꯣꯐꯤꯗꯨ ꯊꯛꯀꯩ ꯊꯛꯂꯒ ꯑꯅꯤꯗꯣ ꯑꯃꯨꯛ ꯃꯈꯣꯏꯒꯤ ꯗ꯭ꯌꯨꯇꯤ ꯔꯨꯝꯗ ꯂꯥꯛꯏ꯫ ꯉꯁꯤꯁꯨ ꯔꯦꯖꯤꯅꯥꯒ ꯌꯨꯍꯦꯟꯕꯒ ꯄꯨꯟꯅ ꯅꯥꯏꯠ ꯗ꯭ꯌꯨꯇꯤ ꯇꯥꯃꯤꯟꯅꯩ꯫ ꯗ꯭ꯌꯨꯇꯤ ꯇꯥꯕꯒꯤ ꯆꯥꯎꯔꯥꯛꯅ ꯄꯨꯡ 11 ꯈꯔ ꯍꯦꯜꯂꯛꯄ ꯑꯗꯥꯏꯗ, ꯅꯨꯃꯤꯗꯥꯡꯒꯤ ꯅꯤꯡꯊꯝꯊꯥꯒꯤ ꯃꯇꯝꯅꯤꯅ ꯑꯗꯨꯃꯛ ꯌꯥꯝꯅ ꯏꯪꯕ ꯃꯇꯝꯅꯤ꯫ ꯗꯥꯛꯇꯔ ꯔꯦꯖꯤꯅꯥꯗꯤ ꯃꯃꯤꯠ ꯑꯅꯤꯗꯣ ꯇꯞꯅ ꯇꯞꯅ ꯎꯏꯁꯤꯟꯕ ꯍꯧꯔꯛꯑꯦ꯫ ꯃꯥꯒꯤ ꯍꯧꯅꯕꯤ ꯎꯏꯕ ꯍꯧꯔꯛꯂꯦ꯫ ꯃꯃꯤꯠ ꯑꯅꯤꯗꯨ ꯎꯏꯁꯤꯟꯕꯒ ꯑꯃꯔꯣꯝꯗ ꯗꯥꯛꯇꯔ ꯌꯨꯍꯦꯟꯕꯗꯤ ꯇꯨꯝꯂꯝꯗꯦ꯫ ꯑꯗꯨꯃꯛ ꯃꯥꯒꯤ ꯐꯝꯐꯝ ꯊꯣꯛꯄ ꯑꯗꯨꯃꯛ ꯐꯝꯂꯒ ꯂꯥꯏꯔꯤꯛ ꯑꯃ ꯄꯥꯔꯒ ꯂꯩ꯫ ꯂꯥꯏꯔꯤꯛꯇꯨ ꯄꯥꯔꯒ ꯑꯗꯨꯃꯛ ꯂꯩ꯫ ꯂꯥꯏꯔꯤꯛꯇꯨ ꯅꯨꯡꯉꯥꯏꯅ ꯄꯥꯔꯤꯉꯩ ꯇꯥꯟꯖꯥꯗꯨꯗꯅꯦ ꯃꯥꯒꯤ ꯅꯥꯀꯣꯡꯗ ꯈꯣꯟꯖꯦꯜ ꯑꯃ ꯇꯥꯔꯛꯑꯦ꯫ ꯅꯨꯄꯤ ꯑꯃꯒꯤ ꯃꯦꯡꯂꯕ ꯈꯣꯟꯖꯦꯜ ꯑꯃꯅ ꯏꯇꯠ ꯇꯠꯇꯅ ꯍꯥꯏꯕ ꯇꯥꯔꯛꯑꯦ, "ꯗꯥꯛꯇꯔ, ꯗꯥꯛꯇꯔ, ꯗꯥꯛꯇꯔ ꯌꯨꯍꯦꯟꯕ!" ꯈꯣꯟꯖꯦꯜꯗꯨꯅ ꯍꯧꯖꯤꯛꯇꯤ ꯃꯍꯥꯛꯅ ꯏꯇꯠ ꯇꯠꯇꯅ ꯇꯥꯕ ꯍꯧꯔꯛꯂꯦ꯫ "ꯗꯥꯛꯇꯔ, ꯗꯥꯛꯇꯔ, ꯗꯥꯛꯇꯔ ꯌꯨꯍꯦꯟꯕ!" ꯏꯇꯠ ꯇꯠꯇꯅ ꯀꯧꯕ ꯍꯧꯔꯛꯂꯦ꯫ ꯈꯣꯟꯖꯦꯜꯁꯤꯅ ꯑꯃꯨꯛ ꯃꯥꯒꯤ ꯋꯥꯈꯜꯗ ꯇꯝꯅ ꯂꯥꯏ ꯁꯥꯔꯔꯦ꯫ ꯁꯥꯔꯤꯕ ꯇꯝꯅ ꯂꯥꯏꯁꯤꯅ ꯀꯔꯤꯒꯤ, ꯀꯅꯥꯒꯤꯗꯃꯛ ꯁꯥꯟꯅꯔꯤꯕ? ꯃꯉꯣꯟꯗ ꯇꯝꯅꯕꯗꯧꯅ ꯇꯧꯏ꯫ ꯑꯁꯨꯝꯅ ꯈꯣꯟꯖꯦꯜꯁꯤꯅ ꯏꯇꯠ ꯇꯠꯇꯅ ꯃꯉꯣꯟꯗ ꯀꯧꯔꯛꯂꯕꯗ ꯂꯥꯏꯔꯤꯛ ꯄꯥꯔꯝꯕꯒꯤ ꯄꯨꯛꯅꯤꯡꯒ ꯂꯣꯏꯅ ꯆꯥꯏꯊꯣꯛꯈꯤ꯫ ꯐꯝꯂꯝꯕꯗꯒꯤ ꯐꯨꯛ ꯂꯥꯎꯅ ꯍꯧꯒꯠꯂꯒ ꯃꯥꯒꯤ ꯗ꯭ꯌꯨꯇꯤ ꯔꯨꯝꯗꯨꯗꯒꯤ ꯊꯣꯛꯂꯛꯏ꯫ ꯗꯥꯛꯇꯔ ꯌꯨꯍꯦꯟꯕꯗꯨ ꯕꯦꯔꯦꯟꯗꯥꯗ ꯂꯦꯞꯄꯤ ꯍꯣꯁꯄꯤꯇꯥꯜꯗꯨꯒꯤ꯫ ꯀꯅꯥꯅꯣ ꯃꯉꯣꯟꯗ ꯀꯧꯔꯛꯂꯤꯕꯗꯣ? ꯃꯁꯛꯇꯨꯕꯨ ꯎꯔꯗꯤ ꯍꯥꯏꯗꯅ꯫ ꯑꯗꯨꯕꯨ ꯑꯁꯨꯝꯅ ꯑꯍꯤꯡ ꯈꯨꯗꯤꯡꯒꯤ ꯇꯣꯉꯥꯟ ꯇꯣꯉꯥꯟꯕ ꯁꯛꯂꯣꯟ ꯑꯃ, ꯍꯦꯛ ꯍꯦꯛ ꯑꯀꯤꯕꯅ ꯄꯤꯛ ꯊꯜꯂꯕ ꯑꯃ ꯁꯛꯂꯣꯟ ꯂꯥꯡꯗꯨꯅ ꯂꯥꯛꯄꯁꯦ ꯃꯍꯥꯛꯁꯦ ꯇꯁꯦꯡꯅ ꯍꯩꯅꯤꯡꯗ꯭ꯔꯦ꯫ ꯀꯧꯔꯛꯂꯤꯕ ꯈꯣꯟꯖꯦꯜꯗꯣ ꯀꯅꯥꯒꯤꯅꯣ ꯍꯥꯏꯗꯅ ꯃꯍꯥꯛ ꯌꯦꯡꯅꯤꯡꯕꯗꯤ ꯐꯥꯎꯏ꯫ ꯑꯗꯨꯕꯨ ꯑꯃꯨꯛ ꯈꯣꯡ ꯊꯥꯡꯗꯣꯛꯂꯨꯔꯒ ꯑꯋꯥꯐꯝꯗ ꯇꯥꯔꯗꯤ ꯈꯜꯂꯨꯕꯗ ꯃꯍꯥꯛ ꯕꯦꯔꯟꯗꯥꯗꯨꯗ ꯉꯥꯏꯍꯥꯛ ꯂꯦꯞꯂꯝꯂꯒ ꯃꯥꯒꯤ ꯗ꯭ꯌꯨꯇꯤ ꯔꯨꯝꯗ ꯆꯪꯂꯛꯑꯦ꯫ ꯗ꯭ꯌꯨꯇꯤ ꯔꯨꯝꯗꯨꯗ ꯃꯥꯒꯤ ꯍꯥꯟꯅꯒꯤ ꯃꯐꯝꯗꯨꯗ ꯂꯥꯛꯂꯒ ꯐꯝꯂꯦ꯫ ꯐꯝꯊꯕꯗ ꯉꯥꯏꯔꯤ꯫ ꯃꯥꯁꯨ ꯇꯨꯝꯅꯤꯡꯕꯒꯤ ꯏꯊꯤꯜ ꯑꯃꯁꯨ ꯃꯁꯥꯗ ꯐꯥꯎꯔꯝꯃꯦ꯫ ꯈꯖꯤꯛ ꯈꯖꯤꯛꯇꯒꯤ ꯎꯏꯕ ꯍꯧꯔꯛꯑꯦ꯫ ꯃꯤꯠꯁꯅꯥ ꯑꯅꯤꯗꯣ ꯎꯏꯔꯨꯝ ꯎꯏꯔꯨꯝ꯫ ꯈꯪꯗꯦ, ꯉꯔꯥꯡ ꯑꯍꯤꯡ ꯇꯨꯝꯁꯤꯠ ꯐꯥꯈꯤꯗꯕꯒ ꯃꯊꯣꯡ ꯃꯔꯝ ꯈꯪꯈꯤꯗꯕꯗꯨꯅ ꯃꯔꯝ ꯑꯣꯏꯔꯒ ꯇꯨꯝꯅꯤꯡꯕꯒꯤ ꯏꯊꯤꯜ ꯐꯥꯎꯔꯝꯃꯦ꯫ ꯑꯗꯨꯕꯨ ꯃꯃꯤꯠꯇꯣ ꯎꯏꯁꯤꯜꯂꯝꯕꯗꯒꯤ ꯇꯞꯅ ꯄꯥꯡꯊꯣꯔꯛꯑꯦ꯫ ꯌꯨꯍꯦꯟꯕ ꯃꯆꯤꯟꯗ ꯑꯃꯨꯛ ꯇꯞꯅ ꯁꯣꯜꯂꯦ꯫ "ꯑꯩ ꯎꯏꯕ ꯌꯥꯗ꯭ꯔꯦ꯫ ꯇꯨꯝꯊꯔꯨꯕꯗ ꯃꯑꯣꯡ ꯃꯔꯤꯜ ꯇꯥꯗ꯭ꯔꯦ꯫ ꯉꯁꯥꯏ ꯑꯩꯅ ꯃꯐꯝꯁꯤꯗ ꯌꯧꯔꯛꯇ꯭ꯔꯤꯉꯩ ꯈꯟꯈꯤꯕ ꯋꯥꯈꯜ ꯑꯃ ꯊꯕꯛ ꯑꯣꯏꯅ ꯄꯥꯡꯊꯣꯛꯀꯗꯕ ꯋꯥꯠꯂꯦ꯫ ꯄꯣꯁꯠꯃꯣꯔꯇꯦꯝ ꯇꯧꯐꯝꯒ ꯇꯥꯏꯅꯅ ꯂꯩꯕ ꯑꯣꯐꯤꯁꯤꯌꯦꯜ ꯔꯨꯝꯗ ꯂꯩꯕ ꯐꯥꯏꯜ ꯈꯔ ꯑꯩ ꯊꯤꯗꯕ ꯌꯥꯗꯦ꯫ ꯉꯁꯤꯒꯤ ꯑꯍꯤꯡꯒꯤ ꯇꯥꯟꯖꯥꯁꯤ ꯂꯧꯔꯒ, ꯅꯠꯇ꯭ꯔꯗꯤ ꯑꯩꯒꯤ ꯅꯤꯡꯂꯤꯕꯁꯦ ꯊꯨꯡꯒꯗꯕ ꯃꯥꯟꯗꯦ꯫ ꯑꯩ ꯌꯨꯍꯦꯟꯕꯅꯦ꯫ ꯄꯦꯔꯥꯅꯣꯔꯃꯦꯜ ꯑꯦꯛꯇꯤꯚꯤꯇꯤꯁꯤꯡꯁꯦ ꯑꯣꯚꯔꯀꯝ ꯇꯧꯗꯕꯗꯤ ꯌꯥꯗꯦ ꯑꯩ꯫ ꯃꯁꯤꯅ ꯉꯝꯈꯤꯕ ꯇꯥꯔꯕꯗꯤ ꯑꯋꯥꯕ ꯍꯥꯏꯕꯗꯨ ꯑꯣꯏꯔꯒꯅꯤ꯫ ꯑꯗꯨꯅ ꯑꯩ ꯉꯁꯤꯒꯤ ꯑꯍꯤꯡꯁꯦ ꯑꯩꯒꯤ ꯂꯥꯏꯕꯛ ꯑꯃ ꯏꯁꯥꯅ ꯏꯗꯣꯝ ꯂꯦꯞꯆꯒꯦ ꯍꯥꯏꯗꯨꯅ ꯈꯟꯕ ꯅꯨꯃꯤꯠ ꯑꯃꯅꯤ꯫" ꯑꯁꯤ ꯍꯥꯏꯔꯒ ꯃꯥꯒꯤ ꯗ꯭ꯔꯣꯋꯔꯗꯒꯤ ꯇꯨꯝꯅꯤꯡꯗꯅꯕ ꯒꯨꯂꯤꯗꯣ ꯁ꯭ꯇ꯭ꯔꯤꯞ ꯑꯃ ꯂꯧꯊꯣꯛꯑꯒ ꯒꯨꯂꯤ ꯑꯍꯨꯝꯃꯨꯛ ꯆꯥꯁꯤꯜꯂꯦ꯫ ꯒꯨꯂꯤ ꯑꯍꯨꯝꯗꯣ ꯆꯥꯁꯤꯟꯕꯗꯒꯤ ꯃꯁꯥꯗꯣ ꯇꯨꯝꯅꯤꯡꯕꯒꯤ ꯏꯊꯤꯜꯗꯣ ꯈꯔ ꯅꯦꯝꯊꯔꯛꯄꯗꯧꯅ ꯇꯧꯔꯦ꯫ ꯃꯃꯤꯠ ꯑꯅꯤꯗꯣ ꯉꯥꯡꯂꯩꯅꯔꯗꯨꯅ ꯍꯀꯥꯝ ꯆꯜꯂꯛꯑꯦ꯫ ꯍꯀꯥꯝꯗꯨ ꯀꯟꯇ꯭ꯔꯣꯜ ꯇꯧꯔꯒ ꯕꯦꯁꯤꯟꯗ ꯆꯪꯂꯒ ꯃꯃꯥꯏꯗꯣ ꯏꯁꯤꯡ ꯑꯏꯪꯕꯅ ꯇꯥꯊꯣꯛꯑꯦ꯫ ꯏꯁꯤꯡ ꯑꯏꯪꯕꯅ ꯃꯃꯥꯏꯗꯨ ꯇꯥꯊꯣꯛꯄꯗꯒꯤ ꯃꯁꯥꯗꯨ ꯈꯔ ꯐ꯭ꯔꯦꯁ ꯑꯣꯏꯕꯗꯧꯅ ꯇꯧꯔꯛꯑꯦ꯫ ꯗꯥꯛꯇꯔ ꯔꯦꯖꯤꯅꯥꯗꯤ ꯑꯗꯨꯃꯛ ꯇꯦꯕꯜꯗꯨꯗ ꯉꯥꯊꯔꯒ ꯇꯨꯝꯃꯒ ꯂꯩ꯫ ꯗꯥꯛꯇꯔ ꯔꯦꯖꯤꯅꯥꯕꯨ ꯍꯧꯗꯣꯛꯀꯦ ꯈꯜꯂꯝꯕꯅꯤ, ꯑꯗꯨꯕꯨ ꯅꯤꯡꯉꯥꯏꯗꯨꯅ ꯇꯨꯝꯗꯨꯅ ꯂꯩꯕꯗꯨ ꯎꯔꯒ ꯍꯧꯗꯣꯛꯀꯦ ꯍꯥꯏꯕꯗꯤ ꯈꯟꯗ꯭ꯔꯦ꯫ ꯗꯥꯛꯇꯔ ꯌꯨꯍꯦꯟꯕ ꯃꯊꯟꯇ ꯀꯥꯗꯨꯗꯒꯤ ꯊꯣꯛꯂꯛꯑꯦ꯫ ꯏꯪꯈ꯭ꯔꯕ ꯅꯤꯡꯊꯝꯊꯥꯒꯤ ꯑꯍꯤꯡꯗꯨꯗ ꯃꯊꯟꯇꯅꯤ ꯀꯣꯔꯤꯗꯣꯔꯗꯨꯗ ꯐꯣꯔꯦꯟꯁꯤꯛ ꯁꯥꯏꯟꯁ ꯗꯤꯄꯥꯔꯠꯃꯦꯟꯠ ꯄꯣꯁꯠꯃꯣꯔꯇꯦꯝ ꯇꯧꯐꯝꯂꯣꯝꯗ ꯆꯠꯂꯦ꯫ ꯃꯊꯟꯇꯅꯤ꯫ ꯑꯍꯤꯡꯗꯨꯗ ꯃꯁꯥꯗ ꯊꯣꯏꯅ ꯑꯀꯤꯕꯗꯤ ꯐꯥꯎꯗꯦ꯫ ꯎꯟ ꯄꯨꯕ ꯅꯨꯡꯁꯤꯠꯅ ꯑꯇꯤꯌꯥ ꯃꯀꯣꯏꯗ ꯀꯟꯅ ꯀꯟꯅ ꯀꯅꯥꯒꯤꯁꯨ ꯑꯊꯤꯡꯕ ꯄꯤꯉꯝꯗꯅ ꯃꯅꯤꯡ ꯇꯝꯅ ꯁꯤꯠꯂꯦ, ꯃꯥꯒꯤ ꯃꯇꯝ ꯑꯣꯏꯔꯦ ꯍꯥꯏꯗꯨꯅ꯫ ꯑꯆꯤꯛꯄꯗꯨꯗ ꯑꯃꯨꯛ ꯑꯇꯤꯌꯥꯗ ꯊꯋꯥꯟꯃꯤꯆꯥꯛ ꯂꯤꯁꯤꯡꯅ ꯇꯒꯨꯞ ꯇꯔꯦꯠ ꯉꯥꯟꯊꯣꯏꯔꯦ꯫ ꯍꯥꯏꯗꯅ ꯀꯥꯟꯅꯗꯦ꯫ ꯐꯖꯕꯒꯤ ꯃꯄꯥꯟ ꯂꯩꯇꯦ꯫ ꯑꯍꯤꯡꯁꯤꯒꯤ ꯐꯖꯕ꯫ ꯑꯀꯣꯏꯕꯗꯨꯗ ꯑꯃꯨꯛ ꯌꯦꯡ, ꯗꯥꯛꯇꯔ ꯌꯨꯍꯦꯟꯕ ꯀꯣꯔꯤꯗꯣꯔꯗꯨꯗ ꯂꯦꯞꯄꯒ ꯂꯩ꯫ ꯃꯥꯒꯤ ꯈꯣꯡꯊꯥꯡ ꯃꯈꯣꯜꯗꯨꯅ ꯊꯥꯔꯤꯕ ꯐ꯭ꯂꯣꯔꯗꯨꯒꯤ ꯇꯥꯏꯜꯁꯇꯨꯗ ꯈꯣꯡꯎꯞꯇꯨꯅ ꯊꯦꯡꯕꯗ ꯀꯣꯛ ꯀꯣꯛ ꯍꯥꯏꯗꯨꯅ ꯐ꯭ꯂꯣꯔꯗꯨꯒꯤ ꯃꯈꯣꯜꯗꯨꯅ ꯇꯣꯞ ꯇꯣꯞꯄ ꯈꯣꯟꯊꯥꯡ ꯌꯩꯅ ꯑꯍꯤꯡꯗꯨꯒꯤ ꯑꯆꯤꯛꯄ ꯊꯨꯒꯥꯏꯔꯦ꯫ ꯐ꯭ꯂꯣꯔꯗꯨꯒꯤ ꯊꯥꯔꯤꯕ ꯇꯥꯏꯜꯁꯇꯨꯒꯤ ꯃꯈꯣꯜ ꯃꯔꯛꯇ ꯂꯦꯞꯇꯅ ꯈꯣꯡꯊꯥꯡ ꯑꯗꯨ ꯊꯥꯡꯗꯨꯅ ꯂꯥꯛꯄꯅ ꯎꯆꯤꯟ ꯅꯥꯆꯤꯟꯅ ꯄꯣꯁꯃꯣꯔꯇꯦꯝ ꯇꯧꯐꯝ ꯔꯨꯝ ꯑꯗꯨ ꯌꯧꯔꯦ꯫ ꯄꯣꯁꯃꯣꯔꯇꯦꯝ ꯔꯨꯝꯗꯨꯕꯨ ꯁꯦꯟꯅꯔꯤꯕ ꯁꯣ ꯄꯥꯏꯔꯤꯕ ꯇꯥ ꯆꯥꯎꯕꯗꯒꯤ ꯉꯁꯥꯏ ꯅꯨꯡꯊꯤꯜꯗ ꯂꯣꯟꯅ ꯇꯨꯃꯤꯟ ꯁꯣ ꯗꯨꯄ꯭ꯂꯤꯀꯦꯠ ꯑꯃ ꯂꯧꯍꯧꯔꯕꯅꯤ꯫ ꯃꯥꯅ ꯉꯁꯤ ꯇꯧꯒꯗꯣꯔꯤꯕ ꯊꯕꯛꯁꯦ ꯏꯆꯝ ꯆꯝꯕ ꯊꯕꯛꯇꯤ ꯅꯠꯇꯦ꯫ ꯂꯣꯟꯅ ꯇꯨꯃꯤꯟ ꯇꯧꯕ ꯊꯕꯛꯅꯤ꯫ ꯀꯅꯥꯁꯨ ꯈꯪꯍꯟꯗꯦ꯫ ꯑꯗꯨꯒꯤꯁꯨ ꯃꯊꯛꯇ ꯃꯐꯝ ꯑꯁꯦ ꯔꯦꯁꯇ꯭ꯔꯤꯛꯇꯦꯗ ꯑꯦꯔꯤꯌꯥꯅꯤ꯫ ꯑꯌꯥꯕ ꯌꯥꯎꯗꯅ ꯑꯣꯊꯣꯔꯤꯇꯤꯗꯒꯤ ꯃꯐꯝ ꯑꯁꯤꯗ ꯄꯥꯛ ꯄꯥꯛ ꯆꯪꯕ ꯌꯥꯗꯦ꯫ ꯑꯗꯨꯅ ꯗꯥꯛꯇꯔ ꯌꯨꯍꯦꯟꯕꯅ ꯉꯁꯤ ꯃꯥꯒꯤ ꯄ꯭ꯔꯣꯐꯦꯁꯅꯦꯜꯒ ꯆꯥꯟꯅꯗꯅ, ꯃꯥꯒꯤ ꯏꯊꯤꯛꯁꯇ ꯅꯠꯇꯅ ꯃꯥꯒꯤ ꯀꯦꯔꯤꯌꯔꯗ ꯁꯣꯛꯂꯛꯄ ꯌꯥꯕ ꯗꯨ ꯑꯣꯔ ꯗꯥꯏꯒꯤ ꯈꯣꯡꯊꯥꯡꯁꯦ ꯊꯥꯡꯈꯤꯕꯅꯤ꯫ ꯑꯀꯤꯕ ꯄꯨꯝꯕꯁꯨ ꯃꯍꯥꯛ ꯐꯥꯊꯈ꯭ꯔꯦ꯫ ꯃꯁꯥꯗ ꯐꯥꯎꯔꯤꯕ ꯀ꯭ꯌꯨꯔꯤꯑꯣꯁꯤꯇꯤ ꯂꯥꯡꯇꯛꯅꯕꯗꯨ ꯐꯅꯕ ꯉꯁꯤꯗꯤ ꯃꯍꯥꯛ ꯑꯍꯤꯡꯁꯤꯗ ꯃꯤꯅ ꯆꯪꯅꯗ꯭ꯔꯕ ꯄꯣꯁꯃꯣꯔꯇꯦꯝ ꯇꯧꯕ ꯀꯥꯗꯣꯝꯗ ꯂꯥꯛꯏ꯫ ꯎꯆꯤꯟ ꯅꯥꯆꯤꯟ ꯄꯣꯁꯃꯣꯔꯇꯦꯝ ꯇꯧꯐꯝ ꯀꯥꯗꯨ ꯌꯧꯔꯛꯑꯦ꯫ ꯇꯥ ꯆꯥꯎꯕꯅ ꯄꯤꯕ ꯗꯨꯄ꯭ꯂꯤꯀꯦꯠ ꯁꯣꯗꯣ ꯇꯨꯃꯤꯟ ꯌꯥꯝ ꯍꯩꯁꯤꯡꯅ ꯃꯅꯥ ꯃꯅꯤꯜ ꯅꯥꯏꯗꯅ ꯔꯨꯝ ꯑꯗꯣ ꯊꯣꯡ ꯍꯥꯡꯗꯣꯛꯑꯦ꯫ ꯍꯦꯛ ꯍꯥꯡꯗꯣꯛꯄꯒ ꯀꯥꯗꯣ ꯄꯨꯝꯃꯝ ꯃꯝꯂꯒ ꯂꯩꯔꯝꯃꯦ꯫ ꯉꯁꯤꯗꯤ ꯃꯈꯨꯠꯇ ꯇꯣꯔꯆ ꯂꯥꯏꯠ ꯑꯃꯁꯨ ꯂꯣꯏꯅꯔꯛꯑꯦ꯫ ꯇꯣꯔꯆ ꯂꯥꯏꯠꯇꯨ ꯊꯥꯜꯂꯗꯨꯅ ꯁ꯭ꯋꯤꯆ ꯂꯦꯞꯐꯝ ꯊꯤꯔꯤ꯫ ꯄꯤꯂꯔ ꯅꯥꯀꯟꯗ ꯂꯩꯔꯤꯕꯗꯨ ꯎꯔꯦ꯫ ꯑꯗꯨꯒ ꯈꯨꯗꯛ ꯑꯗꯨꯗ ꯃꯩ ꯑꯗꯣ ꯑꯣꯟ ꯇꯧꯏ꯫ ꯑꯣꯟ ꯍꯦꯛ ꯇꯧꯕꯒ ꯀꯥꯗꯨ ꯄꯨꯡꯉꯥꯟ꯫ ꯀꯥꯗꯨ ꯉꯥꯜꯂꯁꯨ ꯃꯈꯨꯠꯇ ꯄꯥꯏꯔꯤꯕ ꯇꯣꯔꯆ ꯂꯥꯏꯠ ꯃꯉꯥꯜꯗꯨꯗꯤ ꯑꯣꯟ ꯇꯧꯗꯨꯅ ꯑꯗꯨꯃꯛ ꯊꯝꯃꯤ꯫ ꯗꯥꯛꯇꯔ ꯌꯨꯍꯦꯟꯕ ꯀꯥꯗꯨꯒꯤ ꯑꯀꯣꯏꯕꯗꯨꯗ ꯀꯣꯏꯌꯦꯡ ꯌꯦꯡꯉꯤ꯫ ꯗꯥꯛꯇꯔ ꯌꯨꯍꯦꯟꯕ ꯃꯁꯥꯃꯛ ꯄꯦꯊꯣꯂꯣꯖꯤꯁꯠꯅꯤ꯫ ꯑꯗꯨꯅ ꯄꯣꯁꯃꯣꯔꯇꯦꯝꯒꯤ ꯃꯔꯝꯗ ꯃꯃꯨꯠ ꯇꯥꯅ ꯈꯪꯉꯤ꯫ ꯃꯁꯥꯃꯛ ꯐꯣꯔꯦꯟꯁꯤꯛ ꯑꯣꯇꯣꯞꯁꯤ ꯇꯧꯕꯗ ꯑꯦꯛꯁꯄꯥꯔꯠꯅꯤ꯫ ꯏꯟꯗꯤꯌꯥꯗ ꯇꯧꯔꯤꯕ ꯄꯣꯁꯃꯣꯔꯇꯦꯝꯒꯤ ꯃꯁꯤꯡꯁꯤ ꯑꯦꯀꯨꯔꯦꯠ ꯃꯁꯤꯃꯛꯅꯤ ꯍꯥꯏꯕ ꯆꯞ ꯆꯥꯕ ꯃꯁꯤꯡ ꯉꯁꯤ ꯐꯥꯎꯕ ꯂꯩꯇ꯭ꯔꯤ꯫ ꯅꯦꯁꯅꯦꯜ ꯀ꯭ꯔꯥꯏꯝ ꯔꯤꯁꯥꯔꯆ ꯕ꯭ꯌꯨꯔꯣ, NCRBꯅ 2016ꯗ ꯀ꯭ꯔꯤꯃꯤꯅꯦꯜ ꯀꯦꯁ ꯔꯦꯖꯤꯁꯇꯔ ꯇꯧꯕꯗ ꯄꯣꯁꯃꯣꯔꯇꯦꯝꯗ ꯂꯥꯛꯈꯤꯕ ꯑꯦꯛꯁꯤꯗꯦꯟꯠꯅ ꯃꯔꯝ ꯑꯣꯏꯗꯨꯅ ꯁꯤꯈꯤꯕ ꯃꯁꯤꯡ ꯑꯁꯤ ꯆꯥꯎꯔꯥꯛꯅ 1,95,000ꯃꯨꯛꯅꯤ꯫ ꯑꯟꯅꯦꯆꯔꯦꯜ ꯑꯣꯔ ꯑꯟꯇꯥꯏꯝꯂꯤ ꯗꯦꯊ, ꯁꯝꯅ ꯍꯥꯏꯔꯕꯗ ꯁꯨꯁꯥꯏꯠ ꯀꯦꯁꯀꯨꯝꯕꯁꯨ ꯑꯁꯨꯛꯀꯤ ꯃꯇꯤꯛ ꯃꯁꯤꯡ ꯋꯥꯡꯏ꯫ ꯃꯔꯗꯔ, ꯏꯁꯤꯡꯗ ꯏꯔꯥꯛꯅꯕ, ꯈꯪꯍꯧꯗꯅ ꯁꯤꯕ, ꯑꯁꯤꯕ ꯃꯁꯛ ꯃꯆꯥ ꯈꯪꯗꯕ, ꯀꯔꯤ ꯃꯔꯝꯗꯒꯤ ꯀꯔꯤꯒꯤ ꯁꯤꯔꯤꯕꯅꯣ ꯈꯪꯗꯕ ꯃꯔꯝꯁꯤꯡ ꯑꯁꯤ ꯈꯪꯗꯣꯛꯅꯕ ꯄꯣꯁꯃꯣꯔꯇꯦꯝ ꯇꯧꯏ꯫ ꯗꯥꯛꯇꯔ ꯌꯨꯍꯦꯟꯕ ꯃꯁꯥꯃꯛ ꯐꯣꯔꯦꯟꯁꯤꯛ ꯗꯤꯄꯥꯔꯠꯃꯦꯟꯗ ꯑꯦꯝꯁ ꯅ꯭ꯌꯨ ꯗꯤꯜꯂꯤꯗ ꯊꯕꯛ ꯄꯨꯔꯝꯃꯤ꯫ ꯄꯣꯁꯃꯣꯔꯇꯦꯝ ꯇꯧꯐꯝ ꯀꯥ ꯑꯗꯨꯗ ꯆꯪꯂꯛꯄꯗ ꯃꯁꯥꯗꯣ ꯑꯃꯨꯛꯃꯨꯛꯁꯨ ꯁꯥꯕꯨꯡ ꯁꯥꯕꯨꯡ ꯂꯥꯎꯕ ꯍꯧꯔꯛꯏ꯫ ꯑꯗꯨꯕꯨ ꯃꯍꯥꯛ ꯑꯀꯤꯕ ꯄꯨꯝꯕ ꯅꯝꯊꯔꯒ ꯀꯥꯁꯤꯗ ꯊꯧꯅꯥ ꯑꯃꯒ ꯂꯣꯏꯅꯅ ꯆꯪꯂꯛꯏ꯫ ꯄꯣꯁꯃꯣꯔꯇꯦꯝ ꯇꯧꯐꯝ ꯀꯥꯗꯨꯗ ꯆꯪꯂꯛꯄꯒ ꯀꯣꯏꯌꯦꯡ ꯌꯦꯡꯉꯤ꯫ ꯕꯦꯁꯤꯟꯁꯤꯡ ꯑꯃꯗꯤ ꯇꯦꯞꯁꯤꯡꯅ ꯄꯔꯦꯡ ꯁꯥꯟꯅ ꯂꯩꯔꯤꯕꯗꯣ ꯃꯃꯤꯠꯇ ꯎꯔꯛꯏ꯫ ꯃꯗꯨ ꯎꯕꯗ ꯃꯍꯥꯛꯅ ꯃꯇꯝ ꯑꯃꯗ ꯄꯣꯁꯃꯣꯔꯇꯦꯝꯒꯤ ꯄ꯭ꯔꯣꯁꯤꯗꯨꯔ ꯇꯧꯕꯗ ꯄꯥꯡꯊꯣꯛꯈꯤꯕ ꯁ꯭ꯇꯦꯞꯁꯤꯡ ꯑꯗꯣ ꯅꯤꯡꯁꯤꯡꯉꯛꯏ꯫ ꯏ ꯇꯩꯔꯕ ꯍꯦꯟ ꯒ꯭ꯂꯣꯚꯁ, ꯃꯁꯥꯃꯛꯀꯤ ꯕꯦꯁꯤꯟꯁꯤꯗ ꯃꯈꯨꯠ ꯍꯥꯝꯈꯤꯕꯅꯤ꯫ ꯋꯦꯒꯤꯡ ꯃꯦꯆꯤꯟꯁꯨ ꯂꯩꯔꯤ꯫ ꯃꯇꯝ ꯑꯃ ꯃꯤꯒꯤ ꯕ꯭ꯔꯦꯟꯒꯤ ꯁꯔꯨꯛ ꯃꯥꯅ ꯋꯦꯠ ꯑꯣꯟꯈꯤꯕꯁꯨ ꯅꯤꯡꯁꯤꯡꯉꯛꯏ꯫ Skull cutter, electrical organ knives, cartilage knife, rib cutter, scalpel, forceps, scissors, chisel blade, hammer, measuring jug ꯑꯁꯤꯅꯆꯤꯡꯕ ꯄꯣꯁꯃꯣꯔꯇꯦꯝ ꯇꯧꯕꯗ ꯆꯪꯕ ꯈꯨꯠꯂꯥꯏꯁꯤꯡꯗꯣ ꯑꯃꯃꯝꯇ ꯌꯦꯡꯉꯤ꯫ ꯁꯨꯝ ꯃꯨꯟꯅ ꯑꯃꯨꯛꯃꯨꯛ ꯌꯦꯡꯁꯤꯜꯂꯨꯕ ꯃꯇꯝꯗ ꯃꯁꯥꯅ ꯇꯧꯈꯤꯕꯁꯤꯡ ꯑꯗꯣ ꯑꯍꯤꯡꯕ ꯑꯣꯏꯅ ꯃꯤꯠꯃꯥꯡꯗ ꯆꯣꯡꯊꯣꯔꯛꯏ꯫ ꯃꯥꯡꯂꯝꯆꯠꯇ ꯃꯥꯅ ꯇꯧꯈꯤꯕ ꯄꯣꯁꯃꯣꯔꯇꯦꯝꯁꯤꯡ ꯑꯗꯣ ꯑꯁꯣꯏꯕ ꯑꯔꯥꯟꯕ ꯌꯥꯎꯔꯕ꯭ꯔꯥ? ꯍꯟꯗꯛ ꯃꯔꯛ ꯑꯁꯤ ꯑꯁꯤ ꯑꯅꯥ ꯃꯌꯥꯝ ꯇꯣꯏꯅ ꯃꯉꯣꯟꯗ ꯎꯔꯛꯄꯁꯦ ꯃꯥꯅ ꯑꯔꯥꯟꯕ ꯊꯕꯛ ꯇꯧꯔꯕ꯭ꯔꯥ ꯍꯥꯏꯕꯗꯣ ꯈꯪꯅꯤꯡꯃꯟꯈ꯭ꯔꯗꯨꯅ ꯃꯍꯥꯛ ꯔꯨꯝ ꯑꯁꯤꯗ ꯌꯧꯔꯛꯄꯅꯤ꯫ ꯗꯥꯛꯇꯔ ꯌꯨꯍꯦꯟꯕ ꯔꯦꯛꯇ ꯂꯩꯔꯤꯕ ꯀꯦꯃꯤꯀꯦꯜꯁꯤꯡ ꯑꯗꯨꯗ ꯑꯃꯨꯛ ꯌꯦꯡꯉꯤ꯫ Sodium hypochlorite, bleaching powder, sodium hydroxide, 10% formalin, methylated spirit, potassium oxalate ꯑꯁꯤꯅꯆꯤꯡꯕ ꯀꯌꯥ ꯃꯃꯤꯠꯇꯨꯅ ꯌꯦꯡꯗꯨꯅ ꯂꯩ꯫ ꯗꯥꯛꯇꯔ ꯌꯨꯍꯦꯟꯕ ꯑꯦꯄ꯭ꯔꯣꯟ ꯑꯃꯗꯤ ꯒ꯭ꯂꯣꯚ ꯊꯝꯐꯝꯁꯤꯡ ꯑꯗꯨ ꯑꯃꯨꯛ ꯌꯦꯡꯗꯨꯅ ꯂꯩ꯫ ꯑꯁꯨꯝꯅ ꯃꯊꯪ ꯃꯅꯥꯎ ꯅꯥꯏꯅ ꯌꯦꯡꯂꯤꯉꯩ ꯁ꯭ꯇꯦꯔꯤꯂꯥꯏꯖ ꯒ꯭ꯂꯥꯁ ꯇ꯭ꯌꯨꯕ ꯑꯃꯒ ꯁꯣꯗꯤꯌꯝ ꯍꯥꯏꯗ꯭ꯔꯣꯛꯁꯥꯏꯠ ꯍꯥꯞꯄ ꯒ꯭ꯂꯥꯁ ꯕꯣꯇꯜ ꯑꯃꯒ ꯂꯩꯃꯥꯏꯗ ꯇꯥꯗꯨꯅ ꯀꯥꯏꯔꯦ꯫ ꯈꯪꯄ꯭ꯔꯦꯛ ꯈꯪꯉꯦ ꯗꯥꯛꯇꯔ ꯌꯨꯍꯦꯟꯕ ꯀꯦꯃꯤꯀꯦꯜ ꯍꯥꯞꯄ ꯒ꯭ꯂꯥꯁꯇꯨꯅ ꯐ꯭ꯂꯣꯔꯗꯨꯗ ꯇꯥꯔꯒ ꯀꯥꯏꯕꯗꯨꯗ꯫ ꯗꯥꯛꯇꯔ ꯌꯨꯍꯦꯟꯕꯅ, "ꯑꯩꯗꯤ ꯄꯥꯏꯔꯨꯕ ꯊꯦꯡꯉꯨꯕꯁꯨ ꯂꯩꯇꯦ꯫ ꯀꯃꯥꯏꯅꯅꯣ ꯇꯥꯗꯨꯅ ꯀꯥꯏꯔꯤꯁꯤꯅ? ꯃꯔꯝ ꯌꯥꯝ ꯆꯥꯗꯦ꯫ ꯀꯥꯏꯐꯝ ꯏꯆꯥ ꯆꯥꯗꯈꯩ꯫ ꯃꯔꯝꯁꯨ ꯃꯊꯣꯡ ꯈꯪꯗꯦ꯫ ꯁꯨꯞꯅꯇꯒꯤ ꯌꯦꯡꯂꯨꯕꯅꯤ꯫ ꯁꯣꯛꯂꯨꯕ ꯊꯦꯡꯂꯨꯕ ꯂꯩꯇꯦ꯫ ꯑꯉꯛꯄꯅꯤ꯫ ꯀꯥꯁꯤꯗ ꯃꯊꯟꯇ ꯂꯩꯕꯅ ꯑꯃꯔꯣꯝꯗ꯫ ꯑꯁꯨꯝꯅ ꯉꯥꯏꯍꯥꯛ ꯆꯃꯝꯅꯗꯨꯅ ꯀꯥꯗꯨꯒꯤ ꯃꯅꯨꯡꯗ ꯂꯩꯔꯤꯉꯩ, ꯃꯍꯥꯛꯅ ꯂꯩꯔꯤꯕ ꯀꯥꯗꯨꯗ ꯑꯇꯣꯞꯄ ꯃꯤ ꯑꯃ ꯂꯩꯕꯒꯤ ꯁꯥꯎꯍꯨꯝ ꯐꯥꯎꯕ ꯍꯧꯔꯛꯂꯦ꯫ ꯕꯦꯁꯤꯟꯗ ꯍꯥꯞꯂꯤꯕ ꯇꯦꯞ ꯋꯥꯇꯔꯁꯤꯡꯒꯤ ꯀꯣꯟꯖꯤꯜ ꯑꯃꯗ ꯁꯤꯡ ꯊꯥꯗꯣꯛꯂꯒ ꯃꯤ ꯑꯃꯅ ꯃꯃꯥꯏ ꯃꯃꯤꯠ ꯇꯥꯗꯨꯅ ꯂꯩꯕꯒꯤ ꯃꯍꯥꯛ ꯃꯁꯥꯗ ꯁꯥꯎꯍꯨꯝ ꯐꯥꯎꯕ ꯍꯧꯔꯛꯂꯦ꯫